ꯑꯍꯥꯟꯕꯃꯛꯇꯗ ꯉꯁꯤꯒꯤ ꯄꯨꯛꯅꯤꯡꯒꯤ ꯋꯥꯔꯣꯜ ꯊꯧꯔꯝ ꯑꯁꯣꯏ ꯑꯉꯥꯝ ꯌꯥꯎꯗꯕ ꯑꯗꯨꯒꯨꯝꯕ ꯅꯨꯃꯤꯠ, ꯌꯥꯏꯐꯕ ꯅꯨꯃꯤꯠ ꯑꯃ ꯑꯣꯏꯔꯁꯅꯨ꯫ ꯂꯣꯏꯅꯅ ꯉꯁꯤꯒꯤ ꯄꯨꯛꯅꯤꯡꯒꯤ ꯋꯥꯔꯣꯜ ꯊꯧꯔꯝ ꯑꯁꯤꯗ ꯁꯤꯖꯤꯟꯅꯖꯔꯤꯕ ꯅꯝꯕꯔ 9077282001 ꯅꯝꯕꯔꯁꯤꯁꯨ ꯍꯥꯡꯗꯣꯛꯆꯔꯦ꯫ ꯅꯝꯕꯔꯁꯤꯗ ꯀꯣꯜ ꯇꯧꯕꯤꯔꯒ ꯑꯗꯣꯝ ꯑꯗꯣꯝꯅ ꯑꯗꯣꯝꯒꯤ ꯄꯨꯛꯅꯤꯡꯒꯤ ꯋꯥꯔꯣꯜ ꯐꯣꯡꯗꯣꯛꯅꯅꯕꯒꯤꯗꯃꯛ ꯅꯝꯕꯔꯁꯤꯗ ꯀꯣꯜ ꯇꯧꯕꯤꯌꯨ꯫ ꯂꯣꯏꯅꯅ ꯉꯁꯤꯒꯤ ꯀꯣꯂꯔ ꯑꯍꯥꯟꯕ ꯀꯅꯥꯅ ꯑꯣꯏꯕꯒꯦ ꯌꯦꯡꯃꯤꯟꯅꯁꯤ꯫ ꯑꯩꯈꯣꯏꯒꯤ ꯅꯝꯕꯔ ꯑꯁꯤꯗ ꯑꯗꯣꯝꯅ ꯚꯤꯗꯤꯑꯣ ꯀꯣꯜꯗ ꯊꯧꯔꯝ ꯑꯁꯤ ꯁꯔꯨꯛ ꯌꯥꯕꯤꯒꯦ ꯍꯥꯏꯔꯕꯁꯨ ꯑꯩꯈꯣꯏꯒꯤ ꯅꯝꯕꯔ 7005707808 ꯍꯥꯏꯔꯤꯕ ꯅꯝꯕꯔꯁꯤꯗ ꯁꯣꯏꯗꯅꯃꯛꯀꯤ ꯚꯤꯗꯤꯑꯣ ꯀꯣꯂꯤꯡ, ꯚꯤꯗꯤꯑꯣ ꯀꯣꯜ ꯊꯧꯔꯝ ꯁꯔꯨꯛ ꯌꯥꯕꯤꯕ ꯌꯥꯒꯅꯤ꯫ ꯉꯁꯤꯒꯤ ꯌꯥꯏꯐꯔꯕ ꯅꯨꯃꯤꯠ ꯑꯁꯤꯒꯤ ꯃꯤꯌꯥꯝꯒꯤ ꯀꯣꯜ, ꯄꯨꯛꯅꯤꯡꯒꯤ ꯋꯥꯔꯣꯜꯒꯤꯗꯃꯛ ꯈꯧꯔꯥꯡꯅ ꯉꯥꯏꯖꯔꯤ ꯑꯃꯗꯤ ꯌꯨꯇ꯭ꯌꯨꯕ ꯂꯥꯏꯚ ꯁ꯭ꯇ꯭ꯔꯤꯃꯤꯡꯗ ꯂꯦꯡꯁꯤꯟꯕꯤꯔꯛꯂꯤꯕ ꯃꯌꯥꯝ ꯄꯨꯝꯅꯃꯛꯄꯨꯁꯨ ꯌꯥꯏꯐꯕ ꯑꯐꯕ ꯄꯤꯖꯔꯤ꯫ ꯍꯥꯟꯅ ꯍꯥꯟꯅ ꯉꯁꯤꯒꯤ ꯐꯥꯔꯁ ꯀꯣꯂꯔ ꯂꯧꯈꯠꯆꯒꯦ꯫ ꯍꯦꯜꯂꯣ꯫ ꯍꯦꯜꯂꯣ꯫ ꯍꯦꯜꯂꯣ, ꯇꯥꯕꯤꯕ꯭ꯔꯣ? ꯐꯥꯔꯁ ꯀꯣꯜ ꯍꯥꯏꯕ ꯇꯥꯔꯦ, ꯉꯁꯤꯒꯤ ꯐꯥꯔꯁ ꯀꯣꯂꯔꯁꯤ ꯇꯥꯗ꯭ꯔꯦ꯫ ꯑꯗꯨꯅ ꯃꯔꯝ ꯑꯣꯏꯔꯀꯥꯟꯗ ꯈꯨꯗꯣꯡꯆꯥꯕꯁꯤ ꯑꯃꯨꯛ ꯍꯟꯅ ꯇꯧꯕꯤꯔꯣ ꯍꯥꯏꯕꯒꯤ ꯍꯥꯏꯖꯔꯤ ꯍꯥꯟꯅ ꯍꯥꯟꯅ꯫ ꯍꯦꯜꯂꯣ꯫ ꯍꯦꯜꯂꯣ꯫ ꯃꯤꯡꯒ ꯂꯩꯐꯝꯒ ꯇꯥꯛꯄꯤꯁꯤ꯫ ꯁꯥꯔ, ꯑꯩ ꯑꯣꯏꯅꯥꯝ ꯖꯦꯛꯁꯟ꯫ ꯖꯦꯛꯁꯟ, ꯉꯁꯤꯗꯤ ꯇꯔꯥꯝꯅ ꯑꯣꯛꯆꯔꯤ, ꯍꯥꯏꯕꯤꯌꯨ꯫ ꯑꯇꯣꯞꯄ ꯋꯥꯐꯝ ꯀꯩꯝ ꯂꯩꯇꯦꯗ, ꯑꯩꯅ ꯁꯥꯔꯒꯤ ꯋꯤꯁ ꯑꯝꯇꯪ ꯄꯤꯅꯤꯡꯗꯅ ꯇꯧꯖꯔꯛꯄꯅꯤ꯫ ꯖꯦꯛꯁꯟ꯫ Happy birthday. Oh, thank you so much, Jackson. ꯑꯗꯨꯝꯇꯪꯗꯤ ꯑꯩꯅ ꯄꯤꯍꯧꯗ꯭ꯔꯒꯗꯤ ꯅꯨꯡꯉꯥꯏꯔꯣꯏꯗꯕꯗꯣ, ꯑꯗꯨꯒꯤꯅꯤꯗ ꯋꯥꯈꯜꯗꯣ꯫ ꯑꯩꯅ ꯋꯥꯈꯜ ꯅꯨꯡꯉꯥꯏꯖꯕꯗꯣ꯫ Yes, yes. Thank you, thank you, brother. ꯌꯥꯝ ꯅꯨꯡꯉꯥꯏꯖꯩ꯫ ꯁꯅꯥ ꯂꯩꯄꯥꯛ꯫ Many, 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 many happy returns of the day. Thank you, thank you. ꯁꯅꯥ ꯂꯩꯄꯥꯛ ꯆꯥꯎꯏ, ꯃꯤꯌꯥꯝ ꯌꯥꯝꯃꯤꯀꯣ꯫ ꯃꯌꯥꯝꯅ ꯋꯤꯁ ꯑꯗꯨ ꯌꯥꯝ ꯄꯤꯕꯤꯔꯛꯏ, ꯌꯥꯝ ꯅꯨꯡꯉꯥꯏꯖꯩ꯫ ꯍꯟꯅ ꯍꯟꯅ ꯖꯦꯛꯁꯟ, ꯌꯥꯝ ꯅꯨꯡꯉꯥꯏꯕꯀꯣ꯫ ꯑꯣꯏꯃꯤꯟꯅꯔꯁꯤ, ꯌꯥꯏꯐꯕ ꯑꯣꯏꯃꯤꯟꯅꯔꯁꯤ꯫ Thank you so much, Jackson. ꯊꯝꯖꯔꯦ, ꯁꯥꯔ, ꯊꯝꯖꯔꯦ꯫ Thank you, thank you. ꯌꯥꯝ ꯅꯨꯡꯉꯥꯏꯖꯩ ꯉꯁꯤꯒꯤ ꯐꯥꯔꯁ ꯀꯣꯜ꯫ ꯁꯤꯗ ꯖꯦꯛꯁꯟꯅ ꯌꯥꯏꯐ ꯃꯪꯒꯣꯜ ꯄꯤꯕꯤꯔꯝꯕ, ꯑꯗꯨꯒ ꯄꯨꯝꯅꯃꯛꯄꯨꯁꯨ ꯍꯟꯅ ꯍꯟꯅ ꯊꯥꯒꯠꯆꯔꯤ꯫ ꯉꯁꯤꯒꯤ ꯊꯧꯔꯝ ꯑꯁꯤꯒꯤꯗꯃꯛ ꯁꯤꯖꯤꯟꯅꯖꯔꯤꯕ ꯅꯝꯕꯔꯁꯤꯗ ꯀꯣꯜ ꯇꯧꯕꯤꯗꯨꯅ ꯑꯗꯣꯝ ꯑꯗꯣꯝꯒꯤ ꯄꯨꯛꯅꯤꯡꯗ ꯂꯩꯔꯤꯕ ꯋꯥꯐꯝꯁꯤꯡ ꯐꯣꯡꯗꯣꯛꯄꯤꯌꯨ꯫ ꯆꯤꯐ ꯃꯤꯅꯤꯁꯇꯔꯅ ꯑꯟꯗ꯭ꯔꯣꯗ ꯄ꯭ꯔꯣꯖꯦꯛ ꯑꯃ ꯁꯪꯒꯥꯈ꯭ꯔꯦ꯫ ꯎꯃꯪ ꯀꯣꯛꯊꯣꯛꯄ ꯂꯦꯞꯇ꯭ꯔꯕꯗꯤ ꯂꯥꯛꯂꯤꯕ ꯆꯍꯤ 10ꯗ ꯅꯤꯡꯊꯝꯊꯥ ꯂꯩꯔꯔꯣꯏ, ꯏꯁꯤꯡꯁꯨ ꯐꯪꯂꯔꯣꯏ ꯍꯥꯏꯕ ꯃꯤꯄꯥꯏꯕ ꯋꯥꯐꯝ ꯃꯅꯤꯄꯨꯔꯒꯤ ꯆꯤꯐ ꯃꯤꯅꯤꯁꯇꯔꯅ ꯐꯣꯡꯗꯣꯛꯈꯤ꯫ ꯂꯣꯏꯅꯅ ꯏꯆꯩꯒꯤ STꯒꯤ ꯈꯣꯡꯖꯪ ꯑꯁꯤꯒꯤꯗꯃꯛ ꯀ꯭ꯋꯥꯀꯩꯊꯦꯜꯗ ꯀꯩꯊꯦꯜ ꯐꯝꯂꯤꯕꯤꯁꯤꯡꯅ ꯄ꯭ꯔꯣꯇꯦꯁ ꯇꯧꯈ꯭ꯔꯦ꯫ ꯃꯊꯪꯒꯤ ꯀꯣꯂꯔ ꯂꯧꯈꯠꯆꯒꯦ꯫ ꯍꯦꯜꯂꯣ꯫ ꯍꯦꯜꯂꯣ꯫ ꯃꯤꯡ ꯑꯃꯗꯤ ꯂꯩꯐꯝ ꯍꯥꯏꯕꯤꯁꯤ꯫ ꯁꯥꯔ, ꯑꯩ ꯈꯦꯛꯃꯟꯗꯒꯤ ꯂꯥꯡꯂꯦꯟꯇꯣꯟ ꯑꯁꯦꯝ꯫ ꯂꯥꯡꯂꯦꯟꯇꯣꯟ ꯑꯁꯦꯝ, ꯇꯔꯥꯝꯅ ꯑꯣꯛꯆꯔꯤ꯫ ꯍꯥꯏꯕꯤꯌꯨ, ꯀꯔꯤ ꯍꯥꯏꯕꯤꯅꯤꯡꯕ? ꯁꯥꯔ, ꯀꯩꯁꯨ ꯊꯣꯏꯗꯣꯛꯄ ꯍꯥꯏꯖꯅꯤꯡꯉꯥꯏ ꯂꯩꯇꯦ꯫ ꯉꯁꯤ ꯁꯥꯔꯒꯤ ꯕꯥꯔꯗꯦꯅꯤ ꯍꯥꯏꯕꯗꯨꯗ ꯌꯥꯏꯐ ꯃꯪꯒꯣꯜ ꯄꯤꯖꯔꯛꯄꯅꯤ, sir. Thank you, thank you, thank you so much, ꯂꯥꯡꯂꯦꯟ꯫ ꯑꯣ, ꯁꯥꯔ, ꯅꯥꯗ ꯌꯦꯛꯇꯕ ꯑꯣꯏꯔꯣ, ꯑꯅꯥꯕ ꯂꯩꯔꯝꯕꯉꯩꯗꯣ ꯉꯁꯤꯗꯒꯤ ꯂꯣꯏꯅ ꯐꯕ ꯑꯣꯏꯕꯤꯔꯣ꯫ ꯍꯣꯏ, ꯍꯣꯏ꯫ ꯌꯥꯝ ꯅꯨꯡꯉꯥꯏꯖꯩ꯫ Thank you so much. ꯆꯂꯣ, ꯏꯆꯦ ꯃꯌꯥꯝ ꯊꯝꯖꯔꯒꯦ, ꯁꯥꯔ꯫ Thank you, thank you. ꯁꯤꯁꯤ ꯕꯔꯊꯗꯦꯒꯤ ꯑꯣꯏꯅ ꯑꯌꯥꯝꯕ ꯂꯣꯏꯅ ꯍꯥꯏꯕꯤꯔꯛꯄ꯫ ꯑꯗꯨ, ꯑꯦꯅꯤꯋꯦ, ꯑꯇꯣꯞꯄ ꯇꯣꯄꯤꯛꯁꯨ ꯑꯗꯨꯝ ꯄꯨꯈꯠꯄꯤꯔꯛꯑꯣ ꯍꯥꯏꯕ ꯇꯥꯔꯦ꯫ ꯃꯌꯥꯝꯅ, ꯃꯌꯥꯝ ꯄꯨꯝꯅꯃꯛꯀꯤ ꯊꯧꯔꯝ ꯑꯣꯏꯕꯅꯤꯅꯀꯣ꯫ ꯃꯤꯌꯥꯝꯅ ꯅꯨꯡꯉꯥꯏꯈꯤꯔꯣꯏꯗ꯭ꯔꯥ ꯍꯦꯛꯇ ꯋꯥꯖꯕꯁꯦ꯫ ꯑꯗꯨꯅꯅꯤ꯫ ꯑꯗꯨꯅ thank you, thank you so much ꯄꯤꯕꯤꯔꯤꯕꯁꯤꯒꯤꯗꯃꯛ꯫ ꯑꯗꯨꯒ, ꯍꯜꯂꯣ꯫ ꯍꯜꯂꯣ꯫ ꯃꯤꯡꯒ ꯂꯩꯐꯝꯒ ꯇꯥꯛꯄꯤꯁꯤ꯫ ꯊꯧꯕꯥꯜ ꯅꯤꯉꯣꯝꯕꯝꯗꯒꯤ ꯁꯤꯡꯖꯥꯝꯇꯃ꯫ ꯇꯔꯥꯝꯅ ꯑꯣꯛꯆꯔꯤ, ꯇꯥꯃꯣ꯫ ꯍꯥꯏꯕꯤꯌꯨ, ꯀꯔꯤ ꯍꯥꯏꯕꯤꯅꯤꯡꯕ? ꯑꯍꯥꯟꯕ ꯀꯣꯜ ꯇꯧꯕꯗ ꯇꯥꯟꯅꯈꯤꯗ꯭ꯔꯦ, ꯁꯥꯔ꯫ ꯑꯗꯣ ꯑꯃꯨꯛꯇ ꯍꯟꯅ ꯇꯧꯖꯔꯛꯏꯅꯦ, ꯁꯥꯔ꯫ ꯀꯩꯁꯨ ꯀꯥꯏꯕ ꯂꯩꯇꯦ, ꯍꯟꯗꯛ ꯃꯔꯛꯁꯤ ꯅꯦꯠꯋꯥꯛ ꯈꯔ ꯅꯨꯡꯉꯥꯏꯇꯕꯅꯤ꯫ ꯍꯥꯏꯕꯤꯌꯨ꯫ ꯁꯥꯔꯒꯤ ꯉꯁꯤ ꯍꯦꯄꯤ ꯕꯥꯔꯊꯗꯦ ꯑꯣꯏꯕꯁꯤꯗ ꯇꯧꯖꯔꯛꯄꯅꯤ, ꯋꯤꯁ ꯄꯤꯖꯅꯤꯡꯗꯅ, ꯁꯥꯔ꯫ Happy birthday. Thank you, thank you. Thank you so much, thank you. ꯑꯩꯈꯣꯏꯒꯤ ꯀꯩꯅꯣ, ꯄꯨꯂꯤꯁ, ꯀꯩꯅꯣ, ꯕꯤ ꯗꯦꯕ ꯑꯃ ꯃꯥꯡꯈꯤꯕꯗꯣ, ꯁꯥꯔ꯫ ꯑꯣꯀ꯭ꯔꯝꯗꯒꯤꯅꯦꯕ, ꯌꯥꯝ ꯅꯨꯡꯉꯥꯏꯖꯗꯦ ꯑꯗꯨꯁꯨ, ꯁꯥꯔ꯫ ꯌꯥꯝ ꯅꯨꯡꯉꯥꯏꯇꯦ꯫ ꯑꯩꯈꯣꯏꯁꯨ ꯊꯃꯣꯏ ꯁꯣꯛꯅ ꯅꯨꯡꯉꯥꯏꯖꯗꯦ ꯍꯥꯏꯕ ꯇꯥꯏ꯫ ꯑꯣꯟꯊꯣꯛꯅ ꯅꯨꯡꯉꯥꯏꯖꯈꯤꯗ꯭ꯔꯦ꯫ ꯑꯗꯨ ꯏꯃꯨꯡ ꯃꯅꯨꯡꯒꯤ ꯑꯋꯥꯕꯗ ꯁꯔꯨꯛ ꯌꯥꯔꯤ, ꯑꯗꯨꯒ ꯃꯔꯤ ꯂꯩꯅꯕꯁꯤꯡꯅ ꯍꯥꯏꯕ ꯇꯥꯔꯦ, ꯐꯪꯅꯕ ꯑꯃꯨꯛꯇ ꯊꯤꯕꯤꯔꯗꯤ ꯌꯥꯝ ꯅꯨꯡꯉꯥꯏꯒꯗꯧꯅꯤ꯫ ꯌꯥꯝ ꯅꯨꯡꯉꯥꯏꯇꯦ ꯍꯥꯏꯕ ꯇꯥꯔꯦꯅꯦ꯫ ꯁꯥꯔꯒꯤ ꯍꯦꯄꯤ ꯕꯥꯔꯗꯦꯒꯤ꯫ Thank you, thank you, ꯊꯥꯒꯠꯆꯔꯤ, ꯌꯥꯏꯐ ꯃꯥꯡꯒꯣꯜ ꯄꯤꯕꯤꯕ ꯑꯗꯨꯒꯤꯗꯃꯛ, ꯏꯄꯣꯛ ꯅꯨꯃꯤꯠꯀꯤ ꯍꯥꯏꯕ ꯇꯥꯔꯦ꯫ 29 ꯖꯅꯋꯥꯔꯤ꯫ ꯀꯣꯜꯁꯨ ꯊꯝꯕꯤꯈ꯭ꯔꯦ꯫ ꯂꯥꯏꯟꯁꯨ ꯈꯔ ꯅꯨꯡꯉꯥꯏꯇꯕ ꯍꯥꯏꯕ ꯇꯥꯔꯦꯀꯣ꯫ ꯌꯥꯝ ꯅꯨꯡꯉꯥꯏꯖꯩ꯫ ꯌꯥꯏꯐꯕ ꯄꯤꯕꯤꯕ ꯍꯥꯏꯕꯗꯨꯗꯤ, ꯍꯣꯏ, ꯄꯨꯟꯁꯤꯗ ꯂꯩꯔꯝꯕ ꯑꯅꯥꯕ ꯑꯌꯦꯛꯄ ꯐꯥꯎꯕꯗ ꯐꯔꯣꯅ ꯇꯥꯛꯄꯤ꯫ ꯑꯅꯥꯕ ꯑꯌꯦꯛꯄ ꯍꯥꯏꯁꯤꯗꯤ ꯃꯤꯑꯣꯏꯕꯅ ꯑꯗꯨꯝ ꯄꯨꯔꯒ ꯆꯠꯈꯤꯗꯧꯔꯕꯅꯤ, ꯃꯔꯝ ꯑꯃ ꯅꯠꯇ꯭ꯔꯒ ꯑꯃꯗ꯫ ꯑꯦꯅꯤꯋꯦ, ꯑꯃꯕꯨ ꯑꯣꯏꯔꯦ, ꯑꯃꯕꯨ ꯑꯣꯏꯔꯦ, ꯊꯥꯒꯠꯆꯔꯤ ꯊꯧꯔꯝ ꯑꯁꯤꯗ꯫ ꯆꯍꯤ 23 ꯈꯛꯇ ꯉꯥꯏꯔꯤꯕ ꯅꯍꯥ ꯑꯃꯒꯤ ꯂꯥꯏꯕꯛ, ꯀꯤꯗꯅꯤ ꯑꯅꯤꯃꯛ ꯃꯊꯧ ꯇꯧꯗ꯭ꯔꯦ꯫ ꯑꯄꯣꯛꯄꯤ ꯃꯃꯥꯅ ꯄꯤꯔꯒꯦ ꯍꯥꯏꯔꯕꯁꯨ ꯁꯦꯜ ꯂꯩꯇꯕꯗꯒꯤ ꯑꯅꯥꯕꯒꯤ ꯐꯃꯨꯡꯗ ꯐꯝ ꯁꯦꯟꯅꯔꯒ ꯂꯩꯍꯧꯔꯤꯅ ꯇꯥꯛꯄꯤ꯫ ꯏꯃꯨꯡꯁꯤꯒꯤꯅꯤ ꯑꯩꯅ ꯅꯍꯥꯟ ꯍꯥꯏꯖꯕꯗꯣ, ꯀꯤꯗꯅꯤꯒꯤ ꯐꯦꯃꯤꯂꯤ ꯑꯃ ꯂꯥꯛꯏ, ꯑꯩꯈꯣꯏꯗ ꯃꯇꯦꯡ ꯄꯥꯡꯕꯤꯌꯣꯅ ꯂꯥꯛꯑꯦꯅ ꯍꯥꯏꯖꯕꯗꯣ ꯑꯩꯅ꯫ ꯌꯥꯝ ꯂꯥꯛꯈ꯭ꯔꯦ꯫ ꯑꯗꯨꯅ ꯅꯍꯥ ꯆꯍꯤ 23 ꯈꯛꯇ ꯉꯥꯏꯔꯤꯕ, ꯃꯇꯧ ꯀꯔꯝꯅ ꯀꯃꯥꯏꯅ ꯇꯧꯗꯅ ꯍꯧꯖꯤꯛ ꯃꯇꯝꯁꯦ ꯀꯤꯗꯅꯤ ꯐꯦꯜ ꯑꯣꯏꯔꯤꯅꯣ, ꯃꯁꯤ ꯑꯉꯛꯄꯅꯤ꯫ ꯑꯗꯨꯒ ꯑꯩꯈꯣꯏꯒꯤ ꯃꯥꯏꯀꯩꯗꯒꯤꯁꯨ ꯍꯥꯏꯖꯕ ꯇꯥꯏ, ꯍꯧꯖꯤꯛ ꯍꯧꯖꯤꯛꯃꯛꯀꯤꯗꯤ ꯑꯩꯈꯣꯏ ꯑꯅꯥꯕꯒꯤ ꯁꯦꯜ ꯈꯔ ꯈꯥꯏꯗꯣꯛ ꯈꯥꯏꯖꯤꯟ ꯈꯔ ꯇꯧꯔꯤ꯫ ꯑꯗꯨꯒ ꯃꯁꯤꯒꯤ ꯍꯦꯛ ꯂꯣꯏꯕꯒ ꯑꯃꯨꯛ ꯏꯅꯥꯎꯁꯤꯒꯤ ꯍꯥꯏꯕ ꯇꯥꯔꯦ, ꯏꯆꯥꯁꯤꯒꯤ ꯉꯝꯖꯕ ꯈꯔꯗꯤ ꯑꯩꯈꯣꯏꯒꯤ ꯃꯥꯏꯀꯩꯗꯒꯤꯁꯨ ꯇꯧꯖꯒꯅꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯍꯜꯂꯣ꯫ ꯍꯜꯂꯣ, ꯁꯥꯔ, ꯃꯃꯥꯡꯗꯁꯨ ꯀꯣꯜ ꯐꯪꯖꯈ꯭ꯔꯦ꯫ ꯋꯥꯐꯝ ꯑꯝꯇꯪ ꯍꯥꯏꯖꯅꯤꯡꯕ, ꯑꯇꯩꯗꯤ ꯀꯩꯁꯨ ꯍꯥꯏꯅꯤꯡꯉꯥꯏ ꯂꯩꯇꯦꯕꯀꯣ꯫ ꯃꯤꯡꯒ ꯂꯩꯐꯝꯒ ꯍꯥꯏꯕꯤꯁꯤ꯫ ꯑꯩ ꯀꯩꯔꯥꯎꯗꯒꯤ ꯑꯃꯨꯖꯥꯎ, ꯃꯃꯥꯡꯗꯁꯨ ꯇꯧꯖꯔꯛꯈ꯭ꯔꯦ꯫ Thank you, ꯍꯥꯏꯕꯤꯌꯨ꯫ ꯑꯩꯈꯣꯏ ꯉꯔꯥꯡꯒꯤ ꯑꯩꯈꯣꯏ CMꯁꯦ ꯑꯟꯗ꯭ꯔꯣꯒꯤ ꯈꯣꯡꯆꯠ ꯑꯃꯗ ꯑꯩꯁꯦ ꯃꯈꯥꯗ ꯏꯝꯐꯥꯜ ꯌꯥꯏꯔꯤꯄꯣꯛ ꯔꯣꯗꯁꯦ ꯁꯤꯗ ꯂꯥꯛꯄꯤꯒꯗ꯭ꯔꯥꯅ ꯈꯟꯖꯕꯅꯦ, ꯍꯥꯏꯕꯗꯤ ꯑꯩꯈꯣꯏ ꯂꯝꯕꯤ ꯐꯠꯇꯕꯗ ꯎꯒꯗ꯭ꯔꯥꯅ ꯈꯜꯂꯦ꯫ ꯃꯊꯛꯇ ꯑꯣꯏꯅ ꯄꯥꯏꯔ ꯆꯠꯈ꯭ꯔꯦ꯫ ꯃꯁꯤ ꯈꯤꯇꯪ ꯅꯨꯡꯉꯥꯏꯖꯍꯧꯗꯕ ꯍꯥꯏꯗꯤ ꯃꯈꯥꯗ ꯆꯠꯂꯝꯃꯒꯗꯤ ꯏꯝꯐꯥꯜ ꯌꯥꯏꯔꯤꯄꯣꯛ ꯔꯣꯗ ꯐꯠꯇꯕ ꯂꯝꯕꯤꯁꯦ ꯑꯝꯇꯪ ꯎꯔꯒ ꯁꯦꯝꯕꯤꯒꯗ꯭ꯔꯥꯅ ꯋꯥꯈꯜꯗ ꯈꯟꯖꯔꯝꯕꯅꯦ, ꯑꯗꯨꯕꯨ ꯃꯊꯛꯇ ꯑꯣꯏꯅ ꯄꯥꯏꯔ ꯆꯠꯈ꯭ꯔꯦ, ꯀꯩꯝꯇ ꯎꯔꯝꯃꯔꯣꯏꯅ ꯑꯃꯨꯛꯇꯪ ꯁꯤꯁꯦ ꯑꯝꯇꯪ ꯁꯦꯝꯍꯟꯅꯤꯡꯗꯅ ꯇꯧꯖꯔꯛꯄꯅꯤ, ꯁꯥꯔ꯫ ꯑꯣꯀꯦ꯫ ꯈꯔ ꯎꯍꯟꯅꯤꯡꯕꯗꯣ ꯍꯥꯏꯇꯥꯔꯦꯅꯦꯀꯣ, ꯂꯝꯕꯤ꯫ ꯂꯝꯕꯤ ꯐꯠꯇꯕꯗꯣ ꯎꯍꯟꯅꯤꯡꯕ, ꯑꯗꯨ ꯃꯊꯛꯇ ꯄꯥꯏꯈ꯭ꯔꯕꯅꯤꯅ꯫ ꯂꯝꯕꯤ ꯃꯊꯛꯇ ꯄꯥꯏꯈ꯭ꯔꯕꯅꯤꯅ꯫ ꯍꯣꯏ, CMꯒꯤ ꯑꯆꯤꯟꯕ ꯂꯩꯕꯤꯔꯝꯕ ꯌꯥꯏꯀꯣ, ꯃꯊꯛ ꯃꯥꯏ ꯃꯊꯧ ꯆꯤꯟꯖꯕꯒꯤ ꯑꯣꯏꯔꯝꯕꯗꯤ ꯌꯥꯏ꯫ ꯑꯗꯨꯕꯨ ꯃꯈꯥꯗ ꯑꯝꯇꯪ ꯆꯠꯄꯤꯔꯝꯃꯒꯗꯤ ꯍꯥꯏꯕ ꯋꯥꯐꯝꯅꯤ꯫ ꯃꯈꯥ ꯆꯠꯄꯤꯔꯝꯃꯒꯗꯤ ꯐꯠꯇꯕ ꯂꯝꯕꯤꯗꯤ ꯎꯗꯣꯔꯤꯕꯅꯦꯕ꯫ ꯌꯦꯁ꯫ ꯍꯥꯏꯕꯗꯤ ꯑꯩꯈꯣꯏ ꯏꯝꯐꯥꯜ ꯏꯁꯁꯦ MPꯁꯨ ꯂꯩꯔꯦ, CM ꯂꯩꯔꯦ, ꯑꯇꯩ ꯑꯗꯨꯝ ꯐꯝ ꯄꯥꯏꯕ ꯈꯔꯗꯤ ꯑꯗꯨꯝ ꯂꯩꯅꯦ, ꯑꯗꯨꯝ ꯈꯔꯗꯤ ꯁꯦꯝꯍꯟꯅꯤꯡꯉꯦ꯫ ꯏꯝꯐꯥꯜ ꯌꯥꯏꯔꯤꯄꯣꯛ ꯂꯝꯕꯤꯁꯦ ꯐꯠꯁꯨ ꯌꯥꯝ ꯐꯠꯇ꯭ꯔꯦ, ꯂꯝꯕꯤꯁꯨ ꯏꯁꯤꯡ ꯒꯥꯔꯤ ꯇꯥꯇꯥ ꯊꯧꯕꯒꯤ ꯂꯝꯕꯤꯁꯨ ꯌꯥꯝ ꯀꯥꯏꯔꯦꯕ꯫ ꯑꯗꯣ ꯏꯁꯤꯡꯒꯤ ꯇꯦꯡꯀꯤ ꯊꯧꯕꯤꯔꯤꯕ ꯗ꯭ꯔꯥꯏꯚꯔꯁꯤꯡꯗ ꯍꯥꯏꯖꯅꯤꯡꯕꯗꯤ, ꯑꯩꯈꯣꯏꯒꯤ ꯏꯁꯤꯡ ꯂꯝꯕꯤꯗ ꯇꯥꯍꯟꯕꯗꯣ, ꯑꯗꯨ ꯇꯥꯍꯟꯗꯅ ꯃꯑꯣꯡꯗ ꯄꯨꯕꯤꯔꯒꯗꯤ, ꯑꯌꯨꯛꯇ ꯊꯕꯛ ꯆꯠꯄ ꯈꯣꯠꯄꯗꯁꯨ ꯏꯁꯤꯡꯗꯨ ꯇꯥꯔꯒ ꯌꯥꯝ ꯅꯥꯜꯂꯦ, ꯇꯨꯁꯟꯕꯒꯤ ꯆꯥꯡꯁꯨ ꯌꯥꯝ ꯋꯥꯡꯉꯦ, ꯑꯦꯛꯁꯤꯗꯦꯟ ꯊꯣꯛꯑꯦꯕ꯫ ꯑꯗꯨꯅ ꯏꯁꯤꯡ ꯄꯨꯕ ꯇꯦꯡꯀꯤꯈꯩꯅ ꯒꯥꯔꯤ ꯃꯈꯨꯝꯗꯣ ꯈꯨꯝꯕꯤꯔꯒ ꯏꯁꯤꯡꯗꯣ ꯂꯝꯕꯤꯗ ꯇꯥꯍꯟꯗꯕꯤꯗ ꯊꯧꯕꯤꯔꯗꯤ ꯂꯝꯕꯤꯁꯨ ꯀꯟꯒꯅꯤ꯫ ꯍꯥꯏꯗꯤ ꯀꯣꯏꯂꯥꯁꯇ ꯏꯁꯤꯡ ꯆꯪꯁꯤꯜꯂꯝꯅꯤꯅ ꯀꯣꯏꯂꯥꯁꯁꯨ ꯀꯟꯗ꯭ꯔꯦꯕ꯫ ꯑꯗꯣ ꯁꯤꯁꯦ ꯑꯝꯇꯪ ꯍꯥꯏꯖꯅꯤꯡꯉꯦ, ꯁꯥꯔ꯫ Thank you, thank you. ꯂꯩꯀꯥꯏꯒꯤ ꯂꯝꯗꯝꯒꯤ ꯑꯐꯕ, ꯀꯔꯤ ꯍꯥꯏꯕ ꯇꯥꯔꯦ, ꯑꯩ ꯑꯐꯕ ꯋꯥꯐꯝꯅꯦꯕ ꯄꯨꯈꯠꯄꯤꯔꯤꯁꯤ, ꯏꯅꯥꯎꯅ ꯄꯨꯈꯠꯄꯤꯔꯤꯁꯤ꯫ Thank you so much, ꯏꯅꯥꯎꯀꯣ꯫ Thank you so much. ꯌꯦꯡꯁꯤꯟꯕꯤꯕ ꯑꯣꯏꯁꯅꯨ ꯃꯔꯤ ꯂꯩꯅꯕꯁꯤꯡꯅ꯫ ꯑꯗꯨꯒ thank you, ꯊꯥꯒꯠꯆꯔꯤ ꯏꯅꯥꯎꯒꯤ ꯋꯥꯈꯜꯂꯣꯟ ꯊꯝꯕꯤꯔꯛꯄ ꯉꯁꯤꯒꯤ ꯄꯨꯛꯅꯤꯡꯒꯤ ꯋꯥꯔꯣꯜꯗ꯫ ꯌꯥꯝ ꯅꯨꯡꯉꯥꯏꯖꯩ꯫ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯄꯤꯖꯔꯤ꯫ ꯑꯗꯨꯒ ꯍꯜꯂꯣ꯫ ꯍꯜꯂꯣ, ꯏꯕꯨꯡꯉꯣ꯫ ꯃꯤꯡꯒ ꯂꯩꯐꯝꯒ ꯍꯥꯏꯕꯤꯁꯤ꯫ ꯑꯣ, ꯏꯃꯥ ꯅꯣꯡꯃꯩꯕꯨꯡꯗꯒꯤ ꯏꯃꯥ ꯃꯦꯝꯃꯅꯦ꯫ ꯌꯥꯝ ꯅꯨꯡꯉꯥꯏꯖꯩ, ꯏꯃꯥ ꯃꯦꯝꯃ, ꯁꯔꯨꯛ ꯌꯥꯕꯤꯌꯨ, ꯍꯥꯏꯕꯤꯌꯨ꯫ ꯑꯣ, happy birthday. Thank you, thank you. ꯉꯁꯤꯗꯤ, ꯉꯔꯥꯡꯗꯒꯤ ꯈꯪꯍꯧꯕꯒꯤ ꯇꯧꯕꯒꯦ, ꯋꯤꯁ ꯄꯤꯒꯦꯅ ꯇꯧꯕ ꯏꯃꯥꯅ꯫ ꯑꯗꯣ ꯑꯩꯗꯤ ꯀꯔꯤꯝ ꯀꯩꯁꯨ ꯍꯥꯏꯔꯣꯏ ꯏꯃꯥꯅ, ꯀꯩꯅꯣ, ꯍꯥꯏꯗꯤ ꯀꯃꯦꯟ, ꯀꯝꯄ꯭ꯂꯦꯟ ꯇꯧꯔꯨꯔꯗꯤꯅꯦ, ꯖꯦꯜ ꯌꯧꯅꯔꯅꯤ꯫ ꯇꯧꯅꯤꯡꯕꯩ ꯇꯧꯅꯤꯡꯕ ꯉꯥꯛꯇꯀꯣ꯫ ꯍꯣꯏ, ꯍꯣꯏ, ꯍꯣꯏ꯫ ꯑꯗꯣ ꯑꯩꯗꯤ ꯋꯥꯉꯥꯡ ꯁꯉꯥꯡꯁꯨ ꯀꯌꯥ ꯍꯩꯖꯗꯦꯕ꯫ ꯑꯗꯨꯗꯨꯅ ꯑꯩꯅ ꯍꯦꯄꯤ ꯕꯥꯔꯗꯦ ꯍꯥꯏꯔꯒ ꯂꯣꯏꯁꯜꯂꯒꯦ ꯏꯕꯨꯡꯉꯣ꯫ ꯅꯪ ꯅꯨꯡꯉꯥꯏꯕ ꯌꯥꯏꯐꯕ ꯃꯪꯒꯣꯜ ꯑꯣꯏꯌꯨꯀꯣ꯫ Thank you, ꯊꯥꯒꯠꯆꯔꯤ꯫ ꯊꯝꯃꯦ, ꯊꯝꯃꯦ꯫ ꯊꯥꯒꯠꯆꯔꯤ꯫ ꯍꯜꯂꯣ꯫ ꯍꯜꯂꯣ, ꯍꯜꯂꯣ꯫ ꯃꯤꯡꯒ ꯂꯩꯐꯝꯒ ꯇꯥꯛꯄꯤꯁꯤ꯫ ꯑꯩ ꯀꯛꯆꯤꯡꯗꯒꯤꯅꯦ, ꯏꯆꯦ ꯁꯈꯤꯅꯤ꯫ ꯍꯥꯏꯕꯤꯌꯨ꯫ ꯑꯣ, ꯉꯔꯥꯡ ꯀꯣꯏꯖꯔꯝꯕꯅꯦ, ꯂꯩꯔꯝꯗꯦ ꯏꯕꯨꯡꯉꯣ꯫ ꯊꯕꯛ ꯆꯠꯊꯣꯛꯈꯤꯗꯅ ꯃꯌꯥꯝꯗꯤ ꯐꯅ ꯀꯨꯏꯅ ꯂꯩꯔꯝꯃꯦ꯫ ꯑꯩ ꯂꯩꯔꯣꯏꯅꯁꯨ ꯍꯥꯏꯖꯈꯤꯕꯅꯤ, ꯑꯩ ꯊꯕꯛ ꯌꯥꯝ ꯆꯤꯟꯕ ꯅꯨꯃꯤꯠ ꯑꯣꯏꯕꯅꯤ꯫ ꯑꯗꯩꯁꯨ ꯂꯩꯇꯕ ꯃꯌꯥꯝ ꯂꯩ ꯆꯞ ꯃꯥꯟꯅꯩ꯫ ꯂꯥꯛꯑꯝꯕꯅꯤ꯫ ꯌꯥꯝ ꯅꯨꯡꯉꯥꯏꯖꯩ, ꯏꯆꯥ ꯏꯅꯥꯎ ꯑꯗꯨꯝ ꯃꯌꯥꯝ ꯂꯩꯕꯅꯤꯅꯀꯣ, ꯑꯗꯨꯝ ꯃꯌꯥꯝꯒ ꯑꯗꯨꯝ ꯊꯦꯡꯅꯕꯤꯕ, ꯎꯅꯕꯤꯕ ꯌꯥꯝ ꯅꯨꯡꯉꯥꯏꯖꯩꯌꯦ꯫ ꯍꯣꯏ, ꯋꯥꯔꯤ ꯋꯥꯇꯥꯏ ꯃꯌꯥꯝ ꯑꯃ ꯁꯥꯟꯅꯔꯝꯃꯦ꯫ ꯍꯣꯏ, ꯍꯣꯏ꯫ ꯑꯗꯣ ꯏꯕꯣꯏ ꯉꯁꯤ ꯕꯥꯔꯗꯦ ꯊꯣꯛꯑꯦꯕ꯫ ꯍꯣꯏ, ꯍꯣꯏ꯫ ꯑꯣ, ꯑꯩꯗꯤ ꯕꯥꯔꯗꯦ ꯍꯥꯏꯔꯛꯄꯃꯛꯇꯤ ꯑꯗꯨꯅ ꯈꯪꯗꯕ꯫ ꯏꯕꯣꯏ ꯕꯥꯔꯗꯦꯁꯤ ꯌꯥꯝ ꯅꯨꯡꯉꯥꯏ ꯌꯥꯏꯐꯅ ꯂꯩꯕ ꯑꯣꯏꯌꯨ꯫ ꯍꯣꯏ, ꯍꯣꯏ꯫ ꯍꯣꯏ꯫ ꯑꯩꯅ ꯄꯨꯛꯅꯤꯡ ꯋꯥꯔꯣꯜ ꯈꯤꯇꯪ ꯊꯝꯖꯒꯦ ꯇꯧꯕ꯫ ꯍꯥꯏꯕꯤꯌꯨ, ꯍꯥꯏꯕꯤꯌꯨ꯫ ꯑꯣ, ꯍꯣꯏ, ꯑꯩꯅ ꯏꯄꯥꯅ ꯈꯟꯖꯕ ꯋꯥꯈꯜ, ꯑꯩꯅꯁꯨ ꯅꯤꯡꯖꯕ ꯍꯥꯏꯇꯥꯔꯦꯅꯦ, ꯗꯥꯏꯃꯟ ꯇꯤꯚꯤꯒꯤ ꯄꯨꯝꯅꯃꯛ ꯆꯥꯡ ꯈꯥꯏꯗꯅ ꯅꯨꯡꯁꯤ ꯆꯥꯟꯅ ꯈꯟꯖꯕ ꯏꯄꯥꯅ ꯊꯧꯖꯥꯜ, ꯏꯄꯥꯅ ꯊꯧꯖꯥꯜꯕꯤꯗꯨꯅ ꯆꯦꯅꯥ ꯆꯦꯉꯥꯝ ꯌꯥꯎꯗꯅ ꯌꯧꯖꯔꯦ ꯍꯥꯏꯁꯦ ꯍꯥꯏꯖꯅꯤꯡꯉꯤ꯫ ꯑꯗꯨꯒ ꯑꯩꯅꯁꯨ ꯉꯔꯥꯡ ꯂꯥꯛꯄꯗꯣ ꯅꯍꯥꯟ ꯑꯩꯅ ꯏꯄꯥꯗ ꯀꯔꯤꯒꯨꯝꯕ ꯄꯣꯠ ꯑꯃ ꯂꯩꯕꯤꯒꯦ ꯍꯥꯏꯕ ꯈꯟꯖꯕꯗꯣ, ꯑꯗꯨ ꯑꯩꯅ ꯂꯩꯕꯤꯔꯛꯑꯦꯅ ꯁꯨꯝꯅ ꯂꯥꯟꯈꯣꯏ ꯆꯠꯂꯗꯤ ꯑꯍꯟꯈꯩꯅꯁꯨ ꯍꯥꯏꯅꯩ, ꯀꯔꯤꯒꯨꯝꯕ ꯄꯣꯠ ꯑꯃ ꯇꯞꯄꯗꯤ ꯑꯩꯈꯣꯏ ꯌꯥꯎꯔꯁꯨ ꯌꯨꯝꯗꯗꯤ ꯌꯧꯔꯒꯦ ꯍꯥꯏꯅꯕꯗꯨ ꯑꯩꯅꯁꯨ ꯈꯟꯗ ꯑꯃ ꯂꯩꯖꯔꯛꯄꯅꯦ꯫ ꯑꯗꯣ ꯉꯔꯥꯡꯁꯤ ꯄꯤꯕꯤꯔꯝꯃꯦ ꯑꯩꯅ꯫ Thank you. ꯑꯗꯨꯒꯤ ꯑꯩꯅ ꯁꯨꯝ ꯍꯥꯏꯅꯤꯡꯕ ꯍꯥꯏꯔꯛꯄꯅꯤꯀꯣ꯫ ꯍꯣꯏ, ꯁꯤꯗꯒꯤꯗꯤ ꯅꯥꯗ ꯌꯦꯛꯇꯕ ꯄꯨꯟꯁꯤ ꯁꯥꯡꯅ ꯃꯌꯥꯝꯒꯤ ꯊꯧꯒꯜ ꯇꯧꯗꯨꯅ ꯑꯩꯈꯣꯏꯁꯨ ꯅꯥꯗ ꯌꯦꯛꯇꯕ ꯑꯣꯏꯒꯦ꯫ ꯏꯄꯥꯁꯨ ꯅꯨꯡꯉꯥꯏ ꯌꯥꯏꯐꯅ ꯂꯩꯔꯒ ꯅꯥꯗ ꯌꯦꯛꯇꯕ ꯑꯣꯏꯔꯁꯤꯀꯣ, ꯑꯩꯈꯣꯏ ꯃꯤ ꯄꯨꯝꯅꯃꯛ꯫ ꯁꯤ ꯍꯥꯏꯔꯒ ꯊꯝꯖꯔꯒꯦꯀꯣ꯫ Thank you, thank you, ꯏꯆꯦ꯫ ꯌꯥꯝ ꯅꯨꯡꯉꯥꯏꯖꯩ ꯉꯁꯤꯁꯦ ꯄꯨꯛꯅꯤꯡ ꯋꯥꯔꯣꯜꯁꯦ ꯃꯌꯥꯝ ꯕꯥꯔꯗꯦꯒꯤ ꯑꯣꯏꯅ ꯍꯥꯏꯇꯥꯔꯦꯀꯣ, ꯃꯌꯥꯝ ꯅꯨꯡꯁꯤꯕꯤꯗꯅ ꯁꯨꯝ ꯇꯧꯕꯤꯕ ꯑꯗꯨꯒꯤꯗꯃꯛꯇ thank you so much ꯊꯥꯒꯠꯆꯔꯤ ꯏꯆꯦ, ꯌꯥꯝ ꯅꯨꯡꯉꯥꯏꯖꯩ ꯍꯥꯏꯕꯤꯔꯛꯄ꯫ ꯑꯗꯨꯒ ꯃꯐꯝ ꯑꯁꯤꯗꯁꯨ ꯂꯥꯛꯄꯤꯔꯝꯕ ꯃꯌꯥꯝ ꯌꯥꯎꯋꯤ, ꯑꯗꯨꯒ ꯐꯣꯇꯣ ꯀꯥꯞꯍꯧꯕ ꯅꯪꯍꯧꯗꯕꯁꯨ ꯌꯥꯎꯋꯤ, ꯐꯦꯃꯤꯂꯤ ꯌꯥꯝꯅ ꯂꯥꯛꯄꯤꯔꯝꯕ, ꯏꯇꯩꯃ ꯁꯀꯨꯟꯇꯂꯥ ꯂꯥꯛꯄꯤꯔꯝꯃꯤ, ꯑꯔꯥꯞꯄꯗꯒꯤ ꯄꯂꯦꯟꯗꯒꯤ ꯏꯃꯥ ꯔꯥꯙꯦ ꯂꯥꯛꯄꯤꯔꯝꯃꯤ, ꯂꯣꯏꯅꯅ ꯃꯍꯥꯛꯀꯤ ꯈꯣꯡꯂꯣꯏꯅꯁꯨ ꯃꯇꯦꯡ ꯄꯥꯡꯕꯤꯔꯛꯄꯁꯨ ꯇꯧꯕꯤꯔꯝꯃꯤ, ꯑꯌꯨꯛ ꯑꯉꯟꯕꯗꯒꯤ ꯂꯥꯛꯄꯤꯕ꯫ ꯑꯗꯩ ꯏꯆꯥꯅꯨꯄꯤ ꯒꯒꯟ ꯄ꯭ꯔꯤꯌꯥꯅ ꯃꯥꯒ ꯑꯩꯒ ꯀꯥꯞꯃꯤꯟꯅꯈꯤꯕ ꯐꯣꯇꯣ ꯑꯃꯁꯨ ꯆꯥꯎꯅ ꯁꯤꯟꯗꯣꯛꯑꯒ ꯄꯤꯕꯤꯔꯛꯏ꯫ ꯃꯁꯤꯒꯤꯗꯃꯛꯇꯁꯨ ꯌꯥꯝ ꯅꯨꯡꯉꯥꯏ꯫ ꯑꯗꯨꯒ ꯑꯩꯈꯣꯏ ꯂꯂꯥꯃꯨꯡꯗꯒꯤ ꯐꯦꯃꯤꯂꯤ ꯑꯃ ꯍꯥꯏꯇꯥꯔꯦ, ꯃꯔꯨꯑꯣꯏꯅ ꯏꯃꯥꯁꯤ ꯌꯥꯎꯕꯤꯔꯤꯕ ꯏꯃꯥꯁꯤꯡ ꯍꯥꯏꯖꯕ ꯇꯥꯔꯦ, ꯂꯨꯄꯥ 5000 ꯑꯁꯨꯛ ꯄꯥꯡꯕꯤꯔꯝꯃꯤ꯫ ꯑꯗꯨꯒ ꯑꯩꯈꯣꯏꯅ ꯇꯧꯖꯔꯤꯕ ꯊꯕꯛ ꯊꯧꯔꯝꯁꯤꯡ ꯑꯁꯤꯗ ꯐꯦꯃꯤꯂꯤ ꯃꯌꯥꯝ ꯂꯥꯛꯄꯤꯕ, ꯃꯌꯥꯝꯒꯤ ꯁꯄꯣꯔꯠꯁꯤꯅꯤ ꯑꯩꯈꯣꯏꯅ ꯁꯨꯝ ꯎꯍꯟꯖꯅꯤꯡꯗꯅ ꯍꯥꯏꯖꯕ ꯇꯥꯏ꯫ ꯑꯗꯨꯒ ꯑꯩꯒꯤ ꯆꯦ ꯄꯨꯅꯕꯇꯤ 5000 ꯑꯃꯁꯨ ꯄꯤꯕꯤꯔꯛꯑꯦ꯫ ꯑꯗꯨꯒ ꯌꯥꯏꯐ ꯃꯪꯒꯣꯜ, ꯑꯩꯗꯤ ꯏꯁꯥꯁꯦ ꯐꯠꯇꯕꯅꯤꯅ ꯏꯆꯦꯅ ꯅꯥꯕ ꯐꯔꯣꯅ ꯑꯅꯥꯕ ꯍꯦꯟꯖꯜꯂꯦ, ꯑꯗꯨ ꯏꯆꯦ ꯅꯨꯡꯉꯥꯏꯇꯗꯅ ꯇꯧꯕꯒꯤ ꯃꯃꯤꯅꯤ꯫ ꯁꯣ, ꯅꯨꯡꯁꯤꯔꯕ ꯁꯤꯒꯨꯝꯕ ꯃꯌꯥꯝ ꯑꯁꯦ, ꯁꯤꯅꯤ, ꯁꯤꯒꯨꯝꯕꯒꯤ ꯂꯤꯄꯨꯟ ꯃꯌꯥꯝꯁꯤꯗꯅꯤ ꯑꯩꯈꯣꯏꯅ ꯄꯨꯜꯂ ꯂꯩꯖꯔꯤꯁꯦ ꯍꯥꯏꯇꯥꯔꯦ꯫ So thank you so much ꯃꯌꯥꯝ, ꯍꯟꯅ ꯍꯟꯅ ꯊꯥꯒꯠꯆꯔꯤ꯫ ꯑꯗꯨꯅ ꯑꯩꯈꯣꯏꯒꯤ ꯁꯤꯗ ꯍꯦꯛ ꯂꯥꯛꯄꯁꯤꯡꯁꯨ, ꯂꯥꯛꯄꯁꯤꯡ ꯑꯗꯨ ꯃꯃꯤ ꯈꯔ ꯈꯔ ꯎꯍꯟꯖꯕꯒꯤ ꯆꯠꯅꯕꯤ ꯑꯃꯁꯨ ꯑꯃꯨꯛ ꯍꯧꯗꯣꯛꯆꯕꯅꯤ ꯍꯥꯏꯕ ꯇꯥꯔꯦ꯫ ꯌꯥꯝ ꯅꯨꯡꯉꯥꯏꯖꯩ, thank you so much, ꯊꯥꯒꯠꯆꯔꯤ ꯏꯆꯦ꯫ ꯉꯔꯥꯡ ꯊꯦꯡꯅꯖꯍꯧꯗ꯭ꯔꯦ, ꯑꯗꯨ ꯃꯇꯨꯡ ꯂꯥꯛꯄꯗ ꯑꯃꯨꯛ ꯊꯦꯡꯅꯁꯤ꯫ ꯑꯗꯨꯒ ꯇꯥꯡ 4ꯁꯨ ꯄ꯭ꯔꯣꯒ꯭ꯔꯥꯝ ꯂꯩꯔꯤ, ꯁꯪꯉꯒꯗꯤ ꯁꯣꯏꯗꯅ ꯂꯥꯛꯄꯤꯌꯨ꯫ Thank you so much ꯏꯆꯦ, ꯌꯥꯝ ꯅꯨꯡꯉꯥꯏꯖꯩ꯫ ꯊꯧꯔꯝꯁꯤ ꯁꯔꯨꯛ ꯌꯥꯕꯤꯕ ꯄꯨꯝꯅꯃꯛ, ꯑꯗꯨꯒ ꯉꯁꯤꯒꯤ ꯃꯃꯤ ꯍꯥꯏꯖꯕ ꯇꯥꯏ ꯑꯩ꯫ Thank you so much. Hello, ꯃꯤꯡ ꯑꯃꯗꯤ ꯂꯩꯐꯝ ꯍꯥꯏꯕꯤꯁꯤ꯫ ꯑꯩ ꯕꯝꯗꯥꯗꯒꯤꯅꯦ ꯏꯕꯨꯡꯉꯣ꯫ ꯏꯃꯥ ꯄ꯭ꯔꯃꯣꯅꯦ꯫ Thank you, thank you, ꯏꯃꯥ ꯄ꯭ꯔꯃꯣ꯫ ꯇꯥꯛꯄꯤꯌꯨ, ꯀꯔꯤ ꯋꯥꯐꯝ ꯍꯥꯏꯕꯤꯅꯤꯡꯕ ꯍꯥꯏꯕꯤꯌꯨ꯫ ꯉꯁꯤꯁꯦ ꯏꯆꯥꯒꯤ ꯏꯄꯣꯛ ꯅꯨꯃꯤꯠ ꯑꯣꯏꯕꯗꯨꯗ ꯍꯦꯄꯤ ꯕꯥꯔꯗꯦ ꯍꯥꯏꯒꯦ ꯇꯧꯕꯅꯤꯗ꯫ Thank you, thank you. ꯑꯩꯒꯤ ꯕꯥꯔꯗꯦꯒꯤ ꯊꯧꯔꯝ ꯄꯥꯡꯊꯣꯛꯄ ꯆꯞ ꯃꯥꯟꯅꯈꯤꯗꯧꯔꯦ ꯃꯌꯥꯝ ꯉꯁꯤꯁꯦ꯫ ꯑꯗꯣ ꯌꯥꯏꯐ ꯃꯪꯒꯣꯜ ꯄꯤꯕꯤꯔꯛꯄꯅꯤꯅ, ꯃꯌꯥꯝꯒꯤ ꯊꯧꯒꯜ ꯇꯧꯔꯨꯕꯅꯤꯅ ꯀꯔꯤ ꯍꯥꯏꯇꯥꯔꯦ ꯏꯃꯥ ꯀꯣ? Thank you ꯍꯥꯏꯕꯤꯌꯨ, ꯍꯥꯏꯕꯤꯌꯨ ꯏꯃꯥ, ꯑꯇꯩ ꯀꯔꯤ ꯀꯔꯤ ꯍꯥꯏꯕꯤꯅꯤꯡꯕ? ꯉꯔꯥꯡꯁꯨꯅꯦ ꯑꯩ ꯏꯆꯥ ꯁꯟꯗꯣꯁꯀꯤ ꯐꯣꯟ ꯇꯧꯔꯝꯃꯦ ꯄꯨꯛꯅꯤꯡꯒꯤ ꯋꯥꯔꯣꯟꯗ꯫ ꯍꯣꯏ, ꯍꯣꯏ, ꯍꯣꯏ꯫ ꯑꯗ ꯉꯁꯤꯗꯤ ꯏꯆꯥꯒꯤ ꯕꯥꯔꯗꯦ ꯅꯨꯃꯤꯠꯇꯨꯗ ꯍꯦꯄꯤ ꯕꯥꯔꯗꯦ ꯍꯥꯏꯅꯤꯡ ꯇꯧꯕꯅꯤꯗ, ꯁꯤ ꯈꯛꯇꯪ ꯍꯥꯏꯔ ꯇꯣꯛꯆꯔ ꯂꯣꯏꯖꯔꯒꯦ꯫ ꯌꯦꯁ, ꯌꯦꯁ, ꯊꯥꯒꯠꯆꯔꯤ꯫ ꯑꯣ, ꯄꯨꯟꯁꯤꯗ ꯌꯥꯏꯐꯕ ꯅꯨꯡꯉꯥꯏꯕ ꯃꯌꯥꯝꯒꯤ ꯁꯦꯕꯥ ꯇꯧꯕ ꯉꯝꯕ ꯑꯣꯏꯀꯣ꯫ Thank you, thank you. ꯉꯁꯤꯁꯦ ꯑꯌꯨꯛ ꯉꯟꯅ ꯑꯗꯨꯝ ꯍꯧꯒꯠꯂꯦ꯫ ꯑꯗꯣ ꯉꯟꯅ ꯍꯧꯒꯠꯂꯒ ꯃꯌꯥꯝꯅ ꯄꯤꯔꯛꯄ ꯋꯤꯁ ꯃꯌꯥꯝ ꯍꯥꯏꯇꯥꯔꯦ, ꯍꯟꯗꯕꯗꯨꯗꯤ ꯅꯨꯡꯉꯥꯏꯇꯕꯅꯤꯅꯀꯣ꯫ ꯑꯗꯨꯝ ꯐꯝꯃꯒ ꯉꯁꯥꯏ ꯑꯌꯨꯛ ꯄꯨꯡꯗꯒꯤ thank you, thank you, thank you ꯍꯟꯕꯗꯀꯣ, ꯍꯟꯗꯕꯁꯨ ꯃꯌꯥꯝ ꯌꯥꯎꯔꯤ ꯍꯧꯖꯤꯛꯁꯨ ꯍꯥꯏꯕ ꯇꯥꯏ꯫ ꯆꯥꯎꯊꯣꯛꯆꯕ ꯅꯠꯇꯦ, ꯏꯔꯝꯗꯝꯁꯤꯒꯤ ꯑꯩꯈꯣꯏꯅ ꯀꯔꯤꯒꯨꯝꯕ ꯈꯔ ꯍꯣꯠꯅꯖꯔꯨꯕꯗ ꯃꯌꯥꯝ ꯄꯨꯝꯅꯃꯛꯀꯤ ꯊꯃꯣꯏꯗ ꯑꯩꯈꯣꯏꯒꯤ ꯐꯤꯗꯥ ꯑꯃ ꯀꯛꯄꯤꯖꯕꯅꯤ ꯍꯥꯏꯕ ꯇꯥꯔꯦ꯫ ꯑꯗꯨ ꯃꯌꯥꯝ ꯑꯁꯣꯏ ꯑꯔꯥꯟ ꯉꯥꯛꯄꯤꯒꯅꯤ꯫ ꯑꯗꯨꯒ ꯁꯣ, ꯉꯁꯤꯒꯤ ꯄꯨꯛꯅꯤꯡ ꯋꯥꯔꯣꯜꯁꯦ ꯑꯩꯅ ꯈꯟꯕꯗ ꯁꯨꯃꯥꯏ ꯁꯨꯝ ꯇꯧꯔꯛꯄꯗ ꯃꯌꯥꯝꯅ ꯇꯥꯕ ꯅꯨꯡꯉꯥꯏꯇꯕ ꯌꯥꯎꯔꯁꯨ ꯉꯥꯛꯄꯤꯌꯨ ꯍꯥꯏꯗꯅ ꯍꯥꯏꯖꯒꯦ꯫ ꯍꯜꯂꯣ꯫ ꯀꯅꯥ? ꯃꯤꯡꯒ ꯂꯩꯐꯝꯒ ꯍꯥꯏꯕꯤꯁꯤ꯫ ꯑꯣ, ꯑꯩꯔꯣ? ꯑꯧ, ꯃꯥꯅꯤ, ꯃꯥꯅꯤ, ꯃꯥꯅꯤ꯫ ꯑꯣ, ꯁꯨꯃꯇꯤꯅꯦ, ꯏꯃꯥ꯫ ꯍꯣꯏ꯫ ꯈꯨꯔꯥꯏꯗꯒꯤ꯫ ꯌꯥꯝ ꯅꯨꯡꯉꯥꯏꯖꯩ, ꯏꯃꯥ ꯁꯨꯃꯇꯤ꯫ ꯇꯥꯛꯄꯤꯌꯨ, ꯀꯔꯤ ꯍꯥꯏꯕꯤꯅꯤꯡꯉꯤ? ꯌꯥꯝ ꯅꯨꯡꯉꯥꯏꯖꯅ ꯀꯩꯅꯣꯁꯦ, ꯏꯕꯨꯡꯉꯣꯒꯤ ꯊꯧꯔꯝꯗꯣ ꯑꯗꯨ ꯍꯣꯏ꯫ ꯑꯝꯇ ꯀꯩꯅꯣ ꯇꯧꯖꯒꯦꯅ ꯇꯧꯕꯅꯤ꯫ ꯍꯣꯏ꯫ ꯏꯃꯥꯁꯦ ꯑꯍꯥꯟꯕ ꯀꯩꯅꯣ ꯇꯧꯕꯅꯤꯅ ꯀꯌꯥ ꯍꯩꯇꯦ ꯋꯥ ꯀꯩꯁꯨ ꯀꯥꯏꯗꯦ, ꯀꯩꯁꯨ ꯀꯥꯏꯗꯦ, ꯏꯃꯥ꯫ Thank you so much. Inspector ꯇꯌꯥꯏ ꯐꯖꯅ ꯇꯥꯕꯤꯕ꯭ꯔꯣ, ꯏꯃꯥ? ꯌꯥꯝ ꯇꯥꯏ ꯑꯩ꯫ ꯌꯥꯝ ꯅꯨꯡꯉꯥꯏꯖꯩ꯫ ꯏꯕꯨꯡꯉꯣꯒꯤ ꯊꯧꯔꯝ ꯈꯨꯗꯤꯡꯃꯛ ꯌꯥꯝ ꯅꯨꯡꯉꯥꯏꯖꯩ꯫ Thank you, thank you, ꯏꯃꯥ꯫ ꯇꯥꯕꯤꯌꯨ, ꯏꯃꯥ꯫ ꯃꯌꯥꯝꯒꯤꯗꯃꯛ ꯑꯩꯈꯣꯏ ꯍꯣꯠꯅꯖꯒꯦ ꯑꯗꯨꯃꯛ꯫ ꯑꯍꯜ ꯂꯃꯟꯁꯤꯡ, ꯃꯔꯨꯑꯣꯏꯅ ꯌꯨꯝꯗ ꯄꯣꯊꯥꯔꯤꯕ, ꯅꯨꯡꯉꯥꯏꯐꯝ ꯈꯪꯗ꯭ꯔꯕ, ꯆꯥꯕꯗꯁꯨ ꯍꯥꯎꯐꯝ ꯈꯪꯗ꯭ꯔꯕ, ꯆꯠꯄꯗꯁꯨ ꯆꯠꯄ ꯉꯝꯗ꯭ꯔꯕ, ꯏꯃꯨꯡꯗ ꯂꯩꯕꯤꯔꯤꯕꯁꯤꯡ ꯍꯥꯏꯖꯕ ꯇꯥꯏꯀꯣ, ꯃꯌꯥꯝꯁꯤꯒꯤ ꯑꯩꯈꯣꯏꯅ ꯋꯥꯔꯤ ꯈꯔ ꯈꯔ ꯂꯤꯖꯗꯅ, ꯃꯌꯥꯝꯕꯨ ꯄꯣꯊꯥꯅꯕ ꯍꯣꯠꯅꯖꯕꯅꯤ ꯍꯥꯏꯕ ꯇꯥꯔꯦ, ꯏꯃꯥ꯫ ꯍꯣꯏ, ꯍꯣꯏ꯫ ꯊꯥꯒꯠꯆꯔꯤ, ꯏꯃꯥ꯫ ꯑꯋꯥ ꯄꯣꯊꯥ ꯑꯣꯏꯔꯦ, ꯏꯃꯥ ꯍꯣꯏ ꯑꯍꯜ ꯑꯣꯏꯔꯕ ꯏꯕꯨꯡꯉꯣꯒꯤ ꯊꯧꯔꯝꯅ꯫ ꯍꯣꯏ, ꯍꯣꯏ, ꯍꯣꯏ꯫ ꯌꯥꯝ ꯅꯨꯡꯉꯥꯏꯖꯩ, ꯏꯕꯨꯡꯉꯣ꯫ Thank you, thank you, ꯏꯃꯥ꯫ ꯊꯧꯔꯝ ꯁꯔꯨꯛ ꯌꯥꯕꯤꯔꯛꯄ ꯏꯃꯥꯕꯨ ꯈꯨꯔꯨꯝꯖꯔꯤ ꯍꯟꯅ꯫ ꯁꯔꯠ ꯐꯦꯁꯕꯨꯛꯇ ꯍꯥꯏꯕꯤꯔꯛꯄꯗ, ꯁꯥꯔ, RTI activist Joykumar, Thoubal district, ꯄꯨꯂꯤꯁꯅ ꯐꯥꯈꯤꯕꯒꯤ ꯃꯇꯝ ꯈꯪꯕꯤꯔꯕꯗꯤ ꯑꯞꯗꯦꯠ ꯑꯃꯨꯛꯇꯪ ꯇꯧꯕꯤꯌꯣꯅ ꯇꯥꯛꯄꯤꯔꯛꯏ꯫ ꯑꯩ ꯃꯗꯨꯒꯤ ꯏꯟꯐꯣꯔꯃꯦꯁꯟ ꯆꯞ ꯆꯥꯕꯁꯤ ꯂꯩꯖꯗ꯭ꯔꯦ, ꯁꯔꯠ꯫ ꯑꯗꯨꯕꯨ ꯀꯔꯤꯒꯨꯝꯕ ꯑꯩ ꯂꯩꯔꯒꯗꯤ, ꯃꯌꯥꯝ ꯈꯪꯕ ꯌꯥꯎꯔꯒꯁꯨ ꯑꯗꯨꯝ ꯁꯤꯌꯥꯔ ꯇꯧꯕꯤꯔꯛꯎ꯫ ꯑꯗꯨꯝ ꯈꯪꯕꯤꯅꯤꯡꯕ ꯂꯩꯔꯒꯗꯤꯀꯣ, ꯑꯗꯨꯝ ꯑꯩ ꯄꯥꯖꯔꯛꯀꯦꯅ ꯍꯥꯏꯖꯒꯦ꯫ ꯍꯜꯂꯣ꯫ ꯍꯜꯂꯣ꯫ ꯃꯤꯡꯒ ꯂꯩꯐꯝꯒ ꯇꯥꯛꯄꯤꯁꯤ꯫ ꯄꯥꯡꯒꯩꯗꯒꯤ ꯂꯩꯁ꯭ꯔꯝ ꯄ꯭ꯔꯦꯃꯤꯂꯥ꯫ ꯄ꯭ꯔꯦꯃꯤꯂꯥ, ꯇꯥꯛꯄꯤꯌꯨ, ꯀꯔꯤ ꯋꯥꯐꯝ ꯍꯥꯏꯕꯤꯅꯤꯡꯕ? ꯁꯥꯔꯒꯤ ꯉꯁꯤ ꯏꯄꯣꯛ ꯅꯨꯃꯤꯠꯅꯦꯅ ꯇꯥꯛꯄꯤꯕ ꯌꯥꯝ ꯅꯨꯡꯉꯥꯏꯖꯩ꯫ ꯌꯥꯝꯅ ꯏꯪꯅ ꯃꯦꯡꯕ ꯊꯥ, ꯌꯥꯝ ꯅꯨꯡꯉꯥꯏꯕ, ꯏꯪꯕ, ꯆꯥꯕ ꯊꯛꯄ ꯌꯥꯝ ꯍꯥꯎꯕ ꯃꯇꯝꯅꯦ, ꯁꯥꯔ꯫ ꯍꯣꯏ꯫ ꯁꯥꯔꯒꯤ ꯏꯄꯣꯛ ꯅꯨꯃꯤꯠꯁꯦ ꯃꯁꯤꯡ ꯌꯥꯝ ꯌꯥꯝꯕ ꯑꯣꯏꯕꯤꯌꯨꯅ ꯍꯥꯏꯖꯒꯦ꯫ Thank you, thank you. ꯏꯁꯥꯗꯤ ꯌꯥꯝ ꯐꯠꯇꯦ, ꯄ꯭ꯔꯦꯃꯤꯂꯥ, ꯑꯗꯨꯕꯨ ꯃꯌꯥꯝꯒꯤ ꯃꯪꯒꯣꯜꯗꯒꯤ ꯌꯥꯏꯐꯕ ꯁꯤꯗꯒꯤ ꯍꯥꯏꯇꯥꯔꯦ, ꯂꯩꯕꯥꯛ ꯏꯔꯝꯗꯝ ꯁꯅꯥ ꯂꯩꯄꯥꯛꯁꯤꯒꯤꯗꯃꯛ ꯍꯦꯛꯇ ꯁꯤꯗ꯭ꯔꯤꯕ ꯐꯥꯎꯕꯗꯤ ꯀꯔꯤ ꯀꯔꯤ ꯇꯧꯕ ꯉꯝꯕ ꯑꯣꯏꯖꯒꯦꯅ ꯑꯗꯨꯝ ꯍꯥꯏꯖꯒꯦ꯫ Thank you so much. ꯄꯨꯛꯅꯤꯡꯒꯤ ꯋꯥꯐꯝ ꯈꯔ ꯊꯝꯖꯒꯦ, ꯁꯥꯔ꯫ ꯍꯥꯏꯕꯤꯌꯨ꯫ ꯑꯩꯈꯣꯏꯒꯤ ꯃꯍꯤꯂꯥ ꯃꯟꯗꯟꯒꯤꯅꯦ, ꯀꯦꯔꯣꯁꯤꯟ ꯌꯦꯟꯕꯁꯦ, ꯁꯤꯁꯦ ꯑꯩꯅ ꯈꯪꯗꯕ ꯋꯥꯐꯝ ꯈꯛꯅꯤꯀꯣ ꯁꯥꯔꯗ ꯍꯪꯖꯔꯤꯁꯦ꯫ ꯍꯣꯏ, ꯍꯣꯏ꯫ ꯑꯗꯨꯒ ꯍꯥꯟꯅ ꯃꯃꯥꯡꯗꯗꯤꯀꯣ, ꯑꯩꯒꯤ ꯑꯗꯨꯝ ꯑꯩꯒꯤ ꯆꯥꯛꯊꯨꯡꯁꯦ ꯀꯦꯔꯣꯁꯤꯟꯁꯦ ꯑꯗꯨꯝ ꯐꯪꯉꯝꯃꯦꯕꯀꯣ꯫ ꯑꯗꯨꯒ ꯈꯔ ꯂꯩꯔꯕ ꯃꯇꯨꯡꯗꯗꯤ ꯑꯩ ꯀꯦꯔꯣꯁꯤꯟꯁꯦ ꯐꯪꯈꯤꯗ꯭ꯔꯦ꯫ ꯄꯤꯌꯨ ꯌꯥꯗ꯭ꯔꯦꯕ ꯃꯣꯏꯅ꯫ ꯅꯪꯗꯤ BJPꯅꯤ, ꯅꯪꯗꯤ ꯀꯩꯅꯣ, ꯊꯥꯕ ꯁꯤꯅꯦꯕ ꯃꯣꯏꯅ꯫ ꯑꯗꯨ ꯑꯩꯅ ꯈꯜꯂꯤꯅꯦ, ꯃꯍꯤꯂꯥ ꯃꯟꯗꯜꯒꯤꯕꯨ BJP Congress ꯑꯃꯨꯛ ꯅꯥꯏꯕ ꯖꯥꯠꯂꯥ? ꯑꯩꯅ ꯈꯪꯖꯗꯕꯒꯤꯅꯤ ꯁꯥꯔ꯫ ꯑꯗꯨꯒ ꯍꯣꯏ, ꯍꯣꯏ, ꯍꯣꯏ꯫ ꯑꯗꯨ ꯈꯔ ꯑꯃ ꯑꯣꯏꯕ ꯃꯍꯤꯂꯥꯒꯤ ꯈꯔ ꯃꯀꯣꯛ ꯃꯔꯨ ꯑꯣꯏꯕ ꯅꯨꯄꯤ ꯈꯔꯅ ꯌꯦꯟꯕꯅꯦꯕ ꯊꯥꯎꯁꯦ꯫ ꯅꯪꯗꯤ BJPꯅꯤ, ꯅꯪ ꯊꯥꯎ ꯂꯧꯔꯅꯨꯅ ꯍꯥꯏꯔꯛꯄ꯫ ꯑꯗꯨꯗꯒꯤ ꯑꯩꯅ ꯍꯧꯖꯤꯛ ꯃꯇꯝꯗꯗꯤ ꯀꯦꯔꯣꯁꯤꯟꯁꯦ ꯀꯌꯥ ꯀꯟꯅꯁꯨ ꯁꯤꯖꯤꯟꯅꯗ꯭ꯔꯁꯤꯕꯨ, ꯑꯁ, ꯂꯧꯔꯁꯨ ꯌꯥꯕꯁꯤꯕꯨ, ꯂꯧꯗ꯭ꯔꯁꯨ ꯌꯥꯕꯁꯤꯕꯨ, ꯄꯤꯅꯤ ꯍꯥꯏꯕ ꯋꯥꯅꯤ, ꯑꯗꯨꯝ ꯄꯩꯁꯥꯗꯤ ꯑꯗꯨꯝ ꯄꯤꯈꯤꯅꯦꯕ ꯈꯔꯗꯤ꯫ ꯑꯗꯨꯒ ꯌꯥꯝꯅ ꯗꯔꯀꯥꯔꯁꯨ ꯑꯣꯏꯗꯕꯁꯤꯕꯨ ꯇꯥꯏꯅ ꯀꯩꯁꯨꯗꯤ ꯈꯟꯗ꯭ꯔꯦꯕꯀꯣ, ꯑꯗꯨꯝ ꯂꯧꯗ꯭ꯔꯦꯕ, ꯃꯣꯏꯅ ꯂꯧꯔꯣꯅ ꯍꯥꯏꯔꯕꯅꯤꯅ꯫ ꯑꯗꯨꯒ ꯋꯥꯈꯟꯗꯗꯤ ꯁꯨꯝ ꯈꯤꯇꯪ ꯄꯨꯛꯅꯤꯡꯗꯗꯤ ꯅꯨꯡꯉꯥꯏꯖꯗꯕ ꯍꯥꯏꯇꯥꯔꯦ꯫ ꯌꯥꯝ ꯆꯨꯝꯃꯤ꯫ ꯑꯗꯨꯒ ꯋꯥꯐꯝ ꯑꯃꯅ ꯁꯥꯔ, ꯑꯩꯁꯦ ꯀꯣꯛꯄꯁꯦ ꯉꯁꯥꯏꯗꯒꯤ ꯀꯣꯛ ꯆꯤꯛꯄ, ꯀꯣꯛ ꯆꯤꯛꯄ ꯂꯥꯏꯅꯥꯁꯦ ꯃꯤ ꯅꯨꯡꯁꯤꯗꯕꯀꯣ, ꯑꯩ ꯍꯛꯆꯥꯡꯗ ꯌꯥꯝ ꯅꯨꯡꯉꯥꯏꯇꯕ꯫ ꯂꯥꯏꯌꯦꯡꯕꯁꯨ ꯐꯕ ꯉꯝꯗ꯭ꯔꯦꯕꯀꯣ꯫ ꯌꯥꯝ ꯅꯨꯡꯉꯥꯏꯇꯕ ꯉꯁꯤꯁꯦ, ꯍꯧꯖꯤꯛ ꯃꯤꯀꯞ ꯊꯣꯛꯂꯛꯄꯗꯅꯦ ꯑꯗꯨꯝ ꯀꯣꯛ ꯆꯤꯛ ꯂꯩꯔꯝꯃꯦꯕ꯫ ꯉꯁꯤ ꯀꯣꯛ ꯆꯤꯛꯄꯒꯤ ꯂꯥꯏꯅꯥꯁꯦ ꯑꯃꯨꯛ ꯃꯤꯅ ꯅꯨꯡꯁꯤꯗꯕꯁꯤꯗꯤ ꯑꯩꯉꯣꯟꯗꯗꯤ ꯌꯥꯝ ꯅꯨꯡꯉꯥꯏꯇꯕꯀꯣ꯫ ꯏꯁꯥꯗꯁꯨ ꯅꯨꯡꯉꯥꯏꯔꯝꯃꯣꯏ, ꯃꯤꯅ ꯉꯥꯡꯕꯁꯨ ꯈꯔ ꯇꯥꯅꯤꯡꯉꯝꯃꯣꯏ, ꯑꯔꯥꯡꯕꯁꯨ ꯇꯥꯅꯤꯡꯉꯝꯃꯣꯏ, ꯃꯌꯥꯝꯒꯁꯨ ꯄꯨꯟꯅ ꯂꯩꯕ ꯅꯨꯡꯉꯥꯏꯔꯝꯃꯣꯏ꯫ ꯑꯆꯨꯝꯕꯅꯤ, ꯁꯥꯔ꯫ ꯑꯗꯨꯃꯥꯏꯅ ꯈꯤꯇꯪ ꯅꯥꯏꯇꯣꯝ ꯂꯩꯔꯝꯒꯅꯤ, ꯑꯗꯨꯒ ꯃꯈꯣꯟ ꯑꯍꯧꯕ ꯇꯥꯅꯤꯡꯉꯝꯃꯣꯏ, ꯑꯗꯒꯤ ꯃꯤꯅ ꯀꯟꯅ ꯀꯟꯅ ꯉꯥꯡꯕ ꯈꯣꯠꯄ, ꯑꯔꯥꯡꯕ ꯑꯊꯤꯟꯕ ꯈꯔ ꯅꯨꯡꯉꯥꯏꯔꯝꯃꯣꯏ꯫ ꯌꯥꯝ ꯆꯨꯝꯃꯤ꯫ ꯑꯗꯒꯤꯀꯣ, ꯈꯤꯇꯪ ꯃꯌꯥꯝꯅ ꯅꯣꯛꯑꯒꯅ ꯅꯣꯛꯄ ꯃꯐꯝꯗ ꯆꯪꯉꯒ ꯌꯥꯎꯅꯤꯡꯕ, ꯑꯗꯩ ꯃꯤꯅ ꯍꯦꯛ ꯃꯤꯋꯥ ꯉꯥꯡꯉ ꯂꯩꯔꯝꯃꯒꯅ ꯍꯦꯛ ꯌꯥꯎꯅꯤꯡꯗꯕ, ꯑꯗꯨꯒꯨꯝꯕ ꯇꯧꯕꯤꯔꯝꯒꯅꯤ꯫ ꯍꯣꯏ꯫ ꯍꯣꯏ, ꯊꯦꯡꯅꯕ ꯇꯥꯕꯅꯤ, ꯍꯤꯡꯕ ꯇꯥꯕꯅꯤ꯫ ꯑꯗꯨꯒ ꯍꯣꯏ, ꯄꯣꯠ ꯆꯩ ꯌꯦꯟꯕꯒꯤ ꯃꯇꯥꯡꯗ ꯔꯥꯖꯅꯤꯇꯤꯒꯤ BJP or Congress ꯑꯗꯨ ꯑꯗꯥ ꯇꯧꯕꯁꯦ ꯂꯩꯌꯦ ꯂꯝ ꯈꯔꯗꯁꯨ ꯑꯗꯨꯝ꯫ ꯍꯟꯗꯛꯇꯁꯨ ꯆꯦꯡꯒꯤ ꯃꯇꯥꯡꯗ ꯑꯦꯂꯥꯡ ꯀꯥꯡꯄꯣꯛꯄꯤꯗꯒꯤ ꯀꯣꯂꯔ ꯑꯃꯅ ꯍꯥꯏꯕꯤꯔꯛꯑꯝꯃꯤ꯫ ꯑꯗ ꯑꯩꯅ ꯂꯥꯁꯇ ꯃꯉꯣꯟꯗ ꯍꯥꯏꯈꯤ, "ꯅꯪ ꯚꯣꯠ ꯄꯤꯔꯝꯃꯣꯏꯅ"꯫ ꯊꯣꯛꯄꯁꯨ ꯌꯥꯎꯏ, ꯃꯗꯨꯃꯛꯅ ꯑꯣꯏꯔꯝꯕ ꯌꯥꯏ, ꯑꯣꯏꯔꯝꯗꯕ ꯌꯥꯏꯀꯣ꯫ ꯑꯗꯣ ꯃꯁꯤ ꯑꯈꯨꯕ ꯔꯥꯖꯅꯤꯇꯤ ꯍꯥꯏꯒꯗ꯭ꯔꯥ ꯀꯔꯤꯅꯣ? ꯇꯁꯦꯡꯅꯃꯛꯀꯤꯗꯤ ꯚꯣꯠ ꯀꯥꯔꯤꯕ MLA ꯅꯠꯇ꯭ꯔꯒ ꯃꯤꯅꯤꯁꯇꯔꯗꯨꯅꯗꯤ ꯑꯗꯨꯃꯥꯏꯅ ꯇꯧꯅ ꯍꯥꯏꯔꯝꯗꯧ ꯃꯥꯟꯗꯦ꯫ ꯑꯗꯣ ꯑꯩꯈꯣꯏꯒꯤ ꯃꯔꯛꯇ ꯍꯥꯏꯕ ꯇꯥꯔꯦ꯫ ꯑꯗꯨꯅ ꯑꯩꯈꯣꯏꯒꯤ right and duties and responsibilitiesꯁꯦ ꯈꯪꯕꯁꯦ ꯈꯔ ꯋꯥꯠꯅꯕ꯫ ꯑꯗꯨꯅ ꯃꯁꯤ ꯇꯁꯦꯡꯕ ꯍꯥꯏꯔꯗꯤ ꯃꯤꯠꯌꯦꯡ ꯑꯈꯨꯕꯅꯤ, ꯋꯥꯈꯜ ꯃꯆꯥꯅꯤ ꯍꯥꯏꯕ ꯇꯥꯏ꯫ ꯆꯥꯛꯊꯨꯡ ꯍꯥꯏꯕꯁꯤ ꯆꯞ ꯃꯥꯟꯅꯩ, ꯚꯣꯠ ꯀꯥꯒꯦꯔꯥ ꯀꯥꯔꯣꯏꯔꯥ, ꯆꯥꯛꯊꯨꯡ ꯆꯞ ꯃꯥꯟꯅꯩ꯫ ꯑꯩ ꯇꯦꯛꯁ ꯊꯤꯔꯤꯅꯦꯕ꯫ ꯑꯩꯒꯤ ꯌꯨꯝ ꯂꯩꯔꯤꯁꯦ, ꯑꯩ ꯌꯨꯝꯁꯤꯒꯤ ꯇꯦꯛꯁꯁꯤ ꯁꯔꯀꯥꯔꯗ ꯊꯤꯔꯤꯅꯤ꯫ ꯑꯩꯅ ꯉꯁꯤ ꯁꯥꯄꯣꯟ ꯂꯩꯕꯗ ꯁꯥꯄꯣꯟꯗꯨꯗꯒꯤ ꯇꯦꯛꯁ ꯁꯔꯀꯥꯔ ꯊꯤꯔꯤꯅꯤ꯫ ꯉꯁꯤ ꯀꯣꯜꯒꯦꯠ ꯂꯩꯕꯗ ꯑꯗꯨꯗꯒꯤ ꯇꯦꯛꯁ ꯁꯔꯀꯥꯔꯗ ꯊꯤꯔꯤꯅꯤ꯫ ꯉꯁꯤ ꯑꯩꯅ ꯁꯤꯖꯤꯟꯅꯔꯤꯕ ꯃꯩ, ꯂꯤꯠꯂꯤꯕ ꯐꯨꯔꯤꯠ, ꯑꯦꯕ꯭ꯔꯤꯊꯤꯡ, ꯑꯩꯅ ꯁꯦꯠ ꯆꯥꯔꯤꯕ ꯃꯌꯥꯝ, ꯉꯁꯤ ꯅꯣꯡꯃꯒꯤ ꯗꯦ ꯇꯨ ꯗꯦ ꯑꯩꯈꯣꯏ ꯃꯌꯥꯝꯅ ꯁꯤꯖꯤꯟꯅꯔꯤꯕꯁꯦ, ꯁꯔꯀꯥꯔꯗꯨꯗ ꯑꯩꯈꯣꯏꯅ ꯚꯣꯠ ꯄꯤꯈꯤꯗ꯭ꯔꯁꯨ ꯑꯩꯁꯨ ꯇꯦꯛꯁ ꯊꯤꯕ ꯌꯥꯎꯋꯦꯕ꯫ ꯁꯣ, ꯃꯗꯨꯗꯒꯤ ꯂꯥꯛꯂꯤꯕ ꯄꯩꯁꯥ ꯃꯌꯥꯝꯗꯨ BJP, Congress ꯍꯥꯏꯕ ꯂꯩꯇꯦ, ꯗꯣꯜ ꯑꯃ ꯍꯥꯏꯕ ꯂꯩꯇꯦ, ꯁꯤꯖꯤꯟꯅꯕꯒꯤ ꯔꯥꯏꯠꯇꯨ ꯑꯩꯈꯣꯏꯒꯤ ꯄꯨꯝꯅꯃꯛꯀꯤꯅꯦ꯫ ꯁꯦꯡꯒꯥꯎ ꯑꯃꯈꯛ ꯂꯩ, ꯁꯦꯡꯒꯥꯎꯗꯣ ꯑꯩꯈꯣꯏ ꯃꯌꯥꯝꯅ ꯚꯣꯠ ꯄꯤꯔꯒ ꯇꯥꯗ ꯅꯪ ꯑꯃꯨꯛ ꯄꯥꯏꯌꯨ, ꯃꯥꯃ ꯅꯪ ꯑꯃꯨꯛ ꯄꯥꯏꯌꯨꯔꯣ, ꯄꯥꯏꯍꯟꯕꯩ ꯋꯥꯅꯤ꯫ ꯇꯁꯦꯡꯅ ꯍꯥꯏꯔꯗꯤ ꯑꯗꯨꯝ ꯆꯥꯛꯊꯨꯡꯗꯤ ꯂꯣꯏ ꯃꯥꯟꯅꯒꯗꯕꯅꯤ ꯍꯥꯏꯕ ꯇꯥꯏ꯫ ꯑꯗꯨꯅ ꯃꯁꯤꯒꯤ ꯋꯥꯈꯜꯂꯣꯟꯁꯤꯅꯤ ꯀꯧꯕꯁꯦ꯫ Thank you so much, Premila, ꯍꯥꯏꯕꯤꯔꯛꯄ꯫ ꯑꯗꯨꯒ ꯊꯣꯏ ꯃꯈꯜ ꯃꯈꯜ ꯀꯌꯥ, ꯍꯣꯏ, ꯀꯦꯔꯣꯁꯤꯟꯅꯤ, ꯐꯪꯉꯁꯨ ꯌꯥꯏ, ꯐꯪꯗ꯭ꯔꯁꯨ ꯌꯥꯏ, ꯍꯧꯖꯤꯛ ꯀꯦꯔꯣꯁꯤꯟ ꯁꯤꯖꯤꯟꯅꯕꯒꯤ ꯊꯣꯏꯗꯣꯛꯄ ꯂꯩꯇ꯭ꯔꯦ꯫ ꯑꯗꯨꯃꯛꯄꯨ ꯑꯩꯒꯤ ꯔꯥꯏꯠ, ꯑꯩꯒꯤ ꯗ꯭ꯌꯨꯇꯤ ꯍꯥꯏꯕꯗꯣ, ꯌꯥꯝ ꯁꯦꯡꯅ ꯍꯥꯏꯔꯀꯥꯟꯗ꯫ Thank you so much. ꯑꯗꯨ ꯉꯁꯤ ꯌꯨꯇ꯭ꯌꯨꯕ ꯂꯥꯏꯚ ꯁ꯭ꯇ꯭ꯔꯤꯃꯤꯡ, ꯑꯗꯨꯒ ꯐꯦꯁꯕꯨꯛꯇ ꯏꯆꯤꯟ ꯏꯅꯥꯎ ꯅꯨꯡꯁꯤꯔꯕ ꯃꯌꯥꯝ ꯄꯨꯝꯅꯃꯛꯅ ꯄꯤꯕꯤꯔꯤꯕ ꯋꯤꯁ, ꯑꯗꯨ ꯍꯦꯄꯤ ꯕꯔꯊꯗꯦ ꯍꯥꯏꯕꯤꯔꯛꯄꯁꯤꯡꯗꯣ ꯑꯩ ꯑꯃꯃꯝꯇ ꯑꯣꯏꯅ ꯃꯤꯡ ꯄꯟꯖꯔꯒ ꯉꯝꯖꯗ꯭ꯔꯦ꯫ So thank you so much. ꯄꯤꯕꯤꯔꯤꯕ ꯈꯨꯗꯤꯡꯃꯛꯄꯨ ꯍꯟꯅ ꯍꯟꯅ ꯏꯀꯥꯏ ꯈꯨꯝꯅꯖꯔꯤ, ꯈꯨꯔꯨꯝꯖꯔꯤ꯫ Thank you so much. Hello, ꯏꯆꯦ ꯁꯨꯅꯤꯇꯥ, ꯍꯥꯏꯕꯤꯌꯨ, ꯀꯔꯤ ꯍꯥꯏꯕꯤꯅꯤꯡꯉꯤ? ꯍꯜꯂꯣ, ꯏꯆꯦ ꯏꯕꯨꯡꯉꯣ, ꯉꯁꯤ ꯏꯄ꯭ꯋꯥꯒꯤ ꯐꯥꯏꯔꯦꯟꯒꯤ 8ꯅꯤ ꯄꯥꯟꯕ ꯅꯨꯃꯤꯠ, ꯏꯄꯥꯅ ꯃꯥꯂꯦꯝꯗ ꯈꯣꯡꯗꯥꯈꯤꯕ ꯅꯨꯃꯤꯠ, ꯏꯄꯥꯒꯤ ꯏꯄꯣꯛ ꯅꯨꯃꯤꯠꯁꯤꯕꯨ ꯏꯆꯦꯅ ꯌꯥꯏꯐ ꯄꯥꯎꯐ ꯄꯤꯖꯔꯛꯏ꯫ ꯂꯣꯏꯅ ꯂꯣꯏꯅꯅ ꯏꯄ꯭ꯋꯥꯅ ꯅꯤꯡꯖꯔꯤꯕ ꯃꯅꯤꯄꯨꯔ ꯁꯅꯥ ꯂꯩꯕꯥꯛꯁꯤꯒꯤ ꯃꯤꯀꯞ ꯊꯣꯛꯍꯟꯕꯤꯔꯤꯕ ꯃꯌꯥꯝ ꯄꯨꯝꯅꯃꯛꯁꯦ ꯏꯄ꯭ꯋꯥꯒꯤ ꯑꯄꯟꯕ ꯑꯃꯐꯥꯎ ꯌꯥꯎꯗꯅ ꯂꯥꯏꯕꯛ ꯐꯕ ꯑꯣꯏꯔꯣ, ꯅꯤꯡꯉꯨ ꯅꯤꯡꯉꯨꯕ ꯊꯨꯡꯕ ꯑꯣꯏꯖꯔꯣꯏꯅ ꯏꯆꯦꯅ ꯏꯄ꯭ꯋꯥꯒꯤ ꯏꯄꯣꯛ ꯅꯨꯃꯤꯠꯅ ꯂꯥꯛꯄꯁꯤꯗ ꯌꯥꯏꯐ ꯄꯥꯎꯖꯦꯜ ꯄꯤꯖꯔꯤꯌꯦ ꯏꯆꯦꯅ꯫ Thank you, thank you, ꯏꯆꯦ꯫ ꯏꯆꯦ, ꯑꯗꯨꯒ ꯂꯣꯏꯅ ꯂꯣꯏꯅꯅ ꯏꯆꯦꯅ ꯏꯄ꯭ꯋꯥꯅ ꯇꯧꯔꯛꯂꯤꯕ ꯏꯄ꯭ꯋꯥꯒꯤ ꯐꯝꯄꯥꯛ ꯃꯌꯥꯝꯁꯤꯗ ꯗꯥꯏꯃꯟ TV ꯆꯦꯅꯦꯜꯁꯤꯗ ꯁꯟꯗꯣꯛꯏꯕ ꯏꯄ꯭ꯋꯥꯒꯤ ꯏꯆꯟꯅꯨꯄꯤ ꯏꯅꯥꯎꯄꯥꯁꯤꯡ ꯅꯨꯡꯉꯥꯏ ꯍꯥꯏꯔꯦ꯫ ꯑꯩꯈꯣꯏꯒꯤ ꯃꯅꯤꯄꯨꯔꯗ ꯂꯩꯔꯤꯕ ꯑꯩꯈꯣꯏ ꯃꯌꯥꯝꯒꯤ ꯄꯨꯟꯁꯤꯁꯦ ꯑꯦꯛꯁꯇꯦꯟ ꯇꯧꯕꯅꯦꯅ ꯈꯜꯂꯤ꯫ ꯌꯥꯝ ꯅꯨꯡꯉꯥꯏ꯫ ꯑꯩꯈꯣꯏꯒꯤ ꯃꯁꯤꯗ ꯑꯩꯈꯣꯏꯒꯤ ꯑꯅꯥꯕ ꯀꯌꯥꯅ ꯑꯣꯟ ꯊꯣꯏꯅ ꯈꯥꯡꯗꯨꯅ ꯂꯩꯔꯕ ꯃꯇꯝꯗꯤ ꯌꯧꯗꯕꯅꯤꯅ ꯏꯁꯣꯔꯁꯤꯅꯗꯤ ꯃꯥꯒꯤꯗꯤ ꯋꯥꯠꯂꯤꯕꯅꯤꯅ ꯃꯁꯤꯗꯩꯁꯤꯗ ꯑꯩꯈꯣꯏꯅ ꯄꯨꯟꯁꯤ ꯁꯥꯡꯗꯣꯛꯅꯕ ꯍꯥꯏꯅ ꯑꯩꯈꯣꯏꯅ ꯇꯥꯖꯔꯒ ꯅꯨꯡꯉꯥꯏꯖꯔꯤꯕ ꯄꯨꯝꯅꯃꯛꯁꯦ ꯏꯄ꯭ꯋꯥꯒꯤ ꯆꯥꯎꯈꯠꯄ ꯑꯗꯨꯝ ꯑꯣꯏꯕꯤꯌꯣꯅ ꯈꯟꯖꯔꯤ꯫ ꯑꯗꯨꯒ ꯂꯣꯏꯅ ꯂꯣꯏꯅꯅ ꯏꯆꯦꯅ ꯀꯩꯅꯣꯝꯇ ꯍꯥꯏꯖꯒꯦ, ꯑꯩꯈꯣꯏꯒꯤ ꯏꯁꯩ ꯁꯛꯅꯁꯦ ꯍꯥꯏꯒꯨꯝꯕ ꯂꯥꯏꯚ ꯇꯦꯂꯦꯍꯦꯟꯒꯨꯝꯕ ꯃꯁꯤꯗꯒꯤ ꯌꯥꯝꯅ ꯍꯩꯔꯒ ꯑꯍꯩꯕꯁꯨ ꯅꯠꯇꯦ꯫ ꯍꯥꯏꯕꯗꯤ ꯇꯦꯂꯤꯐꯣꯟ ꯐꯪꯅꯕ ꯍꯣꯠꯅꯩ, ꯑꯣꯠꯅꯕ ꯍꯣꯠꯅꯩ, ꯐꯪꯉꯛꯑ ꯃꯇꯨꯡꯗ ꯑꯩꯈꯣꯏꯁꯦ ꯑꯣꯂꯦꯟ ꯈꯪꯗꯦ, ꯑꯦꯡꯀꯔ ꯑꯣꯏꯕꯤꯔꯤꯕꯗꯨꯅ ꯉꯥꯏꯍꯥꯛꯇꯪꯗ "ꯏꯇꯩꯃ, ꯏꯃꯥ, ꯀꯔꯤ ꯍꯤꯟꯖꯥꯡ ꯆꯥꯕꯤꯔꯒꯦ?"ꯀ ꯍꯥꯏꯕꯁꯦ ꯉꯥꯏꯍꯥꯛꯇꯪ ꯁꯣꯔ ꯍꯣꯟꯗꯣꯛꯍꯜꯂꯦꯕ꯫ ꯍꯥꯏꯕꯗꯤ ꯑꯩꯈꯣꯏꯅ ꯇꯦꯂꯤꯐꯣꯟꯁꯦ ꯐꯪꯅꯕ ꯍꯣꯠꯅꯔꯛꯄꯗ ꯉꯁꯥꯏꯒꯤ ꯇꯧꯒꯗꯕ ꯊꯕꯛꯁꯦ ꯂꯥꯟꯈꯤꯕ ꯌꯥꯎꯋꯦꯕ, ꯃꯌꯦꯛꯁꯨ ꯉꯥꯏ, ꯁꯣꯔꯁꯨ ꯉꯥꯏ꯫ ꯑꯗ ꯏꯆꯦꯅ ꯍꯥꯏꯖꯅꯤꯡꯉꯤꯕꯅ, ꯃꯁꯤꯗ ꯍꯩꯔꯒ ꯑꯩꯈꯣꯏꯁꯤ ꯆꯍꯤ 60 ꯍꯦꯜꯂꯛꯑꯕ, ꯅꯪꯂꯛꯑꯕ, ꯃꯁꯤ ꯀꯂꯥꯀꯥꯔ ꯑꯃ ꯑꯣꯏꯒꯕꯗ ꯅꯠꯇꯦ꯫ ꯑꯩꯈꯣꯏ ꯃꯌꯥꯝ ꯄꯨꯟꯁꯤꯟꯅꯅꯕ, ꯑꯩꯈꯣꯏꯁꯦ ꯄꯨꯟꯁꯤ ꯁꯥꯡꯗꯣꯛꯅꯅꯕ ꯑꯩꯈꯣꯏꯒꯤ ꯏꯟꯇꯔꯃꯦꯟ ꯄ꯭ꯔꯣꯒ꯭ꯔꯥꯝ ꯑꯃꯅꯦꯅ ꯈꯜꯂꯤ꯫ ꯑꯗꯒꯤ ꯑꯩꯈꯣꯏ ꯂꯥꯏꯐ ꯆꯥꯠꯇ ꯂꯩꯕꯤꯔꯤꯕ ꯃꯌꯥꯝꯅꯁꯨ ꯑꯩꯈꯣꯏꯁꯦ ꯀꯃꯦꯟ ꯄꯤꯕ ꯃꯇꯝꯗ ꯀꯣꯊꯔꯦꯒ, ꯂꯇꯥ ꯃꯥꯜꯂꯦꯒ ꯍꯥꯏꯕꯁꯦ, ꯏꯁꯩ ꯃꯌꯦꯛ ꯂꯥꯜꯂꯤ ꯀꯥꯏꯁꯦ, ꯑꯩꯈꯣꯏꯅ ꯀꯂꯥꯀꯥꯔ ꯑꯃ ꯑꯣꯏꯔꯨꯒꯗꯕ ꯅꯠꯇꯦ꯫ ꯌꯥꯎꯕꯤꯔꯤꯕ ꯃꯌꯥꯝꯅ, ꯂꯥꯏꯐ ꯆꯥꯠꯇ ꯂꯩꯔꯤꯕ, ꯇꯥꯕꯤꯔꯤꯕ ꯃꯌꯥꯝꯅ ꯃꯁꯤ ꯑꯩꯅ ꯍꯥꯏꯕꯤꯒꯅꯨ, ꯑꯩꯈꯣꯏꯁꯦ ꯉꯥꯏꯍꯥꯛꯇꯪ ꯅꯨꯡꯉꯥꯏꯊꯣꯛꯄꯅꯤ ꯍꯥꯏꯅ ꯈꯟꯃꯤꯟꯅꯁꯦꯅ ꯏꯆꯦꯅ ꯐꯣꯡꯗꯣꯛꯆꯅꯤꯡꯉꯤ꯫ ꯑꯗꯨꯒ ꯂꯣꯏꯅ ꯂꯣꯏꯅꯅ ꯏꯄ꯭ꯋꯥ ꯅꯨꯄꯥꯒꯤ ꯐꯝꯄꯥꯛꯁꯤꯅ ꯑꯩꯈꯣꯏ ꯅꯤꯉꯣꯜꯅꯤꯅ ꯈꯥꯗ ꯑꯃ ꯄꯥꯏꯈꯤ, ꯋꯥꯡꯗ ꯑꯃ ꯄꯥꯏꯈꯤ, ꯏꯄ꯭ꯋꯥ ꯅꯨꯄꯥꯒꯤ ꯐꯝꯄꯥꯛꯁꯤꯅ ꯆꯤꯡꯁꯤꯟꯕꯤꯔꯛꯇꯨꯅ ꯀꯌꯥ ꯈꯪꯅꯖꯔꯦ꯫ ꯏꯃꯥ ꯁꯀꯤꯑꯕ ꯃꯤꯅꯣ ꯂꯩꯇꯩꯗꯣ ꯑꯩꯈꯣꯏꯒꯤ ꯄꯨꯄꯨꯒꯤ ꯃꯆꯥꯅꯤ, ꯃꯁꯤ ꯇꯥꯔꯨꯕꯗꯒꯤ ꯈꯪꯖꯔꯛꯄꯅꯤ꯫ ꯌꯥꯝ ꯅꯨꯡꯉꯥꯏ ꯃꯥꯅ ꯍꯥꯏꯕꯤꯔꯛꯄꯗ꯫ ꯏꯄ꯭ꯋꯥꯒꯤ ꯀꯔꯦꯟꯁꯤꯅ ꯂꯣꯏ ꯆꯤꯡꯁꯤꯟꯕꯤꯔꯛꯏꯅꯤ꯫ ꯑꯗꯒꯤ ꯈꯪꯗꯕ ꯀꯌꯥ ꯒꯨꯋꯥꯍꯥꯇꯤꯗ ꯂꯩꯕ ꯏꯕꯦꯝꯃꯟ ꯍꯥꯏꯕ꯭ꯔꯥ, ꯏꯅꯥꯎ, ꯁꯨꯃꯥꯏꯅ ꯆꯍꯤ ꯍꯥꯏꯔꯛꯄ ꯅꯨꯡꯁꯤꯖꯩꯒ ꯍꯥꯏꯔꯛꯄ, ꯁꯨꯝ ꯍꯥꯏꯕꯤꯔꯛꯄꯗ ꯌꯥꯝ ꯅꯨꯡꯁꯤꯖꯩ꯫ ꯑꯩꯈꯣꯏꯁꯦ ꯑꯃꯠꯇ ꯑꯣꯏꯅ ꯆꯤꯡꯁꯤꯟꯕꯤꯕꯒꯤ ꯁꯛꯇꯤ ꯑꯃ ꯄꯤꯔꯛꯄꯁꯦ ꯏꯄ꯭ꯋꯥ ꯅꯨꯄꯥꯅ ꯇꯧꯔꯨꯕ ꯈꯨꯗꯤꯡꯗ ꯃꯃꯥꯏ ꯄꯥꯛꯄ ꯑꯣꯏꯔꯣꯀꯣ, ꯑꯣꯏꯁꯨ ꯑꯣꯏꯒꯅꯤ ꯏꯄ꯭ꯋꯥ ꯅꯨꯄꯥꯗꯤ ꯍꯥꯏꯅ ꯏꯆꯦꯅ ꯉꯁꯤ ꯏꯄ꯭ꯋꯥ ꯅꯨꯄꯥꯒꯤ ꯌꯥꯏꯐꯔꯕ ꯃꯥꯂꯦꯝꯗ ꯈꯣꯡꯗꯥꯔꯛꯄ ꯅꯨꯃꯤꯠꯁꯤꯗ ꯏꯆꯦꯅ ꯏꯄ꯭ꯋꯥ ꯅꯨꯄꯥꯗ ꯇꯧꯔꯨꯕ ꯀꯥꯟꯅꯕ ꯑꯣꯏꯔꯣꯀꯣ ꯑꯣꯏꯅ ꯏꯆꯦꯅ ꯌꯥꯏꯐ ꯄꯥꯎꯖꯦꯜ ꯄꯤꯖꯔꯤ꯫ ꯉꯁꯤꯒꯤ ꯀꯩꯅꯣꯒꯤ ꯐꯥꯏꯔꯦꯟꯒꯤ 8ꯅꯤ ꯄꯥꯟꯕꯁꯤꯗ ꯏꯄ꯭ꯋꯥ ꯅꯨꯄꯥꯁꯦ ꯄꯣꯛꯄ ꯃꯥꯜꯂꯦ꯫ ꯉꯔꯥꯡ ꯇꯥꯕꯗ ꯏꯄ꯭ꯋꯥꯒꯤ ꯕꯥꯔꯗꯦꯒ ꯍꯥꯏꯖꯅꯤꯡꯗꯦ ꯑꯩꯈꯣꯏꯗꯤ꯫ ꯌꯥꯏꯐꯕ ꯄꯨꯡꯐꯝꯅꯤ, ꯃꯥꯂꯦꯝꯗ ꯇꯥꯔꯛꯈꯤꯕ ꯆꯥꯎꯈꯠꯄ ꯅꯨꯡꯉꯥꯏꯕ ꯑꯣꯏꯔꯣꯀꯣ ꯍꯥꯏꯔ ꯏꯆꯦꯅ ꯕꯣꯔ ꯄꯤꯖꯔꯤ꯫ ꯊꯥꯒꯠꯆꯔꯤ ꯏꯆꯦ꯫ ꯑꯁꯦꯡꯕꯗꯤ ꯑꯩꯁꯦ ꯋꯥꯛꯆꯤꯡꯒꯤ 17ꯅꯤ ꯄꯥꯟꯕꯗ ꯄꯣꯛꯄꯅꯤ, ꯄꯨꯔꯅꯤꯃꯥꯒꯤ ꯃꯇꯨꯡ ꯍꯥꯏꯕ ꯇꯥꯏ꯫ ꯑꯗꯨꯅ ꯄꯨꯔꯅꯤꯃꯥ ꯍꯥꯏꯁꯤ ꯃꯥꯏ ꯄꯥꯛꯄꯅꯤ꯫ ꯑꯗꯨꯅ ꯃꯥꯏ ꯄꯥꯛꯄꯒꯤ ꯃꯇꯨꯡ ꯍꯥꯏꯇꯥꯔꯦ, ꯑꯗꯨꯅ ꯅꯤꯡꯕꯁꯤ ꯈꯤꯇꯪ ꯈꯤꯇꯪ ꯊꯦꯡ ꯊꯦꯡ ꯊꯨꯡꯉꯤꯁꯦ꯫ ꯋꯥꯛꯆꯤꯡꯒꯤ 17ꯅꯤ ꯄꯥꯟꯕꯗ ꯄꯣꯛꯄꯅꯤ, ꯑꯗꯨꯒ ꯑꯩꯅ ꯇꯥꯡꯗ ꯆꯠꯂꯒꯗꯤ ꯉꯁꯤꯁꯦ 29ꯗꯨ ꯆꯞ ꯆꯥꯕ꯫ ꯑꯗꯨꯅ ꯑꯩꯈꯣꯏ ꯃꯩꯇꯩꯒꯤꯗ ꯆꯠꯂꯒꯗꯤ ꯑꯩ ꯍꯧꯈ꯭ꯔꯦ, ꯋꯥꯛꯆꯤꯡꯒꯤ 17ꯅꯤ ꯄꯥꯟꯕ ꯌꯨꯝꯁꯀꯩꯁ ꯅꯨꯃꯤꯠ, ꯑꯗꯨꯒ ꯑꯍꯤꯡ ꯃꯇꯨꯡ ꯍꯥꯏꯕ ꯇꯥꯔꯦ꯫ ꯍꯩꯒ꯭ꯔꯨꯖꯝ ꯁꯥꯒꯩꯒꯤ ꯑꯩꯒꯤ ꯑꯄꯣꯛꯄ ꯍꯩꯒ꯭ꯔꯨꯖꯝ ꯏꯕꯣꯌꯥꯏꯃ ꯂꯩꯈꯤꯗ꯭ꯔꯕ, ꯑꯗꯨꯒ ꯂꯩꯈꯤꯗ꯭ꯔꯕꯤ ꯍꯩꯒ꯭ꯔꯨꯖꯝ ꯑꯣꯡꯕꯤ ꯁꯥꯄꯝ ꯅꯤꯉꯣꯜ ꯁꯣꯔꯣꯖꯤꯅꯤꯒꯤ ꯃꯆꯥꯅꯨꯄꯥ ꯑꯍꯜ ꯑꯣꯏꯅ ꯉꯁꯤꯒꯤ ꯈꯣꯡꯖꯣꯝꯒꯤ ꯂꯥꯟꯐꯝꯁꯤꯃꯛ ꯍꯥꯏꯕ ꯇꯥꯏ, ꯑꯩꯈꯣꯏ ꯂꯥꯟꯐꯝ ꯑꯣꯏꯖꯔꯤꯕ ꯃꯐꯝ ꯈꯣꯡꯖꯣꯝꯒꯤ ꯂꯥꯟ ꯊꯦꯡꯅꯈꯤꯕ, ꯂꯥꯟ ꯁꯣꯛꯅꯈꯤꯕ ꯂꯥꯟꯐꯝꯁꯤꯃꯛꯇꯗ ꯍꯩꯒ꯭ꯔꯨꯖꯝ ꯁꯥꯒꯩꯒꯤ ꯀꯣꯂꯨꯞꯇ ꯈꯣꯡꯖꯣꯝ ꯍꯥꯏꯕ ꯂꯝꯗꯝꯁꯤꯗ ꯄꯣꯛꯆꯕꯅꯤ ꯏꯆꯦ꯫ ꯌꯥꯝ ꯅꯨꯡꯉꯥꯏꯖꯩ ꯏꯆꯦ꯫ ꯃꯤꯒꯤ ꯑꯗꯨ ꯑꯗꯥ, ꯍꯣꯏ, ꯆꯨꯝꯃꯤ ꯏꯆꯦꯅ ꯍꯥꯏꯗꯣ, ꯑꯩ ꯀꯦꯛ ꯀꯛꯄ ꯈꯣꯠꯄ ꯑꯗꯨ ꯑꯗꯥ ꯑꯗꯨꯒꯨꯝꯕꯒꯤ ꯀꯩꯅꯣꯝꯇ ꯂꯩꯇꯦ꯫ ꯌꯦꯁ, ꯉꯁꯤ ꯃꯌꯥꯝ ꯑꯩꯈꯣꯏ ꯂꯤꯂꯥꯒꯤ ꯒ꯭ꯔꯨꯞ ꯃꯌꯥꯝ ꯂꯥꯛꯀꯅꯤ, ꯃꯔꯨꯞ ꯃꯄꯥꯡ꯫ ꯑꯗꯣ ꯂꯤꯂꯥꯁꯨ ꯑꯃ ꯂꯩꯖꯩ ꯈꯣꯡꯖꯣꯝꯗ꯫ ꯑꯗꯣ ꯍꯥꯏꯔꯤꯕꯁꯤꯒꯤ ꯅꯨꯃꯤꯗꯥꯡꯅꯤ ꯂꯤꯂꯥꯅ ꯍꯥꯏꯇꯥꯔꯦꯀꯣ, ꯌꯥꯝ ꯆꯥꯟꯅꯕ ꯍꯥꯏꯇꯥꯔꯦ ꯉꯁꯤꯕ ꯅꯨꯃꯤꯠꯁꯦ꯫ ꯏꯆꯦ, ꯊꯣꯏꯗꯣꯛꯄ ꯑꯗꯨꯅꯤ, ꯀꯩꯁꯨ ꯂꯩꯇꯦ꯫ ꯌꯥꯏꯐ ꯃꯥꯡꯒꯣꯜ ꯁꯅꯥ ꯂꯩꯄꯥꯛꯇ ꯂꯩꯕꯤꯔꯤ ꯃꯌꯥꯝ ꯄꯤꯕꯤꯔꯤꯁꯤ ꯏꯆꯦ꯫ ꯌꯥꯝ ꯅꯨꯡꯉꯥꯏꯖꯩ꯫ ꯑꯗꯨ ꯏꯆꯦꯅ ꯉꯁꯥꯏ ꯍꯥꯏꯕ ꯋꯥꯐꯝꯗ ꯌꯥꯝ ꯐꯖꯕ ꯑꯃ ꯌꯥꯎꯈꯤ꯫ ꯀꯅꯥꯒꯨꯝꯕꯅ ꯏꯁꯩ ꯁꯛꯄ ꯃꯇꯝꯗ ꯐꯣꯟꯗꯣ ꯍꯦꯛ ꯐꯪꯕꯒ "ꯀꯔꯤ ꯃꯊꯦꯜ ꯆꯥꯕꯤꯔꯒꯦ? ꯀꯔꯤ ꯇꯧꯔꯤꯒꯦ?" ꯀꯥꯏꯅ ꯁꯣꯔ ꯐꯥꯊꯍꯟꯕ ꯍꯥꯏꯕ ꯇꯥꯏ꯫ ꯃꯔꯛꯇꯨꯗ ꯌꯥꯎꯕꯤꯔꯤꯕ ꯂꯥꯏꯚ ꯆꯥꯠꯇ ꯇꯧꯕꯤꯔꯤꯕꯁꯤꯡꯅ ꯏꯁꯩ ꯁꯛꯂꯤꯕꯁꯤꯡ ꯑꯗꯨꯕꯨ ꯀꯔꯦꯝꯅꯕꯤꯕ ꯍꯥꯏꯒꯗ꯭ꯔꯥ? "ꯑꯁ, ꯈꯣꯟꯖꯦꯜꯁꯤꯗꯤ ꯌꯥꯛꯏꯍꯦ, ꯂꯇꯥ ꯃꯥꯜꯂꯤꯅꯦꯍꯦ, ꯑꯗꯨ ꯇꯧꯏꯅꯦꯅ" ꯇꯧꯖꯕꯗꯣ꯫ ꯏꯆꯦ, ꯑꯗꯨꯝ ꯍꯥꯏꯖꯁꯅꯨ, ꯑꯗꯨꯝ ꯀꯩꯁꯨ ꯀꯥꯏꯕ ꯂꯩꯇꯦ꯫ ꯅꯣꯛꯅꯕꯁꯨ ꯅꯠꯇ, ꯑꯗꯨꯝ ꯃꯣꯏ ꯑꯦꯟꯇꯔꯇꯦꯟ ꯁꯨꯝ ꯇꯧꯖꯕ ꯑꯣꯏꯔꯤꯅꯤ꯫ "ꯄꯛꯇ꯭ꯔꯦꯗ, ꯈꯥꯔꯦꯗ, ꯇꯥꯅꯤꯡꯗ꯭ꯔꯦꯗꯒ" ꯍꯥꯏꯕꯗꯣ, ꯑꯗꯨꯒꯨꯝꯕꯗꯤ ꯄꯥꯛ ꯌꯥꯎꯗꯕꯅꯤ꯫ ꯑꯗꯨꯕꯨ ꯏꯆꯦ, ꯁꯨꯝ ꯃꯌꯥꯝꯅꯁꯨ ꯑꯩꯅ ꯁꯛꯈꯤꯕꯗꯨꯕꯨ ꯃꯌꯥꯝꯅ ꯀꯔꯤ ꯍꯥꯏꯅꯈꯤꯕꯖꯥꯠꯅꯣꯅ ꯍꯪꯀꯠꯂ ꯄꯥꯕ ꯌꯥꯎꯔꯝꯒꯅꯤ꯫ ꯄꯥꯔꯨꯕ ꯃꯇꯝꯗꯨꯗ ꯅꯨꯡꯉꯥꯏꯇꯕ, ꯊꯃꯣꯏꯗ ꯇꯛ ꯂꯥꯎꯕ ꯋꯥꯍꯩ ꯑꯃ ꯌꯥꯎꯕꯤꯔꯝꯃꯒꯗꯤ, ꯄ꯭ꯔꯣꯒ꯭ꯔꯥꯝ ꯇꯧꯖꯔꯤꯕ ꯄꯥꯔꯐꯣꯔꯃꯔꯗꯨꯅ ꯅꯨꯡꯉꯥꯏꯖꯔꯝꯃꯣꯏ꯫ ꯑꯗꯨ ꯑꯣꯏꯔꯒꯗꯤ, ꯇꯁꯦꯡꯅ ꯍꯥꯏꯔꯒꯗꯤ ꯑꯩꯅ ꯂꯥꯏꯚ ꯆꯥꯠꯇꯨꯗ ꯌꯥꯎ ꯇꯥꯔꯒꯗꯤ ꯑꯩꯗꯤ ꯑꯦꯄ꯭ꯔꯤꯁꯤꯌꯦꯠ ꯇꯧꯅꯤ ꯑꯗꯨꯝ꯫ ꯅꯣꯛꯄꯨ ꯅꯣꯛꯑꯦꯕ ꯑꯩꯈꯣꯏꯗꯤ꯫ ꯁꯤꯗ ꯑꯣꯂꯦꯟꯅ ꯄ꯭ꯔꯣꯒ꯭ꯔꯥꯝ ꯇꯧꯀꯥꯟꯗ ꯑꯩꯗꯤ ꯁꯣꯝꯗ ꯋꯥꯔꯤ ꯏ ꯂꯩ ꯂꯩꯕꯅꯦ꯫ ꯑꯗꯩ "ꯍꯧꯖꯤꯛꯀꯤꯗꯣ ꯀꯅꯥꯅꯣ? ꯀꯅꯥꯅꯣ ꯍꯧꯖꯤꯛ ꯏꯁꯩ ꯁꯛꯏꯗꯣꯅ" ꯍꯥꯏꯕꯗꯀꯣ꯫ ꯑꯗꯩ ꯑꯩꯈꯣꯏ ꯃꯦꯗꯥꯝ ꯇꯤꯂꯣꯇꯃꯥꯅꯒ ꯁꯛꯂꯛꯄ ꯏꯁꯩ ꯂꯩꯕꯗꯣ꯫ ꯑꯩꯗꯤ ꯅꯥꯀꯟꯗꯒ ꯌꯥꯝ ꯀꯟꯅ ꯅꯣꯛꯑꯦꯕ꯫ ꯅꯣꯛꯑꯦꯗꯤ ꯅꯣꯛꯅꯕ ꯅꯠꯇꯕ꯫ ꯅꯨꯡꯉꯥꯏꯕꯗꯣ ꯌꯥꯝꯅ꯫ ꯑꯗꯒꯤꯗꯤ ꯈꯤꯇꯪ ꯅꯣꯛꯅꯤꯡꯕ ꯁꯨꯔ ꯃꯦꯟ ꯇꯥꯗꯕ ꯀꯩ ꯑꯗꯨꯝ ꯌꯥꯎꯕꯗꯨꯁꯨ ꯌꯥꯝ ꯅꯣꯛꯑꯦꯕ꯫ ꯑꯗꯣ ꯁꯨꯔ ꯐꯖꯅ ꯇꯥꯕ ꯌꯥꯎꯕꯗ ꯑꯩꯅ, "ꯍꯩꯁ, ꯃꯃꯤꯡ ꯏꯁꯜꯂꯨ, ꯀꯅꯥꯅꯣ? ꯃꯊꯪ ꯄ꯭ꯔꯣꯒ꯭ꯔꯥꯝ ꯇꯧꯕꯗ ꯏꯁꯩ ꯁꯛꯍꯟꯁꯤ, ꯐꯖꯅ ꯐꯖꯩꯅꯦ" ꯀꯥꯏꯅ ꯍꯥꯏꯕ ꯌꯥꯎꯋꯤ ꯏꯆꯦ꯫ ꯑꯗꯣ ꯈꯪꯗ꯭ꯔꯦ, ꯃꯤ ꯌꯥꯝꯃꯤ, ꯋꯥꯈꯜ ꯌꯥꯝꯃꯤ ꯍꯥꯏꯕ ꯇꯥꯔꯦꯅꯦ, ꯏꯆꯦꯀꯣ꯫ ꯊꯥꯒꯠꯆꯔꯤ ꯊꯧꯔꯝ ꯁꯔꯨꯛ ꯌꯥꯕꯤꯔꯛꯄꯁꯤꯒꯤꯗꯃꯛ꯫ ꯑꯗꯨꯒ ꯃꯊꯪꯒꯤ ꯀꯣꯂꯔꯗ ꯈꯨꯗꯣꯡꯆꯥꯕ ꯑꯃꯨꯛ ꯄꯤꯖꯔꯤ꯫ ꯁꯣ ꯃꯌꯥꯝ, ꯁꯤꯅꯤ꯫ Thank you so much, ꯊꯥꯒꯠꯆꯔꯤ꯫ ꯍꯜꯂꯣ꯫ ꯀꯥ ꯖꯦꯝꯁ, ꯑꯩ ꯐꯣꯟ ꯇꯧꯖꯔꯛꯏꯁꯦ ꯎꯂꯣꯡ ꯃꯈꯥ ꯂꯩꯀꯥꯏꯗꯒꯤ ꯑꯦꯂꯦꯛꯁ ꯇꯣꯡꯖꯝ꯫ Alex, thank you so much for the calling. ꯑꯗ ꯊꯧꯔꯝ ꯌꯥꯎꯕꯤꯕꯒꯤꯗꯃꯛ ꯀꯔꯤ ꯍꯥꯏꯕꯤꯅꯤꯡꯕ ꯑꯇꯩ ꯑꯇꯩ ꯍꯥꯏꯕꯤꯁꯤ꯫ ꯀꯥ ꯖꯦꯝꯁ, ꯑꯩ ꯍꯧꯖꯤꯛꯁꯦ ꯃꯦꯇ꯭ꯔꯤꯛ ꯑꯩꯈꯣꯏ ꯕꯣꯠꯁꯦꯝꯒꯤ ꯑꯦꯛꯖꯥꯝꯁꯦ ꯊꯥꯅꯕꯒꯤꯗꯃꯛꯇ ꯑꯩ ꯔꯦꯗꯤ ꯇꯧꯗꯨꯅ ꯂꯩꯖꯔꯤꯕ꯫ ꯑꯣꯀꯦ꯫ ꯑꯗꯨꯗꯩꯗ ꯑꯩ ꯕꯣꯔꯗꯤꯡꯗꯕꯨꯗꯤ ꯂꯩꯇꯦ, ꯑꯗꯨꯗ ꯌꯥꯝ ꯅꯨꯡꯉꯥꯏꯇꯕ ꯋꯥꯐꯝ ꯑꯃꯈꯛꯇꯪ ꯀꯥ ꯖꯦꯝꯁꯇ ꯍꯥꯏꯖꯒꯦ ꯇꯧꯕ꯫ ꯍꯥꯏꯕꯤꯌꯨ, ꯍꯥꯏꯕꯤꯌꯨ, ꯍꯥꯏꯕꯤꯌꯨ꯫ ꯏꯃꯥꯟꯅꯕꯁꯤꯡ, ꯑꯗꯩꯗꯤ ꯄꯦꯔꯦꯟꯁꯁꯤꯡ, ꯑꯗꯨꯒ ꯑꯣꯖꯥꯁꯤꯡꯅꯁꯨ ꯁꯨꯝ ꯍꯥꯏꯕ, ꯕꯣꯔꯗꯤꯡꯗ ꯅꯪꯒꯤ ꯅꯆꯥ ꯕꯣꯔꯗꯤꯡꯗ ꯂꯩꯕ ꯃꯤꯡ ꯏꯕ ꯍꯩꯒꯦꯔꯥ ꯍꯩꯔꯣꯏꯒꯦꯔꯥ, ꯑꯗꯨ ꯇꯥꯔꯁꯨ ꯑꯩꯈꯣꯏ ꯕꯣꯔꯗꯤꯡꯗꯕꯨ ꯂꯩꯔꯗꯤ ꯐꯥꯔꯁ ꯗꯤꯕꯤꯖꯟꯗ ꯄꯥꯁ ꯇꯧꯔꯗꯕꯅꯤ꯫ ꯍꯥꯏꯕꯗꯤ ꯀꯥ ꯖꯦꯝꯁ, ꯑꯌꯥꯝꯕꯅ ꯁ꯭ꯀꯨꯜꯗꯕꯨ ꯑꯣꯏꯒꯦꯔꯥ, ꯑꯃꯗꯕꯨ ꯑꯣꯏꯒꯦꯔꯥ, ꯍꯧꯖꯤꯛꯁꯦ ꯁꯨꯝ ꯍꯪꯅ ꯃꯇꯝꯁꯤꯗ ꯕꯣꯔꯗꯤꯡꯗ ꯁꯨꯝ ꯂꯩ꯫ ꯑꯗꯨ ꯕꯣꯔꯗꯤꯡꯗ ꯁꯨꯝ ꯂꯩꯔꯤꯁꯦ ꯀꯩꯒꯤꯅꯣꯅ ꯁꯨꯝ ꯍꯥꯏꯅꯕꯗ, ꯑꯩꯈꯣꯏꯒꯤ ꯀꯩꯅꯣ ꯇꯧꯕꯩꯅꯤ, ꯑꯩꯈꯣꯏ ꯍꯩꯇꯕꯁꯤꯡꯒꯤꯗꯤ ꯕꯣꯔꯗꯤꯡ ꯂꯩꯔꯝꯅꯤꯅ ꯌꯥꯝ ꯀꯥꯟꯅꯔꯦ꯫ ꯑꯩꯈꯣꯏꯗꯤ ꯃꯥꯔꯛꯁꯦ ꯑꯗꯨꯝ ꯁꯤꯗꯒꯤ ꯑꯗꯨꯝ ꯃꯥꯔꯛ ꯋꯥꯡꯅ ꯑꯗꯨꯝ ꯂꯥꯛꯄ ꯌꯥꯏꯅ ꯑꯗꯨꯝ ꯍꯥꯏꯌꯦꯕ꯫ ꯑꯗꯣ ꯁꯤꯒꯤ ꯃꯇꯥꯡꯁꯤꯗ ꯈꯤꯇꯪ ꯑꯩ ꯈꯤꯇꯪ ꯀꯩꯅꯣ ꯇꯧꯍꯟꯅꯤꯡꯉꯦ ꯍꯥꯏꯇꯥꯔꯦ꯫ ꯍꯥꯏꯕꯗꯤ ꯃꯣꯏꯁꯦ ꯀꯃꯥꯏꯅ ꯇꯧꯕꯅꯣ, ꯃꯔꯤ ꯂꯩꯅꯕꯁꯤꯡꯅ ꯈꯤꯇꯪ, ꯀꯔꯤ ꯍꯥꯏꯅꯤ, ꯃꯤꯠꯌꯦꯡ ꯆꯪꯍꯟꯅꯤꯡꯉꯦ꯫ ꯌꯦꯡꯁꯤꯜꯍꯟꯅꯤꯡꯕ, ꯃꯤꯠꯌꯦꯡ ꯆꯪꯍꯟꯅꯤꯡꯕ ꯍꯥꯏꯕ ꯇꯥꯏ꯫ ꯑꯂꯦꯛꯁ, ꯌꯦꯁ, ꯑꯂꯦꯛꯁ, ꯋꯥꯐꯝ ꯑꯝꯇꯪ ꯍꯥꯏꯒꯦ꯫ ꯆꯞ ꯃꯥꯟꯅꯕ, ꯏꯟ ꯗ ꯁꯦꯝ ꯀꯦꯁ, ꯃꯃꯥꯡꯒꯤ ꯀꯣꯔꯣꯅꯥꯒꯤ ꯍꯥꯏꯇꯥꯔꯦ, ꯀꯣꯔꯣꯅꯥꯒꯤ ꯃꯅꯨꯡꯗ ꯁ꯭ꯀꯨꯜ ꯑꯃꯗ, ꯑꯩ ꯁ꯭ꯀꯨꯜꯁꯨ ꯃꯃꯤꯡ ꯄꯟꯖꯔꯔꯣꯏ, ꯑꯗꯨꯒ ꯑꯉꯥꯡ ꯑꯃ, ꯃꯥꯁꯤ ꯀꯔꯤꯒꯨꯝꯕ ꯈꯔ ꯁꯣꯟꯕꯗꯒꯤ ꯍꯥꯏꯇꯥꯔꯦ, ꯃꯥꯏ ꯄꯦꯔꯦꯟꯁꯁꯤꯡꯗꯨꯅ ꯃꯥꯁꯤ ꯑꯣꯖꯥ ꯈꯔ ꯅꯦꯛꯑꯒ, ꯁꯕꯖꯦꯛꯁꯤꯡꯁꯤ ꯐꯦꯜ ꯑꯣꯏꯕ ꯇꯥꯔꯦꯅ ꯃꯆꯥꯁꯤ ꯀꯣꯔꯣꯅꯥ ꯃꯅꯨꯡꯒ ꯑꯣꯏꯕꯗꯨꯗ ꯃꯥꯁꯤ ꯈꯔ ꯀꯩꯅꯣ ꯇꯧꯋꯤ, ꯈꯔ ꯇꯥꯟꯅꯩ ꯍꯥꯏꯇꯥꯔꯦ, ꯑꯣꯖꯥ ꯈꯔ ꯁ꯭ꯄꯦꯁꯦꯜ ꯑꯣꯏꯅ ꯈꯔ ꯇꯥꯟꯅꯩ꯫ ꯏꯃꯨꯡꯗꯨꯅ ꯍꯣꯠꯅꯖꯕꯅꯤꯀꯣ ꯃꯆꯥꯒꯤꯗꯃꯛ, ꯃꯆꯥꯗꯨ ꯐꯠꯇ꯭ꯔꯦꯅ꯫ ꯑꯗꯣ ꯁ꯭ꯀꯨꯜ ꯑꯣꯊꯣꯔꯤꯇꯤꯅ ꯍꯥꯏ, ꯑꯩꯈꯣꯏꯒꯤ ꯕꯣꯔꯗꯤꯡꯗ ꯊꯝꯗ꯭ꯔꯒꯗꯤ ꯅꯨꯡꯉꯥꯏꯔꯣꯏ, ꯑꯗꯨꯅ ꯑꯦꯛꯖꯥꯝ ꯊꯥꯕ ꯅꯨꯡꯉꯥꯏꯔꯣꯏ ꯍꯥꯏꯔꯦ꯫ ꯑꯗꯨ ꯑꯣꯏꯔꯒꯗꯤ ꯀꯔꯤ ꯇꯧꯕꯒꯤ ꯑꯦꯛꯖꯥꯝꯁꯦ ꯊꯥ ꯌꯥꯔꯣꯏꯗꯣꯏꯅꯣ? ꯅꯪ ꯅꯆꯥꯗꯨ ꯐꯦꯜ ꯑꯣꯏꯔꯗꯤ ꯁ꯭ꯀꯨꯜꯒꯤ ꯃꯥꯏ ꯊꯤꯅꯤ ꯁꯤꯅꯤ꯫ ꯅꯪꯒꯤ ꯅꯆꯥꯗꯨ ꯐꯦꯜ ꯑꯣꯏꯔꯛ ꯇꯥꯔꯒꯗꯤ ꯁ꯭ꯀꯨꯜꯒꯤ ꯃꯥꯏ ꯆꯣꯞꯀꯅꯤ, ꯁ꯭ꯀꯨꯜꯗ ꯄꯥꯔꯁꯦꯟꯇꯦꯖ ꯁꯣꯟꯒꯅꯤ꯫ ꯑꯩꯈꯣꯏ ꯄꯥꯔꯁꯦꯟꯇꯦꯖꯇꯣ ꯍꯟꯊ ꯇꯥꯔꯗꯤ ꯑꯩꯈꯣꯏ ꯃꯊꯪ ꯆꯍꯤꯗ ꯅꯪꯒꯤ ꯅꯆꯥꯗꯨꯅ ꯃꯔꯝ ꯑꯣꯏꯔꯀꯥꯟꯗ ꯁ꯭ꯀꯨꯜꯗ ꯑꯇꯣꯞꯄ ꯑꯉꯥꯡ ꯃꯤꯡ ꯆꯜꯂꯛꯀꯗꯕꯗꯨ 100% ꯄꯥꯁ ꯇꯧꯗꯦ ꯍꯥꯏꯔꯒꯗꯤ ꯑꯩꯈꯣꯏ ꯁ꯭ꯀꯨꯜꯒꯤ ꯔꯦꯄ꯭ꯌꯨꯇꯦꯁꯟ ꯃꯥꯡꯒꯅꯤ꯫ ꯁꯣ ꯅꯪꯒꯤ ꯅꯆꯥꯗꯣ ꯑꯩꯈꯣꯏꯗ ꯊꯝꯃꯨ, ꯃꯥ ꯄꯥꯁ ꯇꯧꯍꯟꯒꯦ ꯁꯤꯅ꯫ ꯍꯣꯏ, ꯊꯝꯕ ꯍꯥꯏꯕ, ꯄꯥꯁ ꯇꯧꯍꯟꯒꯦ ꯍꯥꯏꯕꯗꯨ ꯐꯩꯌꯦꯕ ꯑꯃꯔꯣꯝꯗ꯫ ꯕꯠ ꯉꯁꯥꯏꯒꯤ ꯑꯂꯦꯛꯁꯀꯤ ꯍꯥꯏꯕ ꯋꯥꯐꯝꯗꯣ, ꯁ꯭ꯀꯨꯜꯗ ꯇꯝꯃꯒꯗꯤ ꯀꯔꯤ ꯀꯔꯤ ꯃꯥꯔꯛꯁꯤꯡ, ꯁ꯭ꯀꯨꯜꯗꯒꯤ ꯄꯤꯔꯛꯄ ꯃꯥꯔꯛ ꯍꯥꯏꯇꯥꯔꯦ, ꯑꯇꯩ ꯑꯇꯩꯒꯤ ꯂꯩꯔꯤꯕꯁꯤꯡꯗ 100ꯒꯤ ꯃꯅꯨꯡꯗ ꯑꯇꯩ ꯄ꯭ꯔꯥꯛꯇꯤꯀꯦꯜ ꯑꯣꯔ ꯀꯔꯤ ꯀꯔꯤ ꯇꯧꯕꯒꯤ 30 ꯄꯤꯒꯗꯕꯗꯣ ꯑꯉꯥꯡꯗꯨꯗ ꯃꯥ ꯕꯣꯔꯗꯤꯡꯗ ꯇꯝꯗꯦ ꯍꯥꯏꯔꯒꯗꯤ 10 ꯄꯤꯁꯜꯂꯗꯤ ꯀꯃꯥꯏꯅ ꯇꯧꯅꯤ? ꯁꯤꯒꯨꯝꯕꯒꯤ ꯋꯥꯐꯝꯁꯤ ꯂꯩꯔꯕ꯭ꯔꯥ ꯍꯥꯏꯕꯁꯤ ꯃꯅꯨꯡꯗ ꯀꯟꯅ ꯉꯥꯡꯅꯕ ꯋꯥꯐꯝꯁꯤꯡꯅꯤ꯫ ꯑꯗꯨꯒ ꯑꯂꯦꯛꯁ ꯆꯨꯝꯕꯁꯨ ꯌꯥꯎꯏ꯫ ꯑꯗꯨ ꯑꯣꯏꯔꯒꯗꯤ ꯑꯂꯦꯛꯁꯅ ꯕꯣꯔꯗꯤꯡꯗ ꯂꯩꯇ꯭ꯔꯤꯗꯨ ꯏꯃꯨꯡ ꯃꯅꯨꯡ ꯈꯨꯗꯣꯡꯆꯥꯗꯕꯒꯤꯔꯥ, ꯅꯠꯇ꯭ꯔꯒ ꯂꯩꯕ ꯑꯃꯁꯨꯡ ꯂꯩꯇꯕꯁꯦ ꯑꯅꯤꯁꯤ ꯃꯤꯠꯌꯦꯡ ꯆꯪꯍꯟꯅꯤꯡꯉꯦ ꯍꯥꯏꯕꯁꯤꯗꯤ ꯌꯥꯝ ꯆꯨꯝꯕ ꯋꯥꯐꯝꯅꯤ꯫ ꯑꯩꯅ ꯃꯇꯝꯗꯨꯗꯒꯤꯁꯨ ꯆꯪꯍꯟꯅꯤꯡꯗꯅ ꯂꯥꯛꯈ꯭ꯔꯕꯅꯤ, ꯑꯩꯅꯁꯨ ꯂꯥꯎꯈ꯭ꯔꯕꯅꯤ ꯃꯁꯦ꯫ ꯑꯗꯨꯅ ꯕꯣꯔꯗꯤꯡꯗ ꯂꯩꯕ ꯀꯔꯝꯍꯥꯏꯅ ꯇꯧꯔꯒꯦ ꯍꯥꯏꯗ ꯉꯁꯥꯏ ꯑꯉꯥꯡꯁꯤꯒ ꯃꯥꯒ ꯍꯧꯃꯤꯟꯅꯕ ꯑꯉꯥꯡ ꯌꯥꯝ ꯐꯠꯇꯕ ꯑꯉꯥꯡ ꯑꯃ ꯂꯩ꯫ ꯑꯗꯨ ꯄꯔꯤꯈꯥ ꯍꯥꯏꯗꯣꯔꯛꯄꯗꯗꯤ ꯀꯩꯗꯧꯒꯦꯕꯨ, ꯈꯔ ꯐꯠꯇꯕ ꯑꯁꯣꯟꯕ ꯑꯉꯥꯡ, ꯌꯥꯝ ꯊꯤꯅ ꯁꯣꯟꯕ ꯑꯉꯥꯡꯗꯣ ꯐꯥꯔꯁ ꯗꯤꯕꯤꯖꯟ ꯌꯥꯎꯔꯦ꯫ ꯉꯁꯥꯏꯒꯤ ꯃꯃꯥ ꯃꯄꯥꯅ ꯇꯣꯉꯥꯟꯅ ꯑꯣꯖꯥ ꯅꯦꯛꯑꯒ ꯂꯥꯏꯔꯤꯛ ꯇꯝꯍꯟꯕꯗꯣ, ꯑꯗꯣ ꯑꯉꯥꯡꯗꯨꯅ ꯁꯦꯀꯦꯟ ꯗꯤꯕꯤꯖꯟꯗ ꯐꯥꯎꯍꯜꯂꯦ꯫ ꯀꯣꯔꯣꯅꯥꯒꯤ ꯃꯇꯝꯗꯗꯤ ꯀꯩꯅꯣꯅꯤꯗꯅ, ꯄ꯭ꯔꯃꯣꯁꯟꯅꯤꯗꯅ, ꯄ꯭ꯔꯃꯣꯁꯟ ꯄꯤꯔꯛꯄꯗꯣ ꯃꯥꯒꯤ ꯑꯦꯀꯣꯔꯗꯤꯡ ꯇꯨ the ꯃꯥꯒꯤ ꯃꯥꯔꯛꯀꯤ ꯐꯪꯉꯤꯕꯗꯨꯒꯤ ꯃꯇꯨꯡ ꯏꯟꯅ ꯄꯤꯌꯦꯕ꯫ ꯕꯠ ꯉꯁꯥꯏ ꯑꯦꯂꯦꯛꯁ ꯕꯣꯔꯗꯤꯡꯗ ꯂꯩꯇꯕꯗꯨ ꯄꯤꯗꯦꯕ꯫ ꯃꯗꯨ ꯁ꯭ꯀꯨꯜ ꯈꯨꯗꯤꯡꯃꯛꯇ ꯇꯧꯔꯝꯕ ꯌꯥꯏ, ꯇꯧꯔꯝꯗꯕ ꯌꯥꯏꯀꯣ꯫ ꯑꯂꯦꯛꯁꯅꯁꯨ ꯍꯥꯏꯕꯤꯔꯛꯄꯗꯨꯒꯤ ꯋꯥꯐꯝꯗꯨꯗꯅꯦ ꯑꯩꯅ ꯆꯦꯛꯁꯤꯟ ꯋꯥꯐꯝꯅꯦ ꯑꯩꯅ ꯊꯝꯖꯔꯤꯁꯦ꯫ ꯑꯂꯦꯛꯁ, ꯀꯔꯤ ꯍꯥꯏꯕꯤꯅꯤꯡꯉꯤ? ꯑꯔꯣꯏꯕꯗ ꯀꯔꯤ ꯍꯥꯏꯕꯤꯅꯤꯡꯉꯤ? ꯀꯥ ꯖꯦꯝꯁ, ꯑꯩ ꯋꯥꯐꯝꯁꯤꯃꯇꯪ ꯍꯥꯏꯖꯔꯛꯄꯅꯦ꯫ ꯑꯍꯥꯟꯕ ꯑꯣꯏꯅꯁꯨ ꯀꯣꯜ ꯐꯪꯕꯅꯦ꯫ ꯏꯚꯟ ꯑꯩꯈꯣꯏꯒꯤ ꯏꯊꯛ ꯊꯣꯡꯕꯁꯤꯡꯒꯤ ꯃꯃꯥ ꯃꯄꯥꯁꯤꯡꯅꯁꯨ, "ꯑꯩꯈꯣꯏ ꯁꯤꯒꯤ ꯏꯆꯥꯒꯤ ꯕꯣꯔꯗꯤꯡꯗ ꯂꯩꯈꯤꯗꯣ, ꯅꯣꯏ ꯗꯗꯥꯗꯣ ꯐꯥꯔꯁ ꯗꯤꯕꯤꯖꯟ ꯄꯥꯁ ꯇꯧꯈꯤ ꯅꯠꯇ꯭ꯔꯥ, ꯑꯗꯨ ꯇꯧꯈꯤ ꯅꯠꯇ꯭ꯔꯥ?" ꯍꯥꯏꯔꯒ, "ꯅꯪꯁꯨ ꯁꯤ ꯕꯣꯔꯗꯤꯡꯁꯤꯗ ꯂꯩꯌꯨ, ꯑꯗꯨ ꯇꯧ" ꯍꯥꯏꯕꯐꯥꯎꯗ ꯑꯃ ꯑꯗꯨꯝ ꯌꯥꯎꯋꯦꯕ꯫ ꯑꯗꯨꯗꯩꯗ ꯁꯤꯁꯦ ꯋꯥꯍꯩꯅ ꯑꯣꯏꯗꯣꯏꯔꯥ ꯅꯠꯇ꯭ꯔꯥ ꯑꯁꯦꯡꯕ ꯑꯣꯏꯗꯣꯏꯔꯥ? ꯁꯤꯁꯦ ꯈꯤꯇꯪ ꯃꯔꯤ ꯂꯩꯅꯕꯁꯤꯡꯅ ꯃꯤꯠꯌꯦꯡ ꯈꯤꯇꯪ ꯆꯪꯍꯟꯖꯅꯤꯡꯕ ꯌꯥꯝ ꯍꯥꯏꯇꯥꯔꯦ꯫ ꯆꯨꯝꯃꯦ ꯑꯂꯦꯛꯁ, ꯌꯥꯝ ꯆꯨꯝꯃꯦ꯫ ꯑꯗꯨꯅ ꯑꯩꯒꯤ ꯃꯣꯠꯇꯗꯤꯀꯣ, ꯂꯥꯜꯂꯝꯃꯦꯅ ꯈꯜꯂꯁꯤ꯫ ꯑꯗꯣ ꯑꯩꯒꯤ ꯃꯣꯠꯇꯗꯤ ꯄꯔꯤꯈꯥ ꯃꯌꯥꯗꯗꯤ ꯕꯣꯔꯗꯤꯡꯗ ꯂꯩꯌꯣꯅ ꯔꯤꯀꯃꯦꯟ ꯇꯧꯖꯒꯦ꯫ ꯃꯔꯝꯗꯤ ꯀꯩꯅꯣ ꯍꯥꯏꯀꯥꯟꯗ ꯅꯍꯥꯛꯀꯤ ꯄꯨꯟꯁꯤꯗ, ꯍꯣꯏ, ꯑꯗꯨꯅ ꯅꯪꯒꯤ ꯂꯣꯏꯗꯧ ꯅꯠꯇꯦ, 12 ꯂꯩꯔꯤꯀꯣ꯫ ꯈꯦꯠꯅꯕꯁꯦ ꯂꯩꯗꯤ ꯂꯩ, ꯕꯣꯔꯗꯤꯡꯗ ꯂꯩꯕꯒ ꯂꯩꯇꯕꯒꯁꯦ꯫ ꯑꯗꯣ ꯑꯩꯒꯤ ꯃꯣꯠꯅꯤꯀꯣ ꯃꯁꯦ꯫ ꯑꯗꯣ ꯀꯅꯥ ꯁ꯭ꯀꯨꯜꯗ ꯇꯧꯏ, ꯀꯩꯗꯧꯏ ꯍꯥꯏꯔꯗꯤ ꯑꯩ ꯍꯥꯏꯕ ꯉꯝꯗꯧ ꯅꯠꯇꯦ, ꯃꯔꯝꯗꯤ ꯃꯤ ꯃꯌꯥꯝ ꯁ꯭ꯀꯨꯜ ꯍꯥꯡꯉꯤ, ꯑꯃ ꯇꯧꯔꯤ꯫ Thank you so much, Alex. ꯊꯥꯒꯠꯆꯔꯤ ꯋꯥꯐꯝꯁꯦ꯫ ꯑꯩ ꯏꯁꯥꯃꯛꯇ ꯊꯣꯛꯈ꯭ꯔꯕꯅꯤ꯫ ꯑꯩꯅ ꯍꯥꯏꯖꯩꯁꯤꯅꯤ꯫ ꯃꯗꯨ ꯆꯨꯝꯃꯝꯕ ꯌꯥꯏ, ꯂꯥꯜꯂꯝꯕ ꯌꯥꯏ, ꯕꯠ ꯑꯩ ꯏꯁꯥꯃꯛꯇꯁꯨ ꯊꯣꯛꯈ꯭ꯔꯕꯅꯤ꯫ ꯑꯗꯨꯅ ꯃꯁꯤ ꯌꯦꯡꯁꯟꯗꯣꯏꯁꯦ ꯀꯅꯥꯅ ꯌꯦꯡꯁꯟꯗꯣꯏꯅꯣ ꯍꯥꯏꯕ ꯑꯃꯁꯨ ꯂꯩ꯫ ꯑꯦꯅꯤꯋꯦ, ꯑꯂꯦꯛꯁ, ꯀ꯭ꯂꯥꯁ 10 ꯈꯛꯇ ꯉꯥꯏꯔꯤꯕ ꯑꯉꯥꯡ ꯑꯃꯒꯤ ꯀꯣꯛꯇ ꯐꯥꯎꯔꯤꯕ ꯋꯥꯈꯜꯂꯣꯟꯁꯦ ꯌꯦꯡꯕꯤꯌꯨ꯫ ꯁꯣ ꯑꯩ ꯂꯩꯕ ꯉꯝꯗ꯭ꯔꯒꯗꯤ, ꯑꯩꯒꯤ ꯕꯣꯔꯗꯤꯡꯗ ꯂꯩꯇ꯭ꯔꯒꯗꯤ ꯀꯃꯥꯏꯅ ꯇꯧꯗꯣꯏꯅꯣ? ꯁꯣ ꯁꯤꯁꯨ ꯑꯗꯨꯝ ꯂꯨꯕ ꯋꯥꯐꯝꯅꯤ꯫ ꯍꯜꯂꯣ, hello, hello. Hello. ꯃꯤꯡ ꯑꯃꯗꯤ ꯂꯩꯐꯝ ꯍꯥꯏꯕꯤꯁꯤ꯫ ꯒꯨꯗ ꯑꯥꯐꯇꯔꯅꯨꯟ, ꯁꯥꯔ꯫ ꯑꯩ ꯄꯤ ꯑꯦꯂꯥꯡꯕꯝ, ꯕꯥꯃꯣꯟ ꯀꯝꯕꯨꯗꯒꯤ꯫ ꯄꯤ ꯑꯦꯂꯥꯡꯕꯝ, ꯇꯥꯛꯄꯤꯁꯤ꯫ ꯉꯁꯤꯁꯦ ꯁꯥꯔꯒꯤ ꯕꯥꯔꯗꯦꯒꯤ ꯋꯤꯁ ꯑꯝꯇ ꯍꯥꯟꯅ ꯄꯤꯖꯒꯦ, ꯁꯥꯔ꯫ ꯍꯦꯄꯤ ꯕꯥꯔꯗꯦ꯫ Thank you. ꯅꯥꯗ ꯌꯦꯛꯇꯕ, ꯑꯗꯒꯤ ꯁꯥꯔꯅ ꯇꯧꯒꯦ ꯈꯟꯕ ꯊꯕꯛꯁꯤꯡ ꯃꯥꯏ ꯄꯥꯛꯅ ꯇꯧꯕ ꯉꯝꯕ ꯑꯣꯏꯕꯤꯌꯣꯅ ꯁꯥꯔꯅ ꯆꯟꯅ ꯍꯥꯏꯖꯔꯤ꯫ Thank you, thank you. ꯑꯅꯤꯁꯨꯕ ꯀꯩꯅꯣ ꯑꯝꯇꯒ ꯍꯥꯏꯖꯒꯦ꯫ ꯑꯩꯈꯣꯏꯒꯤ ꯍꯦꯚꯤ ꯚꯦꯍꯤꯀꯜꯁꯤꯡꯁꯦ, ꯁꯥꯔ, ꯇꯥꯇꯥꯒꯨꯝꯕ ꯀꯩꯒꯨꯝꯕꯁꯦ ꯂꯩꯔꯛ ꯈꯨꯜꯂꯛ ꯊꯧꯕ ꯌꯥꯎꯋꯤꯗꯅ, ꯑꯗꯨꯝ ꯑꯌꯥꯝꯕ ꯑꯗꯨꯝ ꯆꯠꯂꯦꯕꯀꯣ ꯂꯩꯔꯛ ꯈꯨꯜꯂꯛꯇꯁꯨ꯫ ꯑꯗꯨꯒ ꯁꯤꯁꯦ ꯑꯩꯈꯣꯏꯒꯤ ꯑꯌꯨꯛ ꯅꯨꯡꯊꯤꯟ ꯅꯠꯇꯕ ꯅꯨꯡꯗꯥꯡꯒꯨꯝꯕꯗ ꯆꯠꯄꯤꯔꯒꯗꯤ ꯈꯔ ꯁꯦꯐ ꯑꯣꯏꯒꯗ꯭ꯔꯥꯅ ꯈꯟꯕ ꯍꯥꯏꯇꯥꯔꯦ꯫ ꯂꯩꯔꯛ ꯈꯨꯜꯂꯛꯇ ꯆꯠꯂꯛꯄꯗ ꯑꯉꯥꯡ ꯅꯨꯄꯤꯗꯤ ꯑꯌꯨꯛ ꯅꯨꯡꯊꯤꯟꯁꯦ ꯑꯗꯨꯝ, ꯍꯥꯏꯕꯗꯤ ꯃꯦꯟ ꯔꯣꯗꯃꯛ ꯅꯠꯇꯕꯅꯤꯅꯁꯨ ꯀꯩꯅꯣ ꯇꯧꯋꯤꯗꯅ꯫ ꯑꯗꯨꯅ ꯈꯨꯗꯣꯡꯊꯤꯕ ꯊꯣꯛꯄꯁꯨ ꯌꯥꯎꯕ ꯍꯥꯏꯇꯥꯔꯦ꯫ ꯑꯗꯨꯅ ꯍꯦꯚꯤ ꯚꯦꯍꯤꯀꯜꯁꯤꯡꯁꯤꯅ ꯌꯥꯔꯤꯈꯩ ꯂꯩꯔꯛ ꯈꯨꯜꯂꯛꯇ ꯆꯠꯄꯤꯗꯣꯏꯔꯒꯗꯤ ꯅꯨꯡꯗꯥꯡꯒꯤ ꯃꯇꯝꯗ ꯑꯣꯏꯅ ꯆꯠꯄꯤꯌꯣ ꯍꯥꯏꯕꯁꯤꯃ ꯍꯥꯏꯅꯤꯡꯉꯦ꯫ ꯑꯗꯨꯒ ꯑꯅꯤꯁꯨꯕꯗꯅ ꯑꯩꯈꯣꯏꯒꯤ ꯋꯥꯇꯔ ꯇꯦꯡꯀꯔ ꯆꯠꯂꯤꯕ ꯀꯥꯡꯕꯨꯁꯤꯡꯁꯦ, ꯁꯤꯅ ꯏꯁꯤꯡ ꯄꯨꯕꯁꯦ ꯌꯥꯝ ꯁꯥꯎꯅꯤꯡꯕ ꯍꯥꯏꯇꯥꯔꯦ꯫ ꯑꯩꯈꯣꯏ ꯒꯥꯔꯤꯒꯁꯦ ꯇ꯭ꯔꯥꯐꯤꯛꯀꯤ ꯈꯥꯝꯕꯗ ꯅꯥꯀꯟꯗꯒ ꯁꯨꯝ ꯃꯣꯏꯒꯤ ꯊꯪꯅꯅꯒ ꯈꯥꯝꯕꯗ ꯃꯈꯨꯝꯗꯣ ꯐꯖꯅ ꯈꯨꯝꯗꯕꯁꯨ ꯌꯥꯎꯔꯦ, ꯑꯗꯒꯤ ꯈꯨꯝꯗꯅ ꯂꯥꯛꯄꯁꯨ ꯌꯥꯎꯔꯦ꯫ ꯑꯗꯨꯅ ꯃꯣꯏꯅ ꯕ꯭ꯔꯦꯛꯇꯨ ꯆꯞ ꯂꯥꯎ ꯐꯥꯕꯗ ꯅꯥꯀꯟꯗ ꯏꯁꯤꯡꯗꯣ ꯖꯣ ꯂꯥꯎꯅ ꯍꯩꯗꯣꯔꯒ ꯆꯣꯠꯄ ꯌꯥꯎꯋꯦꯕ꯫ ꯑꯩ ꯏꯁꯥꯗ ꯊꯣꯛꯈ꯭ꯔꯦꯕꯀꯣ, ꯀꯩꯅꯣꯗ, ꯄꯣꯁ ꯑꯣꯐꯤꯁ ꯃꯃꯥꯡꯗ꯫ ꯑꯗꯒꯤ ꯍꯧꯖꯤꯛꯁꯨ ꯉꯥꯏꯔꯦ, ꯑꯩꯈꯣꯏꯗꯤ ꯀꯣꯡꯕ ꯔꯣꯗꯁꯦ ꯍꯧꯖꯤꯛ ꯂꯝꯕꯤ ꯑꯁꯨꯛꯀꯤ ꯃꯇꯤꯛ ꯐꯠꯇ꯭ꯔꯦꯕ, ꯂꯝꯕꯤꯁꯦ ꯁꯦꯝꯁꯨ ꯁꯦꯝꯗ꯭ꯔꯤ꯫ ꯑꯗꯨꯒ ꯏꯁꯤꯡ ꯄꯨꯕꯁꯦ ꯑꯗꯨꯝ ꯅꯤꯛꯊꯣꯛ ꯅꯤꯛꯊꯣꯛ ꯆꯠꯂꯝꯅꯦ, ꯂꯝꯕꯤꯁꯦ ꯌꯥꯝ ꯗꯦꯟꯖꯔ ꯑꯣꯏꯕ ꯍꯥꯏꯇꯥꯔꯦ꯫ ꯑꯗ ꯏꯁꯤꯡꯁꯦ ꯃꯈꯨꯝ ꯆꯦꯠꯅ ꯈꯨꯝꯖꯤꯜꯂ ꯄꯨꯕꯗ ꯀꯌꯥꯃꯨꯛ ꯌꯥꯝꯅ ꯀꯥꯏꯕꯖꯥꯠꯅꯣ? ꯅꯠꯇ꯭ꯔꯒꯅ ꯈꯨꯝꯕ ꯌꯥꯗ꯭ꯔꯤꯕ꯭ꯔꯥ ꯖꯥꯠꯂꯥ? ꯑꯗꯣ ꯌꯥꯗꯦ ꯍꯥꯏꯔꯒꯅ ꯄꯦꯇ꯭ꯔꯣꯜ ꯄꯨꯕ ꯃꯇꯝꯗꯗꯤ ꯑꯗꯨꯝ ꯆꯦꯠꯅ ꯈꯨꯝꯖꯤꯜꯂꯒ ꯄꯣꯔꯛꯏꯕ꯫ ꯑꯗ ꯏꯁꯤꯡ ꯄꯨꯕ ꯃꯇꯝꯗꯅ ꯑꯗꯨꯃꯥꯏꯅ ꯇꯧꯔꯤꯁꯦ ꯀꯔꯤ ꯈꯨꯗꯣꯡ ꯆꯥꯗꯕ ꯂꯩꯖꯥꯠꯅꯣꯅ ꯈꯪꯅꯤꯡꯕ ꯍꯥꯏꯇꯥꯔꯦ, ꯁꯥꯔ꯫ ꯋꯥꯇꯔ ꯇꯦꯡꯀꯔ ꯆꯠꯄꯤꯔꯤꯕ ꯀꯥꯡꯕꯨꯁꯤꯡꯁꯦ ꯍꯥꯏꯇꯥꯔꯦ꯫ ꯌꯥꯔꯒꯗꯤ ꯄꯦꯇ꯭ꯔꯣꯜ ꯄꯨꯕꯗꯧꯅ ꯄꯨꯕꯤꯔꯒꯗꯤ ꯈꯔ ꯅꯨꯡꯉꯥꯏꯒꯗ꯭ꯔꯥꯅ ꯈꯟꯖꯕ꯫ ꯂꯝꯕꯤꯗꯁꯨ ꯀꯣꯏꯂꯥꯁ ꯅꯨꯡꯂꯥꯁꯁꯦ ꯏꯁꯤꯡꯒꯗꯤ ꯆꯥꯟꯅꯗꯕꯅꯤꯅ ꯀꯥꯏꯕꯅꯤꯅ꯫ ꯁꯤꯒꯤ ꯍꯥꯏꯖꯅꯤꯡꯗꯅ ꯇꯧꯖꯔꯛꯄꯅꯦ, ꯁꯥꯔ꯫ ꯊꯥꯒꯠꯆꯔꯤ, ꯕꯤ꯫ ꯌꯥꯝ ꯅꯨꯡꯉꯥꯏꯖꯔꯦ, ꯕꯤ, ꯍꯥꯏꯕꯤꯔꯛꯄ꯫ ꯑꯗꯨꯒ ꯆꯨꯝꯃꯦ, ꯏꯁꯤꯡ ꯄꯨꯕꯁꯤꯡꯁꯦ ꯃꯈꯨꯝ ꯑꯝꯇ ꯈꯨꯝꯗꯦ꯫ ꯃꯣꯏ ꯃꯈꯨꯝꯗꯣ ꯌꯥꯝ ꯀꯥꯏꯒꯟꯕ꯭ꯔꯥ ꯈꯪꯗꯦ꯫ ꯑꯗꯨ ꯏꯁꯤꯡꯗꯨꯗꯤ ꯍꯣꯡꯕꯅꯤꯅ ꯑꯗꯨꯝ ꯀꯩꯗꯧꯅꯤꯅ ꯑꯗꯨꯝ ꯅꯦꯛꯑ ꯅꯦꯛꯑꯁꯨ ꯄꯨꯕ ꯑꯣꯏꯔꯝꯕ ꯌꯥꯏ꯫ ꯄꯦꯇ꯭ꯔꯣꯜꯗꯤ ꯇꯥꯡꯕꯅꯤꯅ ꯃꯈꯨꯝ ꯈꯨꯝꯃꯒ ꯇꯥꯍꯧꯅꯤꯅ, ꯅꯠꯇ꯭ꯔꯒ ꯃꯅꯤꯟ ꯄꯥꯏꯊꯣꯛꯑ ꯆꯠꯄ ꯄꯣꯠꯅꯤꯅꯀꯣ꯫ ꯑꯅꯤꯗꯨꯒꯤ ꯈꯦꯠꯅꯕ ꯁꯣꯏꯗꯅ ꯂꯩꯕꯤꯔꯝꯕ ꯌꯥꯏ꯫ ꯊꯥꯒꯠꯆꯔꯤ, ꯑꯆꯨꯝꯕ ꯋꯥꯐꯝꯅꯤ꯫ ꯑꯗꯨꯕꯨ ꯒꯥꯔꯤ ꯑꯆꯧꯕ, ꯑꯩꯈꯣꯏꯒꯤ ꯍꯦꯚꯤ ꯚꯦꯍꯤꯀꯜꯁꯤꯡ ꯆꯠꯂꯤꯕꯁꯤꯡ ꯑꯁꯤꯒꯤ ꯍꯥꯏꯁꯦ, ꯃꯤꯒꯤ ꯂꯝꯗꯗꯤ ꯍꯥꯏꯋꯦ ꯑꯆꯧꯕ ꯂꯝꯕꯤ ꯑꯃꯗꯅ ꯚꯦꯍꯤꯀꯜꯁꯤꯡ ꯆꯠꯍꯜꯂꯤ꯫ ꯑꯗꯨꯒ ꯆꯨꯝꯅꯒꯤ ꯀꯩꯅꯣꯗꯗꯤ ꯒꯥꯔꯤꯒꯤ ꯃꯌꯥꯝꯒ ꯄꯨꯜꯂꯒ ꯆꯠꯍꯟꯗꯦ꯫ ꯏꯚꯟ ꯃꯁꯤ ꯒꯨꯋꯥꯍꯥꯇꯤꯗꯒꯤ ꯑꯗꯨꯝ ꯍꯧꯏ ꯍꯥꯏꯕ ꯇꯥꯏ꯫ ꯑꯦꯅꯤꯋꯦ, ꯑꯃ ꯑꯣꯏꯔꯦ, ꯑꯃ ꯑꯣꯏꯔꯦ, ꯄꯨꯟꯁꯤꯜꯂꯒ ꯆꯠꯄꯁꯨ ꯂꯩ꯫ ꯂꯝꯕꯤ ꯄꯨꯟꯁꯤꯜꯂꯒ ꯑꯩꯈꯣꯏ ꯁꯤꯗꯗꯤ ꯀꯗꯥꯏꯗꯒꯤ ꯆꯨꯝꯅꯒꯤ ꯂꯝꯕꯤꯁꯤꯐꯥꯎꯗ ꯅꯤꯡꯊꯤ ꯅꯨꯡꯉꯥꯏꯅ ꯁꯦꯝꯗ꯭ꯔꯤꯕꯅꯤ꯫ ꯍꯜꯂꯣ꯫ ꯍꯜꯂꯣ, ꯍꯜꯂꯣ, ꯁꯥꯔ ꯀꯦꯟ꯫ ꯇꯔꯥꯝꯅ ꯑꯣꯛꯆꯔꯤ, ꯃꯤꯡꯒ ꯂꯩꯐꯝꯒ ꯍꯥꯏꯕꯤꯁꯤ꯫ ꯑꯩ ꯑꯍꯜꯇꯩ ꯀꯨꯟꯖꯔꯥꯅꯤ꯫ ꯇꯥꯛꯄꯤꯌꯨ, ꯀꯔꯤ ꯋꯥꯐꯝ ꯍꯥꯏꯕꯤꯅꯤꯡꯉꯤ? Sir, happy birthday. Thank you, thank you so much. ꯑꯅꯥ ꯑꯌꯦꯛ ꯌꯥꯎꯗꯕ, ꯃꯇꯝ ꯀꯨꯏꯅ ꯁꯥꯡꯅ ꯃꯤꯌꯥꯝꯒꯤ ꯁꯦꯕꯥ ꯇꯧꯕ ꯉꯝꯕ ꯑꯣꯏꯕꯤꯌꯨ꯫ Thank you so much. ꯁꯥꯔ, ꯉꯔꯥꯡꯒꯤ ꯏꯁꯄꯤꯀꯔ ꯇꯌꯥꯏ ꯅꯨꯡꯗꯥꯡ ꯀꯩꯅꯣ ꯇꯧꯕꯁꯦ, ꯑꯩꯈꯣꯏ ꯆꯤꯡꯈꯠꯂꯒ ꯇꯥꯕꯁꯦ ꯁꯨꯡꯌꯥ ꯌꯥꯗꯕ꯫ ꯑꯗꯨ ꯀꯃꯥꯏꯅ ꯇꯧꯔꯤꯅꯣꯁꯦ ꯑꯩ ꯈꯪꯗ꯭ꯔꯦꯕ, ꯑꯩ ꯐꯣꯟꯅꯔ꯫ ꯑꯗꯨ ꯑꯗꯨꯝ ꯀꯣꯟꯅꯗꯤ ꯑꯗꯨꯝ ꯌꯥꯕꯅꯤ꯫ ꯑꯗꯣ ꯑꯅꯤꯔꯛ ꯑꯍꯨꯝꯂꯛꯁꯦ ꯑꯗꯨꯝ ꯌꯦꯡꯕꯗꯅꯦ, ꯑꯩꯈꯣꯏ ꯂꯣꯏꯕꯒꯤ ꯀꯩꯅꯣꯗꯨꯗ ꯑꯗꯨꯝ ꯑꯣꯏꯔ ꯂꯩꯕ꯫ ꯑꯧ, ꯉꯥꯏꯍꯥꯛꯇꯪꯗꯤ ꯑꯗꯥꯏꯗꯨꯗ ꯌꯥꯗꯕꯅꯤ, ꯑꯗꯨ ꯉꯥꯏꯍꯥꯛ ꯂꯩꯔꯒꯗꯤ ꯑꯗꯨꯝ ꯌꯥꯕꯅꯤ꯫ ꯀꯣꯟꯅ ꯑꯌꯨꯛꯇ ꯌꯦꯡꯕꯤꯗ꯭ꯔꯕ꯭ꯔꯣ? ꯑꯗꯨ ꯑꯩ ꯉꯔꯥꯡꯁꯨ ꯊꯦꯡꯕꯗꯨꯗ ꯂꯣꯏꯔꯝꯗꯥꯏꯗ ꯑꯣꯏꯅ ꯊꯦꯡꯅꯔꯨꯔꯕ, ꯑꯗꯨꯒ ꯆꯤꯡꯈꯠꯂ ꯇꯥꯒꯦ ꯇꯧꯕꯗ ꯑꯗꯨꯝ ꯍꯟꯖꯟ ꯍꯟꯖꯟ ꯇꯧꯕꯁꯨ ꯌꯥꯗꯕ꯫ ꯑꯗꯣ ꯁꯤ ꯀꯃꯥꯏꯅ ꯇꯧꯕꯖꯥꯠꯅꯣꯅ ꯑꯗꯨꯝ ꯍꯪꯖꯅꯤꯡꯕ꯫ ꯑꯣꯀꯦ, ꯀꯣꯟꯅꯗꯤ ꯑꯗꯨꯝ ꯌꯥꯈꯤꯕꯅꯤ꯫ ꯍꯧꯖꯤꯛ ꯌꯦꯡꯖꯒꯦ ꯁꯥꯔ, ꯌꯥꯝ ꯅꯨꯡꯉꯥꯏꯖꯔꯦ꯫ ꯑꯗꯨ ꯑꯝꯇ ꯍꯪꯒꯦꯅ ꯇꯧꯖꯔꯛꯄꯅꯤ꯫ ꯌꯥꯝ ꯅꯨꯡꯉꯥꯏꯖꯩ꯫ ꯁꯥꯔ, ꯊꯝꯖꯔꯒꯦ꯫ ꯍꯣꯏ, ꯍꯣꯏ꯫ ꯉꯔꯥꯡꯒꯤ ꯏꯟꯁꯄꯦꯛꯇꯔ ꯇꯌꯥꯏ ꯑꯗꯨꯝ ꯃꯤ 30,000 ꯍꯦꯟꯅ ꯌꯦꯡꯈ꯭ꯔꯦ ꯍꯧꯖꯤꯛ ꯐꯥꯎꯕꯗ꯫ ꯑꯗꯨꯝ ꯌꯥꯕꯒꯤ ꯑꯣꯏꯔꯝꯒꯅꯤ ꯌꯦꯡꯉꯤꯁꯦ꯫ ꯉꯥꯏꯍꯥꯛꯇꯪꯗꯤ ꯉꯔꯥꯡ ꯌꯥꯗꯕꯅꯤ, ꯉꯔꯥꯡ ꯑꯩꯈꯣꯏꯁꯨ ꯌꯥꯝ ꯉꯛꯑꯦꯕ꯫ ꯍꯜꯂꯣ꯫ ꯍꯜꯂꯣ, ꯐꯣꯟ ꯇꯧꯖꯔꯛꯏꯕ ꯑꯩ ꯁꯃꯥꯡ ꯃꯃꯥꯡ ꯂꯩꯀꯥꯏꯗꯒꯤ ꯁꯨꯅꯤꯜ ꯇꯣꯟꯖꯝꯅꯦ, ꯗꯥ ꯖꯦꯝꯁ꯫ ꯁꯨꯅꯤꯜ ꯇꯣꯟꯖꯝ꯫ ꯉꯁꯤ ꯗꯥ ꯖꯦꯝꯁꯀꯤ ꯍꯦꯄꯤ ꯕꯥꯔꯗꯦꯅꯁꯨ ꯍꯥꯏꯖꯔꯤ, ꯑꯗꯨꯒ ꯍꯣꯏ, ꯍꯣꯏ꯫ ꯑꯩꯈꯣꯏ ꯄꯨꯛꯅꯤꯡꯒꯤ ꯋꯥꯔꯣꯜꯁꯦ ꯑꯩꯒꯤ ꯑꯣꯏꯅꯗꯤ ꯅꯣꯡꯃꯒꯤ ꯇꯥꯗ ꯌꯥꯗꯕ, ꯑꯩꯈꯣꯏꯒꯤ ꯕꯤꯄꯤ ꯒꯨꯂꯤ ꯍꯦꯟꯕ ꯃꯤꯅ ꯕꯤꯄꯤ ꯒꯨꯂꯤ ꯆꯥꯕ, ꯗꯥꯏꯕꯤꯇꯤꯁ ꯂꯩꯕ ꯃꯤꯅ ꯑꯩꯈꯣꯏ ꯑꯩꯈꯣꯏꯒꯤ ꯒꯨꯂꯤ ꯆꯥꯔ ꯂꯦꯞꯄ ꯌꯥꯗꯕꯒꯤ ꯇꯥꯏꯞꯇ ꯅꯣꯡꯃꯒꯤ ꯑꯩꯗꯤ ꯄꯨꯛꯅꯤꯡꯒꯤ ꯋꯥꯔꯣꯜ ꯏꯟꯁꯄꯦꯛꯇꯔ ꯇꯌꯥꯏꯁꯦ ꯇꯥꯗꯕ ꯁꯨꯡꯌꯥꯃꯛ ꯌꯥꯗꯕꯒꯤ ꯐꯤꯕꯝꯗ ꯂꯩꯕ ꯍꯥꯏꯇꯥꯔꯦ꯫ ꯑꯩꯈꯣꯏ ꯉꯁꯤ ꯇꯥꯍꯧꯗ꯭ꯔꯒꯁꯨ, ꯑꯗꯩ ꯊꯕꯛ ꯆꯤꯟꯗꯅ ꯇꯥꯍꯧꯗ꯭ꯔꯒꯁꯨ ꯅꯨꯡꯗꯥꯡ ꯑꯣꯏꯔꯁꯨ ꯑꯗꯨꯝ ꯇꯥꯖꯕ ꯍꯥꯏꯇꯥꯔꯦ꯫ ꯑꯗꯨꯒ ꯂꯥꯏꯞꯇ ꯀꯩꯗ, ꯑꯗꯒꯤ ꯐꯣꯟ ꯅꯨꯡ ꯇꯧꯕꯁꯤꯗꯤ ꯀꯌꯥ ꯁꯨꯝ ꯊꯕꯛ ꯆꯤꯟꯕꯅꯤꯅ ꯇꯧꯕꯁꯨ ꯁꯪꯖꯗꯦ, ꯑꯗꯨꯒ ꯇꯥꯕꯗꯤ ꯁꯨꯡꯂꯦꯞ ꯂꯦꯞꯇꯅ ꯇꯥꯖꯩ꯫ ꯑꯗꯨꯗꯨꯒ ꯑꯩꯅ ꯍꯧꯖꯤꯛ ꯁꯨꯝ ꯂꯥꯏꯞꯇ ꯇꯥꯔꯝꯕꯅꯦ, ꯑꯗꯨ ꯀꯩꯅꯣꯝꯇ ꯍꯪꯖꯒꯦ ꯇꯧꯕ꯫ ꯂꯤꯂꯥ ꯂꯩꯅ ꯍꯥꯏꯔꯤꯁꯤꯕꯨ ꯈꯣꯡꯖꯣꯝ ꯀꯗꯥꯏꯋꯥꯏꯗꯅꯣ ꯗꯥ ꯖꯦꯝꯁ? ꯈꯣꯡꯖꯣꯝꯒꯤ ꯑꯩꯈꯣꯏꯒꯤ ꯀꯝꯃ꯭ꯌꯨꯅꯤꯇꯤ ꯍꯣꯜ, ꯈꯣꯡꯖꯣꯝ ꯕꯖꯥꯔꯗ ꯍꯥꯏꯇꯥꯔꯦꯅꯦ, ꯑꯩꯈꯣꯏꯒꯤ꯫ ꯁꯦꯀꯦꯟ ꯇꯥꯕ ꯂꯤꯂꯥꯗꯣ ꯑꯣꯏꯗꯣꯏꯔꯣ? ꯍꯣꯏ, ꯍꯣꯏ, ꯁꯦꯀꯦꯟ ꯇꯥꯕ ꯂꯤꯂꯥ꯫ ꯑꯗꯨꯁꯨ ꯍꯣꯔꯦꯟ ꯌꯦꯡꯕ ꯁꯨꯝ ꯂꯥꯛꯀꯦꯅ꯫ ꯁꯤ ꯈꯛꯇꯪ ꯍꯥꯏꯖꯒꯦ꯫ Thank you, Sunil ꯇꯣꯟꯖꯟ꯫ ꯌꯥꯝ ꯅꯨꯡꯉꯥꯏꯖꯩ, ꯀꯨꯏꯔꯕꯒꯤ ꯇꯨꯡꯗꯀꯣ ꯏꯅꯥꯎ ꯈꯣꯟꯖꯦꯜ ꯇꯥꯕ, ꯑꯗꯨꯒ ꯊꯧꯔꯝꯗꯤ ꯂꯦꯞꯇꯅ ꯇꯥꯖꯔꯤꯅ ꯈꯪꯍꯟꯕꯤꯔꯛꯄꯁꯨ ꯌꯥꯝꯅ ꯅꯨꯡꯉꯥꯏꯕ ꯐꯥꯎꯏ꯫ Thank you so much. ꯃꯌꯥꯝ ꯄꯨꯝꯅꯃꯛ ꯋꯤꯁ ꯄꯤꯕꯤꯔꯕ, ꯑꯩ ꯑꯃꯃꯝꯇ ꯃꯃꯤꯡ ꯄꯥꯖꯗ꯭ꯔꯦ, ꯃꯤꯑꯣꯏ ꯌꯥꯎꯕꯤꯔꯤꯕꯁꯤꯡ ꯍꯥꯏꯕ ꯇꯥꯔꯦ, ꯑꯗꯣꯝ ꯑꯗꯣꯝꯅ ꯐꯖꯅ ꯊꯃꯣꯏꯗꯒꯤ ꯊꯣꯛꯂꯛꯑꯒ ꯃꯇꯝ ꯃꯥꯡꯕ ꯃꯈꯩ ꯏꯕꯤꯔꯛꯂꯤꯅꯤ꯫ ꯑꯩ ꯃꯇꯝ ꯑꯗꯨ ꯏꯀꯥꯏ ꯈꯨꯝꯅꯖꯩ꯫ ꯄꯨꯝꯅꯃꯛ ꯁꯝꯖꯤꯟꯖꯔꯒ ꯐꯦꯁꯕꯨꯛ ꯂꯥꯏꯚ ꯑꯃꯗꯤ ꯌꯨꯇ꯭ꯌꯨꯕ ꯂꯥꯏꯚꯇ ꯌꯥꯎꯕꯤꯔꯤꯕ, ꯑꯗꯨꯒ ꯉꯁꯤꯒꯤ GTPL cable ꯅꯦꯠꯋꯥꯛꯇ ꯌꯦꯡꯕꯤꯔꯤꯕ ꯃꯌꯥꯝ ꯄꯨꯝꯅꯃꯛ ꯊꯥꯒꯠꯆꯔꯤ ꯍꯟꯅ ꯍꯟꯅ꯫ ꯑꯗꯨꯒ ꯁꯨꯔ ꯊꯥꯒꯠꯆꯔꯤ, ꯉꯔꯥꯡ ꯊꯦꯡꯅꯕ ꯁꯨꯔ꯫ Thank you so much. ꯃꯊꯪꯒꯤ ꯀꯣꯂꯔ ꯑꯃ ꯂꯧꯈꯠꯆꯒꯦ꯫ ꯍꯜꯂꯣ꯫ ꯍꯜꯂꯣ꯫ ꯇꯔꯥꯝꯅ ꯑꯣꯛꯆꯔꯤ꯫ ꯍꯜꯂꯣ꯫ ꯃꯤꯡꯒ ꯂꯩꯐꯝꯒ ꯍꯥꯏꯕꯤꯁꯤ꯫ ꯑꯣ, ꯄꯗꯃꯥ ꯊꯪꯒꯥꯜꯂꯋꯥꯏ꯫ ꯇꯥꯛꯄꯤꯌꯨ꯫ ꯑꯣ꯫ ꯀꯔꯤ ꯋꯥꯐꯝ ꯍꯥꯏꯕꯤꯅꯤꯡꯉꯤ? ꯏꯄ꯭ꯋꯥ ꯖꯦꯝꯁ, ꯉꯁꯤ ꯏꯄ꯭ꯋꯥꯒꯤ ꯕꯥꯔꯗꯦꯒꯤ ꯋꯤꯁ ꯄꯤꯖꯔꯤ꯫ Happy birthday. Thank you, thank you so much. ꯉꯔꯥꯡꯁꯨ ꯑꯩꯅ ꯏꯟꯁꯄꯦꯛꯇꯔ ꯇꯌꯥꯏ ꯂꯣꯏꯕꯗ ꯑꯩꯁꯨ ꯍꯦꯄꯤ ꯕꯥꯔꯗꯦꯒꯤ ꯀꯩꯅꯣ ꯄꯤꯕꯅꯦ, ꯑꯗꯨꯗ ꯀꯩꯅꯣ ꯄꯥꯕ ꯌꯥꯎꯔꯛꯇ꯭ꯔꯦ꯫ ꯌꯥꯝꯃꯟꯈꯤꯗꯅꯀꯣ꯫ ꯑꯉꯥꯡꯈꯩꯅ꯫ ꯑꯗꯣ ꯀꯩꯅꯣ ꯇꯧꯕ, ꯁꯨꯃꯥꯏꯅ ꯀꯩꯅꯣꯁꯦ, ꯑꯍꯜ ꯂꯃꯟꯅ ꯍꯥꯏꯕꯤꯔꯝꯕꯗ ꯄꯣꯏꯅꯨ ꯋꯥꯛꯆꯤꯡ ꯁ꯭ꯋꯥꯏꯗ ꯄꯣꯛꯄ ꯃꯤꯁꯤꯡꯁꯦ ꯃꯕꯨꯛ ꯃꯄꯥꯎ ꯐꯒꯜꯂꯤ, ꯄꯨꯛꯆꯦꯜ ꯏꯪꯕ ꯇꯞꯄꯤ, ꯑꯐꯕꯗ ꯑꯣꯏꯒꯜꯂꯤ ꯀꯥꯏꯅ ꯑꯩꯈꯣꯏꯅ ꯑꯉꯥꯡ ꯑꯣꯏꯔꯤꯉꯩꯗ ꯑꯍꯟꯁꯤꯡꯅ ꯍꯥꯏꯕꯤꯔꯝꯕ ꯇꯥꯍꯧꯋꯦꯕ꯫ ꯍꯣꯏ, ꯍꯣꯏ, ꯍꯣꯏ꯫ ꯑꯗꯨꯅ ꯑꯁ, ꯏꯄ꯭ꯋꯥꯗꯤ ꯑꯐꯕꯗ ꯑꯣꯏꯔꯣ, ꯅꯥꯗ ꯌꯦꯛꯇꯕ ꯑꯣꯏꯔꯣ ꯍꯥꯏꯗꯤꯁꯨ ꯍꯥꯏꯔꯤꯌꯦ꯫ Thank you. ꯑꯗꯣ ꯁꯨꯃꯥꯏꯅ ꯄꯣꯏꯅꯨ ꯋꯥꯛꯆꯤꯡ ꯁ꯭ꯋꯥꯏꯁꯦ ꯑꯩꯈꯣꯏꯒꯤ ꯍꯁꯕꯦꯟꯁꯨ ꯋꯥꯛꯆꯤꯡꯗ ꯄꯣꯛꯑꯦꯕ꯫ ꯍꯣꯏ, ꯑꯗꯩ ꯍꯣꯏ꯫ ꯑꯩ ꯏꯆꯥ ꯅꯨꯄꯥꯁꯨ ꯄꯣꯛꯑꯦꯕ, ꯑꯩ ꯅꯍꯥꯟꯒꯤ ꯕꯥꯔꯗꯦꯒꯤ ꯏꯆꯥ ꯅꯨꯄꯥꯗꯣ꯫ ꯍꯣꯏ, ꯍꯣꯏ, ꯍꯣꯏ꯫ ꯑꯗꯨꯁꯨ ꯁꯨꯃꯥꯏꯅ ꯋꯥꯛꯆꯤꯡꯗ ꯂꯣꯏ ꯄꯣꯛꯑꯦꯕ꯫ ꯑꯗ ꯃꯣꯏꯁꯦ ꯀꯌꯥ ꯐꯠꯇꯕꯁꯦ ꯀꯌꯥ ꯈꯟꯒꯟꯗꯦ꯫ ꯃꯕꯨꯛꯁꯦ ꯃꯤꯅ ꯐꯅ ꯐꯠꯇꯕ ꯇꯧꯔꯁꯨ ꯑꯐꯕꯗ ꯑꯣꯏꯅ ꯈꯟꯗꯣꯛꯄꯗꯧ ꯇꯧꯋꯦꯕ, ꯑꯩ ꯋꯥꯈꯜꯒꯤ ꯋꯥꯅꯤꯀꯣ꯫ ꯑꯗ ꯏꯄ꯭ꯋꯥꯁꯨ ꯑꯗꯨꯃꯥꯏꯅ ꯊꯦꯡꯅꯖꯕ ꯑꯩꯅ, ꯑꯗꯩꯗ ꯑꯗꯨꯒꯤꯁꯨ ꯁꯨꯝ ꯅꯨꯡꯉꯥꯏꯕ ꯐꯣꯡꯗꯣꯔꯛꯏꯕ꯫ Thank you, thank you, ꯊꯥꯒꯠꯆꯔꯤ꯫ ꯑꯧ, ꯑꯗꯨꯒꯤꯁꯨ ꯍꯥꯏꯔꯦ꯫ ꯑꯗꯣ ꯀꯩꯅꯣꯝꯇꯒ ꯍꯥꯏꯍꯧꯒꯦ, ꯑꯩꯈꯣꯏꯒꯤ, ꯍꯥꯏꯕꯤꯁꯤ꯫ ꯑꯩꯁꯦ ꯑꯪꯒꯜꯋꯥꯗꯤ ꯇꯧꯖꯩ ꯍꯥꯏꯗꯣ ꯑꯩꯅ ꯏꯄ꯭ꯋꯥꯗꯁꯨ ꯍꯥꯏꯈ꯭ꯔꯦ꯫ ꯉꯔꯥꯡꯁꯦ ꯑꯩꯈꯣꯏ ꯕꯤꯁꯦꯟꯄꯨꯔꯒꯤ ꯍꯦꯜꯊꯀꯤ ꯀꯥꯡꯕꯨ ꯂꯥꯛꯑꯒ ꯑꯩꯈꯣꯏ ꯋꯥꯀꯔꯁꯤꯡꯗ ꯃꯥꯒꯤ ꯃꯥꯒꯤ ꯀꯩꯅꯣ ꯄꯣꯄꯨꯂꯦꯁꯟ, ꯃꯥꯏ ꯃꯥꯏ ꯁꯦꯟꯇꯔ ꯁꯦꯟꯇꯔꯁꯤꯡꯁꯤꯒꯤ 0 ꯇꯨ 6 ꯌꯔꯒꯤ ꯑꯉꯥꯡꯁꯤꯡꯁꯦ ꯂꯣꯏ ꯀꯧꯊꯣꯛꯄꯤꯔꯛꯑꯣ꯫ ꯑꯗꯨꯒ ꯍꯥꯏꯗꯤ ꯀꯔꯤ ꯀꯔꯤ ꯂꯥꯏꯅꯥ ꯇꯤꯟꯅꯥ ꯂꯩꯒꯦ ꯌꯦꯡꯒꯦ ꯍꯥꯏꯗꯅ ꯑꯩꯈꯣꯏ ꯊꯝꯒꯥꯏꯁꯦ ꯑꯩꯈꯣꯏ ꯁꯦꯟꯇꯔ ꯅꯤꯄꯥꯟꯒꯤ ꯑꯣꯏꯕ ꯑꯃ ꯄ꯭ꯔꯣꯒ꯭ꯔꯥꯝ ꯑꯃ ꯇꯧꯋꯦꯕ ꯁꯥꯔ꯫ ꯍꯣꯏ, ꯍꯣꯏ꯫ ꯑꯗꯨ ꯇꯧꯕꯁꯤꯗ ꯑꯩꯈꯣꯏꯒꯤ ꯑꯋꯥꯡ ꯃꯃꯥꯡ ꯂꯩꯀꯥꯏꯔꯣꯝꯗꯒꯤ ꯁꯦꯟꯇꯔ ꯑꯃꯗꯒꯤ ꯑꯩꯈꯣꯏꯒꯤ ꯑꯉꯥꯡ ꯑꯃ ꯑꯩꯈꯣꯏꯒꯤ ꯍꯥꯔꯠ ꯍꯣꯕꯗꯣ ꯑꯩꯈꯣꯏ ꯀꯔꯤ ꯂꯣꯟ ꯍꯥꯏꯕꯅꯣ ꯑꯩꯈꯣꯏ ꯍꯥꯏꯗ꯭ꯔꯦ, ꯃꯦꯗꯤꯀꯦꯜ ꯂꯣꯟꯗꯗꯤ ꯑꯗꯨꯝꯕ ꯑꯃ ꯊꯦꯡꯅꯩꯌꯦꯕ꯫ ꯍꯣꯏ, ꯍꯣꯏ꯫ ꯑꯗꯣ ꯃꯣꯏꯅꯗꯤ ꯑꯗꯨꯒꯨꯝꯕꯁꯤ ꯊꯤꯕ ꯂꯥꯛꯄ ꯖꯥꯠꯅꯤꯗ꯫ ꯊꯤꯕ ꯍꯥꯏꯕꯗꯤ ꯆꯨꯝꯅ "ꯑꯩ ꯏꯆꯥꯁꯦ ꯂꯣꯛ ꯈꯨꯔꯦ, ꯑꯗꯒꯤ ꯗꯥꯏꯔꯤꯌꯥ ꯇꯧꯔꯦ" ꯍꯥꯏꯕꯗꯤ ꯅꯠꯇꯕꯗ꯫ ꯑꯗꯨꯗ ꯑꯗꯨꯃꯥꯏꯅ ꯇꯧꯕꯁꯤꯗ ꯑꯩꯈꯣꯏꯅ ꯑꯩꯒꯤ ꯁꯦꯟꯇꯔ ꯁꯦꯟꯇꯔꯗ ꯂꯩꯔꯤꯁꯤꯡꯁꯦ ꯂꯣꯏꯅ ꯄꯥꯎ ꯆꯦꯜꯂꯦꯀꯣ꯫ ꯑꯃ, ꯍꯥꯏꯗꯤ ꯑꯩꯒꯤ ꯁꯦꯟꯇꯔꯗ ꯑꯉꯥꯡ ꯄꯨꯟꯅ ꯑꯉꯥꯡ 28ꯀꯨꯝꯕ ꯂꯩꯕꯁꯦ ꯑꯉꯥꯡ ꯇꯔꯨꯛꯀ ꯍꯦꯟ ꯊꯣꯛꯂꯛꯇꯦꯕ꯫ ꯍꯣꯏ꯫ ꯑꯗꯣ ꯍꯥꯏꯔꯨꯔꯒ ꯀꯟꯅ ꯍꯥꯏꯖꯜꯂꯨꯔꯒꯅ ꯃꯃꯥ ꯃꯄꯥꯁꯤꯡꯗꯨꯅ ꯀꯔꯤ ꯍꯥꯏꯔꯛꯏ? ꯃꯃꯥꯁꯤꯡꯅ "ꯑꯩꯈꯣꯏ ꯏꯆꯥ ꯂꯥꯏꯅꯥ ꯑꯃꯐꯥꯎ ꯂꯩꯇꯦ" ꯍꯥꯏꯌꯦ꯫ ꯑꯣ꯫ ꯄꯥꯎꯊꯥꯡ ꯄꯥꯎꯊꯥꯡꯒꯤ ꯁꯨꯝ ꯄꯤꯔꯨꯕꯗ ꯑꯩꯅ ꯁꯨꯝ ꯈꯜꯂꯤꯀꯣ, ꯑꯁ, ꯄꯕ꯭ꯂꯤꯛꯁꯦ ꯌꯥꯝ ꯋꯥꯠꯂꯤꯀꯣ ꯒ꯭ꯌꯥꯟ ꯇꯥꯒꯗꯕ꯫ ꯍꯥꯏꯕꯗꯤ ꯉꯔꯥꯡꯗꯨꯗ ꯑꯗꯨꯃꯥꯏꯅ ꯂꯥꯛꯄꯗꯨꯗ ꯑꯉꯥꯡꯗꯨꯗ ꯍꯥꯔꯠ ꯀꯩꯅꯣꯝ ꯇꯧꯕ ꯑꯃ ꯊꯦꯡꯅꯍꯧꯔꯤꯁꯦ ꯑꯩꯈꯣꯏ ꯃꯌꯥꯝꯒꯤ ꯂꯥꯏꯕꯛ ꯐꯔꯕꯅꯦꯕ꯫ ꯑꯗꯨꯒ ꯑꯗꯨꯗꯨꯗꯤ ꯍꯥꯏꯗꯤ ꯃꯈꯥ ꯇꯥꯅ ꯁꯨꯝ ꯄꯩꯁꯥ ꯅꯨꯡꯁꯥ ꯇꯤꯡꯗꯅꯕ ꯃꯣꯏꯅ ꯂꯥꯏꯟꯁꯦ ꯁꯨꯝ ꯄꯤꯔꯒ ꯍꯥꯔꯠꯀꯤꯗꯨꯒꯤ ꯑꯉꯥꯡꯁꯤ ꯌꯦꯡꯒꯗꯧꯕꯒꯤ ꯃꯑꯣꯡ ꯃꯥꯜꯂꯦꯕ꯫ ꯉꯔꯥꯡ ꯃꯣꯏꯅ ꯍꯥꯏꯔꯝꯕꯗꯤ ꯑꯩꯈꯣꯏꯅ ꯄꯨꯔꯥ ꯀꯟꯅ ꯅꯣꯂꯦꯖꯇꯣ ꯌꯥꯝ ꯀꯟꯅ ꯚꯥꯞ ꯇꯥꯖꯗ꯭ꯔꯒꯁꯨ꯫ ꯑꯗꯨꯃꯥꯏꯅ ꯇꯧꯋꯦ꯫ ꯑꯗꯨꯗ ꯑꯩꯅꯅꯦ, ꯑꯁ, ꯉꯁꯤꯁꯦ ꯏꯄ꯭ꯋꯥꯒꯤ ꯕꯥꯔꯗꯦꯒꯤꯁꯨ ꯌꯥꯝ ꯍꯥꯏꯅꯤꯡꯕ, ꯑꯗꯩ ꯑꯗꯨꯒꯤ ꯋꯥꯔꯤꯁꯨ ꯍꯥꯏꯐꯦꯠ ꯄꯟꯅꯤꯡꯕ꯫ Thank you, thank you. ꯑꯗꯨꯗ ꯑꯗꯨꯝ ꯐꯣꯟ ꯇꯧꯖꯔꯛꯏꯅꯦ꯫ ꯑꯣ, ꯑꯐꯕꯗ ꯑꯣꯏꯔꯣ, ꯑꯅꯥ ꯑꯌꯦꯛ ꯄꯨꯝꯅꯃꯛ ꯀꯣꯛꯑꯣ꯫ Thank you, thank you, ꯆꯦ ꯍꯥꯟꯅ ꯊꯥꯒꯠꯆꯔꯤ, ꯍꯥꯟꯅ ꯌꯥꯝ ꯅꯨꯡꯉꯥꯏꯖꯩ꯫ ꯃꯣꯇꯥ ꯍꯥꯏꯅ ꯑꯃ, ꯃꯥꯅ ꯏꯅꯦꯅꯦ ꯍꯥꯏꯔꯛꯄꯗꯣ꯫ ꯑꯣ, ꯑꯗꯨꯁꯨꯅꯦ, ꯑꯉꯥꯡꯗꯨꯁꯨ ꯌꯥꯝ ꯐꯕꯅꯦ, ꯆꯨꯝꯃꯦ ꯃꯥꯅ ꯍꯥꯏꯔꯛꯏꯗꯣ, ꯑꯩꯈꯣꯏ ꯏꯄꯥꯝ ꯂꯝꯗꯩꯅꯦꯕꯀꯣ꯫ ꯍꯣꯏ, ꯍꯣꯏ, ꯍꯣꯏ꯫ ꯃꯁꯛ ꯃꯇꯧꯒ ꯌꯥꯝ ꯐꯖꯕꯅꯦ, ꯑꯉꯥꯡꯗꯣ ꯌꯥꯝ ꯌꯦꯡꯕꯁꯨ ꯌꯥꯝ ꯅꯨꯡꯉꯥꯏꯕꯅꯦ, ꯃꯥ ꯍꯥꯏꯔꯛꯄꯗꯣ, ꯃꯥꯁꯨ ꯊꯥꯒꯠꯂꯤꯌꯦ, ꯑꯩꯅ ꯊꯥꯒꯠ ꯐꯣꯡꯗꯣꯛꯏꯌꯦ꯫ ꯍꯣꯏ, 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 ꯄꯨꯟꯅ ꯍꯦꯛ ꯇꯥꯃꯤꯟꯅꯔꯝꯕꯗꯣ, ꯈꯪꯅꯔꯝꯕꯗꯣ꯫ ꯉꯔꯥꯡ ꯅꯨꯡꯗꯥꯡꯒꯤ ꯑꯣꯂꯦꯟꯒ ꯁꯟꯇꯣꯁ ꯁꯔꯃꯒꯅ ꯁꯥꯔ ꯂꯥꯛꯇ꯭ꯔꯤꯅ ꯃꯍꯨꯠ ꯉꯥꯏꯍꯥꯛ ꯁꯤꯜꯂꯛꯄꯗꯣ꯫ ꯏꯁ, ꯐꯖꯈ꯭ꯔꯦ, ꯐꯖꯈ꯭ꯔꯦ꯫ ꯑꯣꯂꯦꯟꯗꯨꯅ ꯀꯨꯏꯔ ꯀꯨꯏꯔꯒ ꯊꯦꯀꯣꯏ ꯅꯥꯀꯣꯏ ꯃꯥꯟꯁꯤꯜꯂꯛꯑꯦ꯫ ꯑꯗꯒꯤ ꯏꯆꯥ ꯁꯟꯇꯣꯁꯇꯨꯅ ꯃꯔꯣꯜ ꯑꯃ ꯅꯣꯛꯐꯦꯠ ꯇꯧꯕꯗ ꯃꯌꯥ ꯌꯥꯇꯣꯜ ꯑꯔꯪꯕꯗꯨꯒ꯫ ꯐꯖꯈ꯭ꯔꯦ, ꯐꯖꯈ꯭ꯔꯦ ꯑꯅꯤꯗꯨꯝꯁꯨ꯫ ꯑꯣ, ꯑꯅꯤꯗꯨꯝꯁꯨ, ꯑꯣ, ꯁꯨꯃꯥꯏꯅ ꯇꯧꯅ ꯏꯆꯦꯅ ꯑꯅꯤꯗꯣ ꯍꯥꯏ ꯍꯥꯏ ꯍꯥꯏꯔꯛꯑꯦꯅ ꯈꯔ ꯇꯝꯕꯤꯌꯣ꯫ ꯊꯥꯒꯠꯆꯔꯤ, ꯊꯥꯒꯠꯆꯔꯤ꯫ ꯑꯣ, ꯃꯊꯪꯒꯤ ꯀꯣꯂꯔꯗ ꯑꯃꯨꯛ ꯈꯨꯗꯣꯡꯆꯥꯕ ꯄꯤꯔꯤꯌꯦ꯫ ꯊꯥꯒꯠꯆꯔꯤ꯫ ꯀꯔꯤ ꯍꯥꯏꯗꯣꯏꯅꯣ ꯈꯪꯗꯦ, ꯑꯗꯨ ꯃꯤꯅ ꯅꯨꯡꯁꯤꯈꯤꯗꯕ ꯇꯥꯔꯦ꯫ ꯑꯦꯅꯤꯋꯦ, ꯊꯥꯒꯠꯆꯔꯤ, ꯌꯥꯝ ꯅꯨꯡꯉꯥꯏꯖꯩ ꯃꯌꯥꯝ ꯅꯨꯡꯁꯤꯕꯤꯕ꯫ ꯑꯗꯨꯒ ꯈꯦꯇ꯭ꯔꯤꯃꯌꯨꯝ ꯔꯣꯁꯟ, ꯏꯟꯁꯄꯦꯛꯇꯔ ꯇꯌꯥꯏ ꯌꯨꯇ꯭ꯌꯨꯕꯇ ꯌꯦꯡꯕꯗ ꯌꯨꯇ꯭ꯌꯨꯕ ꯃꯈꯜ ꯑꯃ ꯂꯩ, ꯌꯨꯇ꯭ꯌꯨꯕ ꯚꯦꯟꯁꯇꯗꯤ ꯏꯟꯁꯄꯦꯛꯇꯔ ꯇꯌꯥꯏ ꯈꯨꯗꯛꯇꯗꯤ ꯌꯥꯒꯟꯗꯕꯅꯤ, ꯌꯥꯗꯕꯅꯤ ꯇꯥꯛꯄꯤꯔꯦ꯫ Anyway, thank you so much. ꯍꯣꯏ, ꯆꯤꯡꯈꯠꯂ ꯈꯨꯗꯛꯇ ꯌꯥꯕ ꯑꯃꯁꯨꯡ ꯌꯥꯗꯕ ꯍꯥꯏꯕ ꯂꯩꯕꯅꯆꯤꯡꯕ ꯇꯥꯛꯄꯤꯔꯛꯄ꯫ ꯍꯜꯂꯣ꯫ ꯍꯜꯂꯣ, ꯋꯥꯍꯦꯡ ꯂꯩꯀꯥꯏꯗꯒꯤ ꯅꯥꯖꯤ ꯋꯥꯍꯦꯡꯕꯝ꯫ ꯁꯥꯔ, ꯍꯦꯄꯤ ꯕꯥꯔꯗꯦ꯫ Happy birthday. Thank you so much ꯍꯥꯏꯕꯤꯔꯛꯄꯁꯤꯒꯤꯗꯃꯛ꯫ ꯁꯥꯔꯒꯤ ꯏꯟꯁꯄꯦꯛꯇꯔ ꯇꯌꯥꯏ ꯌꯥꯝꯅ ꯅꯨꯡꯉꯥꯏꯖꯩ꯫ ꯃꯀꯣꯛ ꯍꯧꯕꯗꯒꯤ ꯑꯗꯨꯝ ꯇꯥꯖꯔꯛꯑꯦ ꯉꯁꯤꯐꯥꯎꯗꯤ ꯂꯦꯞꯇꯅ꯫ Thank you, thank you. ꯊꯥꯒꯠꯆꯔꯤ꯫ ꯊꯝꯖꯔꯦ, ꯁꯥꯔ꯫ Thank you, ꯊꯥꯒꯠꯆꯔꯤ꯫ ꯉꯁꯤꯒꯤꯗꯤ ꯃꯌꯥꯝ ꯋꯥꯔꯧꯕꯤꯕ ꯌꯥꯗꯦ, ꯑꯩꯅ ꯏꯄꯣꯛ ꯅꯨꯃꯤꯠ ꯇꯥꯔꯨꯕꯅꯤꯅ ꯃꯌꯥꯝꯁꯦ ꯑꯗꯨꯝ ꯂꯣꯏ ꯄꯤꯕꯤꯔꯛꯄꯁꯤꯡ, ꯑꯗꯣ ꯃꯃꯤꯡ ꯄꯟꯖꯗ꯭ꯔꯁꯨ ꯑꯩ ꯃꯤꯠꯅ ꯂꯣꯏ ꯄꯥꯖꯔꯤ꯫ ꯑꯗꯨ ꯌꯥꯏꯐ ꯃꯪꯒꯣꯜ ꯄꯤꯕꯤꯔꯛꯄ ꯃꯌꯥꯝ, ꯄꯤꯕꯤꯔꯛꯑꯁꯨ ꯄꯤꯕꯤꯔꯛꯇ꯭ꯔꯁꯨ, ꯁꯣ, ꯄꯨꯝꯅꯃꯛꯄꯨ ꯍꯥꯏꯕ ꯇꯥꯔꯦ, ꯉꯁꯤꯒꯤ ꯂꯩꯖꯔꯤꯕ ꯄꯨꯝꯅꯃꯛ ꯂꯥꯏꯚꯇ ꯌꯥꯎꯕꯤꯔꯤꯕ ꯑꯃꯗꯤ ꯇꯦꯂꯤꯚꯤꯖꯟꯗ GTPL cable ꯅꯦꯠꯋꯥꯛꯇ ꯈꯨꯠꯁꯦꯝ ꯂꯥꯏꯚꯇ ꯇꯥꯕꯤꯔꯤꯕ ꯃꯌꯥꯝ꯫ Hello. Hello, sir. Happy birthday, sir. Thank you so much. ꯃꯤꯡꯒ ꯂꯩꯐꯝ ꯑꯝꯇ ꯈꯪꯖꯒꯦ꯫ ꯑꯩ ꯅꯝꯕꯣꯜ ꯀꯕꯣ ꯋꯥꯛꯆꯤꯡꯗꯒꯤ ꯁꯅꯥꯕꯥꯝ ꯁꯥꯟꯇꯤꯅꯦ, ꯁꯥꯔ꯫ Thank you. ꯁꯔꯨꯛ ꯌꯥꯕꯤꯔꯛꯄ꯫ ꯍꯥꯏꯕꯤꯌꯨ, ꯀꯔꯤ ꯍꯥꯏꯕꯤꯅꯤꯡꯕ? ꯑꯩ ꯁꯥꯔꯒꯤ ꯕꯥꯔꯗꯦꯒꯤ ꯋꯤꯁ ꯄꯤꯖꯔꯛꯄꯅꯦ꯫ ꯅꯍꯥꯟꯈꯩꯗꯤ ꯐꯣꯟꯁꯦ ꯑꯝꯇ ꯇꯧꯗꯦ, ꯑꯗꯣ ꯁꯥꯔꯒꯤ ꯕꯥꯔꯗꯦ ꯅꯨꯃꯤꯠꯁꯤꯗꯤ ꯐꯣꯟ ꯑꯝꯇ ꯇꯧꯒꯦꯅ ꯇꯧꯖꯔꯛꯄꯅꯦ, ꯁꯥꯔ꯫ Thank you. ꯌꯥꯏꯐꯔꯦ, ꯌꯥꯏꯐꯔꯦ, ꯃꯌꯥꯝ ꯄꯨꯟꯅ ꯌꯥꯏꯐꯃꯤꯟꯅꯔꯁꯤ꯫ ꯊꯝꯖꯔꯒꯦ, ꯁꯥꯔ꯫ Thank you, thank you. ꯑꯩꯅ ꯑꯗꯨꯝ ꯍꯥꯏꯖꯈꯤꯕꯗꯨꯅꯤ, ꯉꯁꯤꯗꯤ ꯈꯔ ꯃꯌꯥꯝꯅ ꯁꯨꯝ ꯁꯨꯃꯥꯏꯅ ꯇꯧꯔꯛꯑꯅꯤꯅ꯫ Thank you, ꯌꯥꯝ ꯅꯨꯡꯉꯥꯏꯖꯩ ꯄꯨꯝꯅꯃꯛ꯫ ꯑꯗꯨꯒ ꯃꯊꯪꯒꯤ ꯀꯣꯂꯔ ꯑꯃꯃꯨꯛ ꯂꯧꯈꯠꯆꯒꯦ꯫ ꯍꯜꯂꯣ꯫ ꯍꯜꯂꯣ꯫ ꯇꯥꯕꯤꯔꯕ꯭ꯔꯥ, ꯁꯥꯔ? ꯑꯧ, ꯇꯥꯖꯩ꯫ ꯑꯧ, ꯅꯦꯠꯋꯥꯛꯁꯦ ꯈꯤꯇꯪ ꯅꯨꯡꯉꯥꯏꯕ ꯋꯥꯠꯄ ꯃꯥꯜꯂꯤ꯫ ꯇꯥꯛꯄꯤꯌꯨ ꯑꯣꯖꯥ, ꯃꯤꯡꯒ ꯂꯩꯐꯝꯒ ꯍꯥꯏꯕꯤꯌꯨꯁꯦ꯫ ꯑꯣ, ꯁꯥꯔ, ꯑꯩ ꯀꯩꯅꯣ, ꯋꯥꯡꯈꯦꯝꯗꯒꯤ ꯕꯤꯅꯣꯏꯅꯤ, ꯁꯥꯔ꯫ ꯇꯔꯥꯝꯅ ꯑꯣꯛꯆꯔꯤ, ꯑꯣꯖꯥ ꯕꯤꯅꯣꯏ, ꯍꯥꯏꯕꯤꯌꯨ꯫ ꯉꯁꯤꯁꯦ ꯃꯌꯥꯝꯁꯨ ꯑꯩꯈꯣꯏꯁꯨ, ꯑꯩꯈꯣꯏ ꯁꯥꯔ, ꯄ꯭ꯔꯣꯒ꯭ꯔꯥꯝꯁꯤ ꯃꯄꯨꯡ ꯐꯥꯅꯗꯤ ꯇꯥꯕ ꯉꯝꯗꯦ, ꯑꯗꯨ ꯍꯥꯏꯗꯤ ꯊꯕꯛ ꯏꯪꯈꯥꯡ ꯑꯃ ꯑꯃ ꯆꯠꯊꯣꯛꯄꯅꯤꯅ, ꯑꯗꯣ ꯑꯁꯪꯕ ꯃꯇꯝꯗ ꯑꯗꯨꯝ ꯅꯣꯡꯃꯥꯏꯖꯤꯡꯒꯨꯝꯕꯁꯤꯗꯤ ꯈꯔ ꯌꯨꯝꯗ ꯂꯩꯖꯩ ꯍꯥꯏꯇꯥꯔꯦ, ꯁꯥꯔ꯫ ꯑꯗꯨꯗ ꯁꯥꯔ ꯄ꯭ꯔꯣꯒ꯭ꯔꯥꯝ ꯑꯗꯨꯝ ꯇꯥꯖꯩ꯫ ꯑꯗꯣ ꯉꯁꯤꯁꯦ ꯃꯌꯥꯝ ꯁꯨꯝ ꯍꯦꯛ ꯇꯥꯖꯕ ꯃꯇꯝꯗ ꯁꯥꯔꯒꯤ ꯕꯥꯔꯗꯦ ꯊꯣꯛꯄ ꯑꯣꯏꯕ ꯃꯥꯜꯂꯦ꯫ ꯍꯣꯏ, ꯍꯣꯏ꯫ ꯍꯥꯏꯗꯤ ꯑꯩꯈꯣꯏꯁꯨ ꯑꯗꯨꯝ ꯁꯥꯔꯒꯤ ꯕꯥꯔꯗꯦꯁꯦ ꯋꯤꯁ ꯇꯧꯖꯔꯤ, ꯁꯥꯔ꯫ Happy birthday. Thank you, thank you. ꯁꯥꯔ, ꯑꯩꯈꯣꯏ ꯉꯁꯥꯏ ꯍꯥꯏꯐꯦꯠ ꯑꯩꯈꯣꯏ ꯀꯩꯅꯣꯒꯤ RTIꯒꯤ ꯑꯦꯛꯇꯤꯚꯤꯁ ꯑꯩꯈꯣꯏ ꯖꯣꯏꯀꯨꯃꯥꯔ ꯐꯥꯈꯤꯕꯒꯤ ꯄꯥꯎ ꯍꯥꯏꯐꯦꯠ ꯇꯥꯖꯩ, ꯁꯥꯔ꯫ ꯑꯗꯨ ꯁꯥꯔ, ꯃꯁꯤ ꯈꯪꯗꯦ, ꯑꯩꯈꯣꯏ ꯁꯥꯔ, ꯑꯩꯈꯣꯏꯒꯤ ꯋꯥꯈꯜꯗꯁꯨ ꯁꯥꯔ ꯍꯣꯏ ꯐꯥꯎꯕꯗ ꯈꯔ ꯀꯩꯒꯨꯝꯕ ꯆꯤꯡꯅꯕ ꯂꯩꯖꯩ ꯍꯥꯏꯇꯥꯔꯦꯀꯣ, ꯁꯥꯔ꯫ ꯆꯤꯡꯅꯕ ꯂꯩꯖꯩꯗꯤ ꯃꯅꯤꯄꯨꯔꯁꯤꯗꯗꯤ ꯃꯌꯥꯝꯒꯤ ꯑꯐꯕ ꯊꯕꯛ ꯇꯧꯕ, ꯑꯆꯨꯝꯕ ꯉꯥꯡꯕ, ꯄ꯭ꯔꯖꯥꯒꯤ ꯑꯣꯏꯕ ꯈꯣꯜꯂꯥꯎ ꯇꯧꯕꯁꯤ ꯀꯔꯤ ꯍꯥꯏꯇꯥꯔꯦ, ꯄꯨꯟꯁꯤ ꯀꯟꯗꯕ ꯀꯔꯤꯒꯨꯝꯕ ꯊꯧꯗꯣꯛ ꯋꯥꯊꯣꯛꯇꯅ ꯑꯗꯨꯝ ꯊꯜꯂꯦ ꯍꯥꯏꯇꯥꯔꯦ, ꯁꯥꯔ꯫ ꯑꯗꯨꯅ ꯑꯩꯈꯣꯏꯅ ꯁꯨꯝ ꯄ꯭ꯔꯤꯊꯤꯕꯤꯒꯤ ꯆꯥꯎꯈꯠ ꯆꯥꯎꯈꯠꯄ ꯂꯩꯕꯥꯛꯁꯤꯡꯒꯤ ꯃꯑꯣꯡ ꯃꯇꯧ ꯇꯧꯔꯤꯕꯁꯤ ꯌꯦꯡꯅꯔꯨꯔꯒꯗꯤ ꯑꯩꯈꯣꯏꯁꯤ ꯇꯁꯦꯡꯅ ꯍꯩꯕꯣꯡ ꯃꯅꯨꯡꯗ ꯂꯩꯕ ꯇꯤꯟꯒ ꯆꯞ ꯃꯥꯟꯅꯕꯒꯨꯝ ꯎꯏ ꯍꯥꯏꯇꯥꯔꯦ, ꯁꯥꯔ ꯀꯣ꯫ ꯍꯥꯏꯗꯤ ꯑꯐꯕ ꯃꯤꯒꯤ ꯆꯥꯎꯈꯠꯄꯁꯤꯡꯒꯤ ꯃꯑꯣꯡ ꯃꯇꯧꯁꯦ ꯑꯩꯈꯣꯏꯅ ꯇꯝꯕꯒꯤ ꯃꯍꯨꯠꯇ ꯑꯩꯈꯣꯏꯒꯤ ꯑꯄꯤꯛꯄ ꯋꯥꯈꯜ, ꯑꯩꯈꯣꯏꯒꯤ ꯆꯤꯡꯅ ꯀꯣꯏꯁꯤꯟꯕ ꯃꯅꯨꯡꯁꯤꯗ ꯍꯩꯕꯣꯡ ꯃꯅꯨꯡꯗ ꯂꯩꯕꯒꯨꯝꯅ ꯑꯩꯈꯣꯏꯁꯦ ꯑꯗꯨꯝ ꯋꯥꯈꯜꯁꯤ ꯄꯤꯛꯁꯜꯂꯒ ꯑꯩꯈꯣꯏ ꯑꯆꯧꯕ ꯃꯤꯒꯤ ꯆꯥꯎꯈꯠꯄ ꯂꯩꯕꯥꯛꯀꯤ ꯃꯇꯧꯁꯤ ꯏꯇꯝ ꯇꯝꯅꯤꯡꯗꯕꯒꯤ ꯃꯑꯣꯡ ꯎꯕꯒꯨꯝ ꯍꯥꯏꯒ ꯎꯏ ꯍꯥꯏꯇꯥꯔꯦꯀꯣ꯫ ꯑꯗꯨꯅ ꯑꯩꯈꯣꯏ ꯃꯅꯤꯄꯨꯔꯗ ꯇꯁꯦꯡꯅ ꯑꯩꯅ ꯉꯁꯥꯏꯗꯣ ꯁꯥꯔꯁꯨ ꯆꯤꯡꯅꯖꯩ ꯍꯥꯏꯇꯥꯔꯦ꯫ ꯑꯩꯈꯣꯏ ꯃꯅꯤꯄꯨꯔꯗꯗꯤ ꯃꯤꯌꯥꯝꯒꯤ ꯈꯤꯇꯪ ꯑꯐꯕ ꯇꯧꯕ, ꯃꯤꯌꯥꯝꯒꯤ ꯈꯤꯇꯪ ꯑꯆꯨꯝꯕ ꯉꯥꯡꯕꯁꯤ ꯑꯩꯈꯣꯏ ꯆꯠꯅꯕꯤ ꯅꯠꯇꯕꯒꯨꯝ ꯇꯧꯋꯦ ꯍꯥꯏꯇꯥꯔꯦ꯫ ꯑꯗꯨꯅ ꯉꯁꯥꯏ ꯑꯩꯈꯣꯏ RTIꯒꯤ ꯑꯦꯛꯇꯤꯚꯤꯁ ꯑꯩꯈꯣꯏ ꯖꯣꯏꯀꯨꯃꯥꯔ ꯐꯥꯈꯤ ꯍꯥꯏꯕꯁꯤꯁꯨ ꯇꯥꯕꯗ ꯑꯗꯨꯝ ꯅꯨꯡꯉꯥꯏꯇꯕ ꯐꯣꯡꯗꯣꯛꯆꯩ ꯍꯥꯏꯇꯥꯔꯦꯀꯣ, ꯁꯥꯔ꯫ ꯑꯗꯨꯅ ꯑꯩꯈꯣꯏ ꯃꯁꯤꯒꯨꯝꯕꯁꯤ ꯈꯪꯗꯦ, ꯀꯔꯝꯕ ꯃꯇꯝꯗ ꯃꯅꯤꯄꯨꯔꯁꯤ ꯑꯩꯈꯣꯏ ꯈꯤꯇꯪ ꯆꯥꯎꯈꯠꯄ ꯃꯥꯏꯀꯩꯗ ꯂꯥꯛꯀꯗꯕꯅꯣ ꯍꯥꯏꯕꯁꯤ ꯈꯟꯕꯗ ꯑꯩꯈꯣꯏꯁꯨ ꯑꯋꯥꯕ ꯑꯃ ꯑꯣꯏꯖꯩ ꯍꯥꯏꯇꯥꯔꯦꯀꯣ, ꯁꯥꯔ꯫ ꯍꯥꯏꯗꯤ ꯀꯔꯤꯒꯨꯝꯕ ꯑꯩꯈꯣꯏꯅ ꯋꯥꯔꯦꯝꯗ ꯆꯦꯡꯒꯨꯝꯕꯒꯤ ꯑꯣꯏꯔꯣ, ꯅꯠꯇ꯭ꯔꯒ ꯀꯦꯔꯣꯁꯤꯟꯒꯤ ꯑꯣꯏꯔꯣ, ꯅꯠꯇ꯭ꯔꯒ ꯀꯔꯤꯒꯨꯝꯕ ꯑꯩꯈꯣꯏꯒꯤ ꯈꯨꯡꯒꯪꯒꯤ ꯀꯩꯒꯨꯝꯕ ꯑꯃ ꯑꯩꯈꯣꯏꯅ RTI ꯊꯥꯅꯤꯡꯕ, ꯀꯩꯒꯨꯝꯕ ꯇꯧꯅꯤꯡꯕ ꯂꯩꯔꯒꯁꯨ, ꯃꯁꯤꯒꯨꯝꯕ ꯑꯩꯈꯣꯏ ꯃꯅꯤꯄꯨꯔꯒꯤ ꯇꯧꯔꯤꯕ ꯃꯌꯥꯝꯁꯤꯗꯩꯁꯤꯗ ꯑꯩꯈꯣꯏꯁꯨ ꯀꯩꯒꯨꯝꯕ ꯅꯤꯡꯍꯟꯅꯕ ꯄꯣꯛꯆꯩ ꯍꯥꯏꯇꯥꯔꯦꯀꯣ ꯁꯥꯔ꯫ ꯌꯦꯁ꯫ ꯑꯗꯨꯅ ꯑꯩꯈꯣꯏ ꯑꯗꯨꯝ ꯈꯥ ꯆꯤꯛꯑꯒ ꯑꯗꯨꯝ ꯈꯥꯡꯉ ꯂꯩꯕꯒꯤ ꯃꯇꯝꯁꯨ ꯂꯥꯛꯑꯦ ꯍꯥꯏꯇꯥꯔꯦ ꯁꯥꯔ꯫ ꯃꯔꯝꯗꯤ ꯑꯩꯈꯣꯏꯁꯨ ꯏꯃꯨꯡ ꯃꯅꯨꯡ, ꯏꯆꯥ ꯏꯁꯨ ꯏꯃꯨꯡ ꯃꯅꯨꯡ ꯂꯩꯔꯤꯕꯅꯤꯅ ꯑꯩꯈꯣꯏꯁꯨ ꯀꯔꯤꯒꯨꯝꯕ ꯇꯝꯕ ꯉꯝꯗꯕ ꯍꯥꯏꯇꯥꯔꯦꯀꯣ ꯁꯥꯔ꯫ ꯑꯗꯨꯅ ꯁꯥꯔ ꯍꯣꯏ ꯐꯥꯎ ꯁꯤꯟꯅꯩ ꯍꯥꯏꯁꯦ꯫ ꯌꯥꯝ ꯆꯨꯝꯃꯦ, ꯕ꯭ꯔꯗꯔ ꯑꯕꯤꯅꯣꯏ ꯇꯥꯛꯄꯤꯔꯛꯄꯀꯣ꯫ ꯋꯥꯐꯝꯁꯤꯡ ꯍꯧꯖꯤꯛꯇꯤ, ꯀꯔꯤ ꯍꯥꯏꯇꯥꯔꯦ, ꯁꯝꯅ ꯍꯥꯏꯔꯕꯗ ꯄꯣꯠꯁꯛ ꯑꯃ, ꯄꯣꯠꯁꯛꯇꯨꯒꯤ ꯑꯄꯥꯝꯕ ꯀꯥꯡꯕꯨ ꯑꯃ, ꯄꯥꯝꯗꯕ ꯀꯥꯡꯕꯨ ꯑꯃ ꯍꯥꯏꯕ ꯑꯅꯤ ꯂꯩ꯫ ꯑꯗꯨꯒ ꯈꯔꯅ ꯄꯥꯝꯁꯨ ꯄꯥꯝꯗꯕ, ꯄꯥꯝꯁꯨ ꯄꯥꯝꯕ ꯃꯔꯛꯇ ꯂꯩꯕꯁꯨ ꯂꯩ꯫ ꯈꯔꯅ ꯄꯥꯝꯃꯤ ꯍꯥꯏꯅ ꯐꯥꯎꯕ ꯈꯟꯗꯕ, ꯑꯗꯨꯒ ꯇꯨꯃꯤꯟꯅ ꯂꯩꯕ ꯀꯥꯡꯂꯨꯞ ꯈꯔꯁꯨ ꯂꯩ꯫ ꯃꯁꯤ ꯄꯣꯠꯁꯛ ꯑꯃꯒꯤ ꯃꯥꯒꯤ ꯃꯇꯤꯛ ꯃꯒꯨꯟ ꯍꯥꯏꯕ ꯇꯥꯏ꯫ ꯑꯗꯣ ꯍꯥꯏꯔꯤꯕꯗꯨꯗ ꯄꯥꯝꯗꯕꯗ ꯑꯩ ꯂꯩꯔꯦꯅ ꯈꯜꯂꯁꯤ, ꯑꯩꯅ ꯄꯥꯝꯗꯦ ꯍꯥꯏꯔꯨ ꯇꯥꯔꯒꯗꯤ ꯑꯄꯥꯝꯕ ꯂꯩꯔꯤꯕꯁꯤꯡꯗꯨꯅ ꯄꯥꯝꯗꯦ ꯍꯥꯏꯔꯤꯕ ꯑꯩꯕꯨ ꯌꯦꯛꯅꯕ ꯑꯣꯏꯅ ꯈꯟꯕ꯫ ꯑꯗꯨꯅ ꯃꯔꯝ ꯑꯣꯏꯔꯀꯥꯟꯗ ꯑꯩꯅ ꯇꯨꯡꯗ ꯊꯥꯡꯕ ꯈꯣꯡꯊꯥꯡ, ꯑꯩꯅ ꯇꯨꯡꯗ ꯇꯧꯕ ꯊꯕꯛꯁꯤꯡ ꯑꯗꯣ ꯑꯗꯨꯐꯥꯎ ꯌꯥꯎꯅ ꯀꯔꯛ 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 ꯃꯤꯒꯤ ꯄꯔꯁꯅꯦꯜ ꯂꯥꯏꯐꯇ ꯌꯦꯡꯁꯤꯟꯕꯁꯨ ꯑꯗꯨꯝ ꯂꯩ꯫ ꯌꯥꯝ ꯂꯨꯏ ꯍꯥꯏꯇꯥꯔꯦ꯫ ꯍꯥꯏꯕꯤꯕꯗꯣ ꯌꯥꯝ ꯍꯥꯏꯕꯤ ꯑꯩꯉꯣꯟꯗꯁꯨ, ꯁꯨꯃꯥꯏꯅ ꯇꯧꯗꯅ ꯆꯦꯛꯁꯤꯜꯂꯣ, ꯁꯨꯃꯥꯏ ꯁꯨꯃꯥꯏ ꯋꯥ ꯉꯥꯡꯕ ꯈꯣꯠꯄ, ꯑꯗꯨ ꯑꯗꯨ ꯇꯧꯕ ꯈꯣꯠꯄ ꯍꯥꯏꯔꯛꯄꯁꯨ ꯌꯥꯝ ꯂꯩ꯫ ꯑꯗꯨꯕꯨ ꯏꯔꯥꯟ ꯍꯥꯏꯕ ꯂꯩꯕꯥꯛꯇꯨꯗꯤ ꯀꯩꯗꯧꯏ? ꯁꯔꯀꯥꯔꯒꯤ ꯃꯥꯌꯣꯛꯇ ꯋꯥ ꯉꯥꯡꯕ ꯅꯠꯇ꯭ꯔꯒ ꯀꯔꯤꯒꯨꯝꯕ ꯑꯃ ꯇꯧꯕꯁꯦ ꯉꯔꯥꯡ ꯅꯍꯥꯟ ꯃꯤ ꯇꯔꯨꯛ ꯁꯨꯈ꯭ꯔꯦ ꯃꯣꯏ ꯍꯥꯠꯄꯁꯦ꯫ ꯑꯗꯨꯒꯤ ꯃꯊꯛꯇ ꯐꯤꯜꯝ ꯑꯦꯛꯇ꯭ꯔꯦꯁ ꯅꯨꯄꯤ ꯑꯃ ꯍꯥꯏꯕ ꯇꯥꯏ, ꯃꯣꯏ ꯃꯐꯝꯗꯨꯒꯤ ꯑꯦꯛꯇ꯭ꯔꯦꯁ ꯅꯨꯄꯤ ꯑꯃ ꯐꯥꯏ, ꯑꯦꯛꯇ꯭ꯔꯦꯁ ꯅꯨꯄꯤ ꯑꯃ꯫ ꯑꯗꯨ ꯃꯥ ꯐꯥꯔꯤꯁꯦ ꯀꯩꯒꯤꯅꯣ ꯍꯥꯏ ꯀꯥꯟꯗ ꯃꯣꯏꯒꯤ ꯃꯤ ꯑꯃ ꯍꯥꯠꯂꯦꯕ꯫ ꯍꯥꯠꯂꯤꯁꯦ ꯀꯃꯥꯏꯅ ꯍꯥꯠꯀꯦꯕꯨ, ꯁꯔꯀꯥꯔꯒꯤ ꯃꯥꯌꯣꯛꯇ ꯋꯥ ꯉꯥꯡꯕꯒꯤꯗꯃꯛ ꯃꯉꯛꯁꯝꯗ ꯁꯨꯃꯥꯏꯅ ꯊꯧꯔꯤ ꯊꯨꯖꯜꯂꯦꯗꯅ, ꯑꯗꯨꯒ ꯑꯩꯈꯣꯏꯒꯤ ꯌꯨꯝ ꯁꯥꯕꯗ ꯀꯩꯗ ꯁꯤꯖꯤꯟꯅꯕ ꯀ꯭ꯔꯦꯡꯒꯅ ꯑꯋꯥꯡꯕ ꯑꯃ ꯂꯩꯕꯗꯣ, ꯑꯗꯨ ꯃꯇꯣꯟꯗ ꯌꯥꯟꯁꯤꯜꯂꯒ ꯃꯃꯥꯏ ꯈꯨꯝꯖꯤꯜꯂꯒ ꯁꯨꯃꯥꯏꯅ ꯐꯥꯔꯁꯤ ꯇꯧꯔ ꯀ꯭ꯔꯦꯡꯗꯨꯅ ꯆꯤꯡꯈꯠꯂ ꯍꯥꯠꯂꯒ, ꯑꯩꯈꯣꯏꯒꯤ ꯁꯣꯔꯣꯛꯇ ꯆꯠꯄ ꯃꯤ ꯃꯌꯥꯝꯗꯨ ꯌꯦꯡꯍꯜꯂ ꯊꯝꯕ ꯋꯥꯅꯤ, ꯌꯥꯜꯍꯜꯂꯒ ꯃꯈꯣꯡ ꯄꯨꯟꯁꯤꯜꯂꯒ ꯈꯞ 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 ꯆꯤꯡꯉꯒ ꯍꯥꯏꯇꯥꯔꯦ꯫ ꯃꯗꯨ ꯚꯤꯗꯤꯑꯣ ꯚꯥꯏꯔꯦꯜ ꯑꯣꯏꯕꯅꯦ꯫ ꯑꯗꯨ ꯁꯔꯀꯥꯔꯒꯤ ꯃꯥꯌꯣꯛꯇ꯫ ꯑꯗꯨꯕꯨ ꯃꯥꯒꯤ ꯋꯥ ꯉꯥꯡꯕꯒꯤ ꯕꯥꯎꯟꯗꯔꯤ ꯈꯔ ꯂꯥꯜꯂꯨꯕ ꯅꯠꯇ꯭ꯔꯒ ꯑꯇꯩ ꯑꯇꯩ ꯇꯧꯕꯁꯤꯡꯗꯨꯒꯤꯗꯃꯛ ꯐꯥꯔꯨꯕ ꯈꯣꯠꯂꯨꯕ ꯌꯥꯎꯔꯒꯁꯨ ꯍꯥꯏꯇꯥꯔꯦ, ꯐꯥꯁꯤ ꯇꯧꯔ ꯍꯥꯠꯀꯗꯧꯕꯕꯨꯗꯤ ꯂꯩꯇꯦ꯫ ꯑꯦꯅꯤꯋꯦ, ꯑꯃ ꯑꯣꯏꯔꯦ, ꯑꯃ ꯑꯣꯏꯔꯦ, freedom of speech or right to speech ꯍꯥꯏꯇꯥꯔꯦ, ꯑꯗꯨꯋꯥꯏꯗꯨꯗ ꯀꯔꯤ ꯂꯩꯕꯅꯣ ꯑꯗꯣ꯫ Thank you so much, ꯊꯥꯒꯠꯆꯔꯤ ꯋꯥꯐꯝ ꯑꯁꯤꯒꯤꯗꯃꯛ ꯍꯥꯏꯕꯤꯔꯛꯄ꯫ ꯑꯗꯨꯒ ꯑꯣꯟꯊꯣꯛꯅ ꯌꯥꯝꯅ ꯄꯤꯕꯤꯔꯛꯈ꯭ꯔꯦ꯫ Thank you so much. ꯂꯣꯏꯅ ꯃꯃꯤꯡ ꯄꯟꯖꯗ꯭ꯔꯦ, ꯋꯥꯔꯧꯕꯤꯕ ꯌꯥꯗꯦꯀꯣ ꯃꯌꯥꯝ꯫ ꯁꯣꯞꯆꯟꯖꯔꯀꯥꯟꯗ ꯑꯩ ꯄꯨꯝꯅꯃꯛ ꯋꯤꯁ ꯄꯤꯕꯤꯔꯛꯄ ꯄꯨꯝꯅꯃꯛꯄꯨ ꯈꯨꯔꯨꯝꯖꯔꯤ꯫ ꯍꯟꯅ ꯍꯟꯅ ꯊꯥꯒꯠꯆꯩ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯍꯜꯂꯣ꯫ ꯑꯧ, ꯃꯤꯡꯒ ꯂꯩꯐꯝꯒ ꯇꯥꯛꯄꯤꯌꯨ꯫ ꯁꯤꯁꯦ ꯄꯨꯛꯅꯤꯡꯒꯤ ꯋꯥꯔꯣꯜ ꯅꯠꯇ꯭ꯔꯣ? ꯃꯥꯅꯦ, ꯃꯥꯅꯦ, ꯗꯥꯏꯃꯟ ꯇꯤꯚꯤꯒꯤ ꯄꯨꯛꯅꯤꯡ ꯋꯥꯔꯣꯜꯅꯦ, ꯍꯥꯏꯕꯤꯌꯨ꯫ ꯑꯣ꯫ ꯑꯩꯅ ꯁꯨꯝ, ꯑꯩ ꯁꯥꯔꯒꯤꯅꯦ, ꯀꯩꯅꯣ, ꯑꯩ ꯉꯁꯤꯅ ꯑꯍꯥꯟꯕ ꯐꯪꯕꯅꯦꯕ ꯐꯣꯟꯁꯤꯁꯨ꯫ ꯀꯔꯤ ꯂꯝꯗꯒꯤ ꯇꯧꯕꯤꯔꯛꯄꯅꯣ? ꯃꯤꯡꯒ ꯑꯃꯨꯛꯇꯪ ꯍꯥꯏꯕꯤꯌꯨ꯫ ꯕꯤꯁꯦꯟꯄꯨꯔꯗꯩꯅꯦ꯫ ꯄꯥꯈꯠꯂꯦ ꯌꯥꯝꯅ꯫ ꯑꯣ, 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 ꯑꯣ꯫ ꯃꯤꯡꯅ ꯀꯔꯤ ꯀꯧꯕꯤꯕ? ꯑꯣ, ꯑꯩ ꯀꯩꯁꯥꯝ ꯁꯥꯟꯇꯤꯕꯂꯥ꯫ Thank you so much. ꯊꯥꯒꯠꯆꯔꯤ꯫ ꯀꯔꯤ ꯋꯥꯐꯝ ꯍꯥꯏꯕꯤꯅꯤꯡꯉꯤ ꯍꯥꯏꯕꯤꯁꯤ? ꯍꯦꯛꯇ ꯍꯥꯏꯕꯤꯔ ꯂꯣꯏꯔꯦ ꯉꯁꯤ ꯑꯍꯥꯟꯕ꯫ ꯄꯨꯛꯅꯤꯡꯒꯤ ꯋꯥꯔꯣꯜ, ꯏꯟꯁꯄꯦꯛꯇꯔ ꯇꯌꯥꯏ, ꯑꯗꯒꯤ ꯏꯁꯩ ꯁꯛꯅꯁꯤ, ꯑꯗꯒꯤ ꯈꯪꯗꯦ ꯄ꯭ꯔꯣꯒ꯭ꯔꯥꯝ ꯃꯌꯥꯝꯁꯦ ꯑꯗꯨꯝ ꯇꯥꯏꯌꯦꯕꯀꯣ꯫ ꯑꯗꯨꯒꯅꯦ, ꯑꯩꯈꯣꯏꯒꯤ, ꯀꯔꯤ ꯍꯥꯏꯇꯥꯔꯦ, ꯀꯔꯤ, ꯋꯤꯁ ꯄꯤꯕꯒꯨꯝꯕ, ꯑꯗꯒꯤ ꯅꯨꯡꯗꯥꯡꯒꯤ ꯏꯟꯁꯄꯦꯛꯇꯔ ꯇꯌꯥꯏꯒꯤ ꯀꯩꯅꯣꯗꯨꯗꯤ ꯈꯔ ꯑꯗꯨꯝ ꯇꯨꯝꯕ ꯍꯦꯛꯇ ꯈꯔ ꯇꯧꯕꯁꯤꯗ ꯑꯗꯨꯝ ꯄꯥꯛ ꯌꯥꯎ ꯉꯝꯗꯦꯕꯀꯣ꯫ ꯅꯣꯡꯉꯥꯜꯂꯀꯥꯟꯗꯕꯨꯗꯤ ꯑꯗꯨꯝ ꯇꯥꯏꯌꯦꯕ꯫ ꯍꯣꯏ꯫ ꯑꯗꯨꯝ ꯑꯋꯥꯕ ꯄꯣꯊꯥꯕ, ꯆꯥꯛ ꯏꯁꯤꯡ ꯊꯣꯡꯕ ꯈꯣꯠꯄ ꯑꯃ ꯑꯃ ꯇꯧꯕꯗ ꯑꯗꯨꯝ ꯇꯥꯏ꯫ ꯍꯣꯏ꯫ ꯑꯗꯨꯗꯨꯒ, ꯀꯩꯅꯣ, ꯑꯩꯅ ꯁꯨꯝ ꯀꯔꯤ ꯍꯥꯏꯇꯥꯔꯦ, ꯐꯣꯟꯁꯦ ꯀꯤꯄꯦꯗꯇꯗꯤ ꯃꯦꯁꯦꯖ ꯀꯩꯀꯥ ꯑꯃ ꯑꯃ ꯇꯧꯕꯁꯦ ꯍꯩꯌꯦꯕ, ꯑꯗꯒꯤ ꯇꯆꯇꯗꯤ ꯀꯌꯥ ꯍꯩꯇꯕ꯫ ꯑꯗꯨꯗꯨꯅꯅꯦ, ꯍꯩꯕꯨꯗꯤ ꯍꯩꯗꯧꯕ, ꯑꯗ ꯑꯩꯅ ꯇꯝꯕꯤꯗꯕ, ꯊꯑꯣꯏꯅ ꯀꯌꯥ ꯈꯟꯖꯜꯂꯨꯗꯕꯅꯤꯅ꯫ ꯑꯗꯨꯗ, ꯀꯩꯅꯣ, ꯍꯩꯇꯦꯅꯅꯦ, ꯏꯆꯥꯅꯨꯄꯥꯅ ꯉꯥꯡꯉꯦ, "ꯑꯗꯨꯕꯨ ꯍꯩꯇꯕ, ꯅꯪ ꯂꯥꯏꯔꯤꯛ ꯍꯩꯇꯕ ꯃꯤꯁꯨ ꯅꯠꯇꯕꯅ"꯫ "ꯁꯥꯔ, ꯀꯩꯗꯧꯗꯣꯏꯅꯣ ꯑꯗꯨꯕꯨ?" ꯀꯥꯏꯅ ꯑꯗꯨꯝꯗꯤ ꯍꯥꯏꯕ꯫ ꯑꯗꯣ ꯑꯗꯨꯝ ꯃꯇꯥꯡ ꯃꯇꯥꯡꯗꯗꯤ ꯍꯩꯅꯤꯡꯕꯒꯁꯨ ꯌꯥꯝ ꯌꯥꯎꯋꯦ꯫ ꯑꯗꯣ ꯍꯧꯖꯤꯛꯁꯨ ꯑꯩꯅ ꯏꯆꯥꯅꯨꯄꯥ 12 ꯊꯥꯗꯧꯕ ꯏꯆꯥꯅꯨꯄꯥꯁꯦ ꯀꯧꯁꯜꯂꯒ ꯑꯩꯅ, "ꯑꯩ ꯍꯩꯇꯦ, ꯍꯥꯏꯕ ꯍꯩꯇꯦ, ꯅꯪ ꯑꯝꯇ ꯇꯧ ꯂꯥꯎꯅ" ꯃꯥꯏ ꯐꯣꯟꯗꯩ ꯇꯧꯔꯛꯏꯅꯦꯕ꯫ ꯇꯥꯕꯅ ꯑꯩꯒꯤ ꯐꯣꯟꯗ ꯇꯥꯕ꯫ ꯑꯗꯩꯗ ꯁꯥꯔꯒꯤ ꯕꯥꯔꯗꯦꯗꯣ ꯑꯩꯅ ꯋꯤꯁ ꯄꯤꯅꯤꯡꯕꯒꯤ ꯇꯧꯔꯛꯄꯅꯦ꯫ Thank you. ꯉꯁꯤꯅꯁꯨ ꯑꯍꯥꯟꯕ ꯇꯧꯔꯛꯄꯅꯦ, ꯃꯇꯨꯡꯗꯁꯨ ꯇꯧꯔꯛꯄ ꯁꯨꯝ ꯉꯝꯕ ꯑꯣꯏꯒꯦ꯫ ꯑꯗꯨꯒ ꯁꯥꯔꯁꯦ ꯍꯧꯖꯤꯛꯇ ꯅꯨꯄꯥ ꯑꯃꯅ ꯍꯥꯏꯈꯤꯕꯗꯣ, "ꯆꯦꯛꯁꯤꯟꯕꯤꯌꯨ" ꯍꯥꯏꯕꯗꯣ, ꯆꯦꯛꯁꯤꯟꯕꯤꯌꯨ ꯁꯥꯔ꯫ ꯑꯆꯨꯝꯕ ꯑꯐꯕ ꯋꯥ ꯍꯥꯏꯕꯁꯦ, ꯁꯥꯎꯒꯟꯕ, ꯀꯔꯤ ꯍꯥꯏꯇꯥꯔꯦ, ꯍꯩꯗꯤ ꯍꯩꯇꯦꯕ ꯍꯥꯏꯕꯗꯤ ꯀꯌꯥ, ꯁꯥꯎꯒꯟꯕ, ꯑꯁꯣꯏꯕ ꯊꯤꯒꯟꯕ, ꯃꯄꯤ ꯃꯄꯥ, ꯑꯗꯒꯤ ꯀꯔꯤ ꯍꯥꯏꯇꯥꯔꯦ, ꯑꯍꯜ ꯂꯃꯟ ꯍꯥꯏꯔꯒꯦꯀꯣ, ꯁꯝꯅ ꯍꯥꯏꯔꯕꯗ, ꯂꯩꯕ, ꯑꯗꯨꯒꯨꯝꯕ ꯇꯧꯕ ꯂꯩꯕꯅꯤꯅ, ꯁꯥꯔꯁꯨ ꯆꯦꯛꯁꯤꯟꯕꯤꯌꯣ꯫ ꯁꯥꯔ ꯁꯣꯏꯈ꯭ꯔꯗꯤ ꯑꯩꯈꯣꯏ ꯂꯣꯏꯔꯦ꯫ ꯑꯩꯈꯣꯏ ꯑꯋꯥꯕ ꯄꯣꯊꯥꯅꯤꯡꯉꯥꯏ ꯂꯩꯇꯦ꯫ ꯑꯩꯗꯤ ꯀꯔꯤꯝ ꯉꯥꯡꯖꯗꯦꯗ, ꯀꯅꯥꯝꯇꯒꯤ ꯅꯨꯡꯉꯥꯏꯇꯅꯕꯁꯨ ꯉꯥꯡꯖꯗꯦ ꯑꯩꯗꯤ꯫ ꯉꯥꯡꯁꯨ ꯉꯥꯡꯉꯣꯏ꯫ ꯑꯗꯒꯤꯗꯤ ꯑꯆꯨꯝꯕ ꯍꯥꯏꯕꯁꯨ ꯌꯥꯗꯕꯒꯨꯝꯕ ꯁꯨꯝ ꯇꯧꯕ ꯂꯩ꯫ ꯑꯗꯒꯤꯗꯤ ꯍꯣꯏ, ꯍꯣꯏ꯫ ꯐꯣꯔꯁꯀꯤ ꯑꯉꯝꯕ ꯀꯅꯥꯒꯨꯝꯕꯅ ꯑꯆꯨꯝꯕ ꯍꯥꯏꯕ ꯃꯇꯝꯗ ꯄꯥꯟꯕꯒꯨꯝꯕ, ꯃꯁꯥꯗ ꯊꯦꯡꯅꯕꯒꯨꯝꯕꯗ, ꯑꯩꯉꯣꯟꯗ ꯅꯪꯅ ꯑꯗꯨ ꯍꯥꯏꯔꯤꯗꯣ ꯌꯥꯕ꯭ꯔꯥ ꯍꯥꯏꯕꯗꯤ ꯍꯥꯏꯗ꯭ꯔꯒꯁꯨꯀꯣ, ꯋꯥꯏ, ꯄꯥꯈꯠꯇꯅ ꯋꯥ ꯉꯥꯡꯕꯁꯦ ꯍꯥꯏꯕ ꯌꯥꯝ ꯂꯩꯌꯦꯕꯀꯣ ꯁꯥꯔ꯫ ꯑꯗꯨꯗꯨꯅ ꯁꯥꯔ ꯆꯦꯛꯁꯤꯜꯍꯟꯅꯤꯡꯉꯦ꯫ ꯁꯥꯔ ꯌꯥꯝ ꯀꯨꯏꯅ ꯃꯌꯥꯝꯒꯤ ꯅꯨꯡꯉꯥꯏꯅꯕ ꯊꯧꯔꯝ ꯃꯌꯥꯝ ꯇꯥꯛꯄꯤꯕ ꯈꯣꯠꯄꯤꯕ ꯇꯧꯕꯁꯦ, ꯌꯥꯝ ꯀꯨꯏꯅ ꯑꯩꯈꯣꯏ ꯇꯧꯍꯟꯅꯤꯡꯉꯦ, ꯇꯥꯅꯤꯡꯉꯦꯕ꯫ ꯁꯥꯔꯒꯤ ꯄ꯭ꯔꯣꯒ꯭ꯔꯥꯝꯁꯦ ꯌꯥꯝ ꯅꯨꯡꯉꯥꯏꯖꯩꯌꯦꯕ ꯇꯥꯕꯗ꯫ ꯍꯣꯏ꯫ ꯏꯆꯥꯈꯩꯅ ꯅꯪꯗꯤ ꯖꯦꯟꯁꯀꯤ ꯄ꯭ꯔꯣꯒ꯭ꯔꯥꯝꯗ ꯅꯪ ꯉꯥꯎꯔꯒ ꯂꯩꯔꯣꯀꯣ ꯀꯥꯏꯅ ꯍꯥꯏꯄꯣꯠꯅꯦ꯫ ꯑꯩꯅ ꯅꯨꯡꯉꯥꯏꯇ꯭ꯔꯣꯁꯦ? ꯃꯥꯅ ꯉꯥꯡꯕ ꯁꯛꯄ ꯇꯧꯔꯛꯏ ꯄꯣꯠ ꯄꯨꯝꯅꯃꯛꯁꯦ ꯑꯩ ꯌꯥꯝ ꯅꯨꯡꯉꯥꯏ ꯇꯥꯕꯗ꯫ ꯑꯩꯈꯣꯏꯗꯤ ꯑꯋꯥꯕ ꯀꯣꯛꯏꯅꯤ ꯁꯤꯁꯤꯅ ꯍꯥꯏꯅꯦ ꯑꯩꯅ꯫ ꯑꯗꯨꯗꯨꯅ Thank you, thank you. ꯏꯁꯩ ꯁꯛꯅꯁꯤ ꯀꯥꯏꯗꯤ ꯌꯥꯝ ꯌꯥꯎꯖꯅꯤꯡꯉꯦꯕꯀꯣ꯫ ꯍꯩꯇꯕ ꯃꯇꯥꯡ ꯃꯇꯥꯡꯗ꯫ ꯌꯥꯝ ꯅꯨꯡꯉꯥꯏꯖꯩ꯫ ꯑꯗꯣ ꯉꯁꯥꯏꯁꯨ ꯍꯥꯏꯕꯤꯔꯤꯕ ꯋꯥꯐꯝꯗꯣ, ꯑꯩꯈꯣꯏꯒꯤ ꯀꯩꯅꯣꯒꯤ ꯐꯣꯟ ꯄꯥꯏꯕ ꯍꯩꯇꯦ ꯍꯥꯏꯗꯣ, ꯑꯝꯇꯪ ꯁꯨꯝ ꯄꯥꯏꯔ ꯇꯝꯕꯤꯔꯗꯤꯅꯦ, ꯌꯥꯝ ꯂꯥꯏꯅ ꯍꯩꯅꯤ꯫ ꯑꯗꯣ ꯏꯃꯥꯁꯤꯡ ꯌꯥꯝ ꯍꯩꯅꯔꯦ ꯍꯧꯖꯤꯛꯇꯤ, ꯏꯃꯥ ꯃꯌꯥꯝꯅꯦꯀꯣ꯫ ꯑꯁ, ꯑꯩ ꯉꯛꯄꯖꯥꯠꯅꯤ꯫ ꯏꯃꯥ ꯑꯩꯈꯣꯏꯒꯤ ꯇꯣꯝꯕꯤꯅꯧ ꯒꯥꯏꯗꯣ ꯁ꯭ꯃꯥꯔꯠ ꯐꯣꯟ ꯑꯃ ꯂꯩꯔꯒ ꯂꯥꯛꯑꯦꯕ꯫ ꯀꯔꯤꯝ ꯍꯩꯇꯕꯅꯦ, ꯀꯤꯄꯦꯗ ꯐꯣꯟ ꯑꯃ ꯍꯩꯇꯕꯅꯦ꯫ ꯑꯗꯨꯒꯅꯦ, ꯅꯪꯒꯤꯗꯣ ꯁꯨꯃꯥꯏꯅ ꯈꯟꯕ ꯅꯠꯇ꯭ꯔꯥ, ꯁꯨꯃꯥꯏꯅ ꯇꯧꯕ ꯅꯠꯇ꯭ꯔꯥ ꯀꯥꯏꯅ꯫ ꯑꯗ ꯈꯪꯗꯕꯈꯩꯅ ꯁꯤꯗ ꯑꯩꯈꯣꯏ ꯁ꯭ꯇꯥꯐ ꯅꯨꯄꯤꯈꯩ, ꯅꯨꯄꯥꯈꯩ ꯂꯩꯔꯤ ꯃꯌꯥꯝꯁꯦ ꯂꯥꯛꯑꯒ ꯍꯪꯉꯤ꯫ ꯑꯗꯣ ꯃꯣꯏ ꯇꯞꯅ ꯇꯞꯅ ꯇꯧꯕꯗꯒꯤ ꯍꯩꯌꯦꯕꯀꯣ꯫ ꯑꯗꯨꯅ ꯌꯥꯝ ꯂꯨꯕ ꯅꯠꯇꯦ꯫ ꯃꯥꯅꯦꯕ, ꯇꯧꯕꯨꯗꯤ ꯑꯩꯅꯅꯦ, ꯁꯨꯝ ꯏꯆꯥꯁꯤꯡꯁꯤꯒꯤ ꯂꯥꯏꯔꯤꯛ ꯂꯥꯏꯁꯨ ꯇꯧꯕꯒꯤ ꯑꯌꯨꯛꯀꯤ ꯆꯥꯕ ꯊꯛꯄ ꯈꯣꯠꯄ ꯑꯃ ꯑꯃ ꯃꯣꯏ ꯃꯌꯥꯝꯒꯤ ꯍꯣꯠꯅꯕ, ꯑꯗꯩ ꯅꯨꯡꯊꯤꯟꯁꯨ ꯉꯁꯥꯏꯒꯤ ꯑꯩꯁꯨ ꯌꯨꯝꯒꯤ ꯑꯍꯜ ꯂꯃꯟꯁꯤꯡ ꯂꯩꯇꯕꯅꯤꯅ, ꯏꯆꯥꯒ ꯑꯩꯒ ꯂꯩꯕꯅꯤꯅ, ꯗꯐꯥ ꯄꯨꯝꯅꯃꯛꯁꯦ ꯑꯩꯅ ꯂꯣꯏ ꯄꯨꯏꯌꯦꯕ ꯏꯃꯨꯡꯒꯤ꯫ ꯑꯗꯨꯗꯨꯅ ꯚꯥꯔ ꯄꯨꯝꯅꯃꯛꯁꯦ ꯑꯩꯅ ꯂꯣꯏ ꯄꯨꯕꯅꯤꯅ, ꯀꯔꯤꯒꯨꯝꯕ ꯈꯨꯗꯤꯡꯃꯛꯁꯦ ꯑꯩꯅ ꯂꯣꯏ ꯇꯧꯔꯦꯕ, ꯍꯥꯏꯗꯤ ꯑꯉꯥꯡꯒ ꯑꯩꯒ ꯈꯛꯇꯪ ꯂꯩꯕꯅꯤꯅ꯫ ꯑꯗꯨꯗꯨꯅꯅꯦ, ꯃꯌꯥꯝꯁꯤꯒꯤ ꯍꯣꯠꯅꯕꯗꯅꯦ, ꯑꯩꯅ ꯇꯥꯕ ꯈꯛꯇꯪ ꯑꯣꯏꯕ꯫ ꯌꯨꯇꯨꯕꯁꯤꯗ, ꯐꯦꯁꯕꯨꯛꯀ ꯌꯨꯇꯨꯕꯀꯗꯤ, ꯑꯩ ꯋꯥꯆꯞꯀ ꯐꯦꯁꯕꯨꯛꯀ ꯌꯨꯇꯨꯕꯀꯗꯤ ꯑꯗꯨꯝ ꯄꯥꯏꯕ ꯍꯩꯌꯦꯕ꯫ ꯑꯗꯨꯗꯨꯒ ꯀꯩꯀꯥ ꯊꯥꯕ ꯈꯣꯠꯄ ꯁꯨꯝꯕꯁꯤꯅ ꯑꯩꯅ ꯇꯝꯁꯤꯟꯗꯕ꯫ ꯑꯗꯣ ꯑꯩ ꯏꯁꯥꯅ ꯇꯝꯅꯤꯡꯗꯕꯩ ꯇꯝꯁꯤꯟꯗꯕꯒꯤ ꯍꯩꯇꯕꯅꯦ, ꯇꯝꯃꯕꯨꯗꯤ ꯀꯩꯁꯨꯕꯨꯗꯤ ꯅꯠꯇꯕ꯫ Thank you, thank you, thank you. ꯌꯥꯝ ꯅꯨꯡꯉꯥꯏꯖꯩ꯫ ꯌꯥꯝ ꯅꯨꯡꯉꯥꯏꯌꯦ ꯁꯥꯔ꯫ ꯌꯥꯝ ꯀꯨꯏꯅ ꯁꯥꯔꯅ ꯃꯌꯥꯝꯒꯤ ꯁꯦꯕꯥ ꯇꯧꯕ ꯉꯝꯕꯤꯌꯣ꯫ ꯑꯇꯩ ꯍꯥꯏꯕꯗꯤ ꯀꯌꯥ ꯍꯩꯗꯤ ꯍꯩꯖꯗꯦ, ꯃꯌꯥꯝꯅ ꯍꯦꯟꯅꯁꯨ ꯑꯗꯨꯝ ꯁꯥꯔꯒꯤ ꯃꯄꯥꯎꯁꯦ ꯅꯨꯡꯉꯥꯏ꯫ ꯑꯗꯩ ꯁꯥꯔ ꯍꯧꯖꯤꯛꯅꯦ, ꯀꯔꯤ ꯏꯁꯩ ꯑꯃ, ꯂꯛꯁꯃꯤ ꯍꯥꯏ ꯅꯠꯇꯦ, ꯏꯁꯩ ꯑꯃ ꯏꯟꯁꯄꯦꯛꯇꯔ ꯇꯌꯥꯏ ꯂꯣꯏꯔꯀꯥꯟꯗ, ꯅꯨꯄꯤ ꯃꯆꯥ ꯑꯃꯅ "ꯏꯕꯨꯡ, ꯑꯩꯒꯤ ꯏꯕꯨꯡ" ꯀꯥꯏꯅ ꯇꯧꯔꯒ ꯁꯛꯈꯤꯕꯗꯣ, ꯑꯁ, ꯏꯁꯩꯗꯣ ꯇꯥꯕꯗꯅꯦ ꯌꯥꯝ ꯅꯨꯡꯁꯤꯌꯦ ꯑꯗꯨ ꯏꯁꯩꯗꯨꯁꯨ꯫ ꯑꯗꯨ Thank you. ꯌꯥꯝ ꯊꯤ ꯅꯨꯡꯁꯤ꯫ ꯑꯗꯨꯒ ꯁꯥꯔ, ꯌꯥꯝ ꯃꯊꯪꯗ ꯑꯃꯨꯛ ꯇꯧꯖꯔꯒꯦ, ꯁꯤ ꯍꯥꯏꯔ ꯂꯣꯏꯁꯤꯟꯖꯔꯒꯦꯀꯣ꯫ ꯊꯥꯒꯠꯆꯔꯤ, ꯌꯥꯝ ꯅꯨꯡꯉꯥꯏꯖꯩ꯫ ꯁꯥꯔ, ꯑꯗꯨꯒꯅꯦ, ꯑꯩꯈꯣꯏꯒꯤ ꯗꯦꯠ 4ꯗ ꯀꯩꯅꯣ, ꯃꯌꯥꯝ ꯎꯅꯕꯒꯤ ꯄ꯭ꯔꯣꯒ꯭ꯔꯥꯝ ꯑꯃ ꯂꯩ ꯍꯥꯏꯕꯗꯣ, ꯑꯗꯨꯗꯨꯁꯨꯅꯦ, ꯂꯥꯛꯄ ꯉꯝꯃꯗꯤ ꯂꯥꯛꯀꯦꯅ ꯑꯩꯈꯣꯏ ꯇꯧꯔꯤꯌꯦ꯫ Thank you. ꯁꯣꯏꯗꯅ ꯂꯥꯛꯄꯤꯌꯨ꯫ ꯃꯌꯥꯝ ꯄꯨꯝꯅꯃꯛꯀꯤꯅꯤ ꯑꯩꯈꯣꯏꯅ ꯍꯣꯠꯅꯖꯔꯤꯕꯀꯣ꯫ ꯍꯣꯏ, ꯍꯣꯏ꯫ Thank you, thank you, ꯊꯥꯒꯠꯆꯔꯤ ꯍꯥꯏꯕꯤꯔꯛꯄ꯫ ꯑꯗꯨꯒ ꯃꯌꯥꯝ ꯍꯥꯏꯅꯤꯡꯉꯝꯕꯅꯦ, ꯑꯗꯣ ꯊꯥꯒꯠꯆꯔꯤ꯫ Thank you so much. ꯍꯟꯅ ꯍꯟꯅ ꯕꯥꯔꯗꯦꯒꯤ ꯃꯇꯥꯡꯗꯁꯨ ꯍꯥꯏꯕꯤꯔꯛꯄꯗꯣ, ꯍꯧꯖꯤꯛ ꯑꯩꯈꯣꯏ ꯁꯦꯛꯁꯄꯤꯌꯔ ꯀꯣꯜ ꯇꯧꯔꯛꯈ꯭ꯔꯦ꯫ ꯁꯦꯛꯁꯄꯤꯌꯔꯒꯤ ꯀꯣꯜꯁꯦ ꯑꯩ ꯑꯝꯇ ꯚꯤꯗꯤꯑꯣ ꯀꯣꯜꯅꯤꯅ ꯑꯝꯇ ꯂꯧꯈꯠꯆꯒꯦ꯫ ꯁꯦꯛꯁꯄꯤꯌꯔ, ꯍꯥꯏꯕꯤꯁꯤ꯫ ꯏꯌꯥꯝꯕ ꯇꯥꯕꯤꯀꯣ? Yes, yes. ꯔꯥꯖꯁꯊꯥꯟꯁꯦ ꯅꯣꯡ ꯐꯖꯅ ꯀꯟꯅ ꯆꯨꯏ ꯉꯔꯥꯡ ꯑꯍꯤꯡꯗꯒꯤ꯫ ꯁꯤꯒꯤ ꯅꯣꯡꯁꯤꯅꯒ ꯃꯅꯤꯄꯨꯔꯗ ꯆꯨꯔꯝꯕ ꯑꯣꯏꯔꯗꯤ ꯏꯁꯤꯡꯁꯨ ꯈꯔ ꯋꯥꯕ ꯐꯒꯗ꯭ꯔꯥ, ꯑꯗꯨ ꯁꯤꯗꯩꯗꯅ ꯎ ꯃꯔꯥꯡ ꯀꯥꯏꯅ ꯍꯧꯕꯅꯤꯅ ꯅꯣꯡ ꯌꯥꯝ ꯂꯩ, ꯑꯗꯨꯅ ꯅꯣꯡ ꯐꯖꯅ ꯀꯟꯅ ꯆꯨꯔꯤ ꯍꯧꯖꯤꯛ ꯀꯩꯅꯣ ꯇꯧꯔꯒ꯫ ꯑꯗꯨꯒ ꯑꯩꯒꯤ ꯈꯣꯟꯖꯦꯜꯁꯦ ꯈꯤꯇꯪ ꯇꯥꯕ ꯁꯦꯡꯐꯥꯠꯂꯝꯒꯗꯕ ꯃꯥꯟꯗꯦ, ꯑꯗꯣ ꯌꯥꯝ ꯐꯖꯅ ꯇꯥꯏ, ꯌꯥꯝ ꯐꯖꯅ ꯇꯥꯏ꯫ ꯏꯌꯥꯝꯕꯒꯤ ꯉꯁꯤꯒꯤ ꯏꯄꯣꯛ ꯅꯨꯃꯤꯠꯅ ꯂꯥꯛꯄꯁꯤꯗꯩꯗ ꯂꯦꯝꯍꯧꯔꯤꯕ ꯇꯨꯡꯒꯤ ꯄꯨꯟꯁꯤꯗ ꯏꯌꯥꯝꯕ ꯇꯧꯔꯨ ꯇꯧꯔꯨꯕ ꯃꯥꯏ ꯄꯥꯛꯄ, ꯃꯔꯨꯑꯣꯏꯅ ꯑꯅꯥ ꯑꯌꯦꯛꯁꯨ ꯌꯥꯎꯕꯤꯗꯕ ꯍꯥꯏꯇꯥꯔꯦ꯫ ꯍꯛꯆꯥꯡ ꯐꯕ ꯄꯨꯟꯁꯤꯃꯨꯛ ꯅꯨꯡꯉꯥꯏꯕ ꯑꯅꯤ ꯁꯨꯅ ꯂꯩꯇꯦ꯫ ꯑꯗꯨꯅ ꯁꯤꯝꯇꯪꯁꯨ ꯃꯄꯨ ꯃꯥꯅ ꯄꯤꯅꯕꯤꯕ ꯑꯣꯏꯁꯅꯨ꯫ ꯑꯗꯨꯒ ꯏꯔꯣꯏꯅꯅ ꯉꯁꯥꯏꯒꯤ ꯑꯩꯒꯤ ꯚꯤꯗꯤꯑꯣꯁꯦ ꯁꯨꯝ ꯌꯦꯡꯅ ꯌꯦꯡꯅ ꯈꯦꯠꯅꯔꯤꯁꯤꯗꯤ ꯑꯗꯨꯝ ꯎ ꯋꯥ ꯍꯧꯗꯕꯒꯤꯅꯤ꯫ ꯃꯅꯤꯄꯨꯔꯗ ꯎ ꯋꯥ ꯃꯔꯨ ꯀꯣꯛꯊꯣꯛꯈꯤꯕꯒꯤ ꯁꯤꯗꯅ ꯎ ꯋꯥꯁꯦ ꯃꯔꯥꯡ ꯀꯥꯏꯅ ꯍꯧꯕꯒꯤ ꯅꯣꯡꯁꯦ ꯃꯇꯝ ꯆꯥ ꯆꯥꯅ ꯆꯨꯕ꯫ ꯑꯗꯨꯃꯥꯏꯅ ꯇꯧꯋꯦ꯫ ꯑꯗꯨꯒ ꯉꯁꯥꯏ ꯑꯩꯈꯣꯏꯒꯤ ꯏꯆꯤꯜ ꯏꯅꯥꯎ ꯑꯃꯈꯛꯅ ꯀꯩꯔꯥꯎ ꯋꯥꯡꯈꯦꯝꯗꯒꯤꯔ ꯉꯔꯥꯡꯒꯤ ꯑꯩꯈꯣꯏꯒꯤ ꯑꯣꯅꯔꯦꯕꯜ CM ꯁꯥꯔ ꯕꯤꯔꯦꯟꯅ ꯃꯅꯤꯄꯨꯔꯒꯤ ꯑꯩꯈꯣꯏꯒꯤ ꯀꯩꯅꯣꯒꯤ ꯑꯟꯗ꯭ꯔꯣ ꯀꯦꯟꯗ꯭ꯔꯒꯤ ꯑꯟꯗ꯭ꯔꯣꯗ ꯆꯠꯂꯒ ꯑꯩꯈꯣꯏꯒꯤ ꯏꯅꯣꯒ꯭ꯔꯦꯁꯟ ꯇꯧꯕꯒꯤ ꯐꯪꯁꯟꯗꯣ ꯃꯌꯥꯝꯅꯕꯨꯗꯤ ꯍꯣꯏ, ꯅꯨꯡꯉꯥꯏꯇꯕꯒꯤꯅꯤ ꯉꯔꯥꯡ ꯉꯁꯥꯏꯒꯤ ꯏꯆꯤꯜ ꯏꯅꯥꯎꯅ ꯐꯣꯡꯗꯣꯛꯄꯤꯔꯛꯏꯗꯣ꯫ ꯑꯩꯒꯤ ꯑꯣꯏꯕ ꯃꯣꯠꯇꯁꯨ ꯃꯗꯨ ꯈꯨꯗꯣꯡꯆꯥꯗꯕꯒꯤꯗꯤ ꯑꯣꯏꯔꯝꯒꯅꯤ, ꯑꯗꯨꯕꯨ ꯃꯇꯝꯁꯤ ꯆꯥꯎꯈꯠꯂꯛꯑꯕꯅꯤꯅ ꯍꯦꯂꯤꯀꯣꯞꯇꯔꯒꯤ ꯁꯥꯔꯚꯤꯁꯀ ꯂꯩꯗꯅ ꯑꯇꯦꯟꯕ ꯃꯇꯝꯗ ꯃꯇꯝ ꯈꯨꯌꯧꯅꯕ VIPꯗ ꯀꯥꯟꯅꯖꯔꯒꯁꯨ ꯄ꯭ꯔꯖꯥ ꯃꯤꯌꯥꯝꯗꯗꯤ ꯉꯁꯤꯐꯥꯎꯗ ꯂꯝꯕꯤ ꯊꯣꯡ ꯈꯤꯇꯪ ꯐꯠꯇꯕꯅꯤꯅ ꯆꯠꯍꯟꯅꯤꯡꯕꯒꯤ ꯂꯥꯛꯄꯤꯔꯝꯃꯒꯗꯤ ꯁꯦꯝꯕꯤꯗ꯭ꯔꯃꯛꯁꯨ ꯂꯩꯀꯥꯏꯗꯨꯗ ꯂꯩꯔꯤꯕ ꯂꯝꯗꯝꯗꯨꯗ ꯇꯥꯔꯤꯕ ꯃꯤꯌꯥꯝꯗꯨꯅ, "ꯑꯣ, ꯃꯅꯤꯄꯨꯔꯒꯤ ꯆꯤꯐ ꯃꯤꯅꯤꯁꯇꯔ ꯑꯗꯨꯃꯥꯏꯅ ꯃꯈꯥꯁꯤꯗꯩꯗ ꯂꯥꯛꯑꯒ ꯆꯠꯄꯤꯈꯤꯀꯣ", ꯅꯨꯡꯉꯥꯏꯈꯤ꯫ ꯄꯨꯛꯅꯤꯡꯗ ꯑꯃ ꯇꯌꯥꯡꯅꯕ ꯅꯨꯡꯉꯥꯏꯇꯕꯗꯣ ꯑꯃ ꯅꯨꯡꯉꯥꯏꯕ ꯑꯃꯁꯨ ꯐꯥꯎꯔꯝꯒꯗꯕꯅꯦꯕ꯫ ꯑꯗꯨꯕꯨ ꯈꯨꯗꯣꯡꯆꯥꯗꯕ ꯑꯃ ꯂꯩꯕꯗꯒꯤ ꯑꯗꯨꯃꯥꯏꯅ ꯆꯠꯈ꯭ꯔꯒꯁꯨ, ꯃꯄꯥꯟꯗ ꯑꯩꯈꯣꯏꯅ ꯌꯦꯡꯅꯕ ꯌꯥꯔꯤꯁꯦ, ꯏꯌꯥꯝꯕ, ꯉꯔꯥꯡ ꯅꯍꯥꯟ ꯄꯪꯀꯨꯏ ꯀꯨꯏꯗ꯭ꯔꯤ ꯍꯟꯗꯛ ꯊꯥꯁꯤꯗꯩꯗ ꯑꯩꯈꯣꯏꯒꯤ ꯏꯟꯗꯤꯌꯥꯒꯤ ꯄ꯭ꯔꯁꯤꯗꯦꯟ ꯃꯦꯗꯥꯝ ꯗ꯭ꯔꯧꯄꯗꯤ ꯃꯨꯔꯃꯨ ꯂꯥꯛꯑꯝꯃꯦ꯫ ꯃꯥꯗꯣ ꯃꯈꯥꯗ ꯑꯗꯨꯝ ꯂꯥꯛꯑꯦ꯫ ꯃꯥ ꯂꯥꯛꯀꯅꯤ ꯍꯥꯏꯕꯗ ꯂꯝꯕꯤꯁꯦ ꯍꯦꯛꯇ ꯀꯔꯣꯔꯗ ꯍꯩꯊꯗꯅ ꯐꯖꯔꯤ ꯃꯊꯛꯇꯨꯗꯩꯗ ꯑꯃꯨꯛ ꯁꯦꯝꯃꯦꯕ꯫ ꯍꯥꯏꯖꯅꯤꯡꯉꯤꯕ ꯄꯣꯠ, ꯂꯥꯛꯆꯅꯤꯡꯉꯤꯕ, ꯍꯥꯏꯖꯅꯤꯡꯉꯤꯕ ꯋꯥꯐꯝꯗꯤ, VIP ꯂꯥꯛꯑꯒꯗꯤ ꯂꯝꯕꯤ ꯑꯗꯨꯝ ꯐꯖꯅ ꯁꯦꯝꯃꯦ꯫ ꯍꯟꯗꯛꯇꯁꯨ ꯑꯃꯤꯠ ꯁꯥꯍ ꯂꯥꯛꯑꯝꯕꯩꯗ ꯑꯗꯨꯝ ꯁꯦꯝꯃꯤꯁꯤꯅꯤ, ꯐꯖꯅ ꯁꯦꯝꯕ, ꯈꯖꯤꯛꯇ ꯁꯦꯝꯕꯗꯨꯅ ꯇꯣꯉꯥꯟꯈ꯭ꯔꯦ꯫ ꯑꯗꯨꯅ ꯑꯩꯈꯣꯏ ꯃꯅꯤꯄꯨꯔꯗ ꯂꯩꯔꯤꯕ ꯃꯤꯌꯥꯝ ꯑꯗꯨꯝ ꯈꯔ ꯈꯥꯡꯃꯤꯟꯅꯕ ꯇꯥꯕꯅꯤ꯫ ꯁꯦꯝꯃꯛꯄ ꯃꯇꯝꯗ ꯑꯩꯈꯣꯏ ꯈꯧꯔꯥꯡꯅ ꯅꯣꯡꯒꯧꯕꯤ ꯏꯁꯤꯡꯅ ꯂꯥꯏꯖ ꯉꯥꯏꯕꯒꯨꯝ ꯉꯥꯏꯃꯤꯟꯅꯁꯤ ꯍꯥꯏꯕ ꯋꯥꯐꯝꯁꯨ ꯊꯝꯖꯒꯦ, ꯏꯌꯥꯝꯕ꯫ Thank you, ꯊꯥꯒꯠꯆꯔꯤ꯫ ꯅꯣꯡ ꯆꯨꯕꯁꯨ ꯎꯍꯟꯕꯤꯔꯦ꯫ ꯅꯣꯡꯗꯤ ꯌꯥꯝ ꯐꯖꯅ ꯆꯨꯏ꯫ ꯃꯥꯅꯦ, ꯑꯩꯈꯣꯏ ꯁꯤꯗꯅ ꯏꯁꯤꯡ ꯃꯥꯟꯅꯗꯅ ꯇꯧꯔꯤꯁꯦ꯫ ꯑꯆꯨꯝꯕꯅꯤ, ꯉꯁꯥꯏ ꯎꯃꯪ ꯀꯣꯛꯊꯣꯛꯄꯗꯨꯅꯅꯤ꯫ Thank you so much, Shakespeare, ꯍꯥꯏꯕꯤꯔꯛꯄ ꯋꯥꯐꯝ ꯊꯝꯕꯤꯔꯛꯄ ꯑꯁꯤꯒꯤꯗꯃꯛ꯫ ꯑꯗꯨꯒ ꯃꯊꯪꯒꯤ ꯀꯣꯂꯔ ꯂꯧꯈꯠꯆꯒꯦ꯫ ꯍꯜꯂꯣ, ꯆꯥꯟ ꯈꯔꯤꯕꯝ꯫ ꯏꯌꯥꯝꯕ ꯁꯥꯔ ꯖꯦꯝꯁ, ꯑꯩ ꯆꯥꯟ ꯈꯔꯤꯕꯝꯅꯤ꯫ ꯑꯗꯨꯒ ꯉꯁꯤꯒꯤ ꯑꯩꯈꯣꯏꯒꯤ ꯄꯨꯛꯅꯤꯡꯒꯤ ꯋꯥꯔꯣꯜ ꯇꯥꯕꯤꯔꯤꯕ, ꯑꯩꯈꯣꯏꯒꯤ ꯗꯥꯏꯃꯟ TVꯕꯨ ꯅꯨꯡꯁꯤꯕꯤꯗꯨꯅ ꯇꯥꯕꯤꯔꯤꯕ ꯄꯨꯝꯅꯃꯛꯄꯨꯁꯨ ꯑꯍꯥꯟꯕꯃꯛꯇꯗ ꯆꯥꯟ ꯈꯔꯤꯕꯝꯅ ꯅꯣꯂꯨꯛꯄ ꯎꯠꯆꯔꯤ꯫ ꯑꯗꯨꯒ ꯏꯌꯥꯝꯕꯒꯤ ꯉꯁꯤꯒꯤ ꯕꯥꯔꯗꯦꯒ ꯂꯥꯛꯄꯒ ꯂꯣꯏꯅꯅ ꯏꯌꯥꯝꯕꯗ ꯅꯅꯥꯎꯒꯤ ꯁꯥꯏꯠꯇꯒꯤ ꯌꯥꯏꯐ ꯃꯪꯒꯣꯜ ꯄꯤꯖꯔꯤ꯫ ꯑꯃꯗꯤ ꯇꯥꯕꯤꯔꯤꯕ ꯄꯨꯝꯅꯃꯛ ꯍꯥꯏꯇꯥꯔꯦ, ꯑꯩꯈꯣꯏꯒꯤ ꯗꯥꯏꯃꯟ TVꯕꯨ ꯍꯧꯖꯤꯛ ꯇꯥꯕꯤꯔꯤꯕ, ꯅꯨꯡꯁꯤꯕꯤꯔꯤꯕ ꯄꯨꯝꯅꯃꯛꯀꯤꯁꯨ ꯌꯥꯎꯅ ꯏꯌꯥꯝꯕꯕꯨ ꯑꯃꯨꯛꯀ ꯍꯦꯟꯅ ꯑꯩꯈꯣꯏꯒꯤ ꯑꯐꯕ, ꯆꯥꯎꯈꯠꯄ, ꯇꯧꯔꯨ ꯇꯧꯔꯨꯕ ꯈꯨꯗꯤꯡꯃꯛꯇ ꯑꯩꯈꯣꯏꯒꯤ ꯃꯥꯏ ꯄꯥꯛꯄ, ꯑꯗꯨꯗꯒꯤ ꯑꯃꯨꯛꯀ ꯍꯦꯟꯅ ꯑꯩꯈꯣꯏꯒꯤ ꯀꯩ ꯍꯥꯏꯇꯥꯔꯦ, ꯍꯧꯖꯤꯛ ꯃꯌꯥꯝꯅ ꯀꯩꯅꯣ ꯇꯧꯅꯔꯤꯕꯁꯦ, ꯁꯤꯗꯒꯤ ꯍꯦꯟꯅ ꯄꯣꯄꯨꯂꯔ ꯑꯣꯏꯔꯛꯄ ꯑꯗꯨꯝꯕ ꯑꯣꯏꯁꯅꯨ ꯍꯥꯏꯗꯅꯁꯨ ꯅꯅꯥꯎꯒꯤ ꯁꯥꯏꯠꯇꯒꯤ ꯋꯤꯁ ꯄꯤꯖꯒꯦ꯫ Thank you. ꯑꯗꯨ ꯏꯌꯥꯝꯕ, ꯀꯩꯅꯣꯅꯦ, ꯒꯥꯔꯤꯁꯦ, ꯑꯩꯈꯣꯏꯒꯤ ꯒꯥꯔꯤ ꯇꯨ ꯋꯤꯂꯔꯁ ꯍꯥꯏꯕ ꯇꯥꯔꯦ ꯏꯌꯥꯝꯕꯀꯣ꯫ ꯑꯩꯈꯣꯏꯒꯤ ꯍꯨꯈꯤꯕ ꯍꯥꯏꯇꯥꯔꯦ꯫ ꯑꯩꯈꯣꯏ ꯉꯥꯏꯍꯥꯛꯇꯪ ꯐꯥꯔꯃꯥꯁꯤꯗ ꯑꯩꯈꯣꯏꯒꯤ, ꯑꯩꯒꯤ ꯏꯌꯥꯝꯕ ꯑꯃ ꯐꯥꯔꯃꯥꯁꯤꯗ ꯑꯩꯈꯣꯏ ꯍꯤꯗꯥꯛ ꯂꯩꯒꯦꯅ ꯇꯧꯕ ꯈꯥꯝꯃꯝꯕꯀꯣ꯫ ꯏꯌꯥꯝꯕꯁꯤꯡꯒꯤ? ꯑꯗꯨꯗ, ꯑꯧ, ꯏꯌꯥꯝꯕꯁꯤꯡ, ꯑꯩꯒꯤ ꯁꯥꯒꯩꯒꯤ, ꯑꯩꯒꯤ ꯕꯕꯥꯆꯧꯒꯤ ꯍꯥꯏꯇꯥꯔꯦꯀꯣ꯫ ꯑꯗꯨꯗ ꯉꯥꯏꯍꯥꯛꯇꯪ ꯈꯥꯝꯃꯝꯕꯁꯤꯗ ꯀꯩ ꯍꯥꯏꯇꯥꯔꯦ, ꯑꯩꯈꯣꯏ ꯃꯤꯅꯤꯠ 1-2 ꯉꯥꯏꯍꯥꯛꯇꯪ ꯀꯩꯅꯣ ꯇꯧꯕꯁꯤꯗ ꯒꯥꯔꯤꯁꯦ ꯂꯩꯔꯝꯗꯕ ꯍꯥꯏꯇꯥꯔꯦ꯫ ꯑꯗꯣ ꯃꯁꯤꯗ ꯁꯨꯝ ꯍꯥꯏꯖꯅꯤꯡꯕꯁꯦ ꯏꯌꯥꯝꯕ, ꯑꯩꯅ ꯁꯨꯝ ꯍꯥꯏꯅꯤꯡꯕꯁꯤꯀꯣ, ꯑꯩꯈꯣꯏꯒꯤ ꯁꯣꯅ ꯀꯩꯗꯧꯅꯤꯀꯣ, ꯑꯗꯒꯤ ꯁꯣ ꯂꯣꯟꯅ ꯂꯣꯟꯅ ꯂꯥꯏ ꯐꯥꯎꯕ ꯃꯟꯗꯤꯔꯗꯒꯤ ꯑꯩꯈꯣꯏ ꯍꯨꯔꯥꯜꯂꯤꯕ ꯂꯝꯗꯝꯅꯦ ꯍꯥꯏꯕꯁꯦ꯫ ꯃꯥꯅꯤ, ꯃꯁꯤꯃꯁꯨ ꯊꯝꯖꯒꯦ꯫ ꯑꯗꯨꯒ ꯑꯩꯈꯣꯏꯒꯤ ꯚꯒꯋꯥꯟ ꯐꯥꯎꯕ ꯁꯦꯐ ꯑꯣꯏꯗꯕ꯭ꯔꯥ? ꯑꯗꯩ ꯒꯥꯔꯤꯅ ꯀꯔꯝꯅ ꯁꯦꯐ ꯑꯣꯏꯒꯗꯧꯔꯤꯕꯅꯣ? ꯀꯣꯏꯁꯟꯁꯦ ꯌꯥꯝꯅ ꯑꯦꯔꯥꯏꯁ ꯇꯧꯅꯤꯡꯕ ꯍꯥꯏꯇꯥꯔꯦ ꯏꯌꯥꯝꯕꯀꯣ꯫ ꯑꯗꯨꯗꯒꯤ ꯑꯩꯈꯣꯏ ꯁꯨꯝ ꯊꯦꯡꯅꯈ꯭ꯔꯦ, ꯆꯍꯤ ꯀꯌꯥꯒꯤ ꯃꯃꯥꯡꯗ ꯑꯩꯈꯣꯏꯒꯤ ꯚꯒꯋꯥꯟꯒꯤ ꯃꯨꯔꯇꯤ ꯃꯥꯡꯈꯤꯕ ꯀꯌꯥ ꯑꯃꯁꯨ ꯑꯩꯈꯣꯏ ꯏꯌꯥꯝꯕ ꯊꯦꯡꯅꯖꯈꯤꯕ꯫ ꯃꯌꯥꯝ ꯌꯥꯎꯈ꯭ꯔꯦ꯫ ꯑꯧ, ꯃꯁꯤꯗ ꯍꯥꯏꯖꯅꯤꯡꯕꯗꯤ ꯑꯩꯈꯣꯏ ꯆꯍꯤ ꯀꯌꯥ ꯀꯌꯥꯒꯤ ꯃꯃꯥꯡꯗꯒꯤ ꯑꯩꯈꯣꯏꯒꯤ ꯃꯥꯡꯕꯒꯤ ꯔꯦꯀꯣꯔꯠꯁꯦ ꯌꯥꯝꯅ ꯍꯦꯟꯅ ꯋꯥꯡꯂꯤꯕꯁꯦ ꯑꯩꯈꯣꯏ ꯃꯤꯑꯣꯏꯕ ꯍꯥꯏꯇꯥꯔꯦ, ꯅꯨꯄꯥꯁꯨ ꯃꯉꯥꯏꯔꯦ, ꯅꯨꯄꯤ ꯃꯉꯥꯏꯔꯦꯀꯣ, ꯑꯃꯗꯤ ꯒꯥꯔꯤꯁꯤ ꯌꯥꯝ ꯃꯥꯡꯕ ꯑꯣꯏꯌꯦꯕ ꯄꯣꯠꯁꯦ꯫ ꯑꯗꯨꯗꯒꯤ ꯑꯌꯥꯝꯕꯅ ꯃꯤ ꯃꯥꯡꯈ꯭ꯔꯦ, ꯅꯨꯄꯥ ꯃꯥꯡꯈ꯭ꯔꯦ, ꯅꯨꯄꯤ ꯃꯥꯡꯈ꯭ꯔꯦ, ꯒꯥꯔꯤ ꯃꯥꯡꯈ꯭ꯔꯦ, ꯚꯒꯋꯥꯟ ꯃꯥꯡꯈ꯭ꯔꯦ, ꯌꯥꯝꯅ ꯇꯣꯏꯅ ꯇꯥꯕ ꯄꯥꯎꯁꯤꯡꯒꯤ ꯃꯔꯛꯇꯁꯨ ꯑꯩꯈꯣꯏ ꯑꯗꯨꯝ ꯊꯦꯡꯅꯩ꯫ ꯑꯗꯨꯗꯤ ꯏꯁꯣꯔ ꯐꯥꯎꯕ ꯑꯩꯈꯣꯏꯒꯤ ꯁꯦꯐ ꯑꯣꯏꯔꯛꯇꯗꯨꯅ ꯑꯩꯈꯣꯏꯒꯤ ꯁꯦꯀꯨꯔꯤꯇꯤ ꯗꯔꯀꯥꯔ ꯑꯣꯏꯁꯤꯜꯂꯛꯄꯁꯤꯅ ꯑꯩꯈꯣꯏ ꯅꯨꯄꯤ ꯑꯗꯨꯗꯒꯤ ꯅꯨꯄꯥ ꯍꯥꯏꯇꯥꯔꯦ, ꯑꯃꯁꯨꯡ ꯒꯥꯔꯤ ꯃꯄꯨꯁꯤꯡꯒꯤ ꯁꯦꯀꯨꯔꯤꯇꯤꯗ ꯆꯥꯎꯅ ꯑꯋꯥꯕ ꯀꯌꯥ ꯑꯃꯁꯨ ꯑꯩꯈꯣꯏ ꯑꯣꯏꯍꯜꯂꯦ ꯍꯥꯏꯕꯁꯤ ꯊꯝꯖꯒꯦ꯫ ꯑꯗꯨꯒ ꯑꯩꯈꯣꯏ ꯁꯔꯀꯥꯔ ꯆꯠꯂꯝꯗꯥꯏꯗ ꯌꯥꯝ ꯅꯣꯛꯅꯤꯡꯕ ꯍꯥꯏꯇꯥꯔꯦ ꯏꯌꯥꯝꯕꯀꯣ, ꯁꯔꯀꯥꯔ ꯆꯠꯂꯝꯗꯥꯏꯗ ꯃꯥꯡꯕ MLA, MP, ꯑꯗꯩꯗꯤ ꯑꯗ꯭ꯌꯛꯁ ꯈꯜꯂꯝꯗꯥꯏꯗ, ꯑꯩꯈꯣꯏꯒꯤ ꯆꯤꯌꯔꯄꯔꯁꯟ ꯈꯜꯂꯝꯗꯥꯏꯗ ꯃꯥꯡꯈꯤꯕ ꯃꯤꯑꯣꯏꯁꯤꯡꯗꯤ ꯃꯐꯝ ꯆꯥꯅ ꯑꯗꯨꯝ ꯃꯥꯡꯕꯅꯤꯅꯀꯣ, ꯊꯤꯕ ꯀꯩꯁꯨ ꯂꯨꯗꯦꯅ ꯍꯥꯏꯖꯒꯦꯕ ꯏꯌꯥꯝꯕꯀꯣ꯫ ꯑꯗꯨꯅ ꯍꯨꯕꯅ ꯃꯌꯥꯝ, ꯐꯪꯕꯅ ꯈꯔ ꯑꯩꯈꯣꯏ ꯃꯅꯤꯄꯨꯔꯗ ꯇꯧꯔꯤꯁꯦ꯫ ꯑꯗꯣ ꯂꯥꯏꯅ ꯍꯨꯔꯥꯜꯂꯤ, ꯂꯥꯏꯅꯁꯨ ꯌꯣꯜꯂꯤ, ꯑꯗꯨꯝ ꯐꯥꯗꯣꯛ ꯇꯥꯒꯅꯤ ꯍꯥꯏꯕꯒꯤ ꯀꯤꯕꯁꯨ ꯊꯣꯏꯅ ꯑꯗꯨꯝ ꯑꯩꯈꯣꯏ ꯃꯅꯤꯄꯨꯔꯗ ꯂꯩꯕ ꯎꯗꯦ꯫ ꯑꯗꯨꯒ ꯃꯁꯤꯒꯤ ꯂꯣꯏꯅꯅ ꯑꯩꯈꯣꯏ ꯒꯥꯔꯤ ꯍꯨꯔꯥꯟꯕꯒꯤ ꯁꯤꯟꯐꯝ ꯑꯁꯦ ꯑꯩꯈꯣꯏꯒꯤ ꯂꯨꯀ꯭ꯔꯦꯇꯤꯞ ꯀꯦꯔꯤꯌꯔ ꯑꯣꯞꯁꯟ ꯑꯃ ꯑꯣꯏꯅ ꯂꯧꯅꯔꯕ꯭ꯔꯥ ꯍꯥꯏꯕꯁꯤꯁꯨ ꯅꯅꯥꯎꯒꯤ ꯁꯥꯏꯠꯇꯒꯤ ꯀꯣꯏꯁꯟ ꯑꯣꯏꯅ ꯑꯩ ꯍꯪꯖꯒꯦ꯫ ꯑꯗꯨꯒ ꯑꯥꯏꯟꯅ ꯌꯥꯗꯕ ꯀꯔꯕꯥꯔꯁꯤꯡꯒꯤ ꯃꯅꯨꯡꯗ ꯑꯩꯈꯣꯏꯒꯤ ꯒꯥꯔꯤ ꯍꯨꯔꯥꯟꯕꯁꯤ ꯑꯩꯈꯣꯏꯒꯤ ꯌꯥꯝꯅ ꯐꯥꯁꯇꯦꯁ ꯒ꯭ꯔꯣꯌꯤꯡ ꯏꯂꯤꯒꯦꯜ ꯏꯟꯇꯔꯄ꯭ꯔꯥꯏꯁ ꯍꯥꯏꯕ ꯇꯥꯔꯦ ꯏꯌꯥꯝꯕꯀꯣ, ꯃꯁꯤꯁꯨ ꯑꯣꯏꯔꯕ꯭ꯔꯥ ꯍꯥꯏꯕꯁꯨ ꯍꯥꯏꯖꯒꯦ꯫ ꯑꯗꯨꯒ ꯑꯩꯈꯣꯏꯒꯤ ꯍꯥꯏꯅꯕ ꯂꯩ ꯑꯗꯨꯝ ꯑꯩꯈꯣꯏꯒꯤ ꯀꯩꯅꯣꯁꯤꯗ, ꯑꯩꯈꯣꯏ ꯃꯅꯤꯄꯨꯔꯁꯦ is the one of the dangerous states for automobile owners ꯍꯥꯏꯅ ꯍꯥꯏ꯫ ꯑꯗꯨꯒ with the theft rate more than 316 per lakhs vehicles ꯍꯥꯏꯅ ꯍꯥꯏ ꯏꯌꯥꯝꯕ꯫ ꯂꯦꯛꯁ ꯚꯦꯍꯤꯀꯜꯁꯤ ꯃꯅꯨꯡꯗ 300ꯁꯤꯗꯤ ꯑꯩꯈꯣꯏꯒꯤ ꯌꯥꯝꯅ ꯀꯩꯅꯣ ꯇꯧꯅ ꯑꯩꯈꯣꯏꯒꯤ ꯑꯗꯨꯝ ꯍꯨꯔꯥꯟꯕ ꯉꯝꯕ ꯍꯥꯏꯇꯥꯔꯦ꯫ ꯃꯁꯤ ꯑꯩꯈꯣꯏ ꯃꯅꯤꯄꯨꯔꯁꯦ ꯌꯥꯝꯅ ꯍꯥꯏꯌꯦꯁ ꯑꯣꯏꯅ ꯂꯩꯌꯦꯕ ꯏꯌꯥꯝꯕ꯫ ꯃꯁꯤꯒꯤ ꯃꯇꯨꯡꯗ ꯍꯔꯤꯌꯥꯅꯥ, ꯕꯤꯍꯥꯔ, ꯗꯦꯜꯂꯤꯁꯦ ꯑꯗꯨꯝ ꯂꯩ, ꯑꯁꯥꯝꯁꯨ ꯑꯗꯨꯝ ꯂꯩ꯫ ꯃꯁꯤꯗ ꯌꯥꯝꯅ ꯅꯣꯛꯅꯤꯡꯉꯤꯕꯅꯤ ꯏꯌꯥꯝꯕ, ꯃꯁꯤꯗ ꯑꯩꯈꯣꯏꯒꯤ ꯒꯥꯔꯤ ꯍꯨꯔꯥꯜꯂꯤꯕ ꯍꯥꯏꯇꯥꯔꯦ ꯃꯤꯑꯣꯏꯁꯤꯡꯁꯦ ꯑꯩꯈꯣꯏꯒꯤ ꯑꯃꯈꯛꯇ ꯅꯠꯇꯅ ꯑꯅꯤꯈꯛꯇ ꯅꯠꯇꯅ ꯑꯩꯈꯣꯏ ꯈꯨꯄꯨ ꯑꯣꯏꯅ ꯒꯦꯡ ꯈꯨꯄꯨ ꯃꯌꯥꯝ ꯑꯃ ꯂꯩꯔꯕ꯭ꯔꯥ ꯍꯥꯏꯕꯁꯤꯀꯣ ꯑꯗꯨꯝ ꯊꯦꯡꯅꯖꯩꯕ꯫ ꯑꯩꯈꯣꯏꯅ ꯒꯥꯔꯤꯁꯦ ꯀꯔꯤꯒꯨꯝꯕ ꯑꯍꯟꯕ ꯂꯩꯕ ꯃꯇꯝꯗꯁꯨꯀꯣ ꯌꯥꯝ ꯊꯨ ꯊꯨꯅ ꯃꯥꯡꯕ ꯊꯦꯡꯅꯖꯩꯌꯦꯕꯀꯣ꯫ ꯃꯁꯤꯁꯦ ꯀꯃꯥꯏꯅ ꯇꯧꯅ ꯇꯧꯔꯤꯕꯅꯣ ꯍꯥꯏꯕꯁꯦ ꯃꯁꯤꯁꯨ ꯑꯩ ꯊꯝꯖꯒꯦ꯫ ꯑꯗꯨꯒ ꯃꯁꯤꯒ ꯏꯂꯣꯏ ꯂꯣꯏꯅ ꯑꯩꯈꯣꯏꯒꯤ ꯇꯁꯦꯡꯅ ꯍꯥꯏꯔꯒꯗꯤ ꯑꯩꯈꯣꯏꯒꯤ ꯍꯨꯔꯥꯟꯕꯒꯤꯁꯦ ꯑꯩꯈꯣꯏꯒꯤ ꯆꯩꯔꯥꯛꯁꯦ ꯆꯞ ꯃꯥꯟꯅꯩ꯫ ꯑꯗꯨꯅ ꯍꯨꯗꯅ ꯍꯨꯔꯗꯤ ꯑꯩꯈꯣꯏꯒꯤ ꯂꯩꯃ ꯍꯨ, ꯂꯣꯏꯅꯃꯛ ꯍꯨ ꯍꯥꯏꯗꯨꯅ ꯑꯩꯈꯣꯏꯒꯤ ꯕꯣꯏꯂꯔ ꯍꯨꯔꯥꯟꯕꯁꯤꯡꯅ ꯕꯣꯂꯦꯔꯣ ꯍꯨꯔꯥꯜꯂꯛꯄꯀꯣ, ꯁꯤꯒꯨꯝꯕ ꯄꯥꯎꯁꯤꯁꯨ ꯑꯐꯕꯗꯤ ꯅꯠꯇꯦꯅ ꯑꯩ ꯍꯥꯏꯖꯒꯦ꯫ ꯑꯗꯨꯒ ꯑꯦꯟꯇꯤ ꯃꯣꯇꯣꯔ ꯚꯦꯍꯤꯀꯜ ꯑꯩꯈꯣꯏ ꯊꯦꯐ ꯁꯦꯜ ꯍꯥꯏꯇꯥꯔꯦ ꯏꯌꯥꯝꯕꯀꯣ, ꯃꯄꯥꯡꯒꯜꯁꯦ ꯀꯜꯍꯟꯁꯤ ꯍꯥꯏꯗꯅꯁꯨ ꯑꯩꯁꯨ ꯍꯥꯏꯖꯒꯦ꯫ ꯍꯧꯖꯤꯛ ꯍꯧꯖꯤꯛ ꯌꯥꯝꯅ ꯑꯩꯈꯣꯏꯒꯤ ꯒꯥꯔꯤ ꯍꯨꯔꯥꯟꯈꯤꯕ ꯐꯥꯕ ꯈꯣꯠꯄ ꯑꯗꯨꯝ ꯄꯥꯎ ꯑꯗꯨꯝ ꯇꯥꯖꯩ, ꯍꯨꯔꯥꯜꯂꯦ ꯈꯣꯠꯂꯦ, ꯁꯨꯃꯥꯏꯅ ꯁꯤ ꯐꯥꯔꯦ ꯈꯣꯠꯂꯦꯕ꯫ ꯑꯗꯨ ꯑꯣꯏꯔꯁꯨ ꯑꯃꯨꯛ ꯍꯦꯟꯅ ꯑꯩꯈꯣꯏꯒꯤ ꯀꯩ ꯍꯥꯏꯇꯥꯔꯦ, ꯄꯥꯡꯒꯜꯁꯦ ꯑꯃꯨꯛ ꯍꯦꯟꯅ ꯀꯜꯍꯟꯅꯤꯡꯕ ꯍꯥꯏꯕ ꯇꯥꯔꯦꯀꯣ꯫ ꯑꯩꯅ ꯁꯔꯀꯥꯔꯒꯤ ꯁꯥꯏꯠꯇ ꯔꯤꯀ꯭ꯋꯦꯁ ꯇꯧꯖꯅꯤꯡꯕꯁꯦ꯫ ꯑꯗꯨꯒ ꯍꯨꯔꯥꯟꯕꯁꯤꯡꯅ ꯁꯥꯏꯅꯤꯡ ꯃꯄꯨ ꯑꯣꯟꯒꯨꯝꯁꯤ, ꯁꯐꯔꯤꯡ ꯇꯥꯍꯟꯒꯨꯝꯁꯤ ꯍꯥꯏꯕꯁꯤꯁꯨꯀꯣ, ꯃꯄꯨꯅ ꯁꯐꯔꯤꯡ ꯇꯥꯍꯟꯒꯨꯝꯁꯤ ꯍꯥꯏꯖꯒꯦ꯫ ꯑꯗꯨꯒ ꯏꯌꯥꯝꯕꯅ ꯀꯔꯤꯝꯇ ꯍꯥꯏꯖꯒꯦ, ꯏꯌꯥꯝꯕ ꯃꯌꯥꯝꯅ ꯑꯗꯨꯝ ꯍꯥꯏ, ꯍꯥꯏꯗꯤ ꯑꯩꯒꯤ ꯁꯥꯏꯠꯇꯒꯤꯁꯨ ꯉꯁꯤꯁꯨ ꯅꯦꯛꯁ ꯑꯣꯏꯅ ꯑꯩ ꯑꯃꯨꯛꯀ ꯑꯃꯨꯛ ꯍꯟꯅ ꯔꯤꯄꯤꯠ ꯑꯣꯏꯅ ꯑꯩ ꯍꯥꯏꯖꯒꯦ, ꯏꯌꯥꯝꯕꯁꯦ ꯖꯦꯅꯤꯌꯁꯅꯦꯅ ꯃꯌꯥꯝꯅ ꯁꯨꯝ ꯍꯥꯏꯅꯕ, ꯂꯥꯏꯄꯣꯛꯅꯦꯅ ꯍꯥꯏꯅꯕꯁꯨ ꯏꯌꯥꯝꯕ, ꯃꯁꯤꯒꯤ ꯃꯇꯥꯡꯗ ꯑꯩ ꯁꯦꯟꯇꯦꯟꯁ ꯑꯝꯇꯪ ꯊꯝꯖꯒꯦ꯫ ꯏꯌꯥꯝꯕ, ꯌꯥꯝꯅ ꯐꯖꯕ ꯑꯩꯈꯣꯏꯒꯤ ꯑꯥꯏꯟꯁꯇꯥꯏꯟ ꯍꯥꯏꯕ ꯇꯥꯔꯦꯀꯣ, ꯁꯥꯏꯟꯇꯤꯁ ꯌꯥꯝꯅ ꯑꯐꯥꯎꯕꯅ ꯃꯥꯅ ꯍꯥꯏꯔꯝꯃꯤ, ꯖꯦꯅꯤꯌꯁꯁꯦ ꯀꯩꯁꯨ ꯅꯠꯇꯦꯅ ꯍꯥꯏꯔꯝꯃꯤ ꯃꯥꯅ꯫ ꯃꯁꯤ ꯏꯠ ꯏꯁ ꯀꯩ ꯍꯥꯏꯇꯥꯔꯦ, 99% ꯄꯔꯁꯄꯤꯔꯦꯁꯟ ꯍꯥꯏꯅ ꯍꯥꯏꯔꯝꯃꯤꯕ ꯏꯌꯥꯝꯕꯀꯣ, ꯑꯗꯨꯒ 1% ꯏꯟꯁꯄꯥꯏꯔꯦꯁꯟ ꯍꯥꯏꯅ ꯍꯥꯏꯔꯝꯃꯤ꯫ ꯍꯥꯏꯕꯗꯤ ꯑꯩꯈꯣꯏꯅ ꯍꯥꯔꯗ ꯋꯥꯔꯛ ꯇꯧꯗꯅ, ꯑꯩꯈꯣꯏꯅ ꯍꯨꯃꯥꯡ ꯇꯥꯗꯅ, ꯑꯩꯈꯣꯏꯅ ꯍꯦꯛꯇ ꯑꯩꯈꯣꯏꯅ ꯑꯐꯕ ꯃꯤ ꯑꯃ ꯑꯣꯏꯕ ꯍꯥꯏꯕꯁꯦ, ꯃꯌꯥꯝꯅ ꯄꯣꯄꯨꯂꯔꯤꯇꯤ ꯑꯃ ꯑꯣꯏꯔꯛꯄ, ꯄꯣꯄꯨꯂꯔ ꯑꯣꯏꯔꯛꯄ ꯃꯤ ꯑꯃ ꯑꯣꯏꯕ ꯍꯥꯏꯕꯁꯦ, ꯃꯁꯤ ꯅꯦꯚꯔ ꯈꯜꯂꯨꯅꯨ꯫ ꯑꯗꯨꯅ ꯏꯁꯥꯅ ꯌꯥꯝꯅ ꯍꯥꯔꯗ ꯋꯥꯔꯛ ꯇꯧꯕ ꯑꯃ ꯗꯔꯀꯥꯔ ꯂꯩ꯫ ꯑꯗꯨꯅ 99% ꯄꯔꯁꯄꯤꯔꯦꯁꯟ ꯍꯥꯏꯁꯦ ꯏꯌꯥꯝꯕ ꯍꯥꯔꯗ ꯋꯥꯔꯛꯅꯦꯕꯀꯣ, ꯑꯗꯨꯒ 1% ꯏꯟꯁꯄꯥꯏꯔꯦꯁꯟ ꯍꯥꯏꯁꯤꯒ ꯄꯨꯜꯂꯒ ꯑꯩꯈꯣꯏ 100% ꯁꯥꯔꯛꯄꯅꯦꯕ꯫ ꯑꯗꯨꯅ ꯏꯌꯥꯝꯕꯒꯤ ꯍꯣꯠꯅꯖꯃꯟ, ꯏꯌꯥꯝꯕꯅ ꯇꯧꯔꯛꯂꯤꯕ ꯃꯌꯥꯝꯗꯨꯒꯤ ꯒꯨꯟꯗꯨꯅ ꯏꯌꯥꯝꯕꯁꯤ ꯌꯥꯝꯅ ꯑꯗꯨꯛꯀꯤ ꯃꯇꯤꯛ ꯄꯣꯄꯨꯂꯔ ꯑꯣꯏꯕꯅꯤ ꯍꯥꯏꯕꯁꯤꯁꯨ ꯅꯅꯥꯎꯒꯤ ꯁꯥꯏꯠꯇꯒꯤ ꯊꯝꯖꯒꯦ ꯍꯥꯏꯗꯅꯁꯨ ꯑꯩ ꯍꯥꯏꯖꯒꯦ꯫ ꯑꯗꯨꯒ ꯏꯌꯥꯝꯕꯕꯨꯁꯨ ꯃꯇꯝ ꯂꯩꯕ ꯈꯨꯗꯤꯡꯗ ꯑꯃꯨꯛꯀ ꯍꯦꯟꯅꯀꯣ ꯃꯌꯥꯝꯅ ꯅꯨꯡꯁꯤꯕꯤꯕ ꯑꯣꯏꯁꯅꯨ, ꯑꯗꯨꯒ ꯅꯥꯗ ꯌꯦꯛꯇꯅ ꯇꯨꯡ ꯀꯣꯏꯅ ꯑꯩꯈꯣꯏꯒꯤ ꯊꯧꯔꯝꯁꯦ ꯃꯄꯨꯡ ꯐꯥꯅ ꯄꯥꯡꯊꯣꯛꯄ, ꯍꯦꯟꯅ ꯍꯦꯟꯅ ꯌꯥꯏꯐꯅ ꯄꯥꯡꯊꯣꯛꯄ ꯑꯣꯏꯁꯅꯨ ꯍꯥꯏꯅ ꯑꯩ ꯊꯝꯖꯒꯦ, ꯏꯌꯥꯝꯕ꯫ Thank you, Chan. Thank you so much. ꯊꯥꯒꯠꯆꯔꯤ ꯍꯟꯅ ꯍꯟꯅ꯫ ꯄꯨꯝꯅꯃꯛ ꯃꯤꯑꯣꯏ ꯍꯥꯏꯇꯥꯔꯦꯀꯣ, ꯇꯥꯏꯕꯪ ꯄꯣꯛꯇ ꯃꯤꯑꯣꯏ ꯃꯄꯣꯛꯇ ꯄꯣꯛꯂꯤꯕ ꯃꯤꯑꯣꯏ ꯄꯨꯝꯅꯃꯛ ꯀꯅꯥꯅꯁꯨ ꯑꯃꯅ ꯑꯃꯗꯒꯤ ꯀꯩꯁꯨ ꯍꯦꯟꯕ ꯂꯩꯇꯦ꯫ ꯄꯨꯝꯅꯃꯛ, ꯌꯦꯁ, ꯍꯣꯠꯅꯕꯒꯤ ꯃꯈꯥ ꯄꯣꯜꯂꯦ ꯍꯥꯏꯕꯗꯣ I agree with you. ꯑꯩ ꯅꯤꯡꯊꯧ ꯑꯣꯏꯕ ꯌꯥꯏ, ꯆꯥꯟꯁꯨ ꯅꯤꯡꯊꯧ ꯑꯣꯏꯕ ꯌꯥꯏ꯫ ꯅꯤꯡꯊꯧꯗꯨꯒꯤ ꯀ꯭ꯋꯥꯂꯤꯇꯤ ꯅꯠꯇ꯭ꯔꯒ ꯀ꯭ꯋꯥꯟꯇꯤꯇꯤ ꯃꯥꯏ ꯃꯈꯜ ꯂꯩꯈ꯭ꯔꯦ, ꯄꯨꯝꯅꯃꯛꯁꯦ ꯍꯥꯏꯕ ꯇꯥꯏ꯫ ꯑꯗꯨꯕꯨ ꯑꯩꯈꯣꯏ ꯃꯤ ꯄꯨꯝꯅꯃꯛꯁꯦ ꯑꯃꯅ ꯑꯃꯗꯒꯤ ꯀꯩꯁꯨ ꯍꯦꯟꯗꯦ꯫ ꯃꯥꯅ ꯍꯣꯠꯅꯖꯔꯨꯕꯒꯤ, ꯃꯥꯅ ꯋꯥꯖꯔꯨꯕꯒꯤ ꯃꯍꯩꯗꯣ ꯑꯗꯨꯃꯥꯏꯅ ꯈꯔ ꯈꯔ ꯐꯪꯖꯕꯅꯦꯅ ꯍꯥꯏꯕ ꯇꯥꯏ꯫ ꯆꯥꯟꯅ ꯍꯥꯏꯕꯤꯕꯗꯣ ꯑꯩ ꯌꯥꯖꯩ꯫ ꯆꯥꯟ, thank you so much, ꯊꯥꯒꯠꯆꯔꯤ꯫ ꯀꯩꯁꯨ ꯍꯦꯟꯕ ꯂꯩꯇꯦ ꯀꯅꯥꯗꯒꯤ, ꯑꯩꯒꯤ ꯐꯝꯐꯝꯁꯤꯅꯅꯤ꯫ ꯀꯔꯤꯒꯨꯝꯕ ꯑꯩ ꯉꯁꯤ ꯍꯥꯟꯅꯒꯨꯝꯅ ꯖꯦꯝꯁ ꯍꯩꯒ꯭ꯔꯨꯖꯝꯅ ꯄꯨꯟꯁꯤꯒꯤ ꯁ꯭ꯇ꯭ꯔꯒꯜ ꯇꯧꯔꯛꯄꯗ ꯑꯩꯒꯤ ꯏꯃꯥ, ꯑꯩꯒꯤ ꯄꯥꯕꯨꯡ, ꯑꯩꯈꯣꯏ ꯄꯨꯟꯅ ꯍꯥꯏꯕ ꯇꯥꯏ, ꯍꯣꯇꯦꯜ ꯑꯃ ꯐꯝꯃꯒ ꯆꯥꯛ ꯈꯦꯆ꯭ꯔꯤ ꯌꯣꯟꯕ, ꯑꯗꯨꯗꯒꯤ ꯅꯥꯀꯟꯗꯨꯗ ꯀꯔꯤ ꯍꯥꯏꯇꯥꯔꯦ, PCO ꯑꯃꯒ ꯊꯝꯖꯤꯜꯂꯒ ꯃꯤꯅ ꯐꯣꯟ ꯑꯝꯇ ꯇꯧꯖꯒꯦ ꯍꯥꯏꯔꯒ ꯂꯨꯄꯥ 5ꯒ ꯂꯧꯕ, ꯂꯨꯄꯥ 10ꯒ ꯂꯧꯕ, ꯑꯗꯨꯒꯤ ꯄꯨꯟꯁꯤꯗꯣ ꯑꯩꯒꯤ ꯁ꯭ꯇ꯭ꯔꯒꯜꯅꯦ꯫ ꯑꯗꯨ ꯃꯇꯥꯡꯗꯨꯗ ꯑꯩꯒꯤ ꯂꯔꯅꯤꯡ ꯁ꯭ꯇꯦꯖ ꯍꯥꯏꯇꯥꯔꯦ, ꯁ꯭ꯇ꯭ꯔꯒꯜ ꯑꯗꯒꯤ ꯂꯔꯅꯤꯡꯁꯦ ꯌꯥꯝ ꯇꯧꯏ ꯍꯥꯏꯕ ꯇꯥꯏ, ꯌꯥꯝ ꯁꯦꯡꯅ ꯍꯥꯏꯖꯔꯀꯥꯟꯗ꯫ ꯑꯗꯣ ꯃꯤ ꯑꯃꯅꯁꯨ ꯊꯣꯛ ꯍꯦꯛꯇ ꯄ꯭ꯔꯣꯒ꯭ꯔꯥꯝ ꯑꯃ ꯊꯣꯛ ꯇꯧꯔꯒ, "ꯑꯁ, ꯑꯩꯈꯣꯏ ꯄꯩꯁꯥ ꯄꯥꯏꯔꯦ ꯂꯥꯛꯑꯣ, ꯑꯩꯈꯣꯏ ꯂꯥꯏꯔꯤꯛ ꯇꯝꯃꯨꯔꯦ, MA ꯑꯣꯏꯔꯦ ꯂꯥꯛꯑꯣ, ꯍꯦꯛꯇ ꯆꯪꯁꯤꯜꯂꯁꯤ ꯂꯥꯛꯑꯣ, ꯑꯩꯈꯣꯏ TV ꯑꯃ ꯇꯧꯔꯁꯤ, ꯔꯦꯗꯤꯑꯣ ꯑꯃ ꯇꯧꯔꯁꯤ" ꯀꯥꯏꯅ ꯊꯣꯛ ꯍꯦꯛꯇ ꯐꯝꯃꯒ ꯇꯧꯕꯕꯨꯗꯤ ꯀꯔꯤꯒꯤ ꯌꯥꯔꯣꯏꯀꯣ? ꯑꯗꯣ ꯆꯨꯝꯃꯦ, ꯈꯤꯇꯪ ꯋꯥꯅꯗꯤ ꯍꯣꯠꯅꯖꯔꯦ ꯍꯥꯏꯇꯥꯔꯦ꯫ ꯑꯩ ꯉꯁꯤ ꯂꯤꯗꯔ ꯑꯣꯏꯔꯦ ꯍꯥꯏꯕꯒꯤ ꯋꯥ ꯂꯩꯇꯦ꯫ ꯑꯩ ꯍꯣꯠꯅꯖꯔꯤ, ꯑꯩꯁꯨ ꯁ꯭ꯇ꯭ꯔꯒꯜꯅꯤ, ꯑꯩ ꯃꯈꯥ ꯊꯥꯔꯤ, ꯈ꯭ꯋꯥꯏꯗꯒꯤ ꯃꯅꯤꯡ ꯑꯩꯅ ꯏꯇꯥ ꯇꯥꯖꯔꯤ꯫ ꯇꯧꯕꯇꯗꯤ ꯑꯩ ꯍꯣꯠꯅꯖꯔꯤ ꯍꯥꯏꯖꯒꯦ ꯁ꯭ꯋꯥꯏꯗ ꯇꯦꯟꯁꯤꯟꯖꯔꯀꯥꯟꯗ꯫ Thank you so much ꯉꯁꯤꯒꯤꯗꯃꯛ ꯌꯥꯏꯐ ꯃꯥꯡꯒꯣꯜ ꯄꯤꯕꯤꯔꯛꯄ ꯑꯗꯨꯛꯀꯤ ꯃꯇꯤꯛ ꯌꯥꯝꯈ꯭ꯔꯦ꯫ ꯄꯨꯝꯅꯃꯛ ꯃꯤꯡ ꯄꯥꯖꯗ꯭ꯔꯒꯁꯨ ꯍꯟꯅ ꯍꯟꯅ ꯊꯥꯒꯠꯆꯔꯤ꯫ ꯃꯊꯪꯒꯤ ꯀꯣꯂꯔ ꯑꯃ ꯂꯧꯈꯠꯆꯒꯦ, ꯃꯤꯅꯤꯠꯁꯨ ꯌꯥꯝꯗ꯭ꯔꯦ꯫ ꯍꯜꯂꯣ꯫ ꯍꯜꯂꯣ꯫ ꯃꯤꯡꯒ ꯂꯩꯐꯝꯒ ꯇꯥꯛꯄꯤꯁꯤ꯫ ꯑꯍꯥꯟꯕꯃꯛꯇꯗ ꯇꯥꯃꯣ ꯖꯦꯝꯁ ꯈꯨꯔꯨꯝꯖꯔꯤ꯫ Happy birthday. Thank you so much. ꯊꯥꯒꯠꯆꯔꯤ꯫ ꯇꯥꯃꯣꯒꯤ ꯄꯨꯟꯁꯤꯗ ꯇꯧꯔꯤꯕ ꯊꯕꯛ ꯊꯧꯔꯝ ꯈꯨꯗꯤꯡꯃꯛꯇ ꯌꯥꯏꯐꯕ, ꯅꯨꯡꯉꯥꯏꯕ, ꯑꯗꯒꯤ ꯃꯥꯏ ꯄꯥꯛꯄ ꯏꯁꯣꯔꯒꯤ ꯃꯐꯝꯗ ꯊꯧꯅꯤꯖꯔꯤ ꯅꯅꯥꯎꯅ꯫ Thank you. ꯅꯅꯥꯎ ꯁꯤꯡꯖꯃꯩ ꯋꯥꯡꯃ ꯕꯩꯕꯇꯤ ꯂꯩꯀꯥꯏꯗꯒꯤ ꯑꯃꯔꯥꯖ ꯁꯪꯂꯥꯛꯄꯝ꯫ ꯑꯃꯔꯥꯖ, thank you so much. ꯍꯥꯏꯕꯤꯌꯨ꯫ ꯑꯩꯅ ꯉꯁꯤꯁꯦ ꯇꯥꯃꯣ, ꯀꯩꯒꯨꯝꯕ ꯋꯥꯐꯝ ꯑꯃꯈꯛ ꯁꯨꯝ ꯈꯪꯍꯧꯗꯅ ꯄꯨꯛꯅꯤꯡꯗ ꯐꯥꯎꯔꯛꯄ ꯍꯥꯏꯇꯥꯔꯦ, ꯑꯩ ꯉꯔꯥꯡ ꯅꯍꯥꯟꯗꯒꯤ ꯊꯦꯡꯅꯖꯕꯗꯣ꯫ ꯍꯥꯏꯕꯤꯌꯨ, ꯍꯥꯏꯕꯤꯌꯨ꯫ ꯑꯩꯈꯣꯏ ꯍꯧꯖꯤꯛꯁꯤ ꯂꯨꯍꯣꯡꯕꯒꯤ ꯁꯤꯖꯟꯁꯤ ꯌꯥꯝ ꯀꯟꯅ ꯂꯥꯛꯑꯦ꯫ ꯂꯨꯍꯣꯡꯕꯒꯤ ꯁꯤꯖꯟꯁꯤꯗ ꯑꯩꯈꯣꯏꯒꯤ ꯍꯧꯖꯤꯛꯁꯤ ꯌꯥꯝ ꯀꯟꯅ ꯆꯠꯅꯕꯤ ꯑꯃ ꯑꯣꯏꯅ ꯑꯩꯈꯣꯏ ꯃꯅꯤꯄꯨꯔꯗꯁꯨ ꯐꯤꯖꯪꯒꯤ, ꯗꯦꯀꯣꯔꯦꯁꯟꯒꯤ, ꯁꯤꯗꯒꯤꯁꯤꯗ ꯄꯩꯁꯥꯁꯤ ꯑꯇꯠ ꯑꯈꯝ ꯂꯩꯇꯅ ꯊꯥꯗꯅꯔꯛꯄ, ꯑꯩꯈꯣꯏ ꯄꯩꯁꯥ ꯄꯥꯝꯃꯨꯅꯔꯛꯇꯕ꯫ ꯃꯁꯤꯗꯩꯁꯤꯗ ꯑꯩꯅ ꯅꯅꯥꯎꯒꯤ ꯑꯣꯏꯕ ꯃꯣꯠ ꯑꯃꯈꯛꯇꯪ ꯐꯣꯡꯗꯣꯛꯆꯔꯒꯗꯤ, ꯍꯥꯏꯕꯤꯌꯨ꯫ ꯑꯩꯈꯣꯏꯒꯤ ꯂꯤꯟꯁꯨ ꯁꯤꯗꯕ, ꯆꯩꯁꯨꯁꯨ ꯇꯦꯛꯇꯕ, ꯂꯤꯟꯁꯨ ꯁꯤꯕ, ꯆꯩꯁꯨꯁꯨ ꯇꯦꯛꯇꯕꯅ ꯑꯩꯈꯣꯏ ꯑꯍꯜ ꯂꯃꯟꯅ ꯇꯧꯕꯤꯔꯝꯕ ꯄ꯭ꯔꯃꯥꯟꯗꯨꯗ ꯑꯩ ꯈꯤꯇꯪ ꯆꯤꯡꯁꯤꯟꯖꯔꯒ, ꯃꯌꯥꯝꯅ ꯇꯧꯅꯔꯤꯗꯨꯁꯨ ꯍꯥꯏꯐꯦꯠ ꯑꯗꯨꯝ ꯁꯔꯨꯛ ꯌꯥꯕꯒꯤ ꯃꯑꯣꯡꯗ ꯑꯩꯅ ꯃꯌꯥꯝꯗ ꯁꯖꯦꯁꯟ ꯑꯃꯈꯛ ꯄꯤꯖꯅꯤꯡꯗꯅ ꯇꯧꯖꯔꯛꯄꯅꯤ, ꯇꯥꯃꯣ꯫ ꯍꯥꯏꯕꯤꯌꯨ꯫ ꯑꯩꯈꯣꯏꯒꯤ ꯍꯧꯖꯤꯛ ꯈꯟꯅꯔꯤꯕ ꯐꯤꯖꯪꯁꯤꯗ ꯍꯧꯖꯤꯛ ꯆꯠꯅꯔꯤꯕꯁꯤ ꯈ꯭ꯋꯥꯏꯗꯒꯤ ꯄꯤꯛꯄꯗ 50, 60, ꯑꯗꯨꯒꯤ ꯃꯊꯛꯇ 2 ꯂꯥꯛꯁ ꯑꯕꯞ, 3 ꯂꯥꯛꯁ ꯌꯧꯕ ꯐꯥꯎ ꯑꯗꯨꯃꯥꯏꯅ ꯈꯟꯅꯔꯦ ꯍꯥꯏꯇꯥꯔꯦ꯫ ꯈꯟꯅꯔꯤꯕ ꯄꯣꯠꯁꯤꯒꯤ ꯃꯦꯇꯔꯤꯌꯦꯜꯁꯤ ꯑꯩꯈꯣꯏ ꯁ꯭ꯋꯥꯏꯗ ꯑꯩꯈꯣꯏ ꯈꯔ ꯍꯧꯗꯣꯛꯆꯔꯦ ꯍꯥꯏꯇꯥꯔꯦ꯫ ꯑꯩꯈꯣꯏ ꯐꯤꯖꯪ, ꯍꯣꯏ, ꯐꯤꯖꯪ ꯁꯥꯜꯂꯤꯕ ꯈꯣꯠꯂꯤꯕ ꯃꯌꯥꯝꯁꯤꯅꯕꯨꯗꯤ ꯈꯤꯇꯪ ꯁꯥꯎꯕꯤꯅꯤꯡꯉꯅꯤ꯫ ꯍꯥꯏꯕꯗꯤ ꯑꯩꯈꯣꯏ ꯃꯣꯏꯅ 1 ꯂꯥꯛ ꯂꯧꯔꯤꯕ, 2 ꯂꯥꯛ ꯂꯧꯔꯤꯕ, ꯁꯤꯒꯤ ꯃꯦꯇꯔꯤꯌꯦꯜꯁꯤ ꯑꯩꯈꯣꯏꯅ ꯂꯩꯖꯕ ꯃꯇꯝꯗ 10 ꯇꯨ 20,000 ꯁ꯭ꯋꯥꯏꯗꯒꯤ ꯍꯦꯟꯅ ꯆꯪꯗꯦꯕ ꯑꯩꯈꯣꯏꯅ ꯃꯦꯇꯔꯤꯌꯦꯜ ꯂꯩꯖꯕꯗ꯫ ꯃꯁꯤ ꯇꯧꯔꯒ ꯇꯧꯕꯗ ꯍꯩꯇꯕ ꯀꯅꯥꯝꯇ ꯂꯩꯔꯣꯏ, ꯇꯥꯃꯣ, ꯇꯧꯒꯦꯅꯕꯨ ꯈꯜꯂꯒꯗꯤꯀꯣ꯫ ꯌꯦꯁ꯫ ꯍꯥꯏꯕꯗꯤ ꯗꯤꯖꯥꯏꯟ ꯍꯥꯏꯕꯁꯤꯗꯤ ꯑꯩꯈꯣꯏꯒꯤ ꯋꯥꯈꯟꯗꯒꯤ ꯊꯣꯛꯄꯅꯦꯕ꯫ ꯗꯤꯖꯥꯏꯟꯁꯤꯗꯤ ꯑꯩꯈꯣꯏꯒꯤ ꯋꯥꯈꯟꯗꯒꯤ ꯊꯣꯛꯄꯅꯤ꯫ ꯑꯗꯨꯅ ꯑꯩꯅ ꯄꯤꯖꯅꯤꯡꯉꯤꯕ ꯃꯦꯁꯦꯖꯇꯤ ꯀꯩꯅꯣ ꯍꯥꯏꯕ ꯃꯇꯝꯗ, ꯂꯨꯍꯣꯡꯕ ꯑꯃ ꯍꯣꯡꯗꯣꯔꯦ ꯍꯥꯏꯔꯒꯗꯤ ꯑꯩꯈꯣꯏ ꯐꯤꯁꯦ ꯑꯩꯈꯣꯏꯒꯤ ꯊꯥꯟ ꯑꯅꯤ ꯑꯍꯨꯝ ꯂꯩꯕꯤꯔꯨꯔꯒ ꯑꯩꯈꯣꯏ ꯗꯦꯀꯣꯔꯦꯁꯟꯁꯦ ꯇꯧꯕꯤꯔꯕ, ꯑꯗꯣ ꯐꯤꯁꯤꯁꯨ ꯑꯩꯈꯣꯏ ꯇꯨ ꯏꯟ ꯋꯥꯟ ꯁꯤꯖꯤꯟꯅꯕ ꯌꯥꯕ, ꯍꯧꯖꯤꯛꯇꯤ ꯀꯥꯡꯈꯟ ꯐꯤꯗ ꯑꯩꯈꯣꯏ ꯁꯣꯞ ꯖꯥꯂꯤ ꯀꯩ ꯀꯩ ꯀꯥꯏꯅ ꯃꯌꯥꯝ ꯑꯃ ꯊꯦꯡꯅꯔꯦꯕ꯫ ꯃꯥꯅꯤ꯫ ꯊꯦꯡꯅꯔꯤꯕ ꯄꯣꯠꯁꯤ ꯑꯩꯈꯣꯏ 20,000ꯒꯤ ꯂꯩꯔꯨꯔꯦꯅ ꯈꯜꯂꯁꯦꯕ꯫ ꯑꯩꯈꯣꯏ ꯃꯥꯟꯇꯣꯞꯁꯤꯃ ꯗꯦꯀꯣꯔꯦꯁꯟ ꯇꯧꯕ ꯂꯣꯏꯔꯦ, ꯂꯣꯏꯔꯒ ꯍꯌꯦꯡ ꯁꯤꯊꯔꯦ, ꯁꯤꯊꯔꯀꯥꯟꯗ ꯑꯃꯨꯛ ꯐꯤꯁꯦ ꯑꯩꯈꯣꯏ ꯂꯦꯝꯅ ꯃꯥꯡꯍꯟꯗꯕ ꯌꯥꯔꯦꯕ, ꯇꯥꯃꯣ꯫ ꯃꯁꯤ ꯀꯥꯡꯈꯟ ꯐꯥꯎ ꯇꯨꯔꯒ ꯑꯃꯨꯛ ꯌꯣꯟꯊꯣꯛꯈꯤꯕ ꯌꯥꯕꯒꯤ ꯈꯨꯗꯣꯡꯆꯥꯕꯁꯤꯃ ꯑꯩ ꯃꯌꯥꯝꯗ ꯁꯨꯝ, ꯑꯩꯅ ꯁꯨꯝ ꯇꯝꯖꯅꯤꯡꯕ ꯍꯥꯏꯇꯥꯔꯦ꯫ ꯌꯥꯝ ꯆꯨꯝꯃꯦ ꯑꯃꯔꯥꯖ, ꯀꯅꯥꯒꯨꯝꯕꯅꯁꯨ ꯍꯥꯏ, ꯂꯨꯄꯥ ꯂꯥꯈ 1 ꯆꯪꯉ ꯐꯤꯖꯪ 2 ꯆꯪꯉ ꯈꯟꯗꯧ ꯁꯔꯨꯛꯄꯨꯗꯤ 40,000-50,000ꯒꯤ ꯂꯩꯔꯨꯔꯒ, ꯐꯪꯁꯟꯗꯨꯁꯨ ꯐꯖꯅ ꯑꯗꯨꯝ ꯇꯧꯕ, ꯑꯗꯨꯒ ꯂꯦꯝꯍꯧꯔꯒ ꯍꯥꯏꯇꯥꯔꯦ, ꯑꯃꯨꯛ ꯍꯟꯅ ꯊꯝꯃꯒ ꯃꯊꯪꯒꯤꯐꯥꯎ ꯁꯤꯖꯤꯟꯅꯕ ꯌꯥꯕ ꯀꯩꯔꯣꯜ ꯂꯩꯀꯥꯏꯒꯤ ꯀꯩꯅꯣꯗꯐꯥꯎ ꯁꯤꯖꯤꯟꯅꯕ ꯌꯥꯕ ꯑꯗꯨꯝ ꯂꯩꯌꯦꯅ꯫ ꯃꯊꯪ ꯃꯊꯪ ꯇꯥꯃꯣ ꯁꯤꯖꯤꯟꯅꯕ ꯌꯥꯔꯦ ꯃꯁꯦ꯫ ꯑꯗ ꯌꯥꯝ ꯆꯥꯎꯕ ꯑꯦꯃꯥꯎꯟ ꯑꯃ ꯍꯥꯏꯇꯥꯔꯦ, ꯆꯪꯕꯗꯨ, ꯄꯩꯁꯥꯗꯨ ꯆꯪꯕꯗꯨ ꯄꯥꯝꯃꯨꯏ ꯍꯥꯏꯕ ꯇꯥꯔꯦ꯫ ꯍꯣꯏ, ꯐꯤꯖꯪ ꯇꯧꯖꯔꯒ ꯂꯨꯄꯥ ꯂꯥꯈ 2 ꯇꯥꯟꯖꯔꯤꯕꯁꯤꯡꯗꯨꯗꯗꯤ ꯋꯥꯔꯧꯕ ꯌꯥꯏꯀꯣ꯫ ꯑꯗꯣ ꯑꯔꯦꯝꯕꯗ ꯄꯩꯁꯥ ꯃꯥꯡꯍꯟꯕꯒꯤ, ꯑꯔꯦꯝꯕꯗ ꯆꯥꯗꯤꯡ ꯇꯧꯕꯗꯨꯗꯒꯤ ꯀꯟꯕ ꯉꯝꯒꯅꯤ ꯍꯥꯏꯕ ꯋꯥꯈꯜꯂꯣꯟ ꯍꯥꯏꯇꯥꯔꯦ꯫ Thank you so much, ꯑꯃꯔꯥꯖ꯫ ꯑꯃꯔꯥꯖꯀꯤ ꯋꯥꯈꯜꯂꯣꯟ ꯁꯤꯌꯔ ꯇꯧꯕꯤꯕ ꯌꯥꯝ ꯅꯨꯡꯉꯥꯏꯖꯩ꯫ ꯁꯤꯗ ꯃꯤꯀꯞ ꯊꯣꯛꯄꯁꯨ ꯌꯥꯎꯕ ꯑꯣꯏꯔꯁꯅꯨ, ꯀꯅꯥꯒꯨꯝꯕꯅ ꯂꯨꯄꯥ ꯑꯁꯨꯛꯅ ꯌꯥꯏ ꯍꯥꯏꯁꯦ ꯀꯅꯥꯅ ꯈꯪꯅꯤꯀꯣ꯫ ꯍꯧꯖꯤꯛꯇꯤ ꯇꯧꯕꯗꯤ ꯌꯥꯎꯔꯦ, ꯑꯃꯔꯥꯖꯅ ꯍꯥꯏꯕꯤꯔꯤ ꯑꯗꯨꯃꯥꯏꯅ ꯑꯩ ꯇꯧꯕ ꯊꯦꯡꯅꯖꯔꯦ꯫ ꯂꯨꯄꯥ ꯂꯥꯈ 2 ꯆꯪꯅꯤ ꯍꯥꯏꯔꯛꯄꯗꯤ ꯃꯣꯏꯅ ꯂꯩꯕꯗ 30,000 ꯐꯥꯎ ꯌꯧꯗꯦ ꯍꯥꯏ꯫ ꯑꯗꯨꯒ ꯃꯣꯏꯅ ꯈꯔ ꯇꯧꯔꯒ ꯇꯧꯏ ꯑꯗꯨꯃꯥꯏꯅ, ꯑꯗꯨ ꯀꯩꯁꯨ ꯆꯣꯞꯇꯦ꯫ ꯂꯣꯏꯅꯃꯛ ꯌꯨꯝꯒꯤ ꯑꯃꯣꯠ ꯑꯀꯥꯏꯗꯨ ꯎꯍꯟꯗꯕ ꯋꯥꯅꯤ꯫ ꯑꯉꯧꯕ ꯃꯌꯥꯝꯗꯨꯅ ꯐꯖꯅ ꯁꯤꯟꯕ ꯊꯨꯡꯅ ꯀꯨꯞꯈ꯭ꯔꯒ ꯅꯍꯥ ꯑꯃꯅꯤꯗ ꯂꯨꯄꯥ 2,000 ꯄꯤꯊꯣꯛꯈ꯭ꯔꯒ, "ꯂꯥꯛꯑꯣ, ꯆꯠꯁꯤ ꯂꯥꯛꯑꯣꯅ" ꯇꯧꯔꯒ ꯍꯦꯛꯇ ꯄꯣꯠ ꯆꯩ ꯂꯩꯔꯨꯔꯒ ꯇꯧꯕꯅꯤ꯫ ꯀꯩꯁꯨ ꯇꯥꯗꯦ ꯍꯥꯏ꯫ ꯑꯃ ꯑꯣꯏꯔꯦ, ꯑꯃ ꯑꯣꯏꯔꯦꯀꯣ꯫ Thank you so much, ꯊꯥꯒꯠꯆꯔꯤ ꯑꯃꯔꯥꯖ꯫ ꯋꯥꯐꯝꯁꯦ ꯍꯥꯏꯕꯤꯔꯛꯄ꯫ ꯃꯇꯝꯅ ꯖꯔ ꯖꯔ ꯉꯁꯤꯒꯤ ꯊꯧꯔꯝꯁꯦ ꯂꯣꯏꯁꯤꯜꯂꯛꯄꯒꯤ ꯇꯥꯟꯖꯥ ꯍꯥꯏꯖꯕ ꯇꯥꯏ꯫ ꯑꯗꯨꯒ ꯃꯊꯪꯒꯤ ꯀꯣꯂꯔ ꯑꯃ ꯂꯧꯈꯠꯆꯒꯦ꯫ Hello. Hello, good afternoon, sir. Good afternoon. ꯇꯧꯖꯔꯛꯏꯕ ꯀ꯭ꯋꯥꯀꯩꯊꯦꯜꯗꯩ ꯁꯥꯟꯇꯤ ꯀꯧꯖꯩ, ꯁꯥꯔ꯫ ꯇꯔꯥꯝꯅ ꯑꯣꯛꯆꯔꯤ ꯃꯦꯗꯥꯝ, ꯍꯥꯏꯕꯤꯌꯨ, ꯀꯔꯤ ꯋꯥꯐꯝ ꯍꯥꯏꯕꯤꯅꯤꯡꯉꯤ? Sir, happy birthday, many many happy birthday. ꯁꯥꯔꯅ ꯕꯔꯊꯗꯦ ꯂꯥꯎꯕꯗꯤ ꯃꯁꯤꯡ ꯊꯤꯉꯝꯗꯅ ꯌꯥꯝꯈ꯭ꯔꯦ꯫ Thank you, thank you. ꯍꯥꯏꯕꯤꯌꯨ꯫ ꯁꯥꯔ, ꯑꯗꯨꯒ ꯁꯨꯝ ꯁꯥꯔꯒꯤ ꯇꯌꯥꯏ ꯌꯥꯝꯅ ꯅꯨꯡꯉꯥꯏ꯫ ꯕꯦꯕꯤ ꯄꯥꯔꯠꯇꯒꯤ ꯇꯥꯔꯛꯄꯗꯨ ꯁꯨꯝ ꯅꯨꯡꯁꯤꯕꯒꯤ ꯅꯨꯡꯁꯤꯕ ꯉꯥꯛꯇ, ꯄꯥꯕꯨꯡꯒꯤ ꯁꯦꯔꯤꯁ, ꯂꯥꯏꯕꯛꯀꯤ ꯁꯦꯔꯤꯁ ꯂꯣꯏ ꯅꯨꯡꯉꯥꯏ꯫ ꯄꯥꯕꯨꯡꯒꯤ ꯁꯦꯔꯤꯁꯇꯨꯗ ꯑꯩꯅ ꯌꯥꯝꯅ ꯅꯨꯡꯁꯤꯕ ꯊꯧꯗꯣꯛ ꯑꯃ ꯁꯨꯝ ꯅꯤꯡꯁꯤꯡꯈꯤ꯫ ꯑꯩꯈꯣꯏꯒꯤ ꯄꯥꯕꯨꯡꯗꯨꯅ ꯂꯝꯗ ꯆꯠꯂꯒ ꯃꯤ ꯑꯃꯒꯤ ꯃꯌꯨꯝꯗ ꯂꯩꯈꯤꯕ ꯅꯨꯄꯤ ꯑꯃꯈꯛꯅ ꯌꯣꯛꯆꯈꯤꯕꯗꯣ꯫ ꯑꯩꯈꯣꯏꯒꯤ ꯏꯀꯨꯕꯣꯛꯁꯤꯅ ꯁꯨꯒꯨꯅꯨꯗ ꯂꯩꯔꯤꯉꯩꯗ, ꯄꯣꯁꯇꯤꯡ ꯇꯥꯔꯤꯉꯩꯗ, ꯑꯍꯜ ꯑꯃꯈꯛ, ꯁꯨꯒꯨꯅꯨ ꯕꯥꯖꯤꯅ ꯑꯃꯈꯛꯁꯦ, ꯃꯆꯥꯅꯨꯄꯤꯁꯦ ꯃꯈꯣꯏ ꯃꯕꯨꯡ ꯃꯧꯄ꯭ꯋꯥꯈꯩꯅ ꯅꯨꯄꯥ ꯃꯌꯨꯝꯗ ꯈꯠꯅꯕꯗꯒꯤ ꯆꯪꯍꯟꯗꯕꯖꯥꯠꯅꯦ꯫ ꯃꯇꯝꯗꯨꯗ ꯁꯨꯁꯥꯏꯠ ꯇꯧ ꯁꯤꯈꯤꯕꯀꯣ ꯃꯆꯥꯅꯨꯄꯤꯁꯦ꯫ ꯑꯗꯨꯗꯒꯤ ꯋꯥꯔꯧꯗꯅ ꯃꯄꯥꯁꯦ ꯑꯩꯈꯣꯏ ꯑꯩꯒꯤ ꯁꯩꯁꯤꯗ ꯂꯥꯛꯑꯒ ꯂꯩꯈꯤꯌꯦꯕ ꯀꯨꯏꯅ꯫ ꯑꯗꯨꯗꯒꯤ ꯃꯥꯁꯦ ꯍꯜꯂꯒ ꯑꯩꯈꯣꯏꯒꯤ ꯃꯐꯝ ꯈꯪꯗꯅ ꯃꯣꯔꯦꯗ ꯂꯩꯈꯤꯕꯗꯒꯤ, ꯍꯥꯏꯔꯤꯁꯦ 2001, 2 ꯑꯗꯥꯏꯒꯤ ꯃꯇꯝꯒꯤ ꯋꯥꯔꯤꯅꯤꯀꯣ ꯁꯥꯔ, ꯑꯩꯅ ꯌꯨꯝꯒ ꯄꯥꯜꯂꯛꯑꯒ ꯑꯉꯥꯡ ꯑꯅꯤ ꯑꯍꯨꯝ ꯂꯩꯔꯕ ꯃꯇꯨꯡꯒꯤ ꯋꯥꯔꯤꯅꯤ꯫ ꯍꯣꯏ꯫ ꯌꯥꯝ ꯅꯨꯡꯁꯤꯕ ꯑꯃ ꯁꯨꯝ ꯊꯦꯡꯅꯈꯤꯗꯣ, ꯃꯥꯁꯦ ꯈꯪꯅꯤꯡ ꯅꯤꯡꯁꯤꯡꯂꯛꯑꯦ ꯑꯩꯅ꯫ ꯁꯥꯔꯒꯤ ꯄꯥꯕꯨꯡꯒꯤ ꯋꯥꯔꯤꯗꯨꯗ ꯇꯥꯔꯨꯔꯤꯕ ꯑꯍꯟꯗꯨꯅ ꯑꯩꯈꯣꯏꯒꯤ ꯃꯥꯅ ꯃꯃꯧꯗꯨꯗ ꯆꯩꯗꯕ ꯈꯣꯠꯇꯕ, ꯑꯗꯨ ꯀꯥꯟꯗꯨꯗ ꯀꯣꯟꯅ ꯄꯣꯂꯣꯏꯗ ꯃꯥꯅ ꯇꯧꯔꯝꯃꯤꯕ, ꯃꯥꯅ ꯎꯠꯊꯣꯛꯇꯅ ꯏꯔꯒ ꯊꯝꯃꯝꯃꯒ ꯐꯣꯡꯉꯛꯏꯕ ꯋꯥꯔꯣꯜꯗꯨꯗ ꯁꯨꯝ ꯀꯩꯅꯣꯝꯃ ꯃꯅꯨꯡꯗꯨꯗ ꯐꯨꯝꯃꯒ ꯃꯉꯣꯟꯗ ꯈꯥꯡꯖꯤꯟꯖꯈꯤꯕꯗꯣ꯫ ꯍꯣꯏ, ꯍꯣꯏ꯫ ꯌꯥꯝꯅ ꯅꯨꯡꯁꯤ ꯁꯥꯔ꯫ ꯂꯥꯏꯕꯛꯀꯤ ꯁꯦꯔꯤꯁꯁꯤꯁꯨ ꯌꯥꯝꯅ ꯐꯖꯗꯣꯔꯤ꯫ ꯌꯥꯝꯅ ꯐꯖꯩ꯫ ꯉꯔꯥꯡ ꯅꯍꯥꯟꯗꯒꯤ ꯑꯩ ꯀꯃꯦꯟ ꯄꯤꯖꯗꯦ꯫ ꯀꯃꯦꯟꯁꯦ ꯑꯩꯗꯤ ꯅꯣꯡꯉꯥꯜꯂꯒ ꯇꯥꯖꯕ ꯉꯥꯛꯇꯅꯤ꯫ ꯍꯣꯏ, ꯍꯣꯏ꯫ ꯑꯗ ꯀꯃꯦꯟ ꯆꯪꯗꯦ꯫ ꯑꯩꯁꯦ ꯗꯣꯁꯥ ꯑꯃ ꯌꯥꯝꯅ ꯅꯨꯡꯉꯥꯏꯇꯕ ꯄꯨꯛꯅꯤꯡꯗ ꯑꯩꯒꯤ ꯏꯃꯨꯡꯁꯦ ꯑꯩꯁꯦ ꯅꯍꯥꯟ ꯗꯦꯠ 25ꯁꯦ ꯁꯤꯗ ꯑꯩꯈꯣꯏꯒꯤ ꯇꯥꯃꯣꯁꯤꯅ ꯖꯩꯒ ꯑꯃ ꯆꯠꯂꯨꯕ ꯕꯩꯒꯣ ꯍꯣꯇꯦꯜꯒꯤꯗꯨ ꯃꯥꯏ ꯐ꯭ꯔꯦꯟꯒꯤ, ꯃꯥꯁꯤꯅ ꯀꯃꯟ ꯑꯣꯏꯅ ꯑꯣꯏꯕ ꯌꯥꯕꯅ ꯑꯩꯒꯤ ꯂꯤꯛꯁꯦ ꯁꯤꯖꯤꯟꯅꯊꯣꯛꯈ꯭ꯔꯒ ꯑꯩꯅ ꯃꯥꯒꯤ ꯂꯤꯛꯁꯤ ꯃꯦꯗꯜ ꯌꯥꯎꯗꯕꯅꯦꯅ ꯇꯧꯔꯀꯥꯟꯗ ꯑꯩꯒꯤ ꯂꯤꯛꯁꯦ ꯃꯥꯅ ꯑꯩ ꯁꯤꯖꯤꯟꯅꯕꯅꯦꯅ ꯇꯦꯕꯜꯗ ꯊꯅꯝꯕꯗꯒꯤ ꯑꯩꯁꯦ ꯃꯤꯇꯤꯡ ꯑꯃ ꯆꯠꯇ ꯌꯥꯗꯅ ꯇꯧꯗꯅ ꯇꯧꯕ ꯃꯥꯡꯉꯕ ꯑꯩꯁꯦ꯫ ꯑꯗꯩ ꯄꯨꯛꯅꯤꯡ ꯌꯥꯝ ꯅꯨꯡꯉꯥꯏꯇꯕꯗꯒꯤ ꯁꯨꯝ ꯇꯥꯗꯤ ꯁꯨꯝ ꯇꯥꯕ, ꯀꯃꯦꯟ ꯁꯨꯡꯆꯪ ꯆꯪꯗꯕ꯫ ꯑꯩꯅ ꯑꯁ ꯌꯥꯝꯅ ꯅꯨꯡꯉꯥꯏꯇꯦ, ꯀꯃꯦꯟꯁꯦ ꯑꯝꯇ ꯄꯤꯗ꯭ꯔꯦ ꯑꯩꯅ ꯇꯧꯔꯤꯁꯦ, ꯇꯥꯕꯒꯤ ꯁꯔꯨꯛꯇ ꯑꯣꯏꯔꯦꯅ ꯃꯣꯟꯗ꯭ꯔꯪꯁꯦ ꯆꯠꯂꯒ ꯁꯨꯝ ꯂꯩꯔꯕ ꯑꯩ ꯋꯥꯈꯜꯁꯦ꯫ ꯑꯗꯣ ꯁꯥꯔꯒꯤ ꯉꯁꯤꯒꯤ ꯕꯥꯔꯗꯦꯁꯦ ꯑꯩꯁꯦ ꯅꯨꯡꯉꯥꯏꯗꯅ ꯇꯧꯖꯔꯛꯏꯕꯅꯤ ꯁꯥꯔ꯫ Thank you, Madam Shanti, thank you so much. ꯐꯤꯖꯪꯒꯤ ꯃꯇꯥꯡꯗꯨꯒ ꯂꯨꯍꯣꯡꯕꯩꯁꯦ ꯑꯝꯇꯒ ꯍꯥꯏꯖꯍꯧꯒꯦ꯫ ꯐꯤꯖꯪꯗꯤ ꯂꯣꯏ ꯇꯣꯛꯊꯣꯛꯑꯣꯗꯅ ꯁꯥꯔ, ꯑꯩꯅ ꯌꯥꯝꯅ ꯅꯣꯛꯅꯤꯡꯕ ꯑꯃꯈꯛ ꯁꯨꯝ ꯂꯩꯔꯤꯌꯦ꯫ ꯑꯩꯈꯣꯏ ꯇꯥꯏꯕꯪ ꯃꯤꯑꯣꯏꯕꯁꯦ ꯄꯩꯁꯥꯁꯦ ꯌꯥꯝ ꯊꯥꯅꯔꯦꯀꯣ꯫ ꯊꯥꯕꯁꯦ ꯁꯤꯗ ꯑꯩꯈꯣꯏꯒꯤ ꯅꯨꯄꯤ ꯅꯨꯄꯥ ꯈꯥꯛꯇꯈꯩ ꯁꯨꯝ ꯆꯪꯅꯕꯁꯤꯗꯩꯁꯤꯗ ꯃꯇꯩ ꯍꯥꯏꯕ ꯑꯃ ꯍꯥꯏꯕ ꯃꯁꯤꯡꯁꯦ ꯊꯤꯉꯝꯗꯦ꯫ ꯃꯥꯟꯗꯣꯞ ꯃꯌꯥꯏꯁꯦ ꯊꯦꯡꯒꯥꯏꯅꯕꯒꯤ ꯐꯤꯕꯝ ꯑꯃ ꯁꯨꯝ ꯂꯥꯛꯁꯜꯂꯛꯄꯁꯦ꯫ ꯌꯥꯝ ꯆꯨꯝꯃꯤ꯫ ꯌꯥꯝ ꯌꯦꯡꯕꯗ ꯌꯥꯝ ꯅꯨꯡꯉꯥꯏꯇ꯭ꯔꯦ꯫ ꯑꯩꯅ ꯍꯥꯏꯖꯅꯤꯡꯕꯗꯤ ꯑꯩꯈꯣꯏꯒꯤ ꯃꯌꯥꯝꯒꯤ ꯀꯃꯟ ꯑꯣꯏꯕ ꯄꯥꯇ꯭ꯔ ꯑꯃ ꯊꯝꯕꯤꯔꯦꯔꯒ ꯅꯨꯄꯤꯁꯤꯡꯁꯤꯒꯤ ꯁꯔꯨꯛꯁꯤꯡꯁꯤꯗꯤ ꯄꯨꯂꯞ ꯀꯠꯂꯝꯕꯗ ꯀꯔꯤ ꯑꯀꯥꯏꯕ ꯀꯌꯥꯝ ꯌꯥꯝ ꯂꯩꯕꯖꯥꯠꯅꯣ? ꯃꯥꯟꯗꯣꯞ ꯃꯌꯥꯏꯁꯤꯁꯦ ꯑꯩꯈꯣꯏꯁꯦ ꯀ꯭ꯔꯣꯁꯤꯡ ꯇꯧꯋꯦꯕ꯫ ꯑꯩꯈꯣꯏꯒꯤ ꯆꯠꯅꯕꯤꯅꯤ ꯍꯥꯏꯗꯅ ꯔꯥꯏꯠ ꯂꯣꯝꯗ ꯑꯃꯨꯛ ꯀ꯭ꯔꯣꯁꯤꯡ ꯇꯧꯔꯅꯤ, ꯑꯃꯨꯛ ꯂꯦꯐꯇ ꯑꯃꯨꯛ ꯀ꯭ꯔꯣꯁꯤꯡ ꯇꯧꯔꯅꯤ, ꯑꯗꯩ ꯁꯣꯝꯗ ꯃꯥꯟꯗꯞꯀꯤꯅꯦꯅ ꯑꯃꯨꯛ ꯀ꯭ꯔꯣꯁꯤꯡꯁꯦ ꯍꯪꯒꯠ ꯍꯟꯗ ꯍꯪꯒꯠ ꯍꯟꯗ ꯃꯅꯨꯡꯁꯤꯗ ꯑꯩꯈꯣꯏꯅ ꯆꯠꯄꯁꯦ ꯃꯁꯤꯡ ꯊꯤꯉꯝꯗ꯭ꯔꯦꯕ꯫ ꯃꯁꯤꯒꯤ ꯑꯁꯣꯏꯕꯁꯤ ꯀꯔꯤ ꯌꯥꯝ ꯌꯥꯝꯅ ꯃꯥꯟꯗꯞ ꯑꯁꯤꯅ ꯈꯜꯂꯤꯕꯁꯤꯅ ꯃꯌꯣꯟ ꯈꯔ ꯈꯛꯇꯨꯗ ꯍꯨꯔꯨ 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 ꯑꯩꯈꯣꯏ ꯃꯁꯤꯡ ꯀꯤꯔꯤꯛ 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 ꯏꯟꯅꯔꯤꯉꯩꯗꯁꯨ ꯂꯨꯍꯣꯡꯕꯗꯁꯨ ꯊꯦꯡꯍꯜꯂꯦ꯫ ꯃꯁꯤꯒꯨꯝꯕꯁꯤꯁꯨ ꯈꯔ ꯁꯦꯝꯗꯣꯛꯍꯟꯅꯤꯡꯉꯦ꯫ ꯑꯩꯈꯣꯏꯒꯤ ꯃꯃꯥꯡꯗ ꯑꯩꯈꯣꯏꯒꯤ ꯁꯪꯒꯥꯕ ꯑꯃꯗ ꯑꯩꯈꯣꯏꯒꯤ ꯍꯦꯜꯞ ꯕꯣꯛꯁꯀꯨꯝꯕ ꯑꯃ ꯑꯩꯈꯣꯏꯅ ꯒ꯭ꯂꯥꯁꯅ ꯑꯦꯂꯨꯃꯤꯅꯤꯌꯝꯅ ꯇꯧꯔꯒ ꯆꯟꯖꯩꯌꯦ꯫ ꯄꯣꯄꯥꯡꯁꯦ ꯑꯩꯈꯣꯏꯒꯤ ꯀ꯭ꯌꯨꯁꯦ ꯂꯦꯡꯉꯒ ꯑꯃꯒ ꯑꯃꯒ ꯃꯤꯒꯤ ꯊꯧꯗꯣꯛ ꯑꯩꯈꯣꯏꯒꯤ ꯂꯩꯇꯕ ꯃꯇꯝꯗ ꯍꯥꯏꯔꯁꯤ, ꯑꯗꯨꯒꯤ ꯁꯪꯒꯥꯕꯗꯨꯒꯤꯅ ꯑꯗꯨꯃꯥꯏꯅ ꯁꯦꯝꯖꯈꯤꯕꯩ ꯋꯥꯅꯤ꯫ ꯋꯥ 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 ꯊꯃꯣꯏ ꯁꯣꯛꯈꯩ ꯀꯞꯄꯤꯉꯩꯗꯨꯗ ꯏꯕꯨꯡꯉꯣ ꯁꯤꯅ ꯇꯣꯝꯕꯒꯤ ꯂꯨꯄꯥ 500, ꯏꯕꯦꯝꯃ ꯁꯤꯁꯤꯅ ꯂꯨꯄꯥ ꯑꯗꯨꯒꯤ ꯂꯨꯄꯥ 1000ꯅ ꯄꯥꯅ ꯂꯥꯛꯅꯉꯩꯗꯁꯨ ꯌꯥꯝꯅ ꯊꯤꯅ ꯐꯤꯕꯝ ꯑꯃ ꯀꯥꯏꯔꯦ꯫ ꯍꯦꯜꯞ ꯕꯣꯛꯁꯇꯨꯗ ꯑꯩꯈꯣꯏꯅ ꯑꯦꯟꯚꯦꯂꯞ ꯇꯧꯔꯒ ꯃꯥ ꯃꯥ ꯄꯤꯔꯝꯕ ꯃꯁꯤꯡꯁꯦ ꯗꯦꯛꯁ ꯑꯃ ꯊꯥꯡꯗꯣꯛꯄꯤꯔꯦ, ꯅꯨꯄꯥ ꯃꯆꯥ ꯑꯅꯤ ꯑꯍꯨꯝ ꯑꯃ ꯁꯦꯝꯗꯣꯛꯑꯒ ꯑꯗꯨꯃꯥꯏꯅ ꯂꯤꯁꯇꯨ ꯐꯖꯅ ꯑꯦꯟꯚꯦꯂꯞꯇꯨꯗ ꯇꯧꯔ ꯃꯥꯅ ꯐꯖꯅ ꯍꯥꯞꯄꯤꯔꯝꯃꯒ ꯑꯩꯅ ꯍꯣꯔꯦꯟ ꯀꯣꯟꯅ ꯆꯦꯛ ꯇꯧꯖꯔꯁꯨ ꯃꯇꯝ ꯐꯪꯉꯦꯕ ꯁꯥꯔ꯫ ꯌꯥꯝ ꯆꯨꯝꯃꯦ ꯃꯦꯗꯥꯝ꯫ ꯍꯧꯖꯤꯛꯇꯤ ꯇꯦꯟ ꯍꯥꯎꯁꯇ ꯑꯗꯨꯒꯤ ꯕꯣꯛꯁꯇꯣ ꯊꯤꯕ ꯂꯥꯛꯅꯔꯦꯕ ꯍꯧꯖꯤꯛꯁꯦ꯫ ꯑꯩꯈꯣꯏꯒꯤꯗꯤ 2016 ꯑꯗꯥꯏꯗ ꯑꯩꯈꯣꯏ ꯌꯨꯝ ꯁꯪꯒꯥꯕꯁꯦ ꯑꯗꯨꯏ ꯔꯦꯗꯤꯗꯣ ꯇꯧꯖꯕꯅꯦꯕ ꯑꯩꯅ꯫ ꯑꯗꯣ ꯑꯗꯨꯏ ꯄꯣꯠ ꯁꯤꯁꯇꯦꯝꯗꯣ ꯆꯠꯅꯈ꯭ꯔꯕꯅꯤꯅ ꯍꯧꯖꯤꯛ ꯍꯥꯏꯕ ꯃꯑꯣꯡꯗꯣ ꯑꯩꯒꯤꯗꯣ ꯁꯤꯖꯤꯟꯅꯧ ꯆꯠꯂꯣ ꯍꯥꯏꯕ ꯅꯠꯇꯦ꯫ ꯄꯣꯠꯇꯣ ꯌꯥꯝ ꯍꯦꯟꯅ ꯁꯣꯝꯗ ꯊꯃꯣꯏ ꯁꯣꯛꯅ ꯁꯣꯛꯀꯤꯡ ꯑꯣꯏꯅ ꯑꯩꯒꯤ ꯏꯃꯨꯡ ꯑꯃꯒꯤ ꯐꯦꯃꯤꯂꯤꯒꯤ ꯀꯞꯄ ꯂꯥꯎꯕ ꯀꯟꯅ ꯇꯧꯔꯤꯉꯩꯗ ꯄꯣꯌꯦꯡꯗꯣ ꯁꯣꯏꯗꯅꯕ ꯀꯥꯎꯗꯅꯕ ꯏꯁꯟꯅꯕ ꯂꯥꯛꯅꯕꯒꯤ ꯑꯩꯈꯣꯏꯒꯤ ꯁꯣꯝꯗ ꯏꯃꯣꯁꯅꯦꯜ ꯀꯟꯅ ꯑꯣꯏꯔꯤꯕꯗꯣ ꯌꯥꯝꯅ ꯅꯥꯇꯩ ꯄꯣꯌꯦꯡꯒꯤ ꯄꯩꯁꯥ ꯂꯧꯅꯕ ꯍꯣꯠꯅꯔꯤꯉꯩꯗ ꯀꯞꯄ ꯀꯥꯎꯔꯦ ꯑꯗꯣ꯫ ꯑꯗꯩꯗꯤ ꯀꯩꯗꯧꯔꯦ, ꯃꯃꯥꯟꯅꯕꯗꯨ ꯂꯥꯛꯑꯕꯅꯤꯅ ꯁꯣꯝꯗ ꯄꯥꯕꯨꯡ ꯂꯩꯇꯕꯗꯣ ꯅꯤꯡꯁꯤꯡ ꯌꯥꯗ꯭ꯔꯕꯅꯤꯅ, "ꯑꯁ ꯚꯥꯏ, ꯅꯪ ꯂꯥꯛꯑꯝꯃꯤꯔꯥ"ꯅ ꯅꯣꯛꯑꯦꯕ ꯃꯌꯥ ꯈꯤꯒꯠꯂꯒ꯫ ꯃꯥꯅꯤ ꯁꯥꯔ꯫ ꯑꯗꯒꯤ ꯑꯃꯨꯛ ꯐꯝꯃꯤꯗꯨꯁꯨ "ꯄꯣꯌꯦꯡ ꯂꯧꯖꯔꯒꯦ, ꯄꯤꯔꯛꯑꯣ, ꯑꯁ ꯅꯪ ꯂꯥꯛꯏꯗꯨ ꯄꯣꯌꯦꯡꯒꯤꯅ" ꯂꯧꯕ ꯃꯥꯟꯖꯜꯂꯛꯑꯦꯕ꯫ ꯑꯗꯨꯅ ꯅꯥꯀꯟ ꯑꯃꯗ ꯄꯨꯂꯞ ꯊꯝꯕꯤꯔꯝꯕꯗꯨꯅ ꯀꯅꯥꯅ ꯀꯌꯥ ꯄꯤꯔꯝꯃꯤꯅꯣꯅ ꯈꯪꯕꯁꯨ ꯀꯩꯁꯨ ꯀꯥꯏꯗꯦ꯫ ꯁꯤꯗꯅꯤ ꯄꯣꯌꯦꯡ ꯂꯧꯖꯔꯣꯏ ꯍꯥꯏꯔꯒꯅ ꯄꯦꯟꯅ ꯍꯦꯛ ꯀꯞꯄꯒ ꯏꯃꯨꯡ ꯃꯅꯨꯡꯅ ꯇꯧꯔꯛꯏ ꯊꯕꯛꯁꯦ꯫ ꯁꯤꯁꯨꯅꯤ ꯑꯃ꯫ ꯑꯗꯨꯒ ꯌꯥꯝ ꯆꯨꯝꯃꯦ ꯇꯥꯛꯄꯤꯔꯤꯕ ꯋꯥꯐꯝꯗꯣ꯫ ꯏꯃꯨꯡ ꯃꯅꯨꯡ ꯑꯅꯤ ꯂꯨꯍꯣꯡꯕ ꯃꯇꯝꯗ ꯂꯨꯍꯣꯡꯕ ꯑꯅꯤꯗꯨꯒꯤ ꯅꯨꯄꯥ ꯃꯌꯨꯝꯅ ꯀꯔꯤ ꯍꯥꯏ? ꯅꯨꯄꯤ ꯃꯌꯨꯝꯒꯤ ꯁꯛ ꯌꯥꯝ ꯅꯨꯡꯁꯤꯗꯕ ꯑꯃ ꯊꯣꯛꯂꯛ, ꯄꯩꯁꯥ ꯌꯥꯝ ꯊꯥꯈꯔꯦ꯫ ꯑꯗꯨꯅ ꯑꯩꯅ ꯅꯨꯡꯁꯤꯗꯗꯅ ꯂꯨꯄꯥ 2000 ꯏꯁꯩ ꯁꯛꯄꯤꯗꯨꯗ ꯁꯔꯔꯔꯔꯔ ꯆꯥꯏꯁꯜꯂꯝꯃꯕꯅꯤ꯫ ꯕꯣꯔꯒ ꯀꯩꯅꯥꯗꯨ ꯍꯌꯦꯡ ꯃꯁꯥ ꯅꯨꯡꯉꯥꯏꯇꯦ, ꯅꯨꯄꯤ ꯃꯧꯗꯨ ꯃꯁꯥ ꯅꯨꯡꯉꯥꯏꯇ꯭ꯔꯦ, ꯑꯜꯇ꯭ꯔꯥꯁꯥꯎꯟ ꯂꯧ ꯆꯠꯅꯕꯅꯤ, ꯂꯨꯄꯥ 1000 ꯑꯝꯇ ꯄꯨꯒꯦ ꯊꯤ ꯈꯪꯗꯦ, ꯁꯥꯒꯩ ꯅꯥꯇꯩꯁꯨ ꯑꯝꯇ꯫ ꯂꯨꯍꯣꯡꯕꯒꯤ ꯃꯟꯗꯤꯔ ꯃꯌꯥꯏꯗꯨꯗꯗꯤ ꯑꯝꯇꯣꯏꯕ ꯒꯞ ꯁꯞꯇꯤ ꯑꯔꯣꯏꯕꯤꯅꯦꯕ꯫ ꯁꯣꯝꯗ ꯑꯅꯥ ꯑꯌꯦꯛ ꯌꯥꯎꯔꯀꯥꯟꯗꯗꯤ ꯃꯇꯦꯡ ꯄꯥꯡꯅꯤꯡꯗꯦ ꯍꯥꯏꯕ ꯇꯥꯏ꯫ ꯌꯥꯝ ꯁꯦꯡꯅ ꯍꯥꯏꯔꯀꯥꯟꯗ ꯑꯩꯈꯣꯏꯅ ꯍ꯭ꯌꯨꯃꯦꯅꯤꯇꯔꯤ, ꯑꯩꯈꯣꯏꯒꯤ ꯁꯔꯚꯤꯁ ꯑꯃ ꯑꯩꯈꯣꯏꯅ ꯇꯧꯖꯔꯤ꯫ ꯁꯤꯒꯨꯝꯕꯗꯒ ꯆꯪꯉꯒ ꯂꯨꯄꯥ 10 ꯐꯥꯎꯕ, 50 ꯐꯥꯎꯕ ꯍꯥꯞꯅꯤꯡꯗꯦ꯫ ꯑꯗꯨꯕꯨ ꯑꯔꯦꯝꯕꯗ ꯒꯞ ꯁꯞꯇꯗꯤ ꯆꯠ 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 ꯇꯧꯋꯦ꯫ ꯌꯥꯝ ꯐꯩ ꯃꯥꯏ ꯃꯥꯏ ꯒꯞꯇꯣ꯫ ꯑꯗꯣ ꯃꯥꯒꯤ ꯑꯩꯈꯣꯏꯗ ꯃꯇꯦꯡ ꯄꯥꯡꯕꯗꯨꯗꯤ ꯇꯣꯛꯄꯨ ꯇꯣꯛꯈ꯭ꯔꯣꯅꯦ, ꯌꯥꯔꯦ꯫ ꯃꯥꯒꯤ ꯏꯃꯨꯡ ꯃꯅꯨꯡꯒꯤ ꯕꯣꯔꯗꯣ, ꯑꯗꯨꯗꯨꯒꯤ ꯍꯌꯦꯡ ꯑꯅꯥ ꯑꯌꯦꯛ ꯊꯣꯛꯂꯛꯄꯗ ꯏꯃꯨꯡꯗꯨꯗ ꯄꯩꯁꯥ ꯀꯠꯄꯩ ꯆꯥꯡ ꯌꯥꯝ ꯋꯥꯠꯂꯦ꯫ ꯄꯩꯁꯥ ꯀꯠꯂꯣ ꯍꯥꯏꯕ ꯅꯠꯇꯦ, ꯃꯇꯦꯡ ꯄꯥꯡꯕ ꯍꯥꯏꯕꯗꯣ꯫ ꯑꯗꯨꯅ ꯑꯁ, ꯃꯣꯏꯔꯣꯝꯒꯤ ꯁꯨꯃꯥꯏꯅ ꯄꯩꯁꯥ ꯊꯥꯈ꯭ꯔꯦꯅ ꯑꯩꯈꯣꯏ ꯊꯥꯕꯔꯣꯝꯗ ꯑꯣꯏꯅ ꯃꯥꯡꯍꯜꯂꯦ ꯍꯥꯏꯇꯥꯔꯦ꯫ Thank you so much. ꯑꯁꯦꯡꯕ ꯄꯨꯟꯁꯤꯒꯤ ꯑꯣꯏꯕ ꯈꯣꯡꯊꯥꯡ ꯈꯣꯡꯖꯪꯁꯤꯡꯁꯤ ꯑꯐ ꯑꯐꯕꯗꯤ ꯂꯧꯈꯠꯂꯒ ꯑꯩꯈꯣꯏ ꯇꯝꯃꯤꯟꯅꯕ ꯌꯥꯏꯀꯣ꯫ Thank you so much. ꯊꯥꯒꯠꯆꯔꯤ ꯍꯥꯏꯕꯤꯔꯤꯕ ꯋꯥꯐꯝꯗꯣ꯫ ꯑꯗꯨꯅ ꯏꯃꯥ ꯁꯤꯕꯗ ꯏꯃꯥ ꯁꯤꯕꯒꯤ ꯀꯞꯀꯗꯧꯗꯨ ꯃꯌꯥꯝꯒꯤ ꯄꯣꯌꯦꯡ ꯂꯧꯔꯤꯉꯩꯗ ꯀꯞꯄ ꯀꯥꯎꯗꯅ ꯀꯞꯍꯧꯗ꯭ꯔꯤ꯫ ꯑꯗꯨꯅ ꯃꯌꯥꯝꯗꯨ ꯂꯥꯛꯏꯉꯩꯗ ꯍꯪꯀꯠꯂ ꯍꯪꯀꯠꯂ ꯅꯣꯛꯏꯉꯩꯗ, "ꯑꯣ, ꯚꯥꯏ ꯂꯥꯛꯏꯕ꯭ꯔꯥ? ꯚꯥꯏ ꯂꯥꯛꯏꯕ꯭ꯔꯥꯅ?" ꯐꯤꯕꯝ ꯌꯥꯝ ꯇꯥꯗ꯭ꯔꯦ ꯍꯥꯏꯇꯥꯔꯦ꯫ ꯑꯗꯨ ꯄꯩꯁꯥ ꯂꯧꯔꯒꯦꯅ ꯐꯝꯕ ꯆꯞ ꯃꯥꯟꯅ ꯄꯥꯛꯁꯤ ꯑꯃꯒ ꯇꯧꯔꯒ ꯅꯥꯀꯟꯗ ꯐꯝ ꯕꯣꯏ ꯀꯣꯂꯣꯝꯒ ꯄꯥꯏꯔ ꯏ ꯂꯩꯕꯗꯣ ꯑꯣꯟꯊꯣꯛꯅ ꯐꯖꯈꯤꯗ꯭ꯔꯕ ꯍꯥꯏꯇꯥꯔꯦ꯫ ꯁꯥꯍꯤꯇ꯭ꯌ ꯇꯧꯖꯅꯤꯡꯈꯤꯗ꯭ꯔꯕ ꯑꯗꯨꯝ ꯌꯥꯗꯦ, ꯆꯠꯅꯕꯤꯅ ꯑꯗꯨꯝ ꯇꯧꯈꯤ꯫ ꯑꯗꯨ ꯏꯟꯊꯣꯛꯅ ꯍꯩꯅꯈꯤꯗꯦ ꯍꯥꯏꯇꯥꯔꯦ꯫ ꯀꯔꯤ ꯍꯥꯏꯗꯣꯏꯅꯣ ꯃꯁꯤ ꯆꯠꯅꯕꯤꯁꯤꯁꯨ꯫ ꯃꯇꯝꯗꯤ ꯂꯣꯏꯁꯤꯜꯂꯦ ꯉꯁꯤꯒꯤ ꯊꯧꯔꯝꯁꯤꯒꯤ꯫ ꯍꯜꯂꯣ꯫ ꯍꯜꯂꯣ꯫ ꯃꯤꯡꯒ ꯂꯩꯐꯝꯒ ꯍꯥꯏꯕꯤꯁꯤ꯫ ꯍꯩꯕꯣꯡ ꯅꯨꯄꯤꯗꯒꯤ ꯏꯕꯦꯝꯆꯥ꯫ ꯇꯥꯛꯄꯤꯌꯨꯁꯦ, ꯉꯁꯤꯒꯤ ꯊꯧꯔꯝꯁꯤꯒꯤ ꯑꯔꯣꯏꯕ ꯀꯣꯂꯔ ꯁꯤ ꯍꯥꯏꯕꯤꯌꯨ꯫ ꯑꯔꯣꯏꯕꯁꯤꯗ ꯏꯄꯥꯗ ꯋꯤꯁ ꯑꯝꯇ ꯄꯤꯒꯦ ꯇꯧꯕꯅꯤ꯫ ꯏꯄꯥꯒꯤ ꯉꯁꯤꯁꯤ ꯏꯄꯥꯁꯤ ꯇꯥꯏꯕꯪ ꯈꯣꯡꯗꯥꯔꯛꯄ ꯅꯨꯃꯤꯠꯅꯤ ꯍꯥꯏꯗꯅ ꯏꯄꯥꯅ ꯍꯥꯏꯕꯤꯕꯗꯣ, ꯉꯁꯤ ꯏꯄꯥꯁꯤ ꯋꯥꯛꯆꯤꯡꯗ ꯄꯣꯛꯑꯦ ꯍꯥꯏꯅ ꯉꯁꯥꯏꯒꯤ ꯑꯩꯅ ꯇꯥꯖꯕꯗ ꯇꯥꯏ꯫ ꯍꯣꯏ, ꯍꯣꯏ꯫ ꯏꯄꯥꯁꯤ ꯄꯤꯛꯅ ꯋꯥꯛꯆꯤꯡꯒꯤ ꯎꯂꯦꯟ ꯅꯪꯉꯨꯔꯕ ꯑꯃꯅꯤ ꯍꯥꯏꯅ ꯏꯆꯦꯅ ꯍꯥꯏꯒꯦ꯫ ꯑꯗꯨꯕꯨ ꯋꯥꯛꯆꯤꯡꯒꯤ ꯎꯂꯦꯟꯒꯤ ꯃꯊꯪꯗ ꯐꯥꯏꯔꯦꯜ ꯊꯥꯒꯤ ꯑꯁꯤꯠ ꯑꯋꯥꯟ ꯊꯥ꯫ ꯑꯅꯧꯕ ꯍꯩꯄꯥꯜ ꯂꯩꯄꯥꯜꯅ ꯑꯩꯈꯣꯏꯒꯤ ꯑꯅꯧꯕ ꯃꯌꯣꯜ ꯆꯣꯉꯛꯄ, ꯑꯗꯒꯤ ꯃꯔꯤꯛ ꯆꯨꯝꯅ ꯄꯥꯟꯕ, ꯑꯅꯧꯕ ꯔꯤꯇꯨ ꯂꯥꯛꯄ ꯐꯥꯏꯔꯦꯜ ꯊꯥꯗ ꯏꯄꯥꯒꯤ ꯉꯁꯤ ꯃꯄꯣꯛ ꯅꯨꯃꯤꯠ ꯇꯥꯕꯁꯦ ꯑꯅꯧꯕ ꯌꯦꯅꯤꯡꯊꯥꯅ ꯂꯥꯛꯄꯒꯨꯝ ꯏꯄꯥꯒꯤ ꯄꯨꯟꯁꯤꯗ ꯃꯔꯥ ꯆꯦꯠꯄ, ꯃꯍꯩ ꯃꯔꯣꯡ ꯆꯨꯝꯅ ꯄꯥꯟꯕ, ꯑꯅꯧꯕ ꯋꯥꯈꯜꯂꯣꯟ, ꯑꯅꯧꯕ ꯊꯧꯗꯥꯡ ꯀꯌꯥꯗ ꯃꯥꯏ ꯄꯥꯛꯅ ꯄꯥꯡꯊꯣꯛꯄ ꯑꯣꯏꯌꯨ ꯍꯥꯏꯅꯅꯦ, ꯏꯆꯦꯅꯅꯦ ꯉꯁꯤ ꯏꯁꯣꯔꯒꯤ ꯃꯐꯝꯗꯅꯅꯦ, ꯃꯄꯨꯒꯤ ꯃꯐꯝꯗꯅꯦ ꯏꯆꯦꯅ ꯊꯧꯅꯤꯖꯔꯤ ꯍꯥꯏꯕ ꯋꯥꯍꯩꯁꯤꯈꯛ ꯍꯥꯏꯅꯤꯡꯗꯅ ꯏꯆꯦꯅ ꯐꯣꯟ ꯉꯁꯥꯏꯗꯒꯤ ꯃꯦꯠꯆꯕꯅꯤ, ꯍꯧꯖꯤꯛꯈꯛ ꯐꯪꯉꯤ꯫ ꯅꯨꯡꯉꯥꯏꯕ ꯌꯥꯏꯐꯕꯗꯣ ꯉꯁꯤ ꯐꯥꯏꯔꯦꯟ ꯀꯧꯕ ꯅꯨꯃꯤꯠꯁꯤꯗꯒꯤ ꯐꯥꯏꯔꯦꯟ ꯊꯥꯅ ꯂꯥꯛꯄꯒꯨꯝ ꯅꯨꯡꯉꯥꯏ ꯃꯌꯥꯝ ꯃꯔꯥꯡ ꯀꯥꯏꯕ ꯄꯨꯟꯁꯤ ꯅꯨꯡꯖꯥꯡꯕ ꯑꯣꯏꯌꯨꯀꯣ, ꯏꯆꯦꯅ ꯕꯣꯔ ꯄꯤꯕꯅꯤꯗ꯫ Thank you, ꯏꯆꯦ꯫ ꯊꯥꯒꯠꯆꯔꯤ꯫ ꯅꯨꯡꯁꯤꯖꯔꯕ ꯃꯔꯨꯞ ꯃꯄꯥꯡ, ꯏꯆꯦ ꯏꯆꯜ ꯃꯌꯥꯝ ꯄꯨꯝꯅꯃꯛꯅ ꯌꯥꯏꯐ ꯃꯪꯒꯣꯜ ꯄꯤꯕꯤꯔꯤ꯫ ꯄꯨꯝꯅꯃꯛ ꯑꯗꯣꯝ ꯑꯗꯣꯝꯒꯤ ꯃꯌꯥꯝ ꯄꯨꯝꯅꯃꯛꯀꯤ ꯃꯄꯣꯛ ꯅꯨꯃꯤꯠ ꯇꯥꯕ ꯃꯇꯝꯗꯁꯨ ꯑꯩꯅ ꯂꯥꯎꯊꯣꯛꯆꯔꯤ꯫ ꯍꯥꯏꯕꯤꯔꯛꯇꯕꯅ ꯈꯪꯗꯕꯁꯨ ꯑꯗꯨꯝ ꯌꯥꯎꯏ꯫ ꯄꯨꯝꯅꯃꯛ ꯍꯥꯏꯖꯕ ꯇꯥꯏ꯫ ꯃꯄꯣꯛ ꯅꯨꯃꯤꯠ ꯑꯃ ꯇꯥꯕꯒꯤ ꯌꯥꯏꯐꯕ ꯄꯤꯕꯁꯤꯁꯨ ꯑꯗꯨꯝ ꯅꯨꯡꯉꯥꯏꯕꯗꯤ ꯂꯩ꯫ ꯑꯗꯣ ꯀꯦꯛ ꯀꯛꯄ, ꯑꯃ ꯑꯃ ꯇꯧꯕ, ꯑꯃ ꯑꯃ ꯇꯧꯕꯒꯤ ꯊꯕꯛꯇꯨꯗꯤ ꯀꯩꯁꯨ ꯅꯠꯇꯦ꯫ ꯇꯦꯟ ꯃꯩꯇꯩ ꯍꯩꯖꯤꯡꯄꯣꯠꯇ ꯕꯔꯊꯗꯦ ꯀꯦꯛ ꯀꯛꯄ ꯄꯤꯕꯁꯨ ꯇꯣꯛꯁꯤ, ꯑꯆꯨꯝꯕ ꯋꯥꯅꯤ, ꯌꯥꯝ ꯐꯖꯈ꯭ꯔꯕ ꯋꯥꯐꯝꯅꯤ꯫ ꯑꯗꯣꯝ ꯑꯗꯣꯝꯒꯤ ꯊꯃꯣꯏꯗ ꯑꯐꯕ ꯋꯥꯈꯜꯂꯣꯟ ꯊꯣꯔꯛꯂꯤꯕꯁꯦ ꯑꯩꯈꯣꯏ ꯁꯦꯝꯗꯣꯛꯄ ꯍꯧꯔꯕꯅꯤ꯫ ꯑꯩ ꯑꯩꯒꯤ ꯏꯃꯨꯡꯗ ꯊꯣꯛꯄ ꯃꯇꯝꯗ, "ꯑꯦ, ꯃꯗꯨꯗꯤ ꯇꯧꯒꯨꯝꯁꯤ, ꯃꯗꯨꯒꯤ ꯆꯠꯅꯔꯣꯜꯗꯣ" ꯍꯥꯏꯗꯅ, ꯍꯣꯏ, ꯕꯔꯊꯗꯦꯗ ꯏꯁꯩ ꯇꯧꯕ, ꯑꯗꯒꯤ ꯂꯤꯂꯥ ꯇꯧꯕ, ꯁꯣ ꯂꯨꯍꯣꯡꯕꯒꯤ ꯐꯥꯎꯕꯗ ꯍꯩꯖꯤꯡꯄꯣꯠꯇ ꯏꯁꯩ ꯇꯧꯕ ꯆꯠꯅꯈꯠꯂꯦ꯫ ꯃꯇꯝ ꯑꯃꯗ ꯑꯩꯈꯣꯏꯅ ꯑꯉꯥꯡ ꯑꯣꯏꯔꯤꯉꯩꯗ ꯈꯪꯖꯕꯗ, ꯀꯩꯅꯥ ꯂꯨꯍꯣꯡꯒꯗꯧꯕ ꯏꯃꯨꯡ, ꯀꯩꯅꯥ ꯑꯣꯏꯗꯧꯔꯤꯕ ꯏꯃꯨꯡꯗꯨꯗ ꯅꯨꯄꯥ ꯃꯌꯨꯝꯗꯨꯒꯤ ꯃꯥꯏꯛ ꯊꯥꯔꯛꯄꯅ ꯑꯃ ꯂꯩꯌꯦ꯫ ꯑꯩꯈꯣꯏ ꯑꯉꯥꯡ ꯑꯣꯏꯔꯤꯉꯩꯗ, ꯌꯥꯝ ꯄꯤꯛꯏꯉꯩꯗ ꯈꯪꯖꯍꯧꯋꯤ꯫ ꯑꯩꯈꯣꯏ ꯃꯅꯤꯡꯗ ꯏꯆꯦ ꯑꯃ ꯂꯨꯍꯣꯡꯕ, ꯑꯗꯨ ꯅꯨꯄꯥ ꯃꯌꯨꯝꯗꯒꯤ ꯃꯥꯏꯛ ꯊꯥꯔꯛꯑꯦ꯫ ꯃꯥꯏꯛ ꯊꯥꯔꯛꯏꯁꯦ ꯀꯩꯗꯧꯗꯣꯏꯅꯣ? ꯃꯥꯁꯤ ꯅꯨꯄꯤ ꯃꯌꯨꯝꯗꯨꯗ ꯃꯥꯏꯛ ꯑꯃ ꯄꯥꯡꯈꯠꯇꯣꯏꯅꯦ, ꯃꯥꯏꯛ ꯈꯣꯡꯕꯁꯦ ꯂꯥꯛꯇꯣꯏꯅꯤ, ꯁꯪꯒꯣꯏꯗ ꯇꯨꯝꯗꯣꯏꯅꯦꯕ꯫ ꯃꯥꯏꯛ ꯈꯣꯡꯕ ꯅꯨꯄꯥꯁꯤꯒꯤ ꯆꯥꯛ ꯏꯁꯤꯡꯁꯦ ꯍꯣꯔꯦꯟ ꯅꯨꯄꯤ ꯃꯌꯨꯝꯅ ꯄꯤꯖꯗꯣꯏꯅꯦꯕ꯫ ꯁꯤ ꯃꯌꯥꯝ ꯈꯪꯅꯍꯧꯕ꯭ꯔꯥ ꯈꯪꯅꯍꯧꯗꯕ꯭ꯔꯥ? ꯃꯌꯥꯝ ꯇꯥꯕꯤꯌꯣꯕ, ꯑꯩꯈꯣꯏ ꯃꯇꯝ ꯑꯃꯗ ꯆꯠꯅꯔꯝꯃꯤꯅꯦꯕ ꯃꯁꯤ ꯊꯕꯛꯁꯦ꯫ ꯃꯥꯏꯛ ꯈꯣꯡꯕ ꯅꯨꯄꯥꯗꯨꯒꯤ ꯆꯥꯛꯇꯣ ꯐꯖꯅ ꯄꯤꯖꯔ ꯃꯣꯏ ꯑꯅꯤ ꯁꯪꯒꯣꯏꯗ ꯇꯨꯝꯗꯣꯏꯅꯦꯕ꯫ ꯑꯗꯣ ꯃꯣꯏ ꯑꯅꯤꯅ ꯈꯣꯡꯗꯣꯔꯛꯇꯣꯏ ꯏꯁꯩꯁꯤꯅꯀꯣ, ꯍꯤꯟꯗꯤꯒꯤ ꯏꯁꯩ ꯉꯥꯛꯇꯅꯦ ꯈꯣꯡꯗꯣꯔꯛꯇꯣꯏꯁꯦ, ꯑꯗꯒꯤ ꯑꯔꯤꯕ ꯏꯁꯩꯁꯤꯡ, ꯒ꯭ꯔꯥꯃꯥꯐꯣꯟꯒꯤ ꯏꯁꯩ ꯈꯣꯡꯉꯛꯇꯣꯏꯅꯤ꯫ ꯀꯔꯝ ꯀꯥꯟꯗ ꯈꯣꯡꯉꯛꯇꯣꯏꯕ? ꯍꯦꯛ ꯌꯥꯆꯪꯉꯛꯄꯗꯒꯤꯅꯦ, ꯃꯥꯏꯛꯇꯨ ꯃꯇꯣꯟꯗꯨ ꯁꯨꯃꯥꯏꯅ ꯄꯥꯜꯂꯒ, ꯃꯥꯏꯛ ꯑꯅꯤ ꯑꯣꯜꯂꯒ ꯈꯣꯡꯉꯛꯀꯗꯣꯏꯅꯦꯕ꯫ ꯍꯧꯖꯤꯛꯀꯤ ꯃꯇꯝꯗ ꯑꯣꯏꯔꯗꯤ "ꯇꯨꯝꯕ ꯌꯥꯗꯦ, ꯅꯣꯏ ꯃꯥꯏꯛꯁꯦ ꯃꯨꯠꯊꯠꯂꯣꯅ" ꯐꯨꯅꯅꯦꯕ꯫ ꯑꯗꯣ ꯃꯇꯝꯗꯨꯗꯗꯤ ꯇꯧꯔꯒ ꯍꯤꯟꯗꯤꯒꯤ ꯏꯁꯩꯁꯦ ꯈꯣꯡꯉꯛꯀꯗꯣꯏꯅꯦꯕ꯫ ꯑꯗꯣ ꯑꯁ, ꯃꯌꯥꯝꯅ, "ꯑꯁ, ꯃꯣꯏꯒꯤ ꯂꯨꯍꯣꯡꯕꯒꯤ ꯉꯔꯥꯡ ꯏꯁꯩꯗꯨ ꯐꯖꯗ꯭ꯔꯥ, ꯃꯣꯏ ꯈꯣꯡꯉꯤꯗꯣ, ꯃꯣꯏꯒꯤ ꯀꯩꯅꯣꯒꯤ ꯈꯣꯝꯗꯣꯟꯒꯤ ꯂꯨꯍꯣꯡꯕꯗꯣ, ꯑꯁ, ꯏꯁꯩ ꯐꯖꯕ ꯈꯣꯡꯉꯤ, ꯑꯁ, ꯌꯥꯝ ꯐꯖꯩꯀꯣ ꯃꯣꯏꯒꯤꯗꯣꯅ"꯫ ꯑꯗꯒꯤꯗꯤ ꯅꯍꯥꯟ ꯑꯃꯨꯛ ꯁꯣꯝꯗ, "ꯑꯁ, ꯅꯣꯏꯒꯤ ꯀꯩꯅꯣꯗꯨꯗꯤ ꯈꯣꯡ ꯐꯖꯗꯦꯅꯦ, ꯀꯩꯅꯣꯒꯤ ꯂꯨꯍꯣꯡꯕꯩꯗꯨꯗꯤ ꯃꯥꯏꯛꯇꯣ ꯃꯌꯦꯛ ꯀꯌꯥꯝ ꯁꯦꯡꯉꯤ" ꯀꯥꯏꯅ ꯍꯥꯏꯅꯔꯤꯕꯅꯤꯀꯣ꯫ ꯃꯁꯤ ꯆꯠꯅꯕꯤꯁꯦ ꯂꯩꯔꯝꯃꯤꯕꯅꯤ꯫ ꯑꯗꯣ ꯆꯠꯅꯕꯤ ꯑꯗꯣ ꯃꯇꯝꯅ ꯑꯗꯨꯝ ꯇꯣꯛꯈꯤꯑꯕ, ꯑꯗꯨꯝ ꯃꯗꯨ ꯐꯠꯇꯦ ꯈꯪꯉꯀꯥꯟꯗ ꯑꯗꯨꯝ ꯇꯣꯛꯈꯤꯑꯕ꯫ ꯑꯗꯨ ꯑꯣꯏꯔꯒꯗꯤ ꯍꯧꯖꯤꯛ ꯆꯠꯅꯔꯤꯕꯁꯤꯡ ꯑꯁꯤꯁꯨ ꯇꯣꯛꯄꯗ ꯀꯔꯤꯁꯨ ꯀꯥꯏꯕ ꯌꯥꯗꯦꯕ, ꯑꯗꯨꯝ ꯇꯣꯛꯄ ꯌꯥꯏ ꯍꯥꯏꯕ ꯇꯥꯔꯦ꯫ ꯁꯣ, ꯚꯥꯕꯣꯛ ꯃꯃꯥꯏ ꯇꯥꯕ ꯍꯥꯏꯕꯒꯨꯝꯕ, ꯑꯍꯦꯟꯕ ꯒꯞ ꯁꯞ ꯇꯧꯕ ꯍꯥꯏꯕꯒꯨꯝꯕ, ꯑꯗ ꯐꯤꯖꯪꯗ ꯍꯦꯟꯅ ꯁꯦꯟ ꯊꯥꯗꯕ ꯍꯥꯏꯕꯒꯨꯝꯕ, ꯂꯨꯍꯣꯡꯕꯗ ꯊꯣꯏꯗꯣꯛꯄ ꯑꯇꯩ ꯑꯇꯩ ꯇꯧꯔꯤꯕꯁꯤꯡ ꯍꯥꯏꯕ ꯇꯥꯔꯦ꯫ ꯍꯣꯏ, ꯀꯦꯛ ꯀꯛꯄꯁꯤ ꯅꯨꯡꯉꯥꯏꯕ ꯑꯃꯒꯤ ꯀꯦꯛ ꯀꯛꯄꯁꯨ ꯌꯥꯎꯏ, ꯀꯔꯤꯒꯨꯝꯕ ꯀꯦꯁ ꯉꯝꯃꯛꯄꯗ ꯀꯦꯛ ꯀꯛꯄ ꯌꯥꯎꯏ, ꯑꯗꯨꯒ ꯇꯦꯟꯗꯔ ꯑꯃ ꯐꯥꯎꯔꯛꯄꯗ ꯀꯦꯛ ꯀꯛꯄ ꯌꯥꯎꯏ꯫ ꯁꯦꯂꯦꯕ꯭ꯔꯦꯁꯟꯅꯤ ꯍꯥꯏꯕ ꯇꯥꯏ ꯑꯃꯔꯣꯝꯗꯕꯨꯗꯤ꯫ ꯑꯗꯨꯕꯨ ꯑꯦꯅꯤꯋꯦ, ꯑꯔꯦꯝꯕꯗ ꯁꯦꯟ ꯃꯥꯡꯍꯟꯕ ꯍꯥꯏꯕꯗꯨ ꯐꯠꯇꯦ ꯍꯥꯏꯕꯒꯤ ꯋꯥꯈꯜꯂꯣꯟꯅꯤ꯫ ꯃꯔꯝꯗꯤ ꯑꯩꯈꯣꯏ ꯂꯥꯏꯔꯕ ꯁ꯭ꯇꯦꯠꯇ ꯄꯣꯛꯄ ꯂꯥꯏꯔꯕ ꯃꯆꯥ ꯉꯥꯛꯇꯅꯤ꯫ ꯑꯗꯨꯒꯤ ꯃꯊꯛꯇ ꯚꯥꯔꯠ ꯍꯥꯏꯁꯤ GDPꯒꯤ ꯒ꯭ꯔꯣꯠꯇ ꯑꯩꯈꯣꯏꯁꯤ ꯃꯥꯂꯦꯝꯒꯤ ꯑꯣꯏꯅ ꯌꯦꯡꯉꯨꯕꯗ ꯀꯌꯥꯁꯨꯕ ꯔꯦꯡꯛꯇ ꯂꯩ, ꯃꯌꯥꯝꯅ ꯍꯦꯟꯅ ꯈꯪꯕꯤ꯫ ꯁꯣ, ꯊꯥꯒꯠꯆꯔꯤ ꯍꯟꯅ ꯍꯟꯅ꯫ ꯀꯩꯁꯨ ꯃꯌꯥꯝꯗ ꯑꯩꯈꯣꯏꯅ ꯇꯥꯛꯆꯕ ꯉꯝꯕ ꯅꯠꯆꯗꯦ, ꯑꯗꯨꯕꯨ ꯑꯩꯒꯤ ꯑꯣꯏꯕ ꯐꯣꯡꯗꯣꯛꯆꯕꯅꯤ꯫ ꯏꯆꯦꯅꯁꯨ ꯍꯥꯏꯕꯤꯔꯝꯕ, ꯃꯃꯥꯡꯗꯁꯨ ꯊꯝꯕꯤꯔꯝꯕ, ꯊꯥꯒꯠꯆꯔꯤ ꯕꯔꯊꯗꯦꯒꯤ ꯌꯥꯏꯐ ꯃꯥꯡꯒꯣꯟ ꯄꯤꯕꯤꯔꯛꯄ ꯄꯨꯝꯅꯃꯛ꯫ ꯑꯗꯨꯒ ꯃꯇꯦꯡ ꯄꯥꯡꯕꯤꯕ ꯃꯤꯑꯣꯏ ꯈꯔꯗꯪ ꯃꯃꯤꯡ ꯂꯥꯎꯊꯣꯛꯆꯒꯦ꯫ ꯑꯗꯨꯒ ꯑꯩ ꯀꯣꯜꯒꯤꯗꯤ, ꯀꯣꯜꯁꯦ ꯑꯔꯣꯏꯕ ꯑꯣꯏꯖꯔꯦꯅ ꯑꯩ ꯀꯣꯜ ꯄꯥꯏꯈꯠꯆꯗ꯭ꯔꯕꯅꯤ꯫ ꯉꯁꯤꯒꯤ ꯊꯧꯔꯝꯁꯤꯒꯤ ꯍꯥꯏꯕ ꯇꯥꯔꯦ꯫ Thank you so much. ꯑꯉꯧꯕꯤ ꯁꯣꯔꯣꯛꯈꯥꯏꯕꯝ ꯁꯒꯣꯜꯕꯟ ꯃꯩꯅꯣ ꯂꯩꯔꯛ, ꯂꯨꯄꯥ 2000꯫ ꯂꯤꯁꯅꯔ ꯃꯤꯠ ꯑꯃꯗꯤ ꯑꯩꯈꯣꯏꯒꯤ ꯗꯣꯅꯔꯁ ꯃꯤꯠ ꯂꯣꯏꯅꯅ ꯕꯥꯔꯗꯦꯒ ꯃꯔꯤ ꯂꯩꯅꯅ ꯂꯨꯄꯥ 2000 ꯄꯤꯕꯤꯔꯦ, ꯊꯥꯒꯠꯆꯔꯤ꯫ ꯁꯣꯔꯣꯛꯈꯥꯏꯕꯝ ꯑꯉꯧꯕꯤ ꯏꯃꯥ ꯃꯩꯅꯣ ꯂꯩꯔꯛꯇꯒꯤ ꯊꯥꯒꯠꯆꯔꯤ ꯍꯟꯅ ꯍꯟꯅ꯫ ꯉꯥꯉꯣꯝ ꯁꯔꯖꯨꯕꯂꯥ ꯂꯂꯥꯝꯕꯨꯡꯗꯒꯤ ꯂꯨꯄꯥ 5000 ꯄꯤꯕꯤꯔꯝꯕ, ꯊꯥꯒꯠꯆꯔꯤ ꯍꯟꯅ ꯍꯟꯅ꯫ ꯁꯀꯨꯟꯇꯂꯥ ꯑꯦꯛꯁ ꯄ꯭ꯔꯙꯥꯟ, ꯇꯥꯃꯣ ꯑꯩꯈꯣꯏꯒꯤ ꯁꯨꯔꯟꯖꯣꯏꯒꯤ ꯐꯦꯃꯤꯂꯤ ꯂꯨꯄꯥ 1000 ꯄꯤꯕꯤꯔꯝꯕ꯫ ꯆꯟꯗ꯭ꯔ ꯁꯈꯤ ꯂꯨꯄꯥ 300 ꯕꯥꯁꯤꯈꯣꯡ ꯕꯥꯔꯗꯦꯒꯤꯗꯃꯛ, ꯆꯟꯗ꯭ꯔ ꯁꯈꯤ ꯂꯨꯄꯥ 300 ꯕꯥꯔꯗꯦꯒꯤꯗꯃꯛ ꯄꯤꯕꯤꯔꯛꯄ꯫ ꯖꯃꯨꯅꯥ ꯁꯔꯥꯡꯊꯦꯝ ꯂꯤꯁꯅꯔ ꯑꯦꯟ ꯇꯌꯥꯏꯒꯤꯗꯃꯛ ꯂꯨꯄꯥ 500 ꯄꯤꯕꯤꯔꯝꯕ꯫ ꯑꯗꯨꯒ ꯂꯣꯡꯖꯝ ꯔꯥꯙꯦꯁꯅꯥ ꯂꯨꯄꯥ 500 ꯕꯥꯔꯗꯦꯒꯤꯗꯃꯛ ꯑꯗꯨꯒ ꯄꯤꯕꯤꯔꯝꯕꯅꯤ꯫ ꯑꯗꯨꯒ ꯊꯥꯒꯠꯆꯔꯤ ꯂꯨꯄꯥ 200 ꯑꯃꯅ ꯑꯩꯈꯣꯏꯒꯤ ꯗꯣꯅꯔꯁꯀꯤ ꯍꯥꯏꯕ ꯇꯥꯔꯦ, ꯗꯣꯅꯔꯁꯀꯤ ꯊꯥ 2ꯒꯤꯁꯨ ꯄꯤꯊꯣꯛꯄꯤꯔꯝꯕꯅꯤ꯫ ꯄꯦꯕꯝ ꯃꯦꯙꯥꯄꯇꯤ ꯂꯨꯄꯥ 100 ꯄꯤꯕꯤꯔꯛꯄ ꯍꯟꯅ ꯊꯥꯒꯠꯆꯔꯤ꯫ ꯒꯨꯔꯨꯃꯌꯨꯝ ꯔꯠꯅꯥ ꯂꯤꯁꯅꯔꯒꯤ ꯂꯨꯄꯥ 300 ꯄꯤꯕꯤꯔꯝꯃꯤ꯫ ꯁꯣꯅꯤꯀꯥ ꯌꯨꯝꯅꯥꯝ ꯃꯦꯜꯕꯣꯔꯟ, ꯑꯁꯇ꯭ꯔꯦꯂꯤꯌꯥꯗꯒꯤ ꯖꯤꯇꯦꯟ ꯀꯨꯃꯥꯔ ꯑꯃꯗꯤ ꯑꯩꯈꯣꯏꯒꯤ SP ꯇꯥꯏꯉꯣꯆꯥꯒꯤꯗꯃꯛꯇ ꯃꯇꯦꯡ ꯄꯥꯡꯕꯤꯔꯛꯄꯅꯤ, 5000꯫ ꯑꯗꯣ ꯇꯪꯈꯥꯏ ꯇꯪꯈꯥꯏ ꯌꯦꯟꯅꯔꯒ ꯑꯅꯤꯃꯛꯀꯤ, ꯑꯅꯥꯕ ꯑꯅꯤꯃꯛꯀꯤ, ꯑꯩꯒꯤ ꯃꯔꯨꯞ ꯑꯃꯗꯤ ꯑꯩꯒꯤ ꯏꯌꯥꯝꯕ SP ꯏꯉꯣꯆꯥꯒꯤ ꯅꯧꯅ ꯑꯩꯈꯣꯏꯅ ꯄꯩꯁꯥ ꯈꯥꯏꯖꯔꯤꯕ ꯑꯁꯤꯒꯤꯗꯃꯛ ꯄꯤꯖꯔꯒꯅꯤ꯫ ꯑꯗꯨꯒ ꯄꯩꯁꯥꯁꯤꯡ ꯃꯊꯪ ꯃꯊꯪ ꯑꯩꯈꯣꯏꯅ ꯈꯨꯗꯣꯜ ꯇꯝꯖꯔꯒꯅꯤ ꯃꯌꯨꯝ ꯃꯌꯨꯝꯗ ꯆꯠꯂꯒ꯫ NG ꯁꯨꯁꯤꯂꯥ ꯀꯩꯁꯥꯝꯊꯣꯡ ꯍꯣꯗꯥꯝ ꯂꯩꯔꯛꯇꯒꯤ ꯂꯨꯄꯥ 1000, ꯑꯗꯨꯒ ꯗꯦꯠ 4ꯒꯤ ꯂꯨꯄꯥ 500, ꯖꯤꯇꯦꯟ ꯀꯨꯃꯥꯔꯒꯤ ꯂꯨꯄꯥ 200 ꯍꯥꯏꯗꯨꯅꯁꯨ ꯄꯤꯕꯤꯔꯝꯕ, ꯃꯁꯤꯒꯤꯗꯃꯛ ꯊꯥꯒꯠꯆꯔꯤ ꯃꯦꯗꯥꯝ ꯅꯟꯗꯤꯅꯤ꯫ ꯂꯤꯁꯅꯔꯁ ꯃꯤꯠꯀꯤꯗꯃꯛ ꯑꯈꯟꯅꯅ 10,000 ꯄꯤꯕꯤꯔꯛꯄ, ꯂꯤꯁꯅꯔꯁ ꯃꯤꯠꯀꯤꯗ ꯁꯤꯖꯤꯟꯅꯕꯤꯌꯨ ꯍꯥꯏꯗꯨꯅ, thank you so much, ꯊꯥꯒꯠꯆꯔꯤ ꯍꯟꯅ ꯍꯟꯅ꯫ ꯑꯗꯨꯒ ꯃꯦꯗꯥꯝ ꯁꯔꯣꯕꯂꯥꯅꯁꯨ 11,000 ꯑꯃ ꯄꯤꯕꯤꯔꯛꯈꯤꯕ, ꯖꯤꯇꯦꯟ ꯀꯨꯃꯥꯔ ꯑꯃꯗꯤ SP ꯏꯉꯣꯆꯥ, ꯂꯣꯏꯅꯅ ꯉꯁꯤꯒꯤ ꯕꯔꯊꯗꯦꯒꯤꯗꯃꯛ ꯁꯤꯖꯤꯟꯅꯕꯤꯌꯨ 1000 ꯔꯨꯄꯤꯁ ꯑꯃ, ꯑꯗꯨꯒ 5000 ꯑꯃꯅ ꯂꯤꯁꯅꯔꯁ ꯑꯃꯗꯤ ꯚꯤꯌꯨꯋꯔꯁ ꯃꯤꯠꯀꯤꯗꯃꯛ ꯄꯤꯕꯤꯔꯝꯃꯅꯤ꯫ ꯑꯗꯨꯒ ꯌꯨꯝꯅꯥꯝ ꯂꯩꯕꯥꯛ ꯂꯩꯃ ꯅꯥꯎꯔꯦꯝꯊꯣꯡꯗꯒꯤ ꯁ꯭ꯇꯨꯗꯤꯑꯣꯒꯤꯗꯃꯛ 500 ꯄꯤꯕꯤꯔꯝꯕ, ꯑꯗꯨꯒ ꯑꯌꯦꯛꯄꯝ ꯇꯦꯖꯄꯇꯤꯅ ꯄꯤꯕꯤꯔꯛꯄꯗ ꯕꯔꯊꯗꯦꯒꯤ, ꯑꯗꯨꯒ ꯗꯦꯠ 4ꯒꯤ ꯂꯨꯄꯥ 1000 ꯄꯤꯕꯤꯔꯛꯄ, ꯑꯗꯨꯒ ꯗꯣꯅꯔꯁꯀꯤꯁꯨ ꯂꯨꯄꯥ 1200 ꯄꯤꯕꯤꯔꯛꯄ꯫ Thank you so much, ꯊꯥꯒꯠꯆꯔꯤ ꯍꯟꯅ ꯍꯟꯅ ꯃꯇꯦꯡ ꯄꯥꯡꯕꯤꯔꯛꯄꯁꯤꯡ, ꯆꯤꯊꯖꯍꯧꯕꯁꯤꯡ ꯁꯣꯏꯗꯅꯃꯛꯀꯤ ꯑꯗꯨꯝ ꯑꯩꯈꯣꯏ ꯑꯃꯨꯛ ꯂꯥꯎꯊꯣꯛꯆꯔꯛꯀꯦ꯫ ꯆꯤꯊꯖꯩꯅ ꯈꯟꯕ ꯌꯥꯎꯕꯤꯔꯒꯁꯨ ꯑꯗꯨꯝ ꯀꯣꯃꯦꯟ ꯃꯆꯥ ꯑꯃꯇꯪ, ꯑꯗ ꯃꯦꯁꯦꯖ ꯃꯆꯥ ꯑꯃꯇꯪ ꯏꯟꯕꯣꯛꯁꯇ ꯏꯕꯤꯔꯣ꯫ ꯃꯌꯥꯝꯒꯤ ꯊꯕꯛ ꯇꯧꯕꯅꯤꯅ ꯆꯤꯊꯕ ꯈꯣꯠꯊꯕ ꯌꯥꯎꯔꯒꯁꯨ ꯍꯦꯟꯅ ꯃꯌꯥꯝꯒꯤ ꯅꯨꯡꯉꯥꯏꯖꯅꯕ ꯍꯣꯠꯅꯖꯒꯦ꯫ ꯑꯗꯨꯒ AK ꯀꯛꯆꯤꯡ, ꯃꯇꯦꯡ ꯄꯥꯡꯒꯗꯕ ꯍꯥꯏꯔꯒꯗꯤ ꯍꯧꯖꯤꯛ ꯍꯧꯖꯤꯛ ꯑꯩꯈꯣꯏꯒꯤ ꯑꯩꯒꯤ ꯏꯇꯥꯎ ꯖꯤꯇꯦꯟ ꯀꯨꯃꯥꯔ ꯅꯥꯎꯔꯦꯝꯒꯤꯗꯃꯛ ꯃꯇꯦꯡ ꯇꯧꯖꯔꯤ꯫ ꯑꯅꯤꯁꯨꯕꯗ ꯑꯩꯈꯣꯏꯒꯤ SP ꯏꯉꯣꯆꯥꯒꯤ ꯍꯥꯏꯕ ꯇꯥꯔꯦ, ꯑꯩꯈꯣꯏ ꯀꯣꯔꯣꯅꯥ ꯃꯅꯨꯡꯗ ꯃꯥꯒꯤꯗꯃꯛ ꯁꯨꯞꯅꯇꯪꯒꯤ ꯂꯨꯄꯥ 6,000ꯇꯩ ꯍꯦꯟꯅ ꯄꯥꯡꯕ ꯉꯝꯍꯧꯗꯕ, ꯑꯗꯨ ꯃꯈꯥ ꯇꯥꯅ ꯍꯥꯏꯕ ꯇꯥꯏ꯫ ꯑꯗꯨ ꯏꯌꯥꯝꯕꯁꯤꯁꯨ ꯍꯧꯖꯤꯛ ꯅꯥꯗꯅ ꯂꯩꯕꯅꯤꯅ ꯀꯔꯤꯒꯨꯝꯕ ꯃꯇꯦꯡ ꯈꯔ ꯑꯩꯈꯣꯏ ꯃꯥꯏꯀꯩꯗꯒꯤ ꯄꯥꯡꯗ꯭ꯔꯒꯗꯤ ꯑꯩꯈꯣꯏꯅꯁꯨ ꯅꯨꯡꯉꯥꯏꯖꯗꯕ ꯂꯩꯖꯕꯅꯤ꯫ ꯑꯗꯨꯅ ꯏꯌꯥꯝꯕꯁꯤꯒꯤ ꯃꯇꯦꯡ ꯄꯥꯡꯅꯕ ꯍꯣꯠꯅꯖꯔꯤ꯫ ꯑꯍꯨꯝꯁꯨꯕꯗ ꯍꯧꯖꯤꯛ ꯍꯧꯖꯤꯛꯃꯛꯀꯤꯗꯤ ꯍꯧꯖꯗ꯭ꯔꯤ꯫ ꯑꯍꯨꯝꯁꯨꯕꯒꯤꯗꯨꯗꯤ ꯇꯦꯟꯊꯥꯗꯒꯤ ꯑꯉꯥꯡ ꯑꯃ ꯀꯤꯗꯅꯤꯒꯤ ꯂꯩꯕꯁꯦ ꯑꯩꯈꯣꯏꯅ ꯇꯧꯅꯕ ꯍꯣꯠꯅꯖꯔꯤ꯫ ꯑꯗꯨꯒ ꯃꯊꯪ ꯃꯊꯪ ꯑꯅꯥꯕꯒꯤ ꯑꯅꯥꯕ ꯉꯥꯛꯇꯅꯤ, ꯃꯊꯪ ꯃꯊꯪ ꯑꯗꯨꯝ ꯈꯪꯍꯟꯖꯔꯒꯦ꯫ ꯍꯧꯖꯤꯛꯃꯛꯀꯤꯗꯤ ꯑꯩꯈꯣꯏꯅ ꯈꯟꯒꯠꯆꯔꯒ ꯇꯥ ꯏꯉꯣꯆꯥ ꯑꯃꯅꯦ, ꯑꯗꯨꯒ ꯖꯤꯇꯦꯟ ꯀꯨꯃꯥꯔꯅꯦ, ꯃꯥꯡꯁꯤꯗ ꯊꯝꯃꯒ ꯂꯩꯖꯔꯤ ꯍꯥꯏꯕ ꯋꯥꯐꯝꯁꯤ ꯊꯝꯖꯔꯀꯥꯟꯗ ꯍꯟꯅ ꯍꯟꯅ ꯊꯥꯒꯠꯆꯔꯤ꯫ ꯉꯁꯤꯒꯤꯗꯃꯛꯇꯗꯤ ꯃꯇꯥꯡ ꯑꯁꯤꯗ ꯄꯨꯛꯅꯤꯡꯒꯤ ꯋꯥꯔꯣꯜ ꯊꯧꯔꯝ ꯂꯣꯏꯁꯤꯟꯖꯕꯒꯤ ꯑꯌꯥꯕꯗꯨ ꯄꯨꯝꯅꯃꯛꯇ ꯂꯧꯖꯔꯤ꯫ ꯌꯥꯏꯐ ꯃꯥꯡꯒꯣꯜ ꯄꯤꯕꯤꯔꯛꯄ ꯄꯨꯝꯅꯃꯛꯄꯨ ꯊꯥꯒꯠꯆꯔꯤ, ꯄꯤꯕꯤꯔꯛꯇꯕ ꯄꯨꯝꯅꯃꯛꯁꯨ ꯊꯥꯒꯠꯆꯔꯤ, ꯇꯥꯕꯤꯔꯤꯕ ꯌꯦꯡꯕꯤꯔꯤꯕ ꯈꯨꯗꯤꯡꯃꯛ ꯄꯨꯝꯅꯃꯛ ꯊꯥꯒꯠꯆꯔꯤ꯫ ꯍꯦꯟꯅ ꯑꯐꯕ ꯏꯔꯝꯗꯝ ꯑꯃ ꯑꯣꯏꯅꯕ ꯍꯣꯠꯅꯃꯤꯟꯅꯁꯤ꯫ ꯑꯩꯈꯣꯏ ꯄꯨꯝꯅꯃꯛ ꯋꯥꯈꯜ ꯇꯥꯃꯤꯟꯅꯗꯨꯅ ꯑꯃꯠꯇ ꯑꯣꯏꯅ ꯄꯨꯟꯁꯤꯟꯅꯕ ꯍꯣꯠꯅꯃꯤꯟꯅꯁꯤ꯫ ꯑꯁꯣꯏ ꯑꯔꯥꯛ ꯌꯥꯎꯔꯕ, ꯇꯥꯕ ꯅꯨꯡꯉꯥꯏꯇꯕ ꯌꯥꯎꯔꯁꯨ ꯏꯟꯕꯣꯛꯁꯇ ꯁꯖꯦꯁꯟ ꯇꯧꯕꯤꯔꯛꯎ꯫ ꯂꯣꯏꯅꯅ ꯉꯁꯤꯒꯤ ꯑꯅꯛꯄꯗ ꯑꯩꯒꯤ ꯈꯨꯟ ꯊꯪꯅꯔꯤꯕ ꯂꯩꯔꯤꯕꯁꯤꯡ ꯍꯥꯏꯖꯕ ꯇꯥꯏ, ꯈꯣꯡꯖꯣꯝ ꯕꯖꯥꯔꯗ ꯉꯁꯤꯒꯤ ꯄꯨꯡ 7ꯇ ꯂꯥꯛꯄꯤꯌꯨ꯫ ꯁꯣꯏꯗꯅ ꯑꯅꯤꯁꯨꯕ ꯇꯥꯈꯤꯕ ꯁꯨꯃꯥꯡ ꯀꯨꯝꯍꯩ ꯁꯨꯃꯥꯡ ꯂꯤꯂꯥ ꯌꯦꯡꯃꯤꯟꯅꯁꯤ꯫ ꯄꯨꯟꯅ ꯃꯐꯝ ꯑꯗꯨꯗ ꯊꯦꯡꯅꯃꯤꯟꯅꯁꯤ꯫ ꯂꯣꯏꯅꯅ ꯃꯈꯥ ꯇꯥꯕ ꯊꯧꯔꯝꯁꯤꯡ ꯇꯥꯃꯤꯟꯅꯁꯤ꯫ ꯖꯦꯝꯁ ꯁꯪꯒꯨꯖꯝꯅ ꯄꯨꯝꯅꯃꯛꯄꯨ ꯑꯃꯨꯛ ꯍꯟꯅ ꯈꯨꯔꯨꯝꯖꯔꯤ꯫ ꯅꯨꯡꯉꯥꯏꯔꯕ ꯄꯥꯎꯖꯦꯜ꯫ ꯍꯧꯒꯠꯂꯛꯂꯤꯕ ꯑꯉꯥꯡꯁꯤꯡꯕꯨ ꯃꯁꯥ ꯃꯎ ꯐꯅ ꯊꯝꯅꯕꯒꯤ ꯄꯥꯟꯗꯝꯗ ꯐꯨꯠꯕꯣꯜ ꯀ꯭ꯂꯕ ꯑꯦꯀꯥꯗꯃꯤ ꯂꯝꯖꯥꯎꯒꯤ ꯃꯥꯏꯀꯩꯗꯒꯤ ꯆꯠꯂꯤꯕ ꯆꯍꯤ ꯑꯁꯤꯒꯤ 2023 ꯑꯃꯗꯤ 2024ꯒꯤ ꯁꯤꯖꯟ ꯑꯁꯤꯒꯤ ꯑꯣꯏꯅ ꯂꯥꯛꯂꯤꯕ ꯐꯦꯕ꯭ꯔꯨꯋꯥꯔꯤꯒꯤ ꯇꯥꯡ 2, ꯏꯪ 2023ꯗꯒꯤ ꯑꯦꯀꯥꯗꯃꯤꯒꯤ ꯁꯦꯁꯟ ꯍꯧꯖꯔꯒꯅꯤ ꯑꯃꯗꯤ ꯐꯣꯔꯝ ꯄꯤꯁꯤꯟꯕꯒꯤ ꯑꯔꯣꯏꯕ ꯃꯇꯝ ꯖꯅꯋꯥꯔꯤꯒꯤ ꯇꯥꯡ 29, ꯏꯪ 2023꯫ ꯐꯣꯔꯝ ꯐꯪꯐꯝꯁꯤꯡꯗꯤ ꯐꯨꯠꯕꯣꯜ ꯀ꯭ꯂꯕ ꯑꯦꯀꯥꯗꯃꯤ ꯂꯝꯖꯥꯎ, LMCC ꯂꯥꯡꯃꯩꯗꯣꯡ, ꯑꯛꯁꯥ ꯀꯛꯆꯤꯡ ꯈꯨꯅꯧ, KYWAC ꯀꯗꯥꯖꯤꯠ, DYA Elang ꯈꯥꯡꯄꯣꯛꯄꯤ, ꯍꯣꯇꯦꯜ ꯄꯥꯛꯄ ꯋꯥꯕꯒꯥꯏ, ꯁꯅꯥꯖꯥꯎꯕ ꯕꯣꯔꯗꯤꯡ ꯀꯛꯆꯤꯡ꯫ ꯃꯐꯝꯅ ꯂꯝꯖꯥꯎ ꯃꯈꯥ ꯂꯩꯀꯥꯏ high school. Football club academy ꯑꯁꯤꯒꯤ ꯑꯦꯗꯃꯤꯁꯟ ꯐꯤ ꯂꯨꯄꯥ 1000, ꯂꯣꯏꯅꯅ ꯗ꯭ꯔꯦꯁ, ꯀꯣꯆꯤꯡ ꯐꯤ ꯊꯥꯒꯤ ꯂꯨꯄꯥ 500꯫ ꯊꯥ 6ꯀꯤ ꯐꯨꯠꯕꯣꯜ ꯀꯣꯆꯤꯡ ꯄ꯭ꯔꯣꯒ꯭ꯔꯥꯝ ꯑꯁꯤ ꯕꯣꯏꯁ ꯑꯃꯗꯤ ꯒꯔꯜꯁꯀꯤ ꯀꯦꯇꯥꯒꯣꯔꯤꯗ ꯆꯍꯤ 6ꯇꯒꯤꯅ ꯆꯍꯤ 8, ꯆꯍꯤ 9ꯗꯒꯤ ꯆꯍꯤ 12, ꯆꯍꯤ 13ꯗꯒꯤ ꯆꯍꯤ 15 ꯑꯃꯗꯤ ꯆꯍꯤ 16ꯀꯤ ꯃꯊꯛ꯫ ꯐꯨꯠꯕꯣꯜ ꯀ꯭ꯂꯕ ꯑꯦꯀꯥꯗꯃꯤ ꯂꯝꯖꯥꯎ ꯃꯟꯊꯂꯤ ꯕꯣꯔꯗꯤꯡ ꯐꯤꯅ ꯂꯨꯄꯥ 4000 ꯑꯣꯏꯒꯅꯤ꯫ ꯕꯣꯔꯗꯤꯡ ꯐꯦꯁꯤꯂꯤꯇꯤꯁꯇ ꯅꯨꯄꯥ ꯃꯆꯥ 20 ꯈꯛꯇꯪ ꯑꯣꯏꯒꯅꯤ꯫ ꯀ꯭ꯂꯥꯁ 1ꯗꯒꯤꯅ ꯀ꯭ꯂꯥꯁ 8 ꯐꯥꯎꯕꯒꯤ ꯐꯥꯔꯁ ꯀꯝ ꯐꯥꯔꯁ ꯁꯥꯔꯚ꯫ ꯍꯦꯟꯅ ꯈꯨꯗꯣꯡꯆꯥꯕꯗꯤ ꯐ꯭ꯔꯤ ꯁ꯭ꯀꯨꯂꯤꯡ, ꯂꯥꯏꯔꯤꯛ ꯑꯃꯗꯤ ꯗ꯭ꯔꯦꯁ ꯑꯃꯗꯤ ꯐꯤꯗ ꯀꯣꯝꯊꯣꯛꯆꯒꯅꯤ꯫ ꯐ꯭ꯔꯤ ꯑꯦꯀꯣꯃꯣꯗꯦꯁꯟ, ꯂꯣꯏꯅꯅ ꯐ꯭ꯔꯤ ꯇ꯭ꯌꯨꯁꯟ ꯀ꯭ꯂꯥꯁ, ꯀ꯭ꯂꯥꯁ 1ꯗꯒꯤꯅ ꯀ꯭ꯂꯥꯁ 8 ꯐꯥꯎꯕ, ꯑꯣꯟꯂꯤ ꯐꯣꯔ ꯕꯣꯔꯗꯤꯡ꯫ ꯇꯥꯛꯄꯤ ꯇꯝꯕꯤꯒꯗꯕ ꯀꯣꯆꯁꯤꯡꯗꯤ ꯃꯣꯏꯔꯥꯡꯊꯦꯝ ꯒꯣꯕꯤꯟ ꯁꯤꯡ, AIFF E license, former international football player, Churchill Brother, Goa, East Bengal, Kolkata, Shillong Lajong, Shillong, Delhi Dynamos, Delhi, Pune City FC, Pune, Aizawl FC, Mizoram, NEROCA FC, Manipur. Goal keeping ꯀꯣꯆꯀꯤ ꯁꯅꯁꯝ ꯕꯁꯟ ꯁꯤꯡ, AIFF E licence, ꯂꯣꯏꯅꯅ former national football player, Shillong Lajong, Shillong, Sikkim United, Sikkim, Royal Wahingdoh, Shillong, NEROCA FC, Manipur, ꯂꯣꯏꯅꯅ AIM Manipur, ꯅꯤꯁꯥ ꯃꯅꯤꯄꯨꯔ, ꯂꯣꯏꯅꯅ ꯁꯔꯥꯡꯊꯦꯝ ꯔꯕꯤꯆꯟꯗ꯭ꯔ ꯃꯩꯇꯩ, AIFF E license, former national football player, Delhi United, Delhi, TRAU Manipur, AIM Manipur, DM Rao Manipur, NACO Manipur. ꯑꯀꯨꯞꯄ ꯃꯔꯣꯜꯒꯤꯗꯃꯛꯇ ꯀꯣꯜ ꯇꯧꯕꯤꯌꯨ 7005460171 ꯑꯃꯗꯤ 9366354134, ꯂꯣꯏꯅꯅ 8974354346, ꯃꯔꯤꯁꯨꯕꯗ 7005521303꯫ ꯉꯁꯤ ꯉꯁꯤꯃꯛ ꯐꯨꯠꯕꯣꯜ ꯃꯁꯥꯟꯅꯕꯨ ꯄꯥꯝꯕꯤꯕ ꯏꯟꯈꯠꯂꯛꯂꯤꯕ ꯅꯍꯥꯁꯤꯡꯅ ꯈꯨꯗꯣꯡꯆꯥꯕꯁꯤ ꯂꯧꯕꯤꯌꯨ꯫ Football Club Academy, Lamjao. ꯈꯪꯍꯟꯖꯕ, CBSEꯗ affiliate ꯇꯧꯔꯕ ꯒ꯭ꯔꯦꯁ ꯀꯣꯇꯦꯖ ꯑꯦꯀꯥꯗꯃꯤ ꯀꯛꯆꯤꯡꯒꯤ ꯄ꯭ꯔꯤ ꯅꯔꯁꯔꯤꯗꯒꯤ ꯀ꯭ꯂꯥꯁ 9 ꯐꯥꯎꯕꯒꯤ ꯑꯦꯀꯥꯗꯃꯤꯛ ꯁꯦꯁꯟ ꯏꯪ 2023-24ꯒꯤ ꯑꯦꯗꯃꯤꯁꯟ ꯐꯣꯔꯝ ꯊꯥꯕ ꯍꯧꯖꯔꯦ꯫ ꯑꯦꯀꯥꯗꯃꯤ ꯑꯁꯤꯅ ꯄꯤꯖꯔꯤꯕ ꯈꯨꯗꯣꯡꯆꯥꯕꯁꯤꯡꯗꯤ ꯄ꯭ꯔꯤ ꯅꯔꯁꯔꯤꯗꯒꯤ ꯀ꯭ꯂꯥꯁ 5 ꯐꯥꯎꯕꯒꯤ ꯗꯦ ꯕꯣꯔꯗꯤꯡꯒꯤ ꯈꯨꯗꯣꯡꯆꯥꯕ ꯄꯤꯖꯔꯤ꯫ ꯕꯁ ꯁꯔꯚꯤꯁꯇ ꯀꯛꯆꯤꯡ, ꯄꯂꯦꯜ, ꯋꯥꯕꯒꯥꯏ, ꯃꯥꯟꯇꯛ, ꯈꯣꯡꯖꯣꯝ꯫ ꯅꯨꯄꯤ ꯃꯆꯥ ꯑꯃꯁꯨꯡ ꯅꯨꯄꯥ ꯃꯆꯥꯁꯤꯡꯒꯤ ꯕꯣꯔꯗꯤꯡꯒꯤ ꯈꯨꯗꯣꯡꯆꯥꯕꯁꯨ ꯂꯩꯖꯩ꯫ ꯃꯈꯥ ꯇꯥꯔꯛꯄꯗ ꯀꯨꯝꯁꯤ ꯆꯍꯤꯗꯒꯤ, ꯍꯥꯏꯕꯗꯤ ꯏꯪ 2023ꯗꯒꯤ ꯁꯨꯡꯁꯣꯏ ꯁꯣꯏꯗꯅ JNV ꯁꯩꯅꯤꯛ ꯑꯃꯗꯤ RIMC ꯔꯥꯁꯇ꯭ꯔꯤꯌꯥ ꯏꯟꯗꯤꯌꯟ ꯃꯤꯂꯤꯇꯔꯤ ꯀꯣꯂꯦꯖꯇ ꯆꯪꯕ ꯌꯥꯅꯕꯒꯤꯗꯃꯛ ꯀꯣꯆꯤꯡ ꯄꯤꯖꯒꯅꯤ꯫ ꯂꯣꯏꯅ ꯂꯣꯏꯅꯅ ꯂꯥꯛꯂꯤꯕ ꯑꯦꯄ꯭ꯔꯤꯜꯒꯤ ꯇꯥꯡ 29ꯗꯒꯤ ꯄꯥꯡꯊꯣꯛꯀꯗꯧꯔꯤꯕ JNV class 6ꯀꯤ ꯑꯦꯟꯇ꯭ꯔꯥꯟꯁ ꯑꯦꯛꯖꯥꯃꯤꯅꯦꯁꯟ ꯑꯁꯤꯒꯤꯗꯃꯛ ꯁ꯭ꯀꯨꯜ ꯑꯁꯤꯒꯤ ꯊꯥꯒꯗꯧꯔꯤꯕ ꯑꯉꯥꯡꯁꯤꯡꯒꯤꯗꯃꯛ ꯐ꯭ꯔꯤ ꯀꯣꯆꯤꯡ ꯀ꯭ꯂꯥꯁ ꯑꯃ ꯃꯥꯔꯆꯀꯤ ꯇꯥꯡ 1ꯗꯒꯤ ꯍꯧꯖꯔꯒꯅꯤ꯫ ꯀꯣꯆꯤꯡ ꯍꯧꯕꯒꯤ ꯃꯇꯝꯅ ꯑꯌꯨꯛꯀꯤ ꯄꯨꯡ 11ꯗꯒꯤ ꯅꯨꯡꯊꯤꯜꯒꯤ ꯄꯨꯡ 1 ꯐꯥꯎꯕ꯫ ꯃꯔꯝ ꯑꯗꯨꯅ ꯍꯥꯏꯔꯤꯕ ꯑꯦꯟꯇ꯭ꯔꯥꯟꯁ ꯑꯦꯛꯖꯥꯝ ꯑꯁꯤ ꯌꯥꯎꯅꯕ ꯁꯥꯇ꯭ꯔ ꯁꯥꯇ꯭ꯔꯤꯁꯤꯡꯅ ꯁ꯭ꯀꯨꯜ ꯑꯁꯤꯗ ꯏꯟꯐꯣꯔꯝ ꯇꯧꯕꯤꯌꯨ꯫ ꯑꯀꯨꯞꯄ ꯃꯔꯣꯜꯒꯤꯗꯃꯛ 9366424189, ꯑꯃꯨꯛꯇꯪ ꯍꯟꯅ 9366424189꯫ ꯈꯪꯍꯟꯖꯔꯤꯕ ꯄ꯭ꯔꯤꯟꯁꯤꯄꯥꯜ, ꯒ꯭ꯔꯦꯁ ꯀꯣꯇꯦꯖ ꯑꯦꯀꯥꯗꯃꯤ, ꯀꯛꯆꯤꯡ꯫ ꯅꯦꯁꯅꯦꯜ ꯑꯃꯗꯤ ꯁ꯭ꯇꯦꯠ ꯑꯦꯋꯥꯔꯗꯤ MD ꯖꯤꯌꯥ ꯎꯜ ꯍꯛꯄꯨ ꯁꯝꯅ ꯃꯈꯥꯗ ꯄꯤꯖꯔꯤꯕ ꯂꯥꯏꯑꯣꯡꯁꯤꯡ ꯑꯁꯤ ꯂꯥꯌꯦꯡꯖꯔꯤ꯫ ꯃꯅꯨꯡ ꯆꯪꯕ ꯌꯥꯗꯕ, ꯃꯅꯨꯡ ꯆꯪꯕꯗ ꯆꯥꯡ ꯅꯥꯏꯗꯕ, ꯃꯅꯨꯡ ꯆꯪꯕꯗ ꯃꯇꯝ ꯀꯨꯏꯅ ꯆꯪꯕ, ꯁꯧꯖ ꯅꯥꯟꯊꯕ, ꯑꯃꯥꯡꯊꯣꯡ ꯃꯌꯥꯗ ꯄꯣꯝꯕ, ꯑꯃꯥꯡꯊꯣꯡ ꯃꯅꯨꯡꯗ ꯄꯣꯝꯕ, ꯑꯃꯥꯡꯊꯣꯡꯗ ꯃꯈꯨꯟ ꯍꯨꯜꯂꯒ ꯅꯥꯏ ꯆꯥꯕ, ꯐꯤꯁꯇꯨꯂꯥ, ꯑꯃꯥꯡꯊꯣꯡꯒꯤ ꯑꯀꯣꯏꯕꯗ ꯃꯔꯦꯡ ꯃꯔꯦꯡ ꯆꯠꯂꯒ ꯍꯥꯒꯠꯆꯕ, ꯄꯨꯛ ꯅꯨꯡꯁꯤꯠ ꯀꯥꯕ, ꯒ꯭ꯌꯥꯁꯇ꯭ꯔꯤꯛ ꯄ꯭ꯔꯣꯕ꯭ꯂꯦꯝ ꯂꯩꯕ, ꯏ ꯇꯥꯕ, ꯆꯤꯛꯄ ꯅꯥꯕ, ꯇꯣꯟꯁꯤꯜ, ꯁꯥꯏꯅꯁ, ꯑꯁꯃꯥ, ꯈ꯭ꯋꯥꯡ ꯅꯥꯕ, ꯊꯥꯒꯤ ꯈꯣꯡꯀꯥꯞ ꯆꯥꯡ ꯅꯥꯏꯗꯕ, ꯐꯤꯉꯧ ꯆꯠꯄ, ꯁꯤꯡꯂꯤ ꯅꯥꯎꯔꯤ ꯁꯣꯟꯊꯕ ꯑꯁꯤꯅꯆꯤꯡꯕꯁꯤꯡ ꯂꯥꯌꯦꯡꯖꯔꯤ꯫ ꯂꯥꯌꯦꯡꯖꯔꯤꯕ ꯃꯐꯝꯁꯤꯡꯗꯤ ꯀꯦꯀ꯭ꯔꯨ ꯚꯤꯂꯥ, ꯅꯣꯔꯠ AOC, opposite ꯀꯦꯀ꯭ꯔꯨ ꯄꯥꯠ, ꯏꯝꯐꯥꯜ, ꯑꯌꯨꯛꯀꯤ ꯄꯨꯡ 10ꯗꯒꯤꯅ ꯅꯨꯡꯊꯤꯜꯒꯤ ꯄꯨꯡ 5 ꯐꯥꯎꯕ, ꯃꯌꯥꯡ ꯏꯝꯐꯥꯜ ꯀꯣꯆꯥꯛ ꯕꯖꯥꯔꯗ ꯑꯌꯨꯛꯀꯤ ꯄꯨꯡ 6ꯇꯒꯤ ꯑꯌꯨꯛꯀꯤ ꯄꯨꯡ 9 ꯐꯥꯎꯕ, ꯌꯥꯏꯔꯤꯄꯣꯛ ꯕꯥꯃꯣꯟ ꯂꯩꯀꯥꯏ ꯀꯕꯔꯁꯇꯥꯟ ꯔꯣꯗ, ꯊꯥꯡꯖ ꯅꯨꯃꯤꯠ ꯑꯃꯁꯨꯡ ꯌꯨꯝꯁꯀꯩꯁ ꯈꯨꯗꯤꯡꯒꯤ ꯑꯌꯨꯛꯀꯤ ꯄꯨꯡ 10ꯗꯒꯤ ꯅꯨꯡꯊꯤꯜꯒꯤ ꯄꯨꯡ 4 ꯐꯥꯎꯕ, ꯖꯨꯃꯤ ꯀꯣꯂꯣꯅꯤ, ꯑꯣꯜ ꯕꯖꯥꯔ, ꯅꯤꯌꯔ ꯃꯨꯁꯂꯤꯝ ꯃꯁꯖꯤꯗ, ꯁꯤꯁꯤꯄꯨꯔ꯫ ꯑꯀꯨꯞꯄ ꯃꯔꯣꯜꯒꯤꯗꯃꯛ ꯀꯟꯇꯦꯛ ꯇꯧꯕꯤꯌꯨ, MD ꯖꯤꯌꯥ ꯎꯜ ꯍꯛ ꯄꯨꯁꯝ, 8414825323, ꯑꯃꯨꯛꯇꯪ ꯍꯟꯅ, 8414825323. Admission open, admission open. Martin Grammar School, ꯀꯛꯆꯤꯡꯒꯤ ꯆꯠꯂꯤꯕ ꯆꯍꯤ ꯏꯪ 2023-24ꯒꯤ ꯄ꯭ꯔꯤ ꯅꯔꯁꯔꯤꯗꯒꯤ ꯀ꯭ꯂꯥꯁ 10 ꯐꯥꯎꯕꯒꯤ ꯑꯦꯗꯃꯤꯁꯟ ꯐꯣꯔꯝ ꯊꯥꯕ ꯍꯧꯖꯔꯦ꯫ ꯁ꯭ꯀꯨꯜ ꯑꯁꯤꯅ ꯄꯤꯖꯔꯤꯕ ꯈꯨꯗꯣꯡꯆꯥꯕꯁꯤꯡꯗꯤ: Skill based learning leads empowered smart class for class pre-nursery to class 3, Wi-Fi facility, CCTV campus, boarding facility for boys and girls separately, Atal Tinkering Laboratory, day boarding facility from pre-nursery to class 5, huge football ground, bus ꯑꯃꯁꯨꯡ van serviceꯀꯤ ꯈꯨꯗꯣꯡꯆꯥꯕꯁꯨ ꯄꯤꯖꯔꯤ꯫ ꯋꯥꯕꯒꯥꯏ, ꯁꯣꯔꯥ, ꯄꯂꯦꯜ, ꯏꯔꯦꯡꯕꯟ ꯑꯃꯗꯤ ꯀꯛꯆꯤꯡ꯫ ꯃꯥꯔꯇꯤꯟ ꯒ꯭ꯔꯥꯃꯔ ꯁ꯭ꯀꯨꯜ ꯀꯛꯆꯤꯡꯒꯤ ꯑꯣꯖꯥꯒꯤ ꯑꯍꯥꯡꯕ ꯐꯝ ꯈꯔ ꯀꯧꯖꯔꯤ꯫ ꯑꯍꯥꯟꯕꯗ ꯏꯪꯂꯤꯁꯀꯤ ꯑꯣꯖꯥ ꯑꯃ, qualification Arts Graduate, MA English with 2 years of teaching experience ꯂꯩꯕ ꯑꯣꯏꯒꯗꯕꯅꯤ꯫ ꯑꯅꯤꯁꯨꯕꯗ ꯁꯥꯏꯟꯁ ꯑꯍꯥꯡꯕ ꯐꯝ ꯑꯃ, qualification BSc Chemistry Honours, MSc Chemistry, 2 years of teaching experience ꯂꯩꯕ ꯑꯣꯖꯥ ꯑꯣꯏꯕꯤꯒꯗꯕꯅꯤ꯫ ꯑꯍꯨꯝꯁꯨꯕꯗ ꯀꯝꯄ꯭ꯌꯨꯇꯔ ꯁꯥꯏꯟꯁ ꯑꯍꯥꯡꯕ ꯐꯝ ꯑꯃ, qualification BCA, MCA with 2 years of teaching experience ꯂꯩꯕ ꯑꯣꯏꯕꯤꯒꯗꯕꯅꯤ꯫ ꯃꯔꯤꯁꯨꯕꯗ ꯃꯜꯇꯤꯇꯥꯁꯛ ꯁ꯭ꯇꯥꯐ ꯑꯍꯥꯡꯕ ꯐꯝ ꯑꯅꯤ꯫ Last date of submission of application 25 January 2023. ꯑꯀꯨꯞꯄ ꯃꯔꯣꯜꯒꯤꯗꯃꯛ ꯀꯟꯇꯦꯛ ꯇꯧꯕꯤꯌꯨ 9378018616, ꯂꯣꯏꯅꯅ 7005632751꯫ ꯈꯪꯍꯟꯖꯔꯤꯕ M ꯁꯥꯃꯨ ꯁꯤꯡ, President, Managing Committee, Martin Grammar School, Kakching. ꯀꯔꯤꯒꯨꯝꯕ ꯑꯐꯕ ꯑꯃꯗꯤ ꯑꯅꯧꯕ ꯃꯈꯜꯒꯤ ꯑꯅꯣꯞ ꯊꯤꯕꯗ ꯋꯥꯕꯤꯔꯕ? ꯑꯗꯣꯝꯅ ꯄꯥꯝꯖꯕ ꯃꯈꯜꯒꯤ ꯗꯤꯖꯥꯏꯟ, ꯑꯐꯕ ꯃꯈꯜꯒꯤ ꯑꯅꯣꯞ, ꯃꯥꯏꯊꯣꯡꯒ ꯆꯥꯟꯅꯔꯕ ꯑꯃꯁꯨꯡ ꯃꯇꯝꯒ ꯆꯨꯅꯔꯕ ꯁ꯭ꯇꯥꯏꯜꯁꯤꯡ ꯃꯦꯗꯤꯂꯦꯟ ꯑꯥꯏ ꯀꯦꯌꯔꯗ ꯃꯔꯥꯡ ꯀꯥꯏꯅ ꯂꯩꯖꯔꯦ꯫ ꯑꯉꯥꯡꯗꯒꯤ ꯍꯧꯔꯒ ꯑꯍꯜ ꯐꯥꯎꯕꯒꯤ ꯇꯣꯉꯥꯟ ꯇꯣꯉꯥꯟꯕ ꯃꯈꯜꯒꯤ ꯑꯅꯣꯞꯁꯤꯡꯁꯨ ꯐꯪꯕꯤꯒꯅꯤ꯫ ꯃꯈꯜ ꯈꯨꯗꯤꯡꯒꯤ lens, blue ray blocking lens, progressive lensꯅꯆꯤꯡꯕ ꯂꯦꯟꯁꯁꯤꯡꯁꯨ ꯐꯪꯕꯤꯒꯅꯤ꯫ ꯑꯗꯣꯝꯒꯤ ꯃꯅꯥꯛ ꯅꯛꯄꯗ ꯂꯩꯕ ꯃꯦꯗꯤꯂꯦꯟ ꯑꯥꯏ ꯀꯦꯌꯔ ꯚꯤꯖꯟ ꯁꯦꯟꯇꯔꯁꯤꯡꯗ ꯂꯥꯛꯄꯤꯗꯨꯅ ꯈꯨꯗꯣꯡꯆꯥꯕꯁꯤꯡ ꯑꯁꯤ ꯂꯧꯕꯤꯌꯨ꯫ ꯁꯤꯔꯤ ꯁꯤꯔꯤ ꯒꯧꯔꯆꯟꯗ꯭ꯔꯥꯌ ꯅꯃ꯫ ꯁꯤꯔꯤ ꯑꯍꯟꯊꯦꯝ ꯀꯨꯃꯥꯔ ꯁꯤꯡꯍꯅ ꯃꯍꯥꯛꯀꯤ ꯅꯨꯡꯁꯤꯖꯔꯕ ꯏꯃꯨꯡ ꯃꯅꯨꯡ, ꯁꯥꯒꯩ ꯅꯥꯇꯩ, ꯃꯔꯨꯞ ꯃꯄꯥꯡ ꯈ꯭ꯋꯥꯏ ꯄꯨꯝꯅꯃꯛꯄꯨ ꯊꯥꯗꯣꯛꯂꯝꯂꯒ ꯍꯧꯈꯤꯕ ꯇꯥꯡ 21 ꯊꯥ 1 ꯏꯪ 2023 ꯋꯥꯛꯆꯤꯡꯒꯤ ꯊꯥꯁꯤ ꯊꯥꯡꯖ ꯅꯨꯃꯤꯠꯇ ꯁ꯭ꯔꯤ ꯒꯨꯔꯨꯒꯤ ꯀ꯭ꯔꯤꯄꯥꯗꯒꯤ ꯁ꯭ꯔꯤ ꯀ꯭ꯔꯤꯁꯅ ꯆꯩꯇꯟꯌ ꯗꯥꯁ ꯀꯅꯀ꯭ꯌ ꯃꯟꯖꯨꯔꯤ ꯍꯥꯏꯕ ꯅꯥꯝ ꯐꯪꯖꯗꯨꯅ ꯕ꯭ꯔꯤꯟꯗꯥꯕꯟ ꯄ꯭ꯔꯥꯞꯇꯤ ꯑꯣꯏꯈ꯭ꯔꯦ꯫ ꯂꯥꯛꯂꯤꯕ ꯖꯅꯋꯥꯔꯤꯒꯤ ꯇꯥꯡ 26, ꯏꯪ 2023, ꯐꯥꯏꯔꯦꯟꯒꯤ ꯃꯉꯥꯅꯤ ꯄꯥꯟꯕ ꯁꯒꯣꯜꯁꯦꯟ ꯅꯨꯃꯤꯠ ꯑꯁꯤꯗ ꯑꯁꯊꯤ ꯁꯟꯖꯩ ꯂꯧꯈꯠꯆꯔꯕ ꯃꯇꯨꯡ, ꯂꯥꯛꯂꯤꯕ ꯇꯥꯡ 3 ꯊꯥ 2, ꯏꯪ 2023, ꯐꯥꯏꯔꯦꯟꯒꯤ 13ꯅꯤ ꯄꯥꯟꯕ ꯏꯔꯥꯏ ꯅꯨꯃꯤꯠ ꯑꯁꯤꯗ ꯁ꯭ꯔꯥꯗ ꯗꯤꯟ ꯊꯣꯛꯂꯦ꯫ ꯅꯨꯃꯤꯠ ꯑꯁꯤꯗ ꯂꯩꯈꯤꯗ꯭ꯔꯕꯒꯤ ꯑꯥꯠꯃꯥ ꯁꯥꯟꯇꯤꯒꯤꯗꯃꯛ ꯉꯝꯖꯕ ꯄ꯭ꯔꯦꯝ ꯕꯁꯇꯨ ꯈꯔꯗꯪ ꯁ꯭ꯔꯤ ꯍꯔꯤ ꯁꯪꯀ꯭ꯔꯤꯇꯟꯒ ꯂꯣꯏꯅꯅ ꯁ꯭ꯔꯤ ꯁ꯭ꯔꯤ ꯒꯧꯔꯆꯟꯗ꯭ꯔ ꯃꯍꯥꯄ꯭ꯔꯚꯨꯒꯤ ꯆꯔꯟꯗ ꯀꯠꯆꯒꯗꯧꯔꯤ꯫ ꯎꯄꯂꯈ꯭ꯌ ꯑꯁꯤꯗ ꯕ꯭ꯔꯥꯍꯃꯟ ꯕꯩꯁꯅꯕ ꯑꯍꯜ ꯂꯃꯟ, ꯃꯔꯨꯞ ꯃꯄꯥꯡ ꯑꯃꯗꯤ ꯏꯆꯦ ꯏꯆꯜ, ꯂꯩꯈꯤꯗ꯭ꯔꯕꯒ ꯇꯤꯟꯅꯕꯤꯔꯝꯕ ꯏꯃꯨꯡ ꯃꯅꯨꯡꯅꯗꯤ ꯁꯛ ꯈꯪꯖꯍꯧꯗ꯭ꯔꯕꯁꯤꯡꯅ ꯃꯇꯝ ꯆꯥꯅ ꯂꯦꯡꯕꯤꯔꯛꯇꯨꯅ ꯍꯔꯤ ꯅꯥꯝ ꯁꯔꯕꯟ ꯇꯧꯕꯤꯔꯅꯕ ꯗꯥꯏꯃꯟ ꯇꯤꯚꯤꯒꯤ ꯃꯇꯦꯡ ꯂꯧꯖꯔꯒ ꯄꯥꯎꯖꯦꯜ ꯑꯁꯤ ꯄꯤꯖꯔꯤ꯫ ꯄꯥꯎꯖꯦꯟꯖꯔꯤꯕ ꯁ꯭ꯔꯤ ꯑꯍꯟꯊꯦꯝ ꯇꯣꯝꯕ ꯁꯤꯡ ꯑꯄꯣꯛꯄ, ꯁ꯭ꯔꯤ ꯑꯍꯟꯊꯦꯝ ꯏꯅꯥꯎꯆꯥ ꯗꯦꯕꯤ ꯂꯣꯏꯅꯕꯤ, ꯁ꯭ꯔꯤ ꯑꯍꯟꯊꯦꯝ ꯁꯗꯥꯅꯟꯗ ꯁꯤꯡ ꯃꯆꯥꯅꯨꯄꯥ, ꯁ꯭ꯔꯤ ꯑꯍꯟꯊꯦꯝ ꯁꯨꯔꯖꯤꯠ ꯁꯤꯡ ꯃꯆꯥꯅꯨꯄꯥ, ꯁ꯭ꯔꯤ ꯑꯍꯟꯊꯦꯝ ꯁꯣꯅꯤ ꯁꯤꯡ ꯃꯆꯥꯅꯨꯄꯥ, ꯑꯍꯟꯊꯦꯝ ꯁꯣꯅꯤꯌꯥ ꯗꯦꯕꯤ ꯃꯆꯥꯅꯨꯄꯤ ꯑꯃꯗꯤ ꯃꯍꯥꯛꯀꯤ ꯃꯆꯥ ꯃꯃꯧꯁꯤꯡ ꯑꯃꯗꯤ ꯁꯥꯒꯩ ꯅꯥꯇꯩ꯫ ꯊꯧꯔꯝ ꯑꯁꯤ ꯑꯌꯨꯛꯇ ꯂꯣꯏꯁꯤꯟꯖꯒꯅꯤ꯫ ꯃꯐꯝꯅ ꯋꯥꯡꯖꯤꯡ ꯁꯣꯔꯣꯛꯈꯥꯏꯕꯝ ꯂꯩꯀꯥꯏ꯫ ꯃꯤꯌꯥꯝꯗ ꯅꯨꯡꯉꯥꯏꯔꯕ ꯄꯥꯎꯖꯦꯜ ꯑꯃꯇꯪ ꯄꯤꯖꯔꯤ, ꯃꯗꯨꯗꯤ ꯂꯥꯡꯖꯤꯡ ꯑꯆꯧꯕ ꯃꯃꯥꯡ ꯂꯩꯔꯛꯇ ꯂꯩꯕ ꯁꯨꯔꯖꯤꯠ ꯖ꯭ꯋꯦꯂꯔꯤꯅ ꯅꯨꯃꯤꯠ 45ꯅꯤꯒꯤ ꯑꯣꯏꯕ ꯁꯅꯥ ꯁꯥꯕꯒꯤ ꯇ꯭ꯔꯦꯅꯤꯡ ꯑꯃ ꯇꯧꯖꯒꯅꯤ꯫ ꯅꯨꯄꯤ ꯑꯃꯁꯨꯡ ꯅꯨꯄꯥ ꯌꯥꯎꯕ ꯌꯥꯒꯅꯤ꯫ ꯆꯠꯊꯣꯛ ꯆꯠꯁꯤꯟꯒꯤ ꯈꯨꯗꯣꯡꯆꯥꯗꯕ ꯂꯩꯔꯕꯁꯨ ꯂꯩꯐꯝ ꯆꯥꯐꯝ ꯄꯤꯖꯒꯅꯤ꯫ ꯇ꯭ꯔꯦꯅꯤꯡ ꯑꯁꯤ ꯍꯧꯕꯒꯤ ꯅꯨꯃꯤꯠꯅ ꯂꯥꯛꯂꯤꯕ ꯖꯅꯋꯥꯔꯤꯒꯤ ꯇꯥꯡ 23ꯗꯒꯤ ꯍꯧꯖꯔꯒꯅꯤ꯫ ꯑꯀꯨꯞꯄ ꯃꯔꯣꯜꯒꯤꯗꯃꯛ 7005111946, ꯑꯃꯨꯛꯇꯪ ꯍꯟꯅ 7005111946꯫ ꯈꯪꯍꯟꯖꯕ, ꯃꯁꯥꯒꯤ ꯆꯍꯤ 45ꯒꯤ ꯃꯊꯛꯇ ꯂꯩꯔꯕꯤ ꯅꯨꯄꯤ ꯑꯃ ꯍꯦꯜꯄꯔ ꯑꯣꯏꯅ ꯄꯥꯝꯖꯩ꯫ ꯌꯨꯝꯗ ꯂꯩꯃꯤꯟꯅꯔꯒ ꯑꯉꯥꯡ ꯁꯦꯟꯅꯕ ꯉꯝꯒꯗꯧꯕ ꯍꯦꯜꯄꯔ ꯑꯃꯈꯛ ꯑꯊꯨꯕꯒꯤ ꯑꯣꯏꯅ ꯄꯥꯝꯖꯩ꯫ ꯊꯥꯒꯤ ꯇꯣꯂꯣꯞ ꯅꯦꯒꯣꯁꯤꯌꯦꯕꯜ꯫ ꯃꯐꯝꯅ GC CRPF, ꯖꯥꯔꯣꯗꯥ ꯀꯂꯟ, ꯅ꯭ꯌꯨ ꯗꯦꯜꯂꯤ 72꯫ ꯑꯀꯨꯞꯄ ꯃꯔꯣꯜꯒꯤꯗꯃꯛ 7085832358, ꯂꯣꯏꯅꯅ 8131940307 ꯍꯥꯏꯔꯤꯕ ꯅꯝꯕꯔꯁꯤꯗ ꯀꯣꯜ ꯇꯧꯕꯤꯔꯒ ꯑꯗꯣꯝꯅ ꯑꯀꯨꯞꯄ ꯃꯔꯣꯜ ꯈꯪꯕꯤꯕ ꯌꯥꯒꯅꯤ꯫ ꯌꯨꯝꯗ ꯂꯩꯃꯤꯟꯅꯔꯒ ꯑꯉꯥꯡ ꯁꯦꯟꯅꯕ ꯈꯛꯇꯒꯤ ꯊꯕꯛ ꯇꯧꯕꯤꯒꯗꯕꯅꯤ꯫ ꯌꯥꯔꯤꯕ ꯃꯈꯩ ꯃꯁꯥꯒꯤ ꯆꯍꯤ 45ꯒꯤ ꯃꯊꯛ ꯑꯣꯏꯒꯗꯕꯅꯤ꯫ ꯄꯥꯝꯕꯤꯕꯁꯤꯡꯅ ꯃꯊꯛꯇ ꯄꯤꯖꯔꯤꯕ ꯅꯝꯕꯔ ꯑꯁꯤꯗ ꯀꯣꯜ ꯇꯧꯕꯤꯌꯨ꯫